ꯕꯥꯂꯆꯟꯗ꯭ꯔ ꯁꯤꯡ, ꯁꯦꯀ꯭ꯔꯦꯇꯔꯤ, ꯊꯧꯅꯥ ꯃꯅꯤꯄꯨꯔ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯚꯤꯖꯟ ꯐꯥꯔꯃꯥꯁꯤ, ꯀꯛꯆꯤꯡ ꯕꯖꯥꯔ, ꯅꯤꯌꯥꯔ ꯏꯃꯦꯖ ꯇꯤꯚꯤ꯫ ꯍꯥꯏꯔꯤꯕ ꯐꯥꯔꯃꯥꯁꯤ ꯑꯁꯤꯗ ꯃꯦꯗꯤꯁꯤꯟꯒꯤ ꯗꯣꯛꯇꯔ ꯑꯃꯅ ꯊꯥꯡꯖ ꯑꯃꯗꯤ ꯅꯣꯡꯃꯥꯏꯖꯤꯡ ꯅꯨꯃꯤꯠ ꯈꯨꯗꯤꯡꯒꯤ ꯑꯌꯨꯛꯀꯤ ꯄꯨꯡ 8ꯗꯒꯤ ꯂꯥꯛꯄꯤꯗꯨꯅ ꯀꯣꯛ ꯉꯥꯎꯕ, ꯀꯣꯛ ꯆꯤꯛꯄ, ꯂꯥꯏꯍꯧ ꯁꯥꯕ, ꯇꯥꯡ ꯇꯥꯡ ꯆꯤꯛꯄ, ꯈꯣꯡ ꯈꯨꯠ ꯖꯤꯡ ꯖꯤꯡ ꯂꯥꯎꯕ, ꯍꯥꯏꯄꯔꯇꯦꯟꯁꯟ ꯂꯩꯕ, ꯗꯥꯏꯕꯦꯇꯤꯁ ꯂꯩꯕ ꯑꯃꯗꯤ ꯃꯁꯤꯒ ꯃꯔꯤ ꯂꯩꯅꯕ ꯃꯈꯜ ꯃꯈꯥ ꯀꯌꯥꯒꯤ ꯑꯅꯥꯕꯁꯤꯡ ꯂꯥꯌꯦꯡꯖꯔꯤ꯫ ꯑꯣꯕꯁꯇꯦꯇ꯭ꯔꯤꯛ ꯑꯃꯁꯨꯡ ꯒꯥꯏꯅꯤꯀꯣꯂꯣꯖꯤꯒꯤ ꯑꯣꯏꯅ ꯁ꯭ꯄꯦꯁꯤꯌꯦꯂꯤꯁꯠꯀꯤ ꯗꯣꯛꯇꯔꯅ ꯊꯥ ꯑꯃꯒꯤ ꯑꯅꯤꯁꯨꯕ ꯊꯥꯡꯖ ꯈꯨꯗꯤꯡꯒꯤ ꯑꯌꯨꯛꯀꯤ ꯄꯨꯡ 11ꯗꯒꯤ ꯂꯥꯛꯄꯤꯗꯨꯅ ꯑꯉꯥꯡ ꯑꯣꯏꯕ ꯉꯝꯗꯕ, ꯇꯣꯉꯥꯟ ꯇꯣꯉꯥꯟꯕ ꯅꯨꯄꯤꯁꯤꯡꯒꯤ ꯑꯅꯥꯕꯁꯤꯡ, ꯃꯁꯤꯒ ꯃꯔꯤ ꯂꯩꯅꯕ ꯃꯈꯜ ꯀꯌꯥꯒꯤ ꯑꯅꯥꯕꯁꯤꯡ ꯚꯤꯖꯟ ꯐꯥꯔꯃꯥꯁꯤ ꯀꯛꯆꯤꯡ, ꯅꯤꯌꯥꯔ ꯏꯃꯦꯖ ꯇꯤꯚꯤ ꯑꯣꯐꯤꯁ ꯃꯅꯥꯛꯇ ꯂꯥꯌꯦꯡꯖꯔꯤ꯫ ꯑꯗꯣꯝꯅ ꯑꯀꯨꯞꯄ ꯃꯔꯣꯜ ꯈꯪꯕꯤꯅꯤꯡꯂꯕꯁꯨ 9366836886, ꯑꯃꯨꯛ ꯍꯟꯅ 9366836886 ꯍꯥꯏꯔꯤꯕ ꯅꯝꯕꯔ ꯑꯁꯤꯗ ꯀꯣꯜ ꯇꯧꯕꯤꯌꯨ꯫ ꯚꯤꯖꯟ ꯐꯥꯔꯃꯥꯁꯤ ꯀꯛꯆꯤꯡ, ꯅꯤꯌꯥꯔ ꯏꯃꯦꯖ ꯇꯤꯚꯤ ꯑꯣꯐꯤꯁ꯫ ꯂꯦꯡꯁꯤꯟꯕꯤꯔꯣ, ꯂꯦꯡꯁꯤꯟꯕꯤꯔꯣ, ꯂꯦꯝꯅ ꯃꯤꯠ ꯂꯥꯌꯦꯡꯖꯔꯤ꯫ ꯃꯐꯝꯅ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯁꯪꯀꯔꯗꯦꯕ ꯅꯦꯇ꯭ꯔꯥꯂꯌꯥꯗꯒꯤ ꯇ꯭ꯔꯦꯅꯤꯡ ꯂꯧꯔꯛꯂꯕ ꯁꯔꯇꯤꯐꯥꯏꯗ ꯑꯣꯞꯇꯣꯃꯦꯇ꯭ꯔꯤꯁꯅ ꯃꯤꯠ ꯅꯨꯡꯉꯥꯏꯇꯕꯁꯤꯡꯕꯨ ꯂꯥꯌꯦꯡꯕꯒꯤ ꯃꯊꯛꯇ ꯑꯅꯣꯛꯀꯤ ꯄꯥꯋꯔ ꯄꯤꯕꯗ ꯄꯣꯏꯟꯠ ꯑꯃꯠꯇ ꯆꯦꯟꯅꯕ ꯂꯩꯇꯅ ꯑꯦꯔꯔ ꯐ꯭ꯔꯤ ꯑꯥꯏ ꯇꯦꯁꯇꯤꯡ ꯇꯧꯕ ꯉꯝꯕ ꯑꯅꯧꯕ ꯈꯨꯠꯂꯥꯏ ꯀꯌꯥ ꯁꯤꯖꯤꯟꯅꯗꯨꯅ ꯃꯤꯠꯄꯨ ꯂꯥꯌꯦꯡꯖꯔꯤ꯫ ꯅꯨꯡꯇꯤꯒꯤ ꯑꯌꯨꯛ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯍꯥꯡꯖꯔꯤ꯫ ꯂꯣꯏꯅꯅ ꯃꯇꯝꯒ ꯆꯨꯅꯔꯕ ꯅꯤꯡꯊꯤꯖꯔꯕ ꯑꯅꯣꯛꯀꯤ ꯐ꯭ꯔꯦꯝ ꯀꯌꯥ ꯃꯐꯝ ꯑꯁꯤꯗ ꯐꯪꯕꯤꯒꯅꯤ꯫ ꯑꯀꯨꯞꯄ ꯃꯔꯣꯜꯒꯤꯗꯃꯛ 9654841711, ꯑꯃꯨꯛ ꯍꯟꯅ 9654841711꯫ ꯉꯁꯤ ꯉꯁꯤꯃꯛ ꯂꯦꯡꯁꯤꯟꯕꯤꯔꯣ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯑꯅꯣꯛ ꯂꯩꯕꯗ ꯆꯥꯗ 20 ꯐꯥꯎꯕꯒꯤ ꯀꯥꯟꯅꯕꯁꯤ ꯐꯪꯕꯤꯍꯧ꯫ ꯈꯪꯍꯟꯖꯕ, ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯀ꯭ꯂꯥꯁ 11 ꯁꯥꯏꯟꯁꯀꯤ ꯑꯦꯗꯃꯤꯁꯟ ꯐꯣꯔꯝ ꯊꯥꯕ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯕꯁ ꯁꯔꯚꯤꯁ ꯄꯂꯦꯜ, ꯇꯦꯟꯊꯥ, ꯈꯣꯡꯖꯣꯝ, ꯋꯥꯡꯖꯤꯡ, ꯃꯥꯟꯇꯛ, ꯐꯨꯅꯥꯜ, ꯋꯥꯕꯒꯥꯏ ꯑꯃꯁꯨꯡ ꯀꯛꯆꯤꯡꯅꯤ꯫ ꯅꯨꯄꯤ ꯃꯆꯥ ꯑꯃꯁꯨꯡ ꯅꯨꯄꯥ ꯃꯆꯥꯒꯤ ꯕꯣꯔꯗꯤꯡꯒꯤ ꯈꯨꯗꯣꯡꯆꯥꯕꯁꯨ ꯂꯩꯖꯩ꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯁꯦꯟꯠ ꯀꯣꯟ ꯅꯣꯕꯣꯗꯌꯥ ꯀꯣꯆꯤꯡ ꯁꯦꯟꯇꯔ, ꯆꯔꯥꯡꯄꯥꯠ ꯃꯌꯥꯏ ꯂꯩꯀꯥꯏ꯫ ꯅꯤꯌꯔ ꯂꯥꯏ ꯍꯔꯥꯎꯐꯝ, ꯊꯧꯕꯥꯜ꯫ ꯆꯠꯂꯤꯕ ꯆꯍꯤ ꯑꯁꯤꯒꯤ ꯀ꯭ꯂꯥꯁ 6 ꯑꯃꯗꯤ 9ꯒꯤ ꯑꯦꯟꯇ꯭ꯔꯥꯟꯁ ꯇꯦꯁ ꯊꯥꯅꯕꯒꯤ ꯑꯦꯗꯃꯤꯁꯟ ꯐꯣꯔꯝ ꯊꯥꯕ ꯍꯧꯖꯔꯦ꯫ ꯀ꯭ꯂꯥꯁ ꯍꯧꯕꯒꯤ ꯃꯇꯝꯅ ꯂꯥꯛꯂꯤꯕ ꯖꯨꯟꯒꯤ ꯇꯥꯡ 1ꯗꯒꯤ ꯍꯧꯖꯔꯒꯅꯤ꯫ ꯑꯀꯛꯅꯕ ꯁꯤꯠ ꯈꯔ ꯈꯛꯇꯅꯤ ꯑꯍꯥꯟꯕ ꯂꯥꯛꯄꯗ ꯈꯨꯗꯣꯡꯆꯥꯕ ꯄꯤꯖꯒꯅꯤ꯫ ꯀꯣꯆꯤꯡ ꯁꯦꯟꯇꯔ ꯑꯁꯤꯅ ꯄꯤꯖꯔꯤꯕ ꯈꯨꯗꯣꯡꯆꯥꯕꯁꯤꯡꯗꯤ weekly test, study material, selection ꯐꯪꯈ꯭ꯔꯕ ꯁꯥꯇ꯭ꯔꯁꯤꯡꯒ ꯏꯟꯇꯔꯦꯛꯁꯟ ꯄ꯭ꯔꯣꯒ꯭ꯔꯥꯝꯒꯤ ꯈꯨꯗꯣꯡꯆꯥꯕꯁꯨ ꯄꯤꯖꯒꯅꯤ꯫ Separate hostel for boys and girls. ꯇꯥꯛꯄꯤ ꯇꯝꯕꯤꯒꯗꯕ ꯑꯣꯖꯥꯁꯤꯡ ꯑꯁꯤ ꯑꯦꯛꯁ ꯅꯣꯕꯣꯗꯤꯌꯥꯅꯤ ꯑꯃꯗꯤ ꯑꯣꯖꯥꯁꯤꯡ ꯑꯁꯤ 10 ꯌꯔꯁ ꯑꯦꯛꯁꯄꯤꯔꯤꯌꯦꯟꯁ ꯂꯩꯔꯕ ꯉꯥꯛꯇꯅꯤ꯫ ꯃꯈꯣꯏꯁꯤꯡ ꯑꯗꯨꯗꯤ ꯁꯦꯟꯖꯝ ꯔꯃꯥꯅꯟꯗ ꯁꯤꯡ, ꯀꯣꯟꯁꯝ ꯚꯨꯄꯦꯟꯗ꯭ꯔꯣ ꯁꯤꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ 7005776995꯫ ꯑꯃꯨꯛꯇꯪ ꯍꯟꯅ 7005776995, ꯂꯣꯏꯅꯅ 7005161442꯫ ꯑꯃꯨꯛꯇꯪ ꯍꯟꯅ 7005161442꯫ ꯈꯪꯍꯟꯖꯔꯤꯕ ꯁꯦꯟꯀꯣꯟ ꯅꯣꯕꯣꯗꯤꯌꯥ ꯀꯣꯆꯤꯡ ꯁꯦꯟꯇꯔ, ꯆꯔꯥꯡꯄꯥꯠ ꯃꯌꯥꯏ ꯂꯩꯀꯥꯏ, ꯅꯤꯌꯔ ꯂꯥꯏ ꯍꯔꯥꯎꯐꯝ, ꯊꯧꯕꯥꯜ꯫ ꯑꯦꯗꯃꯤꯁꯟ ꯍꯧꯖꯔꯦ, ꯑꯦꯗꯃꯤꯁꯟ ꯍꯧꯖꯔꯦ꯫ ꯗ ꯇꯥꯡꯖꯩ ꯅꯤꯡꯊꯧ ꯐ꯭ꯂꯥꯋꯔꯁ ꯁ꯭ꯀꯨꯜ, ꯀꯤꯌꯥꯝ ꯁꯤꯐꯥꯏ, ꯊꯧꯕꯥꯜ꯫ ꯍꯥꯏꯔꯤꯕ ꯁ꯭ꯀꯨꯜ ꯑꯁꯤꯒꯤ ꯄ꯭ꯔꯤ ꯅꯔꯁꯔꯤꯗꯒꯤꯅ ꯀ꯭ꯂꯥꯁ 10 ꯐꯥꯎꯕ ꯍꯥꯡꯖꯔꯤ꯫ ꯁ꯭ꯀꯨꯜ ꯑꯁꯤꯗ ꯄꯤꯖꯔꯤꯕ ꯈꯨꯗꯣꯡꯆꯥꯕꯁꯤꯡꯗꯤ ꯅꯨꯄꯥ ꯃꯆꯥ ꯑꯃꯗꯤ ꯅꯨꯄꯤ ꯃꯆꯥꯁꯤꯡꯒꯤ ꯇꯣꯉꯥꯟꯕ ꯍꯣꯁꯇꯦꯜ, ꯅꯕꯣꯗꯌꯥ ꯁꯩꯅꯤꯛ ꯑꯃꯗꯤ RIMC ꯗꯦꯔꯥꯗꯨꯟꯒꯤ ꯀꯣꯆꯤꯡ, ꯄꯔꯁꯅꯦꯂꯤꯇꯤ ꯗꯤꯕꯂꯞꯃꯦꯟꯠ ꯄ꯭ꯔꯣꯒ꯭ꯔꯥꯝꯁꯤꯡ, sustainable and financial literacy program, ꯈꯨꯗꯝ ꯑꯣꯏꯅ ꯍꯥꯏꯔꯕꯗ ꯆꯦꯡꯒꯨꯝ ꯃꯁꯔꯨꯝ ꯀꯝꯄꯣꯁꯇꯤꯡ, ꯚꯔꯃꯤ ꯀꯝꯄꯣꯁ, ꯗꯥꯏꯔꯤ ꯑꯃꯗꯤ ꯂꯥꯏꯚꯁ꯭ꯇꯣꯛ ꯔꯤꯌꯔꯤꯡ, ꯍꯛꯁꯦꯜꯒꯤꯗꯃꯛ ꯌꯨꯝꯕꯤ ꯐꯨꯠꯕꯣꯜ ꯑꯦꯀꯥꯗꯃꯤ, ꯌꯨꯝꯕꯤ ꯑꯥꯔꯆꯔꯤ ꯑꯦꯀꯥꯗꯃꯤ, ꯂꯣꯏꯅꯅ ꯇꯤꯟ ꯁꯥꯕꯁꯨ ꯇꯝꯕꯤꯔꯤ꯫ ꯊꯧꯒꯜꯂꯣꯟ ꯕꯦꯕꯥꯔ ꯊꯛꯁꯤ ꯈꯥꯁꯤ ꯍꯧꯅ ꯂꯣꯟꯆꯠ, ꯂꯥꯏꯁꯨꯒꯤ ꯁꯔꯨꯛ ꯑꯃ ꯑꯣꯏꯅ ꯊꯥꯡ ꯇꯥ ꯖꯒꯣꯏ ꯑꯃꯗꯤ ꯆꯔꯤꯠ ꯆꯔꯥꯠ ꯇꯝꯕꯤꯔꯤ꯫ ꯑꯊꯨꯕꯗ ꯀ꯭ꯂꯥꯁ 11 ꯑꯃꯗꯤ 12ꯀꯤ NCC ꯍꯥꯡꯖꯔꯒꯅꯤ꯫ ꯈꯪꯍꯟꯖꯔꯤꯕ ꯄ꯭ꯔꯤꯟꯁꯤꯄꯥꯜ, ꯗ ꯇꯥꯡꯖꯩ ꯅꯤꯡꯊꯧ ꯐ꯭ꯂꯥꯋꯔꯁ ꯁ꯭ꯀꯨꯜ, ꯀꯤꯌꯥꯝ ꯁꯤꯐꯥꯏ, ꯊꯧꯕꯥꯜ꯫ ꯑꯀꯨꯞꯄ ꯃꯔꯣꯜꯒꯤꯗꯃꯛ ꯀꯣꯜ ꯇꯧꯕꯤꯌꯨ 6909017629, ꯂꯣꯏꯅꯅ 8575629555꯫ ꯃꯤꯌꯥꯝꯗ ꯀꯔꯤꯒꯨꯝꯕ ꯑꯃꯇꯪ ꯈꯪꯍꯟꯖꯔꯤ, ꯃꯗꯨꯗꯤ Genuine Engineering and Medical Career Institute, GEMC, Thoubal ꯋꯥꯡꯃ ꯇꯥꯕ, ꯅꯤꯌꯔ ꯅꯨꯖꯥ ꯃꯥꯔꯠꯅ NTA NEET UGC Entrance Examination 2022, 2023ꯒꯤ regular course for class 12 appear ꯑꯃꯗꯤ ꯀ꯭ꯂꯥꯁ 10 ꯑꯦꯄꯤꯌꯔ ꯁ꯭ꯇꯨꯗꯦꯟꯠꯁꯤꯡꯒꯤ ꯑꯣꯏꯕ ꯕꯦꯁꯤꯛ ꯅꯤꯠ ꯐꯥꯎꯟꯗꯦꯁꯟ ꯀꯣꯔꯁ ꯍꯧꯖꯔꯒꯅꯤ꯫ ꯑꯦꯗꯃꯤꯁꯟ ꯇꯧꯖꯔꯤ꯫ NTA NEET UGC Entrance Examination 17 July 2022ꯒꯤꯗꯃꯛ preparation ꯇꯧꯔꯤꯕ ꯁ꯭ꯇꯨꯗꯦꯟꯠꯁꯤꯡꯅ ꯃꯣꯛ ꯇꯦꯁ ꯁꯦꯔꯤꯁ ꯌꯥꯎꯅꯕ ꯑꯦꯗꯃꯤꯁꯟ ꯇꯧꯕꯤꯕꯁꯨ ꯌꯥꯒꯅꯤ꯫ ꯑꯀꯛꯅꯕ ꯁꯤꯠ ꯈꯔꯗꯪ ꯂꯧꯖꯒꯅꯤ꯫ Last date of admission 30 April 2022꯫ Commencement of class ꯇꯥꯡ 2 ꯊꯥ 5 ꯏꯪ 2022꯫ ꯑꯀꯨꯞꯄ ꯃꯔꯣꯜꯒꯤꯗꯃꯛ ꯀꯟꯇꯦꯛ ꯅꯝꯕꯔ ꯑꯁꯤꯗ ꯇꯥꯟꯅꯕꯤꯌꯨ: 8014720863꯫ ꯑꯃꯨꯛꯇꯪ ꯍꯟꯅ, 8014720863 ꯅꯠꯇ꯭ꯔꯒꯅ 7085158639꯫ ꯑꯃꯨꯛꯇꯪ ꯍꯟꯅ, 7085158639꯫ ꯃꯤꯑꯣꯏ ꯈꯔ ꯄꯥꯝꯖꯩ ꯀꯝꯄ꯭ꯌꯨꯇꯔꯥꯏꯖ ꯑꯦꯝꯕ꯭ꯔꯣꯏꯗꯔꯤ ꯃꯦꯆꯤꯟꯒꯤ ꯑꯣꯄꯔꯦꯇꯔ꯫ ꯅꯨꯄꯥ ꯈꯔ ꯑꯊꯨꯕꯒꯤ ꯑꯣꯏꯅ ꯄꯥꯝꯖꯩ꯫ ꯍꯦꯟꯅ ꯄꯥꯝꯕꯗꯤ ꯂꯝ ꯑꯁꯤꯗ ꯍꯩꯊꯣꯏ ꯁꯤꯡꯊꯣꯏꯕ, ꯃꯈꯨꯠ ꯃꯁꯥ ꯅꯥꯟꯕꯅ ꯍꯦꯟꯅ ꯄꯥꯝꯖꯩ꯫ ꯑꯃꯔꯣꯝꯗ, ꯀꯝꯄ꯭ꯌꯨꯇꯔꯥꯏꯖ ꯑꯦꯝꯕ꯭ꯔꯣꯏꯗꯔꯤ ꯃꯦꯆꯤꯟ ꯑꯁꯤ ꯍꯩꯇ꯭ꯔꯒꯁꯨ ꯃꯐꯝ ꯑꯁꯤꯗ ꯊꯕꯛ ꯇꯧꯅꯅꯕꯒꯤꯗꯃꯛ ꯃꯤꯑꯣꯏ ꯈꯔ ꯄꯥꯝꯖꯩ꯫ ꯑꯍꯥꯟꯕ ꯂꯥꯛꯄꯗ ꯈꯨꯗꯣꯡꯆꯥꯕ ꯄꯤꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ: 9366685845, ꯂꯣꯏꯅꯅ 8794671765꯫ ꯃꯐꯝ ꯊꯧꯕꯥꯜ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯁꯨꯔ ꯍꯣꯁꯄꯤꯇꯥꯜ, ꯈꯥꯉꯕꯣꯛ, ꯊꯧꯕꯥꯜ꯫ ꯍꯞꯇꯥ ꯑꯃꯗ ꯁꯒꯣꯜꯁꯦꯟ ꯑꯃꯗꯤ ꯏꯔꯥꯏ ꯅꯨꯃꯤꯠꯀꯤ ꯅꯨꯡꯊꯤꯜ ꯄꯨꯡ 2ꯗꯒꯤꯅ ꯄꯨꯡ 4 ꯐꯥꯎꯕꯒꯤ ꯃꯅꯨꯡꯗ ꯍꯦꯃꯥꯇꯣꯂꯣꯖꯤꯁ ꯗꯣꯛꯇꯔ ꯑꯃ ꯂꯩꯖꯔꯤ꯫ ꯃꯁꯤꯗ ꯍꯛꯆꯥꯡꯒꯤ ꯏꯝꯃ꯭ꯌꯨꯟ ꯁꯤꯁꯇꯦꯝ ꯁꯣꯛꯂꯛꯄꯗꯒꯤ ꯅꯥꯕ ꯂꯥꯏꯅꯥꯁꯤꯡ, ꯋꯥꯟꯊꯒꯟꯕ, ꯒꯥꯎꯠ ꯅꯥꯕ, ꯑꯥꯔꯊꯥꯏꯇꯤꯁ ꯅꯥꯕ, ꯎꯟꯁꯥ ꯉꯥꯡꯕ, ꯈꯣꯡꯒꯤ ꯇꯥꯏꯅꯐꯝꯁꯤꯡꯗ ꯅꯥꯕ ꯑꯃꯗꯤ ꯄꯣꯝꯕ, ꯍꯛꯆꯥꯡ ꯑꯅꯣꯞ ꯑꯇꯤꯡ ꯅꯨꯡꯉꯥꯏꯇꯕ, ꯂꯣꯏꯅꯅ ꯁꯟ ꯁꯦꯟꯁꯤꯇꯤꯚꯤꯇꯤ ꯂꯩꯕꯁꯤꯡ ꯂꯥꯌꯦꯡꯕꯤꯕ ꯌꯥꯒꯅꯤ꯫ ꯍꯦꯟꯅ ꯑꯀꯨꯞꯄ ꯃꯔꯣꯜꯒꯤꯗꯃꯛ ꯀꯣꯜ ꯇꯧꯕꯤꯌꯨ: 9362655350꯫ ꯑꯃꯨꯛ ꯍꯟꯅ, 9362655350꯫ ꯁꯨꯔ ꯍꯣꯁꯄꯤꯇꯥꯜ, ꯈꯥꯉꯕꯣꯛ, ꯊꯧꯕꯥꯜ꯫ ꯈꯣꯡꯖꯣꯝ ꯁꯔꯀꯜ ꯚꯦꯇꯔꯟ ꯁ꯭ꯄꯣꯔꯠꯁ ꯑꯣꯔꯒꯅꯥꯏꯖꯦꯁꯟ, VSO꯫ VSOꯒꯤ ꯇꯔꯨꯛꯁꯨꯕ ꯇ꯭ꯔꯣꯐꯤ ꯄꯥꯡꯊꯣꯛꯆꯔꯒꯅꯤ꯫ ꯋꯤꯅꯔꯗ ꯂꯨꯄꯥ ꯂꯥꯈ 1, ꯔꯅꯔꯁ ꯑꯞꯇ ꯂꯨꯄꯥ 70,000, ꯕꯦꯁ ꯗꯤꯁꯤꯄ꯭ꯂꯤꯟꯗ ꯂꯨꯄꯥ 10,000, best player of the tournament ꯂꯨꯄꯥ 3,500, ꯕꯦꯁ ꯒꯣꯜ ꯀꯤꯄꯔ ꯂꯨꯄꯥ 3,500, ꯍꯥꯏꯌꯦꯁ ꯁ꯭ꯀꯣꯔꯔ ꯂꯨꯄꯥ 3,500꯫ ꯐꯣꯔꯝ ꯃꯃꯜ ꯁꯨꯞꯅꯇꯒꯤ ꯂꯨꯄꯥ 200, ꯑꯦꯗꯃꯤꯁꯟ ꯐꯤ ꯂꯨꯄꯥ 5,000꯫ ꯂꯥꯁ ꯗꯦꯠ ꯑꯣꯐ ꯑꯦꯗꯃꯤꯁꯟ ꯂꯥꯛꯂꯤꯕ ꯃꯦꯒꯤ ꯇꯥꯡ 10, ꯏꯪ 2022꯫ ꯃꯦꯅꯦꯖꯔꯁꯤꯡꯒꯤ ꯃꯤꯇꯤꯡꯅ ꯃꯦꯒꯤ ꯇꯥꯡ 12, ꯏꯪ 2022ꯗ ꯄꯥꯡꯊꯣꯛꯆꯒꯅꯤ꯫ ꯂꯣꯏꯅꯅ ꯃꯦꯠꯆ ꯍꯧꯒꯗꯕ ꯅꯨꯃꯤꯠ ꯂꯥꯛꯂꯤꯕ ꯃꯦꯒꯤ ꯇꯥꯡ 15, ꯏꯪ 2022꯫ ꯄꯥꯡꯊꯣꯛꯆꯒꯗꯕ ꯃꯐꯝ ꯇꯦꯛꯆꯝ ꯍꯥꯏ ꯁ꯭ꯀꯨꯜ ꯄ꯭ꯂꯦꯒ꯭ꯔꯥꯎꯟ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯌꯨ 6909001238, ꯂꯣꯏꯅꯅ 9856203489꯫ ꯈꯣꯡꯖꯣꯝ ꯁꯔꯀꯜ ꯚꯦꯇꯔꯟ ꯁ꯭ꯄꯣꯔꯠꯁ ꯑꯣꯔꯒꯅꯥꯏꯖꯦꯁꯟ, VSOꯒꯤ ꯇꯔꯨꯛꯁꯨꯕ ꯇ꯭ꯔꯣꯐꯤ꯫ ꯊꯕꯛ ꯀꯩꯊꯦꯜ꯫ ꯊꯧꯕꯥꯜ ꯑꯇꯣꯞꯄꯝꯗ ꯂꯩꯔꯤꯕ ꯁꯖꯤꯛ ꯊꯕꯥ ꯃꯦꯅꯦꯖꯃꯦꯟꯠ ꯄ꯭ꯔꯥꯏꯚꯦꯠ ꯂꯤꯃꯤꯇꯦꯗꯅ ꯊꯕꯛ ꯀꯩꯊꯦꯜ ꯍꯥꯏꯕ ꯁꯔꯚꯤꯁ ꯗꯦꯂꯤꯚꯔꯤ ꯄ꯭ꯂꯦꯠꯐꯣꯔꯝ ꯑꯃ ꯍꯧꯗꯣꯛꯆꯔꯤ꯫ ꯊꯕꯛ ꯀꯩꯊꯦꯜꯅ ꯁꯔꯚꯤꯁꯦꯁ 30ꯒꯤ ꯃꯊꯛꯇ ꯑꯗꯣꯝ ꯑꯗꯣꯝꯒꯤ ꯌꯨꯝꯗ ꯁꯔꯚꯤꯁꯦꯁ ꯄꯤꯖꯔꯤ꯫ ꯊꯕꯛ ꯀꯩꯊꯦꯜꯅ ꯄꯤꯖꯔꯤꯕ ꯁꯔꯚꯤꯁꯁꯤꯡꯗꯤ architecture, astrology, automobile repairing and road assistance, barber, beauty salon, carpentry, car wash, cobbler, dog trainer, electrician, fine art, flex printing and advertising services, home tutor, household appliance repairing, house painting, housekeeping and helper, interior designs, kitchen appliance repairing, light and sound services, mason, massage, mastership, medical assistant, pets care, ꯐꯤꯖꯪ service, photography and videography, physiotherapy, plumber, police service, public carrier, tent service, tiles work and repairing, toilet and bathroom cleaning, washing and ironing clothes, water tanker and drinking water, welding and steel works. ꯃꯊꯛꯇ ꯄꯟꯖꯈ꯭ꯔꯤꯕ ꯊꯕꯛꯁꯤꯡ ꯑꯁꯤꯗ ꯊꯕꯛ ꯁꯨꯅꯤꯡꯕ ꯄꯥꯔꯠꯅꯔꯁꯤꯡꯅ ꯉꯁꯤꯃꯛ ꯔꯦꯖꯤꯁꯇꯔ ꯇꯧꯕꯤꯍꯧ꯫ ꯑꯀꯛꯅꯕ ꯁꯤꯠ ꯃꯁꯤꯡ꯫ ꯑꯗꯣꯝꯒꯤ ꯈꯨꯗꯣꯡꯆꯥꯅꯅꯕꯒꯤꯗꯃꯛꯇ ꯑꯇꯦꯟꯕ ꯃꯇꯝꯒꯤ ꯃꯅꯨꯡꯗ ꯊꯕꯛ ꯀꯩꯊꯦꯜ ꯑꯦꯞꯁꯨ ꯂꯣꯟꯆ ꯇꯧꯖꯔꯒꯅꯤ꯫ ꯄꯥꯔꯠꯅꯔꯁꯤꯡꯅ ꯐ꯭ꯔꯤꯗ ꯔꯦꯖꯤꯁꯇ꯭ꯔꯦꯁꯟ ꯇꯧꯕꯤꯕ ꯌꯥꯒꯅꯤ꯫ For partner registration, please visit www.thabakkeithel.com. For more details, please visit Sajik Thaba Management Private Limited, Thoubal Athokpam, near DC Complex, Thoubal. ꯂꯣꯏꯅꯅ 6033900158 ꯑꯃꯗꯤ 8131073389꯫ ꯇꯥꯃꯣ, ꯌꯧꯕꯤꯔꯦ ꯇꯥꯃꯣ꯫ ꯃꯦꯗꯥꯝ, ꯂꯣꯏꯈ꯭ꯔꯕ ꯁꯥꯔꯕꯣ? ꯂꯣꯏꯁꯤꯟꯈ꯭ꯔꯕꯅꯤ ꯇꯥꯃꯣ꯫ ꯑꯁ ꯃꯦꯗꯥꯝ, ꯂꯝ ꯊꯥꯞꯅ ꯊꯕꯛ ꯇꯧꯕꯁꯤꯗꯤꯕꯀꯣ, ꯈꯣꯏꯗꯧꯕꯁꯤ ꯁꯥꯎꯅꯤꯡꯉꯝꯖꯥꯠꯅꯤ ꯃꯦꯗꯥꯝ꯫ ꯌꯦꯡꯉꯣ, ꯌꯨꯝꯗꯒꯤꯁꯨ ꯅꯪꯅꯅꯕ ꯍꯣꯕꯦ ꯍꯣꯕꯦ, ꯑꯗꯨꯗꯒꯤꯁꯨ ꯑꯣꯐꯤꯁꯇꯒꯤꯁꯨ ꯕꯁ ꯅꯪꯍꯧꯔꯔꯣꯏ ꯍꯥꯏꯗꯨꯅ ꯍꯣꯕꯦ ꯍꯣꯕꯦ ꯇꯧꯕꯗ ꯑꯣꯐꯤꯁꯀꯤ ꯊꯕꯛꯀꯁꯦ ꯁꯨꯐꯝ ꯅꯣꯝꯐꯝ ꯀꯔꯤꯝꯇ ꯈꯪꯕꯖꯥꯠ ꯅꯠꯇꯦ ꯃꯦꯗꯥꯝ꯫ ꯂꯥꯜꯂꯛꯇ ꯊꯕꯛ ꯁꯨꯔꯤꯅꯦ ꯃꯦꯗꯥꯝ꯫ ꯑꯗꯨꯅ ꯃꯦꯗꯥꯝ, ꯑꯩꯈꯣꯏ ꯁꯥꯔꯅꯕꯨꯗꯤ ꯃꯇꯝ ꯈꯔ ꯑꯣꯐꯤꯁꯇ, ꯃꯇꯝ ꯈꯔ ꯌꯨꯝꯗ ꯑꯣꯏꯅ ꯁꯨꯔꯁꯤ ꯍꯥꯏꯗꯅ ꯁꯨꯝ ꯍꯥꯏꯅꯕꯗꯤ ꯍꯥꯏꯅꯔꯕꯅꯤ ꯃꯦꯗꯥꯝ꯫ ꯀꯩꯁꯨ ꯀꯥꯏꯗꯦꯗ ꯇꯥꯃꯣ, ꯑꯥꯗꯁꯨ ꯀ꯭ꯋꯥꯔꯇꯔ ꯂꯩꯕꯅꯤꯅ ꯅꯣꯡ ꯅꯤꯅꯤ ꯑꯥꯗ ꯂꯩꯊꯣꯛꯑꯁꯨ ꯀꯩꯁꯨ ꯑꯀꯥꯏꯕ ꯂꯩꯇꯦꯗ꯫ ꯃꯦꯗꯥꯝ ꯑꯣꯏꯅꯕꯨꯗꯤ ꯑꯗꯨꯃꯥꯏꯅ ꯍꯥꯏꯕꯤꯔꯤꯕ, ꯃꯦꯗꯥꯝꯅꯗꯤ ꯄꯨꯛꯆꯦꯜ ꯆꯥꯎꯕꯅꯤꯅ꯫ ꯑꯁ, ꯑꯩꯈꯣꯏꯒꯤꯗꯤ ꯑꯃꯨꯛꯇꯣꯏꯕ ꯀꯔꯤꯅꯣ ꯈꯠꯅꯕ ꯍꯧꯔꯤꯕꯁꯤꯅ꯫ ꯅꯣꯡ ꯐꯥꯗꯣꯛ ꯒꯥꯔꯤꯒ ꯊꯦꯡꯗꯅ ꯌꯨꯝꯗ ꯈꯔ ꯊꯦꯡꯅ ꯍꯜꯂꯛꯄꯒꯁꯦ ꯄꯪꯈꯠ ꯈꯠꯅꯕ ꯍꯧꯈ꯭ꯔꯤꯕꯖꯥꯠꯅꯤ꯫ ꯑꯣꯐꯤꯁꯀꯤ ꯊꯕꯛꯀꯁꯦ ꯇꯣꯛꯊꯣꯛꯅꯤꯡꯕꯖꯥꯠꯅꯤ ꯃꯦꯗꯥꯝ꯫ ꯇꯥꯃꯣ, ꯄꯨꯛꯆꯦꯜ ꯁꯦꯡꯅꯕ ꯑꯃꯗꯤ ꯊꯥꯖꯅꯕ ꯍꯥꯏꯕ ꯑꯃ ꯍꯤꯡꯃꯤꯟꯅꯔꯤꯕ ꯅꯨꯄꯥ ꯅꯨꯄꯤꯒꯤ ꯄꯨꯟꯁꯤꯗ ꯇꯉꯥꯏ ꯐꯗꯕꯅꯤ꯫ ꯑꯗꯨꯕꯨꯗꯤ ꯌꯥꯝꯅ ꯆꯨꯝꯕ ꯋꯥꯐꯝꯅꯤ ꯃꯦꯗꯥꯝ꯫ ꯑꯗꯨꯗ ꯃꯦꯗꯥꯝ, ꯍꯧꯖꯤꯛꯀꯤ ꯃꯇꯝꯗ ꯇꯠꯇꯅ ꯅꯨꯄꯥ ꯅꯨꯄꯤ ꯈꯠꯅ ꯆꯩꯅꯔꯤꯕ, ꯈꯥꯏꯅꯔꯤꯕ ꯄꯨꯝꯅꯃꯛꯁꯤꯡ ꯑꯁꯦ ꯄꯨꯛꯆꯦꯜ ꯁꯦꯡꯅꯗꯕꯗꯒꯤ, ꯊꯥꯖꯅꯗꯕꯗꯒꯤ ꯊꯣꯛꯏꯕ ꯊꯧꯗꯣꯛ ꯉꯥꯛꯇꯅꯤ ꯍꯥꯏꯖꯔꯤꯕ꯫ ꯑꯁꯦꯡꯕꯅꯤ ꯇꯥꯃꯣ, ꯄꯣꯛꯄꯗꯒꯤ ꯃꯤꯑꯣꯏꯕꯒꯤ ꯃꯁꯥꯗ ꯑꯔꯥꯟꯕ, ꯑꯆꯨꯝꯕ ꯊꯥꯒꯣꯟꯅꯗꯨꯅ ꯂꯥꯛꯂꯕꯅꯤ꯫ ꯑꯗꯨꯕꯨ ꯐꯅ ꯒ꯭ꯌꯥꯟ ꯇꯥꯕ, ꯂꯧꯁꯤꯡ ꯂꯩꯕ, ꯃꯤꯊꯣꯏ ꯃꯤꯍꯦꯟꯕ ꯑꯣꯏꯁꯅꯨ, ꯑꯔꯥꯟꯕꯁꯨ ꯈꯪꯒꯅꯤ, ꯑꯆꯨꯝꯕꯁꯨ ꯈꯪꯒꯅꯤ꯫ ꯐꯅ ꯐꯠꯇ꯭ꯔꯕ, ꯂꯩꯈꯥ ꯇꯥꯕ ꯃꯤꯁꯨ ꯑꯔꯥꯟꯕꯁꯨ ꯈꯪꯒꯅꯤ, ꯑꯆꯨꯝꯕꯁꯨ ꯈꯪꯒꯅꯤ꯫ ꯑꯗꯨꯕꯨ ꯑꯔꯥꯟꯕ, ꯑꯆꯨꯝꯕ, ꯑꯐꯕ, ꯐꯠꯇꯕ ꯑꯃꯃꯝꯗꯒꯤ ꯍꯩꯅꯗ꯭ꯔꯕꯗꯤ ꯃꯤꯑꯣꯏꯕꯒꯤ ꯄꯨꯟꯁꯤꯗ ꯃꯊꯣꯡ ꯍꯨꯛꯇꯕ ꯍꯥꯏꯕꯗꯨ ꯑꯣꯏꯕꯅꯤ꯫ ꯆꯨꯝꯈ꯭ꯔꯕ ꯋꯥꯐꯝꯅꯤꯗ ꯃꯦꯗꯥꯝ꯫ ꯑꯩꯅ ꯅꯈꯣꯏ ꯁꯥꯔꯕꯨ ꯊꯥꯖꯗꯕ ꯅꯠꯇ꯭ꯔꯒ ꯃꯉꯣꯟꯗ ꯆꯤꯡꯅꯕ ꯂꯩꯇꯦ꯫ ꯃꯔꯝꯗꯤ ꯃꯥꯒꯤ ꯁꯥꯖꯠꯇ ꯑꯩꯉꯣꯟꯗ ꯀꯔꯤꯁꯨ ꯅꯨꯡꯉꯥꯏꯇꯕ ꯄꯣꯛꯍꯟꯗꯦ꯫ ꯌꯥꯝ ꯆꯨꯝꯃꯦ ꯃꯦꯗꯥꯝ꯫ ꯄꯨꯝꯅꯃꯛꯁꯦ ꯅꯣꯏ ꯁꯥꯔꯒꯤ ꯁꯥꯖꯠ ꯑꯗꯨꯒꯤ ꯀꯟꯐꯤꯗꯦꯟꯁꯅꯤ꯫ ꯍꯣꯏ꯫ ꯅꯣꯏꯕꯨ ꯇꯥꯔꯤꯕ꯭ꯔꯣ? ꯇꯥꯔꯦ, ꯇꯥꯔꯦ꯫ ꯑꯝꯇ ꯆꯪꯉꯣ ꯂꯥꯛꯑꯣ꯫ ꯍꯣꯏ, ꯆꯪꯒꯦ, ꯆꯪꯒꯦ꯫ ꯇꯥꯃꯣ, ꯉꯥꯛꯇꯪ ꯂꯦꯡꯁꯤꯟꯕꯤꯔꯝꯃꯣ꯫ ꯍꯣꯏ꯫ ꯑꯩ ꯑꯝꯇ ꯆꯪꯖꯔꯨꯒꯦ, ꯇꯥꯃꯣ꯫ ꯌꯥꯏ, ꯌꯥꯏ꯫ ꯑꯝꯇ ꯆꯪꯉꯧ ꯂꯥꯛꯑꯣꯅꯦ, ꯁꯣꯝꯗ ꯊꯨꯔꯦꯅꯦ꯫ ꯑꯉꯛꯄꯅꯦ ꯑꯩꯁꯦ꯫ ꯇꯥꯏꯕꯪ ꯃꯤꯑꯣꯏꯕꯁꯤ ꯄꯨꯔꯥ ꯑꯉꯛꯄꯅꯦ꯫ ꯑꯐꯕ ꯁꯥꯕ ꯊꯥꯖꯍꯟꯕ ꯍꯩꯕꯅꯤꯅ꯫ ꯌꯦꯡꯉꯣ, ꯑꯩꯈꯣꯏ ꯁꯥꯔ ꯆꯤꯡꯂꯦꯟꯒꯤ ꯅꯨꯄꯤ ꯀꯨꯁꯨꯝꯁꯤꯅ ꯀꯌꯥꯗ ꯊꯥꯖꯔꯤꯕ꯫ ꯑꯩꯈꯣꯏꯒꯤꯗꯤ ꯁꯥꯐꯝ ꯐꯠꯇꯕꯅ ꯀꯔꯤꯅꯣ, ꯆꯤꯡꯅꯕꯗ ꯑꯃꯨꯛꯇꯣꯏꯕ ꯊꯋꯥꯏ ꯊꯥꯗꯣꯛꯏ꯫ ꯌꯨꯝꯁꯤꯗꯅ ꯀꯔꯤꯁꯨ ꯇꯧꯗꯕ ꯁꯥꯅ ꯂꯩꯔꯤ꯫ ꯑꯗꯨ ꯍꯣꯔꯦꯟ ꯑꯣꯐꯤꯁ ꯌꯧꯕꯒ, ꯑꯣꯐꯤꯁꯀꯤ ꯀꯥꯗ ꯃꯥꯒꯤ ꯀꯥ ꯃꯅꯨꯡ ꯍꯦꯛ ꯌꯧꯁꯟꯕꯒ, ꯀꯣꯏꯔꯨꯔꯁꯤ, ꯆꯠꯂꯨꯔꯁꯤꯅ ꯑꯃꯨꯛꯇꯣꯏꯕ ꯃꯥꯅ ꯑꯃꯨꯛ ꯍꯧꯔꯛꯑꯗꯕꯅꯤ꯫ Good morning, sir. ꯑꯩ, ꯑꯗꯣ ꯉꯁꯤꯗꯤ ꯑꯥꯗ ꯑꯗꯨꯝ ꯑꯍꯤꯡ ꯂꯦꯛꯊꯣꯔꯛꯑꯁꯤꯗꯅ꯫ ꯁꯥꯔ, ꯑꯩꯗꯤ ꯌꯨꯝꯗ ꯑꯗꯨꯝ ꯍꯟꯖꯈꯤꯒꯦꯀꯣ, ꯁꯥꯔ꯫ ꯑꯣ, ꯍꯣ, ꯍꯣ, ꯐꯔꯦ, ꯐꯔꯦ꯫ ꯍꯣꯔꯦꯟ ꯑꯥ ꯌꯧꯔꯒ ꯈꯟꯅꯕ ꯍꯥꯏꯗꯨꯅꯤ꯫ ꯑꯗꯨ ꯉꯟꯅꯁꯨ ꯆꯠꯂꯕꯅꯤꯅ, ꯆꯥꯛꯀꯗꯣ ꯑꯗꯨ ꯑꯗꯨꯝ ꯆꯥꯊꯣꯛꯑꯁꯤ, ꯀꯩꯗꯧꯒꯦ ꯅꯪꯕꯣ? ꯑꯩꯈꯣꯏ ꯁꯥꯔ ꯑꯉꯛꯄꯅꯦ꯫ ꯑꯩꯈꯣꯏ ꯃꯦꯗꯥꯝ ꯊꯥꯖꯔꯤꯕ ꯈꯨꯊꯥꯁꯤꯒ ꯈꯪꯅꯔꯗꯤ ꯋꯥ ꯊꯣꯛꯅꯅꯤꯀꯣ, ꯃꯦꯗꯥꯝ꯫ ꯑꯁ, ꯅꯪ ꯃꯔꯣꯟ ꯑꯃ ꯄꯪꯉꯥꯡꯗ ꯉꯥꯡꯕꯅꯦ꯫ ꯀꯩꯁꯨ ꯇꯧꯔꯣꯏ, ꯀꯩꯗꯧꯒꯦ? ꯀꯩꯁꯨ ꯈꯪꯗꯧꯕ ꯂꯩꯇꯦ꯫ ꯍꯣꯏ, ꯌꯥꯔꯦ꯫ ꯑꯦ, ꯍꯣꯏ, ꯌꯥꯔꯦ, ꯁꯥꯔ꯫ ꯍꯣꯏ, ꯍꯣꯏ, ꯍꯣꯏ꯫ ꯑꯗꯣ ꯍꯣꯔꯦꯟ ꯑꯣꯐꯤꯁꯇ ꯌꯧꯔꯒ ꯀꯃꯥꯏ ꯀꯃꯥꯏ ꯇꯧꯕ? ꯑꯣꯐꯤꯁꯇ ꯇꯞꯅ ꯏꯪꯅ ꯅꯪꯒꯤ ꯐꯥꯏꯜꯗꯣ ꯇꯞꯅ ꯏꯪꯅ ꯈꯟꯅꯔꯁꯤ꯫ ꯐꯔꯦ꯫ ꯑꯩ ꯂꯥꯛꯑꯣꯅꯦ, ꯅꯣꯏꯕꯨ ꯊꯦꯡꯉꯦꯅꯦ꯫ ꯀꯔꯤ ꯀꯔꯤ ꯑꯋꯥꯠ ꯑꯄꯥ ꯂꯩꯔꯤ? ꯏꯅꯦ ꯆꯥꯎꯕꯒꯤ ꯃꯆꯥꯗꯨꯁꯨ ꯉꯁꯤꯅꯤꯅꯦ ꯂꯨꯍꯣꯡꯕꯗꯣ꯫ ꯏꯍꯦ, ꯍꯣꯏꯅꯦ, ꯑꯩꯁꯦ ꯏꯀꯥꯎ ꯀꯥꯎꯏꯅꯦ ꯇꯧꯔꯤꯁꯦ꯫ ꯌꯦꯡꯉꯨ ꯀꯨꯁꯨꯝ, ꯃꯥꯔꯆ ꯐꯥꯏꯅꯥꯟꯁꯤꯌꯦꯜ ꯃꯇꯝ ꯑꯁꯤꯗꯤꯅꯦ, ꯉꯛ ꯐꯥꯎꯕ ꯍꯥꯏꯒꯠꯄ ꯁꯪꯕ ꯌꯥꯗꯦ꯫ ꯌꯦꯡꯉꯨ, ꯑꯩꯈꯣꯏ ꯇꯟꯖꯥ ꯆꯥꯗ꯭ꯔꯕꯗꯤ ꯉꯁꯤ ꯅꯣꯡꯃ ꯅꯤꯅꯤꯁꯤ ꯑꯥꯗ ꯑꯍꯤꯡ ꯂꯦꯛꯊꯣꯔꯛꯄꯁꯨ ꯌꯥꯏꯀꯣ꯫ ꯍꯣꯏ, ꯃꯇꯝ ꯃꯇꯝꯒꯤ ꯅꯪꯅꯅꯕ ꯍꯣꯠꯅꯕ ꯇꯥꯕꯅꯤ꯫ ꯑꯣ, ꯑꯗꯣ ꯑꯩꯅ ꯑꯥꯗ ꯑꯍꯤꯡ ꯂꯦꯛꯂꯗꯤ ꯏꯕꯨꯡꯉꯣꯗꯣ ꯅꯪ ꯈꯔ ꯆꯦꯛꯁꯤꯟ ꯑꯝꯇ ꯁꯦꯟꯅꯧ꯫ ꯃꯥꯗꯤ ꯇꯨꯝ ꯍꯦꯛ ꯍꯧꯒꯠꯂꯛꯄꯒ ꯑꯩꯕꯨ ꯍꯦꯛꯇ ꯊꯤꯔꯛꯄꯅꯤꯀꯣ꯫ ꯑꯩꯈꯣꯏꯗꯤ ꯌꯥꯍꯧꯕꯒ ꯃꯃꯥ ꯊꯤ꯫ ꯁꯥꯔꯒꯤ ꯋꯥꯐꯝ ꯌꯥꯝ ꯅꯨꯡꯉꯥꯏꯔꯤ ꯋꯥꯐꯝꯅꯤ, ꯁꯥꯔ꯫ ꯑꯩꯈꯣꯏꯒꯤꯗꯤ ꯃꯃꯥꯅ ꯈꯨꯖꯤꯟꯅ ꯁꯤꯛꯄ꯭ꯔꯥ ꯀꯩꯅꯣ? ꯍꯦꯛ ꯀꯞꯄꯨ ꯄꯥꯕ, ꯄꯥꯕ, ꯄꯥꯕ ꯍꯥꯏꯅ ꯀꯣꯏꯊꯤ ꯍꯦꯛꯇ ꯊꯤꯔꯛꯀꯗꯧꯅꯤ꯫ ꯑꯣ꯫ ꯅꯤꯡꯉꯥꯏ ꯇꯧꯔꯦꯗꯅ ꯑꯩ ꯅꯠꯇ꯭ꯔꯗꯤꯅꯦ ꯊꯦꯝꯕ ꯑꯃꯠꯇ ꯌꯥꯕꯖꯥꯠ ꯅꯠꯇꯦ ꯇꯧꯔꯤꯁꯦ꯫ ꯑꯗꯨꯗꯤ ꯁꯥꯔ, ꯅꯣꯡ ꯅꯤꯅꯤ ꯀ꯭ꯋꯥꯔꯇꯔꯗꯒ ꯂꯩꯕꯒ ꯊꯣꯛꯑꯗꯤ ꯃꯦꯗꯥꯝꯒ ꯑꯩꯈꯣꯏ ꯏꯕꯨꯡꯉꯣꯒ ꯄꯨ ꯑꯗꯨ ꯇꯥꯕꯅꯤ꯫ ꯑꯥꯗ ꯇꯨꯝꯐꯝ ꯆꯥꯐꯝ ꯅꯥꯇꯩ ꯆꯥꯗꯕꯒꯤ ꯋꯥꯔꯤꯗꯨꯅꯤꯅꯦ ꯑꯩꯅ ꯍꯥꯏꯔꯤꯁꯦ꯫ ꯍꯣꯏꯗ, ꯑꯩꯈꯣꯏ ꯍꯥꯏꯐꯦꯠꯇ ꯁꯨꯝ ꯇꯧꯁꯜꯂꯨꯔꯕ ꯀꯧꯕꯅꯤꯅ ꯅꯣꯡ ꯐꯥꯗꯣꯛ ꯍꯥꯏꯗꯤ ꯂꯩꯗꯅ꯫ ꯂꯩꯖꯔꯣꯏꯗ꯫ ꯂꯩꯕ ꯇꯥꯔꯁꯨ ꯑꯥꯗ ꯀ꯭ꯋꯥꯔꯇꯔꯒꯗꯣ ꯐꯖꯅ ꯁꯦꯝꯕ ꯂꯣꯏꯔꯀꯥꯟꯗ ꯐꯖꯅ ꯂꯩꯖꯒꯦ꯫ ꯑꯩ ꯃꯊꯪ ꯆꯍꯤꯗꯗꯤ ꯑꯩꯈꯣꯏ ꯗꯥꯏꯔꯦꯛꯇꯔꯗ ꯑꯝꯇ ꯍꯧꯗꯣꯛꯑꯒ ꯑꯣꯐꯤꯁꯀꯤ ꯀ꯭ꯋꯥꯔꯇꯔꯁꯤꯡꯗꯣ ꯑꯝꯇ ꯐꯖꯅ ꯑꯝꯇꯪ ꯁꯦꯝꯖꯤꯟꯕꯤꯅꯕꯅ ꯍꯥꯏꯒꯦꯅ ꯑꯩꯗꯤ ꯑꯗꯨꯗꯤ ꯈꯜꯂꯤ꯫ ꯌꯥꯝ ꯐꯕ ꯋꯥꯐꯝꯅꯤ꯫ ꯀꯩꯗꯧꯔꯒꯦ, ꯁꯥꯔ? ꯑꯣ, ꯑꯦꯅꯤꯋꯦ, ꯀꯨꯁꯨꯝ, ꯀꯔꯤ ꯀꯔꯤ ꯑꯋꯥꯠ ꯑꯄꯥ ꯂꯩꯔꯤ? ꯀꯩꯁꯨ ꯑꯋꯥꯠꯄ ꯂꯩꯇꯦꯗ꯫ ꯑꯗꯨꯗꯤ ꯑꯩ ꯑꯃꯨꯛ ꯆꯠꯂꯨꯈꯤꯒꯦꯀꯣ꯫ ꯍꯣꯏ꯫ ꯆꯦꯛꯁꯤꯟꯅ ꯁꯦꯟꯅꯧꯀꯣ ꯌꯨꯝꯁꯦ꯫ ꯆꯠꯁꯤ ꯂꯥꯛꯑꯣ꯫ ꯁꯦ, ꯁꯦ꯫ ꯃꯦꯗꯥꯝ, ꯑꯃꯨꯛ ꯆꯠꯆꯔꯨꯈꯤꯒꯦ, ꯃꯦꯗꯥꯝ꯫ ꯐꯅꯤ, ꯇꯥꯃꯣ꯫ ꯅꯨꯄꯥꯅ ꯌꯨꯝꯗꯒꯤ ꯊꯣꯛꯈ꯭ꯔꯕꯅꯤꯅ ꯌꯨꯝꯁꯤꯗ ꯍꯅꯨꯕꯤ ꯁꯥꯗꯨ ꯂꯩꯇ ꯌꯥꯗꯕꯅꯤꯅꯦ꯫ ꯈꯪꯗꯦꯗ, ꯌꯨꯝ ꯄꯥꯟꯕ ꯍꯥꯏꯕꯁꯤ ꯊꯕꯛꯇꯤ ꯌꯥꯝꯕꯖꯥꯠꯅꯤꯀꯣ꯫ ꯏꯁꯩ ꯁꯛꯄ ꯌꯥꯝ ꯍꯩꯀꯣ꯫ ꯀꯩꯗꯧ ꯂꯥꯛꯄꯤꯔꯤꯅꯣ? ꯑꯩꯗꯤ ꯑꯣꯏꯗꯕ ꯉꯥꯡꯕ ꯍꯩꯇꯦ꯫ ꯑꯩꯅ ꯍꯥꯏꯈꯤꯕꯗꯨꯒꯤꯗꯃꯛꯇ ꯑꯩ ꯃꯐꯝꯁꯤꯗ ꯂꯥꯛꯏꯕꯅꯤ꯫ ꯁꯤꯗ ꯂꯩꯊꯣꯛꯑꯒ ꯌꯨꯝꯗ ꯍꯟꯕ ꯊꯦꯡꯅꯕꯅꯤ꯫ ꯇꯥꯃꯣ ꯑꯩꯈꯣꯏꯒꯨꯝꯕ ꯑꯣꯐꯤꯁꯥꯔꯅ ꯑꯩꯈꯣꯏꯒꯨꯝꯕꯒꯤ ꯅꯥꯛꯇ ꯂꯥꯛꯇꯨꯅ ꯂꯩꯊꯣꯛꯄꯤꯕ ꯑꯩꯗꯤ ꯌꯥꯖꯅꯤꯡꯗꯦ꯫ ꯇꯕꯥꯕꯤ, ꯀꯩꯅꯣ ꯅꯪ ꯍꯥꯏꯔꯤꯗꯨꯕꯣ? ꯑꯩꯅ ꯉꯁꯤ ꯃꯐꯝꯁꯤꯗ ꯂꯥꯛꯏꯕꯁꯦ ꯅꯪꯕꯨ ꯅꯨꯡꯁꯤꯕꯒꯤꯗꯃꯛꯇ ꯂꯥꯛꯏꯕꯅꯤ꯫ ꯅꯨꯡꯁꯤꯕꯤꯅꯣ? ꯑꯩꯅ ꯑꯩꯕꯨ ꯅꯨꯡꯁꯤꯕꯤꯌꯨ ꯍꯥꯏꯖꯈꯤꯗꯦ꯫ ꯑꯩ ꯃꯤꯒꯤ ꯃꯀꯥꯗ ꯌꯦꯠꯄ ꯄꯥꯝꯖꯗꯦ꯫ ꯌꯨꯝꯗ ꯂꯩꯍꯧꯔꯤꯕ ꯏꯆꯦ ꯑꯃꯗꯤ ꯑꯉꯥꯡꯗꯨꯒꯤ ꯈꯟꯕꯤꯌꯣ꯫ ꯃꯤꯒꯤꯗꯃꯛ ꯌꯥꯝ ꯋꯥꯕꯤꯕ ꯍꯩꯕꯩ ꯋꯥꯅꯤꯅꯦ꯫ ꯇꯕꯥꯕꯤ, ꯃꯤꯑꯣꯏꯕ ꯈꯨꯗꯤꯡꯃꯛ ꯃꯁꯥ ꯃꯁꯥꯒꯤ ꯋꯥꯔꯤ ꯑꯃꯃꯝ ꯂꯩꯕꯅꯤ꯫ ꯅꯈꯣꯏꯒꯤ ꯅꯆꯦ ꯑꯗꯨ ꯑꯩꯅ ꯌꯥꯝꯅ ꯄꯥꯝꯅ ꯂꯧꯈꯤꯕ ꯅꯠꯇꯦ꯫ ꯏꯅꯥꯛ ꯀꯩꯔꯥꯛ ꯈꯨꯟꯕ ꯁꯥꯒꯩ ꯖꯥꯠ ꯆꯥꯎꯕ ꯏꯃꯨꯡ ꯑꯃꯒꯤ ꯅꯤꯉꯣꯜ ꯑꯣꯏꯕꯗꯨꯗ ꯑꯩꯈꯣꯏ ꯏꯃꯥꯒꯤ ꯃꯅꯥꯎꯅꯨꯄꯥ ꯑꯩꯒꯤ ꯃꯥꯃꯅ ꯁꯤꯟꯖꯤꯜꯂꯛꯄꯅꯤ꯫ ꯅꯪꯗꯤ ꯑꯩꯅ ꯃꯐꯝ ꯑꯁꯤꯗ ꯑꯍꯥꯟꯕ ꯄꯣꯁꯇꯤꯡ ꯂꯥꯛꯄ ꯅꯨꯃꯤꯠꯇ ꯅꯪꯕꯨ ꯍꯦꯛ ꯎꯔꯨꯕ ꯃꯤꯀꯨꯞꯇ ꯑꯩꯒꯤ ꯊꯋꯥꯏꯅ ꯇꯥꯖꯈꯤꯕꯤ, ꯑꯩꯅ ꯅꯨꯡꯁꯤꯖꯈꯤꯕꯤꯅꯤ꯫ ꯑꯩ ꯅꯪꯕꯨ ꯀꯩꯗꯧꯉꯩꯗꯁꯨ ꯊꯥꯗꯣꯛꯂꯣꯏ, ꯇꯕꯥꯕꯤ꯫ ꯇꯥꯃꯣ, ꯑꯗꯨꯝꯅ ꯍꯥꯏꯕꯤꯅꯨ꯫ ꯑꯩꯗꯤ ꯈꯨꯡꯒꯪ ꯑꯁꯤꯗ ꯏꯃꯥ ꯂꯨꯈ꯭ꯔꯥꯕꯤꯒ ꯄꯤꯗꯣꯟꯅ ꯍꯤꯡꯖꯔꯤꯕꯤꯅꯦ꯫ ꯇꯕꯥꯕꯤ, ꯑꯩꯅ ꯅꯪꯒꯤꯗꯃꯛ ꯂꯦꯞꯂꯒ ꯀꯔꯤꯒꯤꯅꯣ ꯅꯪꯅ ꯀꯔꯝꯅ ꯄꯤꯗꯣꯟꯅ ꯍꯤꯡꯕ ꯍꯥꯏꯕꯗꯨ ꯑꯣꯏꯒꯗꯧꯔꯤꯕꯅꯣ? ꯋꯥꯔꯕꯁꯨ ꯏꯗꯣꯡ ꯋꯥꯖꯒꯦ꯫ ꯑꯩ ꯃꯤꯒꯤ ꯃꯈꯥꯗ ꯌꯦꯠꯄꯗꯤ ꯄꯥꯝꯖꯗꯦ꯫ ꯇꯕꯥꯕꯤ꯫ ꯈꯨꯡꯒꯪ ꯑꯁꯤꯗ ꯑꯁꯨꯛ ꯀꯨꯏꯅ ꯂꯩꯁꯥꯗꯨꯅ ꯂꯩꯔꯛꯂꯒ ꯅꯨꯄꯥ ꯊꯤꯕ ꯐꯪꯗꯕꯒꯨꯝ ꯃꯤꯒꯤ ꯅꯨꯄꯤ ꯑꯉꯥꯡ ꯂꯩꯔꯕ ꯅꯨꯄꯥꯗ ꯂꯩꯈꯤ ꯍꯥꯏꯕꯗꯣ ꯑꯩꯗꯤ ꯌꯥꯖꯅꯤꯡꯗꯦ꯫ ꯇꯕꯥꯕꯤ꯫ ꯄꯨꯟꯁꯤꯁꯦ ꯑꯩ ꯃꯤꯒꯤ ꯃꯈꯥꯗ ꯌꯦꯠꯆꯔꯣꯏꯌꯦ, ꯇꯥꯃꯣ꯫ ꯑꯩꯈꯣꯏꯅ ꯊꯦꯡꯅꯔꯤꯕ ꯊꯧꯗꯣꯛ ꯋꯥꯊꯣꯛꯁꯤꯡ ꯄꯨꯝꯅꯃꯛꯁꯦ ꯑꯩꯈꯣꯏꯒꯤ ꯂꯥꯏꯕꯛꯁꯨ ꯀꯧꯕꯅꯤ꯫ ꯉꯁꯤ ꯑꯩꯅ ꯅꯨꯡꯁꯤꯖꯔꯕꯤ ꯅꯍꯥꯛꯀꯤ ꯅꯅꯥꯛꯇ ꯂꯥꯛꯇꯅ ꯅꯨꯡꯁꯤꯔꯕ ꯋꯥꯔꯤ ꯀꯌꯥ ꯁꯥꯕ ꯐꯪꯂꯤꯕꯁꯦ ꯑꯩꯅ ꯅꯪꯕꯨ ꯅꯨꯡꯁꯤꯖꯔꯨꯕꯒꯤꯗꯃꯛꯇꯅꯤ꯫ ꯃꯁꯤꯁꯨ ꯑꯩꯈꯣꯏꯒꯤ ꯏꯔꯥꯏꯕꯛꯅꯤ꯫ ꯌꯦꯡꯉꯨ ꯇꯕꯥꯕꯤ, ꯅꯨꯄꯤ ꯊꯤꯔꯕ ꯅꯨꯄꯥ, ꯃꯆꯥ ꯂꯩꯕꯁꯤꯡꯅ ꯑꯇꯣꯞꯄ ꯑꯅꯧꯕ ꯅꯨꯄꯤ ꯑꯃ ꯌꯦꯡꯕ ꯍꯥꯏꯕꯁꯦ ꯑꯩꯈꯣꯏꯒꯤ ꯂꯝꯗꯝ ꯑꯁꯤꯗ ꯆꯠꯅꯗꯕꯁꯨ ꯅꯠꯇꯦ꯫ ꯌꯦꯡꯉꯨ, ꯅꯨꯡꯁꯤꯅꯕ, ꯌꯥꯅꯕ ꯍꯥꯏꯕꯁꯦ ꯀ꯭ꯔꯥꯏꯝ ꯅꯠꯇꯦ꯫ ꯑꯩꯅ ꯅꯪꯕꯨ ꯅꯨꯡꯁꯤꯔꯤꯕꯁꯦ ꯑꯩꯒꯤ ꯏꯔꯥꯜ ꯅꯠꯇꯦ꯫ ꯇꯕꯥꯕꯤ, ꯃꯤꯑꯣꯏꯕ ꯈꯨꯗꯤꯡꯃꯛ ꯃꯁꯥꯒꯤ ꯄꯨꯛꯅꯤꯡꯒꯤ ꯏꯍꯨꯜ ꯍꯥꯏꯕꯁꯦ ꯀꯟꯇ꯭ꯔꯣꯜ ꯇꯧꯕ ꯉꯝꯕꯅꯤ꯫ ꯑꯗꯨꯕꯨ ꯅꯨꯡꯁꯤꯕꯗꯤ ꯀꯅꯥꯅꯁꯨ ꯀꯟꯇ꯭ꯔꯣꯜ ꯇꯧꯕ ꯉꯝꯗꯕꯅꯤ, ꯇꯕꯥꯕꯤ꯫ ꯌꯥꯝ ꯍꯥꯏꯖꯤꯜꯂꯛꯀꯅꯨꯕ꯫ ꯀꯔꯤꯒꯤꯅꯣ? ꯀꯔꯤꯒꯤꯅꯣꯕ? ꯈꯪꯗꯦ, ꯌꯥꯝ ꯀꯞꯅꯤꯡꯉꯦ꯫ ꯑꯦ, ꯀꯞꯄꯨꯅꯦ꯫ ꯁꯦ, ꯀꯞꯄꯣꯕ꯫ ꯅꯪꯅ ꯀꯞꯂꯕꯗꯤ ꯑꯩꯒꯤ ꯈꯨꯠꯁꯥꯁꯤꯡ ꯑꯁꯤꯅ ꯅꯪꯒꯤ ꯄꯤꯔꯥꯡꯁꯤꯡ ꯑꯗꯣ ꯑꯩꯅ ꯇꯩꯊꯣꯛꯄꯤꯒꯅꯤ꯫ ꯃꯤ ꯎꯅꯤꯕ꯫ ꯎꯖꯁꯅꯨ꯫ ꯎꯅꯤꯡꯕ ꯀꯅꯥꯅꯣ ꯎꯖꯁꯅꯨ꯫ ꯑꯩꯅ ꯃꯤꯄꯨꯝ ꯄꯨꯝꯅꯃꯛ ꯇꯥꯅꯕꯒꯤꯗꯃꯛ ꯂꯥꯎꯒꯅꯤ꯫ ꯅꯪꯗꯤ ꯑꯩꯅ ꯂꯧꯔꯕ ꯅꯨꯄꯤꯅꯤ ꯍꯥꯏꯗꯨꯅ꯫ ꯈꯠꯀꯅꯣ, ꯈꯠꯀꯅꯣ ꯍꯅꯨꯕ꯫ ꯅꯪ ꯑꯁꯨꯛ ꯌꯥꯝ ꯈꯠꯂꯤꯁꯤ ꯀꯩꯒꯤꯅꯣ? ꯆꯍꯤ 40ꯒꯤ ꯃꯈꯥꯗ ꯂꯩꯔꯤꯕ ꯑꯩꯕꯨ ꯅꯪꯅ ꯀꯔꯝꯅ ꯍꯅꯨꯕ ꯍꯥꯏꯔꯤꯕꯅꯣ? ꯅꯪꯗꯤ ꯑꯩꯅ ꯂꯧꯕꯗ ꯆꯞ ꯆꯥꯕ ꯅꯨꯄꯤꯅꯤ꯫ ꯅꯪꯁꯨ ꯆꯍꯤ 30 ꯍꯦꯜꯂꯕꯤ ꯂꯩꯁꯥꯕꯤꯅꯤ ꯀꯩꯅꯣ꯫ ꯅꯪ ꯋꯥ ꯉꯥꯡꯕ ꯌꯥꯝꯅ ꯍꯩ꯫ ꯅꯨꯄꯤ ꯊꯤꯗ꯭ꯔꯤꯉꯩꯗ ꯅꯨꯄꯤ ꯌꯥꯝ ꯀꯣꯏꯔꯝꯅꯤ꯫ ꯅꯨꯄꯤ ꯌꯥꯝ ꯀꯣꯏꯔꯒꯕꯨ ꯑꯩꯅ ꯍꯥꯏꯅ ꯁꯤꯡꯅꯕ ꯅꯨꯄꯤ ꯂꯧꯈꯤꯒꯗ꯭ꯔꯣ? ꯍꯥꯏꯅ ꯁꯤꯡꯅꯕ ꯅꯨꯄꯤ ꯂꯧꯈꯤꯒꯗ꯭ꯔꯕ? ꯅꯃꯤꯠꯅ ꯍꯦꯛ ꯅꯣꯛꯂꯗꯅ ꯉꯥꯡꯊꯣꯔꯛꯄ ꯋꯥꯍꯩ ꯈꯨꯗꯤꯡꯁꯨ ꯄꯨꯛꯅꯤꯡ ꯁꯨꯝꯍꯠꯄ, ꯅꯅꯥꯛꯇ ꯐꯥꯖꯤꯟꯗꯨꯅ ꯊꯝꯕ ꯉꯝꯕ ꯅꯪꯅꯕꯨ ꯅꯠꯇꯦ꯫ ꯅꯪꯅꯕꯨ ꯅꯨꯄꯤ ꯌꯥꯝ ꯀꯣꯏꯔꯝꯃꯣꯏ ꯍꯥꯏꯅꯤꯡꯉꯥꯏ ꯋꯥ ꯂꯩꯕ꯭ꯔꯣ? ꯇꯕꯥꯕꯤ, ꯅꯪꯒꯤ ꯅꯑꯣꯡ ꯅꯇꯧꯅ ꯑꯩꯕꯨ ꯃꯇꯝ ꯄꯨꯝꯅꯃꯛꯇ ꯅꯪꯒꯤ ꯅꯅꯥꯛꯇ ꯆꯤꯡꯁꯤꯜꯂꯤ꯫ ꯑꯁꯦꯡꯕꯅꯤ, ꯑꯩ ꯑꯣꯐꯤꯁꯇꯒ ꯊꯕꯛ ꯁꯨꯕ ꯉꯝꯗꯗꯅ ꯅꯪꯒꯤ ꯅꯅꯥꯛꯁꯤꯗ ꯆꯦꯜꯂꯛꯏꯕꯁꯤꯅꯤ꯫ ꯑꯁꯦꯡꯕꯅꯤ ꯇꯕꯥꯕꯤ, ꯑꯩ ꯉꯁꯤꯗꯤ ꯃꯐꯝ ꯑꯁꯤꯗ ꯁꯨꯝ ꯂꯩꯔꯒꯦ꯫ ꯑꯩꯕꯨ ꯆꯠꯍꯟꯕꯤꯔꯅꯨ, ꯀꯩꯗꯧꯒꯦ ꯅꯪꯕꯣ? ꯏꯃꯥ ꯀꯩꯊꯦꯜ ꯍꯨꯝꯂꯛꯂꯗꯤꯅꯦ, ꯏꯀꯥꯏꯖꯩ꯫ ꯂꯩꯕꯤꯅꯨ ꯀꯩꯁꯨ꯫ ꯏꯃꯥꯅ ꯀꯩꯊꯦꯜ ꯀꯨꯝꯂꯛꯇ꯭ꯔꯤ ꯐꯥꯎꯗꯤ ꯑꯩ ꯌꯨꯝꯁꯤꯗ ꯂꯩꯒꯦꯕ꯫ ꯀꯩꯊꯦꯜ ꯍꯦꯛ ꯀꯨꯝꯂꯛꯄꯒ ꯑꯩ ꯆꯠꯆꯈꯤꯒꯦ꯫ ꯌꯥꯝ ꯆꯠꯍꯟꯅꯤꯡꯉꯤꯕꯣ? ꯍꯥ? ꯐꯔꯦꯅꯦ꯫ ꯑꯗꯨ ꯑꯣꯏꯔꯒ ꯆꯠꯂꯒꯦꯅꯦ ꯑꯩ꯫ ꯑꯁ! ꯐꯥꯒꯤ ꯇꯧꯔꯤꯗ꯫ ꯑꯩ ꯆꯠꯂꯣꯏ꯫ ꯆꯠꯄ ꯇꯥꯔꯕꯁꯨ ꯑꯩ ꯅꯪꯒ ꯂꯣꯏꯅꯅ ꯆꯠꯀꯅꯤ꯫ ꯑꯩ ꯅꯪꯕꯨ ꯄꯨꯗꯨꯅ ꯆꯠꯀꯅꯤ꯫ ꯑꯁꯦꯡꯕꯅꯤ ꯇꯣꯝꯕꯥꯈꯣꯏ꯫ ꯑꯩ ꯅꯪꯕꯨ ꯂꯧꯔꯒꯦ꯫ ꯑꯩꯈꯣꯏꯅꯤ ꯂꯩꯃꯤꯟꯅꯔꯁꯤ꯫ ꯅꯥꯈꯩ ꯑꯃ ꯁꯦꯡꯅꯔꯁꯤ, ꯀꯩꯗꯧꯒꯦ? ꯏꯃꯥꯅ ꯌꯥꯔꯛꯂꯅꯤ ꯍꯥꯏ꯫ ꯑꯦ, ꯌꯥꯕ ꯌꯥꯗꯕ ꯍꯦꯛ ꯂꯥꯛꯄꯒꯅꯦ, ꯍꯦꯛꯇ ꯃꯈꯣꯡꯁꯦ ꯑꯩꯅ ꯍꯦꯛ ꯈꯨꯔꯨꯝꯕꯒ ꯑꯩꯅ ꯍꯥꯏꯒꯅꯤ꯫ ꯀꯩ ꯍꯥꯏꯗꯣꯏꯕ? "ꯏꯃꯥ, ꯅꯪꯒꯤ ꯅꯆꯥꯅꯨꯄꯤꯁꯦ ꯑꯩꯅ ꯅꯨꯡꯁꯤꯃꯟꯗꯅ ꯂꯧꯔꯕꯅꯦ" ꯍꯥꯏꯗꯅꯅꯦ, ꯑꯩꯅ ꯁꯣꯏꯗꯅ ꯍꯥꯏꯒꯗꯧꯔꯤꯕꯅꯤ꯫ ꯑꯁꯦꯡꯕꯅꯤ꯫ ꯁꯤ꯫ ꯁꯤ ꯂꯥꯛꯑꯣ꯫ ꯑꯁ, ꯂꯥꯛꯑꯣ꯫ ꯈꯠꯀꯅꯨꯕ꯫ ꯁꯤ ꯊꯥꯗꯣꯛꯑꯣꯕ꯫ ꯑꯁꯦꯡꯕꯅꯤ, ꯀꯩꯗꯧꯕ? ꯑꯩꯅ ꯊꯥꯗꯣꯛꯑꯣ ꯍꯥꯏꯕꯅꯦ꯫ ꯑꯁ, ꯀꯩꯒꯤꯅꯣ ꯁꯤ ꯈꯠꯂꯤꯁꯦ? ꯑꯦ, ꯀꯣꯔꯧꯍꯟꯕ, ꯀꯔꯤ ꯂꯩꯔꯦ? ꯁꯥꯔ, ꯑꯩ ꯌꯨꯝꯗ ꯍꯟꯈ꯭ꯔꯒꯦ, ꯁꯥꯔ꯫ ꯑꯣ, ꯑꯗꯨ ꯑꯩꯗꯤ ꯁꯨꯝ ꯂꯩꯍꯧꯔꯒꯦꯅꯦ ꯁꯤꯗ꯫ ꯑꯗꯨ ꯁꯥꯔ, ꯗꯥꯏꯔꯦꯛꯇꯣꯔꯦꯠꯇ ꯄꯨꯒꯗꯕ ꯆꯦ ꯆꯥꯡꯁꯤꯡꯗꯣ꯫ ꯆꯦ ꯆꯥꯡ ꯍꯥꯏꯗꯤ? ꯐꯥꯏꯜꯁꯤꯡꯗꯣ꯫ ꯐꯥꯏꯜ? ꯐꯥꯏꯜ ꯍꯥꯏꯗꯤ? ꯑꯗꯣ ꯁꯥꯔꯅ ꯁꯣꯏꯒ ꯑꯝꯇ ꯇꯧꯕꯤꯔꯝꯗ꯭ꯔꯕ꯭ꯔꯣ ꯍꯥꯏꯁꯦ? ꯑꯣꯐꯤꯁꯇ ꯂꯩꯍꯧꯔꯕ꯭ꯔꯣ ꯍꯥꯏꯁꯦ? ꯑꯣꯐꯤꯁꯇ ꯂꯩꯍꯧꯔꯤ, ꯁꯥꯔ꯫ ꯑꯣ, ꯁꯣꯏ꯫ ꯑꯣ, ꯑꯩ ꯇꯧꯔꯒꯦ ꯂꯥꯛꯑꯣ, ꯑꯩ ꯇꯧꯔꯒꯦ ꯂꯥꯛꯑꯣ꯫ ꯆꯠꯂꯨꯈꯤꯒꯦ꯫ ꯌꯥꯝ ꯊꯨꯅ ꯂꯥꯛꯀꯦ꯫ ꯑꯁ! ꯇꯕꯥꯕꯤ, ꯅꯪꯁꯨ ꯑꯉꯛꯄꯅꯤꯍꯦ꯫ ꯑꯣꯐꯤꯁꯥꯔꯅꯕꯨ ꯍꯥꯏꯔꯕꯗꯤ ꯍꯥꯏꯗꯅ, ꯑꯩꯈꯣꯏ ꯁꯥꯔ ꯆꯤꯡꯂꯦꯟꯅꯕꯨ ꯍꯥꯏꯔꯗꯤ ꯅꯪꯁꯨ ꯍꯔꯥꯎ ꯍꯔꯥꯎ ꯊꯣꯏꯗ ꯌꯥꯊꯣꯛꯏꯅꯦ꯫ ꯍꯦ, ꯑꯩꯈꯣꯏ ꯁꯥꯔ ꯆꯤꯡꯂꯦꯟꯒꯤ ꯅꯨꯄꯤ ꯑꯩꯈꯣꯏ ꯃꯦꯗꯥꯝ ꯀꯨꯁꯨꯝꯗꯣ ꯑꯔꯥꯏꯕ ꯅꯨꯄꯤ ꯅꯠꯇꯦꯍꯦ꯫ ꯍꯥꯏꯕꯤꯗꯦ ꯍꯥꯏꯖꯅꯤ ꯑꯩ ꯅꯪꯉꯣꯟꯗꯀꯣ, ꯍꯥꯏꯕꯤꯗꯦ ꯍꯥꯏꯖꯔꯅꯤ꯫ ꯑꯩ ꯐꯥꯟꯒꯤ ꯏꯅꯥꯛ ꯀꯩꯔꯥꯛ ꯈꯨꯟꯕ, ꯁꯥꯒꯩ ꯌꯥꯝꯅ ꯆꯥꯎꯕ, ꯁꯪꯒ ꯄꯪꯒ ꯌꯥꯝꯅ ꯂꯩꯕ ꯏꯃꯨꯡ ꯑꯃꯒꯤ ꯅꯨꯄꯤꯅꯦ꯫ ꯌꯦꯡꯉꯣ, ꯅꯪꯒꯨꯝꯕꯤ ꯆꯔꯨꯒꯤ ꯏꯒꯤ ꯌꯨꯝꯗ ꯂꯩꯕꯤ ꯀꯛꯏ ꯆꯨꯕꯤ ꯅꯨꯄꯤꯗꯤ ꯅꯠꯇꯦ ꯍꯥꯏꯔꯤꯕ꯫ ꯑꯩ ꯃꯤꯅꯤ, ꯃꯤꯑꯣꯏꯕꯅꯤ꯫ ꯊꯤꯕ ꯅꯠꯇ꯭ꯔꯒ ꯐꯖꯕ ꯍꯥꯏꯕꯗꯨꯅ ꯑꯃꯅꯤ꯫ ꯇꯕꯥꯕꯤ꯫ ꯅꯨꯡꯉꯥꯏꯕ ꯑꯃꯁꯨꯡ ꯋꯥꯕ ꯍꯥꯏꯕꯗꯨꯁꯨ ꯑꯃꯅꯤ꯫ ꯑꯩꯁꯦ ꯃꯤꯅꯤ, ꯃꯤꯑꯣꯏꯕꯅꯤ꯫ ꯑꯩꯅ ꯂꯩꯔꯤꯕ ꯌꯨꯝ ꯑꯁꯦ ꯃꯤꯑꯣꯏꯕꯅ ꯂꯩꯅꯕꯅꯤ꯫ ꯈꯨꯡꯒꯪ ꯑꯁꯤꯁꯨ ꯃꯤꯑꯣꯏꯕꯅ ꯂꯩꯕ ꯃꯐꯝꯅꯤ꯫ ꯍꯣ, ꯍꯣ, ꯍꯣ꯫ ꯅꯨꯡꯁꯤꯗꯅ ꯁꯨꯝ ꯍꯥꯏꯕꯒꯤ ꯋꯥꯅꯤꯗ, ꯇꯕꯥꯕꯤ꯫ ꯆꯤꯡꯗ ꯁꯥꯠꯄꯤ ꯏꯪꯉꯦ ꯂꯩ, ꯆꯤꯟꯅꯗꯅ ꯀꯦꯟꯈꯤꯕ ꯀꯜꯂꯛꯏ ꯅꯨꯡꯁꯤꯗ ꯀꯥꯏꯅ ꯍꯥꯏꯅꯕ ꯂꯩꯗꯥꯏꯅꯦ? ꯍꯥ? ꯑꯗꯨꯃꯥꯏꯅꯒ ꯇꯕꯥꯕꯤ ꯅꯪ ꯑꯩꯈꯣꯏ ꯁꯥꯔ ꯆꯤꯡꯂꯦꯟꯒꯤ ꯃꯈꯨꯠꯇ ꯁꯣꯏꯅ ꯀꯦꯜꯂꯅꯤꯍꯦ ꯅꯪ꯫ ꯑꯗꯨꯕꯨ ꯇꯥ ꯄꯥꯕꯤ, ꯀꯩꯝꯇ ꯋꯥꯔꯨꯅꯨ꯫ ꯅꯪꯅ ꯂꯩꯃꯥꯏꯗ ꯀꯦꯟꯗꯨꯅ ꯂꯩꯔꯕ ꯃꯇꯝꯗ ꯑꯩꯅ ꯈꯣꯡꯒꯠꯀꯅꯤ꯫ ꯃꯇꯝꯗꯨꯗ ꯑꯆꯨꯝꯕꯅ ꯀꯅꯥꯅꯣ, ꯑꯔꯥꯟꯕꯅ ꯀꯅꯥꯅꯣ ꯍꯥꯏꯕꯗꯣ ꯈꯪꯒꯅꯤ ꯅꯪ꯫ ꯅꯠꯇ꯭ꯔꯣ? ꯑꯗꯨꯕꯨ ꯇꯥ ꯄꯥꯕꯤ, ꯅꯨꯡꯁꯤꯔꯨꯔꯕꯅꯤꯅ ꯑꯩ ꯅꯪꯉꯣꯟꯗꯗꯤ ꯌꯦꯠꯅꯤꯡꯗꯦ꯫ ꯌꯦꯠꯂꯨꯔꯒꯅ ꯂꯤꯂꯥ, ꯗ꯭ꯔꯃꯥ, ꯁꯤꯅꯦꯃꯥꯗ ꯕꯦꯗ ꯑꯣꯏꯅ ꯎꯈꯤꯅꯦꯕ꯫ ꯍꯌꯦꯡ ꯀꯦꯟꯗꯨꯅ ꯂꯩꯔꯕ ꯃꯇꯝꯗ ꯑꯩꯅ ꯈꯨꯟꯒꯠꯄ ꯂꯥꯛꯄ ꯃꯇꯝꯗꯨꯗ ꯀꯣꯔꯧꯍꯟꯕꯒꯤ ꯄꯨꯛꯆꯦꯜ ꯈꯪꯉꯣ꯫ ꯈꯪꯉꯦꯗꯅ? ꯀꯩꯅꯣ ꯁꯤꯅꯨ ꯄꯕ ꯂꯥꯛꯑꯒ ꯀꯥꯏꯅ ꯀꯥꯔꯜ ꯑꯃꯨꯛ ꯇꯥꯁꯜꯂꯝꯃꯤꯁꯤꯅ? ꯑꯩꯁꯦ ꯊꯤꯗꯤ ꯊꯤꯗꯕ ꯖꯥꯠꯅꯤ꯫ ꯑꯩꯒꯤꯗꯃꯛꯇ ꯅꯨꯄꯥꯁꯤꯡꯁꯤꯅ ꯑꯁꯨꯛ ꯌꯥꯝ ꯄꯥꯝꯕꯣꯝ ꯇꯤꯡꯕꯤꯔꯤꯁꯤꯅꯗꯤ, ꯑꯩꯅ ꯁꯛꯁꯦ ꯈꯖꯤꯛꯇꯪ ꯊꯤꯔꯝꯂꯗꯤ ꯑꯩꯒꯤꯗꯃꯛꯇ ꯃꯈꯣꯏꯅ ꯆꯣꯡꯊꯣꯔꯛꯈꯤꯒꯗ꯭ꯔꯥꯕ? ꯑꯗꯨꯕꯨ ꯄꯥꯈꯪ ꯑꯃꯠꯇꯅ ꯑꯩꯕꯨ ꯀꯣꯏꯒꯦ, ꯑꯩꯕꯨ ꯅꯨꯡꯁꯤ ꯍꯥꯏꯕꯗꯅ ꯑꯩꯅ ꯌꯥꯅꯤꯡꯕ ꯄꯣꯛꯇ꯭ꯔꯒ ꯀꯔꯤꯒꯤꯅꯣ ꯅꯨꯄꯤ ꯑꯉꯥꯡ ꯂꯩꯔꯕ ꯅꯨꯄꯥꯁꯤꯡ ꯑꯁꯤꯅ ꯍꯥꯏꯕꯗ ꯑꯩꯅ ꯑꯁꯨꯛ ꯌꯥꯝ ꯅꯨꯡꯁꯤꯔꯤꯁꯤꯅ? ꯑꯁ, ꯑꯩꯁꯤꯕꯣ ꯃꯥꯏꯕꯤ ꯁꯦꯜ ꯑꯃꯨꯛꯇꯪ ꯍꯨꯜꯂꯨꯁꯤꯔꯅꯦ? ꯑꯁꯨꯛ ꯀꯨꯏꯅ ꯈꯨꯜ ꯑꯁꯤ ꯂꯩꯁꯥꯗꯣ ꯂꯩꯔꯛꯂꯒ ꯇꯨꯡꯗ ꯋꯥꯕꯗꯤ ꯀꯤꯖꯩꯗꯅ꯫ ꯑꯗꯣ ꯑꯇꯣꯝꯕꯤ ꯑꯣꯏꯔꯕꯁꯨ ꯑꯣꯐꯤꯁꯥꯔꯒꯤ ꯅꯨꯄꯤ ꯑꯇꯣꯝꯕꯤ ꯑꯣꯏꯕꯗꯤ ꯑꯩꯁꯦ ꯋꯥꯗꯤ ꯋꯥꯔꯣꯏꯁꯦ꯫ ꯌꯨꯝꯁꯤꯕꯨ ꯀꯅꯥ ꯂꯩꯒꯦ? ꯃꯤ ꯂꯥꯛꯑꯦ, ꯌꯨꯝꯁꯤꯕꯨ ꯀꯅꯥ ꯂꯩꯒꯦ? ꯌꯨꯝꯅ ꯆꯥꯎꯔꯤꯕ ꯃꯤ꯫ ꯌꯨꯝꯁꯤꯕꯨ ꯀꯅꯥ ꯂꯩꯒꯦ? ꯃꯤ ꯑꯃ꯫ ꯀꯅꯥ ꯎꯅꯕꯤꯗꯕ? ꯑꯩ ꯆꯤꯡꯂꯦꯟ ꯁꯥꯍꯦꯕꯀꯤ ꯑꯍꯜ ꯂꯃꯟꯁꯤꯡ ꯎꯅꯒꯦꯅ ꯆꯪꯉꯛꯄꯅꯤ꯫ ꯑꯣ, ꯏꯃꯥꯒ ꯄꯥꯕꯨꯡꯒꯗꯤ ꯕ꯭ꯔꯤꯟꯗꯥꯕꯣꯟꯗ ꯑꯇꯩ ꯂꯥꯏꯐꯝ ꯀꯌꯥꯗ ꯂꯥꯏ ꯈꯨꯔꯨꯝꯕ ꯆꯠꯈꯤꯌꯦ꯫ ꯑꯩ ꯃꯍꯥꯛꯀꯤ ꯂꯣꯏꯅꯕꯤꯅꯦ꯫ ꯑꯩꯉꯣꯟꯗ ꯍꯥꯏꯕ ꯌꯥꯕ ꯑꯣꯏꯔꯗꯤ ꯍꯥꯏꯕꯤꯔꯝꯃꯣ꯫ ꯄꯥꯕꯨꯡ ꯏꯃꯥꯒ ꯂꯥꯛ ꯇꯝꯖꯒꯦ꯫ ꯕꯦꯝꯃ, ꯑꯩ ꯆꯤꯡꯂꯦꯟ ꯁꯥꯍꯦꯕꯅ ꯄꯣꯁꯇꯤꯡ ꯇꯥꯔꯤꯕ ꯈꯨꯜ ꯑꯗꯨꯗꯒꯤꯅꯤ꯫ ꯏꯃꯤꯡꯅ ꯂꯩꯔꯦꯜ ꯀꯧꯏ꯫ ꯑꯩ ꯈꯨꯜ ꯑꯗꯨꯒꯤ ꯄ꯭ꯔꯙꯥꯟꯅꯤ꯫ ꯋꯥꯐꯝ ꯑꯁꯤ ꯑꯩ ꯏꯕꯦꯝꯃꯗꯗꯤ ꯇꯝꯖꯅꯤꯡꯗꯦ꯫ ꯏꯕꯦꯝꯃꯁꯨ ꯈꯪꯍꯟꯖꯅꯤꯡꯗꯕꯅꯤ꯫ ꯑꯗꯨꯕꯨ ꯏꯕꯦꯝꯃ ꯈꯪꯕꯤꯔꯁꯨ ꯀꯥꯏꯗꯦ ꯍꯥꯏꯅ ꯈꯜꯂꯤꯗ꯫ ꯗꯥꯗꯥ, ꯃꯥꯗꯤ ꯑꯣꯐꯤꯁ ꯆꯠꯈꯤꯌꯦ꯫ ꯀꯩꯗꯧꯅꯕ ꯌꯥꯎꯔꯒꯦ? ꯋꯥꯐꯝ ꯑꯁꯤ ꯏꯕꯦꯝꯃ ꯇꯁꯦꯡꯅ ꯈꯪꯕꯤꯗꯕ꯭ꯔꯥ? ꯅꯠꯇ꯭ꯔꯒ ꯈꯪꯅ ꯈꯪꯅ ꯇꯧꯔꯤꯕ꯭ꯔꯥ? ꯌꯨꯝꯒꯤ ꯑꯍꯜ ꯂꯃꯟꯁꯨ ꯈꯪꯗꯕ ꯑꯁꯦꯡꯕꯔꯥ? ꯅꯠꯇ꯭ꯔꯒ ꯈꯪꯅ ꯈꯪꯅ ꯇꯧꯔꯤꯕ꯭ꯔꯥ? ꯂꯩꯔꯦꯜ ꯑꯩꯅ ꯄ꯭ꯔꯙꯥꯟ ꯑꯣꯏꯔꯤꯕ ꯑꯩ ꯈꯨꯜ ꯑꯗꯨꯗ ꯑꯩꯒꯤ ꯏꯆꯥ ꯏꯆꯟ ꯅꯠꯇꯦ ꯍꯥꯏꯗꯨꯅꯁꯨ ꯑꯁꯨꯝꯅ ꯆꯠꯄ ꯁꯥꯖꯠꯇꯤ ꯑꯩ ꯄꯥꯝꯗꯦ꯫ ꯗꯥꯗꯥ, ꯍꯥꯏꯕꯤꯌꯨ ꯋꯥꯐꯝꯁꯤ꯫ ꯑꯩꯗꯤ ꯀꯔꯤꯁꯨ ꯈꯪꯕ ꯉꯝꯖꯗ꯭ꯔꯦ꯫ ꯃꯌꯦꯛ ꯁꯦꯡꯅ ꯍꯥꯏꯕꯤꯌꯨ, ꯗꯥꯗꯥ꯫ ꯏꯕꯦꯝꯃꯒꯤ ꯅꯤꯄꯥ ꯏꯕꯨꯡꯉꯣ ꯆꯤꯡꯂꯦꯟꯅ ꯃꯥꯒꯤ ꯑꯣꯐꯤꯁꯀꯤ ꯀ꯭ꯋꯥꯔꯇꯔꯗ ꯑꯩ ꯈꯨꯟꯒꯤ ꯂꯩꯁꯥꯕꯤ ꯃꯆꯥ ꯑꯃ ꯏꯐꯣꯡ ꯍꯦꯛ ꯐꯣꯡꯅ ꯂꯧꯏꯁꯨ ꯈꯪꯗꯦ, ꯂꯧꯗꯦꯁꯨ ꯈꯪꯗꯦ, ꯀꯔꯤꯅ ꯀꯔꯤꯅꯣ ꯆꯠꯅꯕꯤ ꯑꯃꯠꯇ ꯌꯥꯎꯗꯅ ꯂꯩꯔꯤꯕꯁꯤ ꯏꯕꯦꯝꯃ ꯇꯁꯦꯡꯅ ꯈꯪꯕꯤꯗꯕ꯭ꯔꯥ? ꯗꯥꯗꯥ, ꯃꯈꯣꯏ ꯅꯨꯄꯥ ꯉꯥꯛꯇ ꯂꯩꯕ ꯀ꯭ꯋꯥꯔꯇꯔ ꯑꯣꯏꯕꯅ ꯆꯥꯛ ꯏꯟꯖꯥꯡ ꯊꯣꯡꯅꯅꯕ, ꯐꯤꯁꯨ ꯐꯤꯖꯥꯝꯅꯕ ꯏꯆꯝ ꯆꯝꯅ ꯃꯇꯦꯡ ꯄꯥꯡꯂꯝꯕ ꯌꯥꯏꯗ, ꯗꯥꯗꯥ꯫ ꯌꯨꯝꯒꯤ ꯅꯨꯄꯤ ꯑꯃ ꯑꯣꯏꯔꯒ ꯄꯨꯝꯅꯃꯛ ꯈꯪꯖꯤꯟ ꯎꯁꯤꯟꯅꯔ ꯂꯩꯊꯣꯛꯄ ꯍꯥꯏꯕꯁꯦ ꯆꯨꯝꯗꯕꯅꯤ꯫ ꯑꯩ ꯄꯨꯝꯅꯃꯛ ꯋꯥꯍꯪ ꯄꯥꯎꯍꯪꯂꯒ ꯂꯥꯛꯂꯕꯅꯤ꯫ ꯏꯕꯨꯡꯉꯣ ꯆꯤꯡꯂꯦꯟꯅ ꯇꯕꯥꯕꯤꯒꯤ ꯃꯃꯥ ꯑꯁꯣꯟꯕꯤ ꯂꯨꯈ꯭ꯔꯥꯕꯤꯗꯨꯒ ꯂꯩꯀꯥꯏ ꯑꯗꯨꯒꯤ ꯑꯍꯜ ꯈꯨꯟꯗꯒꯤ ꯃꯄꯥꯟ ꯊꯣꯛꯄ ꯉꯝꯗ꯭ꯔꯕ ꯑꯍꯨꯝ ꯃꯔꯤ ꯐꯝꯍꯜꯂꯒ ꯃꯥꯅ ꯈꯨꯔꯨꯝꯃꯤ, ꯈꯨꯗꯣꯟꯄꯣꯠ ꯄꯤ꯫ ꯑꯗꯨꯒ ꯇꯕꯥꯕꯤꯒ ꯃꯥꯒ ꯅꯨꯡꯁꯤꯅꯖꯕꯗꯒꯤ ꯅꯤꯄꯤ ꯅꯤꯄꯥ ꯑꯣꯏꯅ ꯂꯧꯅ ꯂꯩꯅꯖꯔꯦ ꯍꯥꯏꯅ ꯃꯤꯌꯥꯝꯅ ꯚꯛꯇꯤ ꯇꯧꯏ꯫ ꯑꯗꯤ ꯃꯁꯤꯕꯨ ꯀꯔꯝꯕ ꯆꯠꯅꯕꯤꯅꯣ? ꯃꯤꯌꯥꯝ ꯈꯪꯍꯟꯗꯅ ꯍꯦꯛꯇ ꯆꯨꯞꯁꯤꯜꯂꯤ꯫ ꯁꯦꯟ ꯄꯥꯏꯔꯦ, ꯏꯅꯥꯛ ꯀꯩꯔꯥꯛ ꯈꯨꯜꯂꯦ, ꯑꯣꯐꯤꯁꯥꯔꯅꯦꯅ ꯑꯁꯨꯝꯅ ꯂꯣꯟꯅ ꯊꯨꯞꯅ ꯆꯠꯄ ꯁꯥꯖꯠꯁꯦ ꯃꯇꯨꯡꯗ ꯑꯩ ꯈꯨꯟꯒꯤ ꯏꯆꯥ ꯏꯆꯟ ꯂꯝꯗꯝꯅꯔꯛꯀꯅꯤ꯫ ꯑꯩ ꯂꯦꯝꯅ ꯈꯪꯗꯣꯛꯑꯣꯏ꯫ ꯋꯥꯐꯝ ꯑꯁꯤ ꯍꯥꯏꯔꯝꯒꯦꯅ ꯑꯩ ꯆꯪꯉꯛꯄꯅꯦ꯫ ꯗꯥꯗꯥ, ꯑꯩ ꯈꯪꯖꯔꯦ, ꯗꯥꯗꯥ꯫ ꯈꯪꯂꯕꯗꯤ ꯂꯩꯕꯥꯛ ꯃꯤꯌꯥꯝ ꯈꯪꯅ ꯆꯠꯅꯕꯤ ꯊꯧꯔꯝ ꯄꯥꯡꯊꯣꯛꯑꯣ꯫ ꯑꯩ ꯂꯩꯔꯦꯟ ꯄ꯭ꯔꯙꯥꯟꯅꯤ꯫ ꯑꯩ ꯈꯨꯜ ꯑꯗꯨꯒꯤ ꯅꯍꯥ ꯈꯔꯅ ꯃꯤ ꯎꯁꯤꯠꯃꯟꯗꯦ, ꯃꯈꯣꯡ ꯑꯃ ꯈꯨꯠ ꯑꯃ ꯊꯨꯗꯦꯛꯀꯦ ꯍꯥꯏꯕꯅꯤ꯫ ꯑꯩꯅ ꯈꯥꯝꯖꯔꯤ꯫ ꯑꯩꯅ ꯈꯥꯝꯕꯁꯤ ꯍꯦꯛ ꯇꯣꯛꯄ ꯃꯇꯝꯗ ꯅꯣꯏ ꯗꯁꯥ ꯇꯥꯅꯤ꯫ ꯑꯩ ꯌꯧꯔꯦ꯫ ꯀꯔꯤ? ꯂꯥꯛꯂꯤꯕ ꯃꯍꯥꯛꯁꯦ ꯈꯨꯟꯒꯤ ꯄ꯭ꯔꯙꯥꯟ, ꯃꯐꯝ ꯑꯗꯨꯒꯤ ꯄ꯭ꯔꯙꯥꯟ꯫ ꯕꯦꯝꯃ, ꯏꯕꯦꯝꯃꯒꯤ ꯅꯤꯄꯥ ꯆꯤꯡꯂꯦꯟꯅ ꯃꯥꯒꯤ ꯑꯣꯐꯤꯁꯀꯤ ꯀ꯭ꯋꯥꯇꯔꯗ ꯑꯩ ꯈꯨꯜꯒꯤ ꯂꯩꯁꯥꯕꯤ ꯑꯃ ꯂꯧꯏ ꯈꯪꯗꯦ, ꯂꯧꯗꯦ ꯈꯪꯗꯦ, ꯏꯐꯣꯡ ꯍꯦꯛ ꯐꯣꯡꯅ ꯂꯩꯃꯤꯟꯅꯔꯤꯕꯁꯤ ꯇꯁꯦꯡꯅ ꯏꯕꯦꯝꯃ ꯈꯪꯗ ꯇꯥꯗꯕꯅꯤꯀꯣ ꯏꯕꯦꯝꯃ꯫ ꯍꯜꯂꯣ, ꯄꯥꯕꯨꯡ꯫ ꯄꯥꯕꯨꯡꯒꯤ ꯃꯔꯨꯞ ꯃꯤꯅꯤꯁꯇꯔ ꯈꯝꯕꯗꯣ ꯄꯥꯕꯨꯡꯅ ꯋꯥ ꯑꯝꯇ ꯍꯥꯏꯕꯤꯗꯕ ꯌꯥꯗ꯭ꯔꯦ꯫ ꯑꯇꯩ ꯅꯠꯇꯦ ꯄꯥꯕꯨꯡ, ꯅꯌꯥ ꯅꯨꯄꯥ ꯆꯤꯡꯂꯦꯟꯗꯣ ꯌꯨꯝ ꯅꯛꯄ ꯃꯐꯝ ꯑꯃꯗ ꯇ꯭ꯔꯥꯟꯁꯐꯔ ꯇꯧꯍꯟꯕꯤꯌꯣ꯫ ꯈꯨꯗꯛꯇ ꯑꯣꯔꯗꯔ ꯊꯣꯛꯍꯟꯕꯤꯌꯨ ꯄꯥꯕꯨꯡ꯫ ꯄꯩꯁꯥ ꯀꯌꯥ ꯆꯪꯉꯤ? ꯑꯩ ꯂꯣꯏ ꯄꯤꯅꯤ꯫ ꯁꯣꯏꯕ ꯌꯥꯔꯣꯏꯀꯣ ꯄꯥꯕꯨꯡ꯫ ꯀꯔꯤ ꯃꯪꯒꯨꯝꯕ ꯊꯧꯗꯣꯛꯁꯤꯕꯣ? ꯃꯍꯥꯛ ꯃꯁꯥꯅ ꯄꯥꯝꯅ ꯆꯠꯂꯤꯕ꯭ꯔꯥ? ꯅꯠꯇ꯭ꯔꯒ ꯅꯨꯄꯤꯗꯨꯅ ꯃꯍꯥꯛꯄꯨ ꯐꯥꯔꯤꯕ꯭ꯔꯥ? ꯉꯁꯤꯗꯤ ꯑꯣꯐꯤꯁꯇ ꯉꯟꯅ ꯍꯟꯕꯤꯔꯦꯅ꯫ ꯗꯥꯏꯔꯦꯛꯇꯣꯔꯦꯠꯇ ꯃꯤꯇꯤꯡ ꯑꯃ ꯂꯩ ꯍꯥꯏꯗꯅ ꯉꯔꯥꯡꯇ ꯑꯣꯐꯤꯁꯇ ꯆꯦ ꯌꯧꯔꯛꯏ꯫ ꯉꯔꯥꯡ ꯍꯜꯂꯛꯀꯗꯧꯗꯨꯁꯨ ꯊꯕꯛ ꯆꯤꯟꯃꯟꯈꯤꯗꯅ ꯍꯜꯂꯛꯄ ꯅꯪꯗ꯭ꯔꯕ ꯑꯩꯁꯦ꯫ ꯆꯤꯟꯕꯤꯔꯤꯕ ꯊꯕꯛꯁꯤꯕꯨ ꯑꯣꯐꯤꯁꯀꯤ ꯊꯕꯛꯂꯣ? ꯅꯠꯇ꯭ꯔꯒ ꯇꯕꯥꯕꯤ ꯁꯦꯟꯅꯕꯒꯤ ꯊꯕꯛꯂꯣ? ꯀꯩꯅꯣ ꯅꯪ ꯍꯥꯏꯔꯤꯗꯣ? ꯍꯥ? ꯅꯪ ꯍꯥꯏꯔꯤꯗꯣ ꯀꯩꯅꯣ? ꯑꯩ ꯌꯨꯝꯁꯦ ꯌꯥꯝ ꯋꯥꯅ ꯌꯧꯔꯛꯏꯕꯅꯤ꯫ ꯑꯗꯨꯒꯨꯝꯕ ꯐꯔꯛ ꯇꯨꯔꯛꯇꯣ ꯑꯩꯉꯣꯟꯗ ꯉꯥꯡꯉꯛꯀꯅꯨꯀꯣ꯫ ꯋꯥꯐꯝ ꯑꯁꯦ ꯅꯥꯈꯩ ꯁꯦꯡꯅꯗꯅ ꯊꯕꯛ ꯑꯃ ꯆꯠꯄꯤꯈꯤꯕ ꯌꯥꯔꯣꯏ꯫ ꯇꯕꯥꯕꯤ ꯍꯥꯏꯁꯤ ꯀꯅꯥꯅꯣ? ꯃꯥꯕꯨ ꯀ꯭ꯋꯥꯇꯔꯗ ꯂꯧꯗꯨꯅ ꯂꯩꯃꯤꯟꯅꯩ ꯍꯥꯏꯁꯦ ꯑꯆꯨꯝꯕꯔꯣ? ꯈꯨꯝꯕꯤꯌꯣ꯫ ꯃꯍꯥꯛꯄꯨ ꯈꯨꯜ ꯑꯗꯨꯗ ꯃꯍꯥꯛꯁꯤ ꯂꯧꯗꯨꯅ ꯂꯩꯃꯤꯟꯅꯔꯦ, ꯃꯌꯥꯝ ꯄꯨꯝꯅꯃꯛ ꯈꯪꯅꯔꯦ ꯍꯥꯏꯁꯦ ꯑꯆꯨꯝꯕꯔꯣ? ꯀꯔꯤ ꯈꯨꯝꯕꯤꯔꯤꯕꯅꯣ? ꯑꯩ ꯐꯝ ꯂꯣꯠꯄꯤꯒꯅꯣ꯫ ꯑꯩꯅ ꯅꯪꯒꯤꯗꯃꯛ ꯀꯔꯤ ꯄꯦꯟꯗꯕ ꯇꯧꯈ꯭ꯔꯦ? ꯍꯥꯏꯕꯤꯌꯨ꯫ ꯑꯁꯨꯛ ꯆꯥꯎꯕ ꯅꯝꯊꯥꯛꯁꯤꯕꯨ ꯑꯩꯉꯣꯟꯗ ꯆꯠꯄꯤꯔꯤꯕ ꯀꯩꯒꯤꯅꯣ? ꯑꯩꯉꯣꯟꯗ ꯄꯦꯟꯕꯤꯗ꯭ꯔꯤꯕꯁꯤ ꯀꯔꯤꯅꯣ? ꯀꯨꯁꯨꯝ, ꯃꯪꯒꯨꯝꯕ ꯊꯧꯗꯣꯛ ꯍꯥꯏꯕꯗꯨꯅꯤ꯫ ꯅꯨꯄꯤ ꯃꯆꯥ ꯑꯗꯨꯅ ꯑꯩꯈꯣꯏꯒꯤ ꯀ꯭ꯋꯥꯇꯔꯗ ꯆꯠꯊꯣꯛ ꯆꯠꯁꯤꯟ ꯇꯧꯕꯗꯨꯗ ꯂꯩꯀꯥꯏꯅ ꯃꯥꯕꯨ ꯂꯥꯟꯅ ꯈꯟꯅꯔꯛꯄꯗꯒꯤ ꯑꯩꯅ ꯃꯥꯒꯤ ꯏꯖꯠ ꯀꯜꯂꯨꯔꯦ꯫ ꯑꯣ, ꯑꯗꯨꯗꯤ ꯅꯪꯒꯤ ꯆꯝꯖꯕ, ꯅꯪꯒꯤ ꯄꯪꯖꯕ ꯅꯇꯧꯗꯨꯗ ꯅꯨꯄꯤꯗꯨ ꯅꯪꯕꯨ ꯐꯥꯕꯅꯤꯗꯅ꯫ ꯑꯧ, ꯋꯥꯐꯝ ꯑꯁꯤ ꯑꯩꯅ ꯅꯪ ꯑꯃꯗꯤ ꯏꯃꯥ ꯄꯥꯕꯨꯡꯗ ꯍꯥꯏꯗꯣꯛꯄ ꯏꯀꯥꯏꯕꯗꯒꯤ ꯉꯁꯤ ꯐꯥꯎꯕ ꯂꯣꯠꯁꯤꯟꯗꯨꯅ ꯂꯥꯛꯄꯅꯤ꯫ ꯐꯔꯦ, ꯊꯕꯛ ꯆꯠꯀꯅꯤ ꯍꯥꯏꯕꯗꯥꯏꯅꯦ? ꯆꯠꯄꯤꯔꯨꯔꯣ꯫ ꯍꯜꯂꯒ ꯀꯩꯗꯧꯁꯤꯒꯦ ꯍꯥꯏꯕꯗꯣ ꯏꯪꯅ ꯈꯟꯅꯔꯁꯤ꯫ ꯑꯩ ꯃꯤꯇꯤꯡ ꯍꯜꯂꯛꯑꯒ ꯑꯣꯐꯤꯁꯇ ꯗꯥꯏꯔꯦꯛ ꯆꯠꯀꯅꯤ꯫ ꯌꯨꯝꯗ ꯆꯪꯉꯣꯏ꯫ ꯋꯥꯐꯝ ꯑꯁꯦ ꯏꯪꯅ ꯆꯤꯛꯅ ꯀꯣꯟꯅ ꯈꯟꯅꯔꯁꯤꯀꯣ꯫ ꯑꯃꯨꯛꯇ ꯍꯥꯏꯕꯤꯀꯣ꯫ ꯑꯣꯐꯤꯁ ꯆꯠꯄꯗ ꯑꯩ ꯌꯥꯎꯒꯅꯤ꯫ ꯑꯣꯐꯤꯁ ꯀ꯭ꯋꯥꯇꯔꯗ ꯑꯩ ꯂꯩꯒꯅꯤ꯫ ꯍꯧꯖꯤꯛ ꯑꯩ ꯂꯦꯝꯅ ꯇꯣꯛꯂꯔꯣꯏ꯫ ꯀꯨꯁꯨꯝ, ꯑꯃꯨꯛꯇ ꯉꯥꯏꯈꯣ꯫ ꯋꯥꯐꯝ ꯑꯁꯦ ꯏꯔꯥꯡ ꯂꯥꯡꯕ ꯌꯥꯕ ꯋꯥ ꯅꯠꯇꯦꯅꯦ, ꯀꯨꯁꯨꯝ꯫ ꯑꯩ ꯏꯔꯥꯡ ꯂꯥꯡꯉꯣꯏ꯫ ꯑꯗꯨꯒ ꯑꯩꯒꯤ ꯅꯨꯄꯥꯕꯨ ꯃꯤꯅ ꯎꯁꯤꯠꯇꯕ ꯌꯥꯔꯣꯏ꯫ ꯑꯩꯕꯨꯁꯨ ꯎꯁꯤꯠꯇꯕ ꯌꯥꯔꯣꯏ꯫ ꯀꯅꯥꯅꯁꯨ ꯑꯩꯕꯨ ꯃꯤꯅꯝꯕꯁꯨ ꯌꯥꯔꯣꯏ꯫ ꯑꯩ ꯑꯁꯦ ꯅꯪꯒꯤ ꯅꯆꯥ ꯂꯩꯔꯕ ꯅꯨꯄꯤꯅꯤ꯫ ꯑꯗꯨꯁꯨ ꯏꯆꯝ ꯆꯝꯅ ꯑꯣꯏꯈꯤꯕ ꯅꯠꯇꯦ꯫ ꯂꯩꯀꯥꯏ, ꯑꯍꯜ ꯂꯃꯟ, ꯁꯥꯒꯩꯒꯤ ꯑꯍꯜ ꯂꯃꯟ ꯄꯨꯝꯅꯃꯛ ꯈꯪꯅꯗꯨꯅ ꯆꯥꯎꯅ ꯂꯨꯍꯣꯡꯈꯤꯕ ꯅꯍꯥꯛꯀꯤ ꯅꯨꯄꯤꯅꯦ꯫ ꯑꯩ ꯈꯪꯉꯦ, ꯀꯩꯗꯧꯕꯒꯦ? ꯃꯗꯨ ꯄꯨꯝꯅꯃꯛ ꯅꯠꯇꯦꯅ ꯀꯅꯥꯅ ꯍꯥꯏꯔꯒꯦ? ꯅꯪ ꯑꯩꯒꯤ ꯔꯥꯏꯠꯐꯨꯜ ꯋꯥꯏꯐꯅꯤ꯫ ꯑꯩꯒꯤ ꯁꯥꯔꯚꯤꯁ ꯔꯦꯀꯣꯔꯗꯇꯁꯨ ꯅꯪꯕꯨ ꯑꯩꯒꯤ ꯅꯨꯄꯤꯅꯦ ꯍꯥꯏꯗꯨꯅ ꯑꯩꯅ ꯏꯔꯤꯕꯅꯤ꯫ ꯂꯩꯕꯥꯛ ꯄꯨꯝꯅꯃꯛꯅ ꯈꯪꯅꯔꯤꯕꯅꯤ꯫ ꯑꯗꯨꯕꯨ ꯀꯨꯁꯨꯝ, ꯂꯥꯛꯂꯤꯕ ꯋꯥꯐꯝ ꯑꯁꯦ, ꯃꯁꯤꯃꯗꯤ ꯑꯩꯒꯤ ꯏꯃꯨꯡ ꯃꯅꯨꯡ, ꯁꯥꯒꯩ ꯅꯥꯇꯩ, ꯀꯩꯔꯣꯏ ꯂꯩꯀꯥꯏ, ꯃꯔꯨꯞ ꯃꯄꯥꯡꯒꯤ ꯃꯃꯥꯡꯗ ꯃꯅꯥ ꯃꯦꯟ ꯅꯥꯏꯕꯗꯤ ꯑꯩ ꯄꯥꯝꯗꯦ꯫ ꯑꯩꯒꯤ ꯏꯖꯠ ꯅꯠꯇ꯭ꯔꯒꯅ ꯑꯩꯒꯤ ꯄ꯭ꯔꯦꯁꯇꯤꯖ ꯄꯨꯟꯁꯤꯒꯤ ꯇꯥꯡꯀꯛ ꯑꯃꯗ ꯁꯣꯛꯈꯤꯕ ꯍꯥꯏꯕꯁꯦ ꯌꯥꯝ ꯏꯀꯥꯏꯅꯤꯡꯉꯥꯏꯅꯤ꯫ ꯏꯀꯥꯏꯕ ꯑꯁꯦ ꯄꯨꯟꯁꯤꯁꯤꯃꯒꯤ ꯑꯣꯏꯒꯗꯧꯔꯤꯕꯅꯤ꯫ ꯑꯗꯨꯅ ꯋꯥꯐꯝ ꯑꯁꯦ ꯑꯩ ꯃꯅꯥ ꯃꯅꯤꯜ ꯅꯥꯏꯕ ꯄꯥꯝꯗꯦ, ꯀꯨꯁꯨꯝ꯫ ꯅꯨꯄꯤ ꯃꯆꯥ ꯂꯩꯁꯥꯕꯤ ꯑꯃꯕꯨ ꯅꯪꯅ ꯂꯩꯕ ꯑꯣꯐꯤꯁ ꯀ꯭ꯋꯥꯇꯔꯗꯨ ꯂꯧꯔ ꯂꯩꯃꯤꯟꯅꯔꯦ꯫ ꯃꯐꯝ ꯑꯗꯨꯒꯤ ꯈꯨꯡꯒꯪꯗꯨꯒꯤ ꯃꯤꯌꯥꯝ ꯄꯨꯝꯅꯃꯛꯅ ꯌꯥ ꯌꯥ ꯂꯥꯎꯅ ꯈꯪꯅꯔꯕ ꯃꯇꯝꯁꯤꯗ ꯃꯅꯥ ꯃꯅꯤꯜ ꯅꯥꯏꯕ ꯌꯥꯗꯦ꯫ ꯁꯤ ꯀꯔꯝꯕ ꯋꯥꯍꯩꯅꯣ? ꯀꯨꯁꯨꯝ! ꯑꯩ ꯂꯩꯃ ꯇꯣꯛꯑꯦ꯫ ꯑꯩꯅ ꯂꯩꯔꯤꯉꯩꯗ ꯅꯍꯥꯛꯅ ꯆꯠꯅꯕꯤ ꯌꯥꯎꯗꯕ, ꯑꯥꯏꯟꯅ ꯌꯥꯗꯕ ꯊꯕꯛ ꯀꯩꯗꯧꯕꯁꯨ ꯇꯧꯕ ꯈꯛ ꯌꯥꯔꯣꯏ꯫ ꯑꯩ ꯈꯪꯉꯦ ꯀꯩꯗꯧꯕꯒꯦ? ꯑꯩ ꯈꯪꯉꯦꯕ ꯁꯤ, ꯑꯩ ꯈꯪꯉꯦꯕ, ꯑꯩ ꯈꯪꯉꯦꯕ ꯁꯤ꯫ ꯅꯪꯅ ꯀꯔꯤ ꯄꯥꯝꯃꯤ, ꯅꯪꯅ ꯀꯔꯤ ꯄꯥꯝꯗꯦ, ꯅꯪꯅ ꯀꯔꯤ ꯌꯥꯅꯤꯡꯉꯤ, ꯅꯪꯅ ꯀꯔꯤ ꯌꯥꯅꯤꯡꯗꯦ, ꯑꯩ ꯆꯞ ꯆꯥꯅ ꯈꯪꯉꯤ, ꯀꯨꯁꯨꯝ꯫ ꯀꯨꯁꯨꯝ, ꯅꯪꯗꯤ ꯑꯩꯒꯤ ꯄꯨꯛꯅꯤꯡ ꯍꯛꯆꯥꯡꯅ ꯇꯥꯖꯕꯤꯅꯤ꯫ ꯅꯍꯥꯛꯇꯤ ꯑꯩꯒꯤ ꯊꯋꯥꯏꯅ ꯇꯥꯖꯕꯤ, ꯑꯩꯒꯤ ꯅꯨꯡꯁꯤꯖꯕꯤꯅꯤ꯫ ꯃꯗꯨꯃꯛꯇꯅ ꯏꯃꯥ ꯄꯥꯕꯨꯡ ꯊꯥꯗꯅ ꯅꯪꯕꯨ ꯍꯥꯏꯅꯍꯜꯂꯤꯕꯅꯤ꯫ ꯂꯝꯗꯝ ꯑꯁꯤꯒꯤ ꯆꯠꯅꯕꯤ ꯑꯃꯠꯇ ꯀꯥꯏꯗꯅ ꯆꯥꯎꯅ ꯂꯨꯍꯣꯡꯗꯨꯅ ꯂꯩꯕꯥꯛ ꯈꯪꯅ ꯑꯩꯅ ꯅꯪꯕꯨ ꯂꯧꯗꯨꯅ ꯏꯆꯥ ꯅꯨꯄꯥ ꯄꯣꯛꯂꯤꯕꯅꯤ꯫ ꯀꯨꯁꯨꯝ, ꯅꯪꯗꯤ ꯑꯩꯒꯤ ꯅꯨꯡꯉꯥꯏꯅꯕ, ꯑꯩꯒꯤ ꯌꯥꯏꯐꯅꯕꯒꯤꯗꯃꯛ ꯈꯟꯕꯗ, ꯏꯃꯨꯡ ꯑꯁꯤꯒꯤ ꯏꯖꯠ ꯉꯥꯛꯄꯗ ꯅꯪꯒꯤ ꯑꯋꯥꯕ ꯀꯣꯡꯒꯥꯏ ꯑꯃ ꯑꯀꯤꯕ ꯐꯥꯎꯗꯕꯤꯅꯤ꯫ ꯁꯦ, ꯁꯦ, ꯋꯥꯐꯝꯁꯦ ꯑꯝꯇ ꯇꯞꯊꯧ, ꯑꯝꯇ ꯇꯞꯊꯧ꯫ ꯀꯩꯗꯧꯒꯦ ꯅꯪꯕꯣ? ꯇꯥ ꯇꯧꯅꯣ꯫ ꯑꯩꯅ ꯅꯉꯣꯟꯗ ꯀꯩ ꯂꯥꯟꯈꯤ? ꯅꯪꯒꯤ ꯑꯀꯥꯏꯕ ꯑꯩꯅ ꯀꯔꯤ ꯆꯠꯈꯤ? ꯃꯇꯝ ꯑꯁꯨꯛ ꯀꯨꯏꯕꯁꯤ ꯅꯪꯒꯤ ꯌꯥꯏꯐꯅꯕ ꯑꯩꯅ ꯍꯣꯠꯅꯔꯛꯄ ꯅꯠꯇ꯭ꯔꯥ? ꯌꯨꯝꯗꯒꯤ ꯑꯣꯟꯕꯤꯔꯛꯄ ꯁꯅꯥ ꯂꯨꯄꯥ ꯂꯟ ꯊꯨꯝ ꯄꯨꯝꯅꯃꯛ ꯀꯥꯏꯊꯣꯛꯇꯨꯅ, ꯌꯨꯝꯗꯒꯤ ꯑꯆꯧꯕ ꯁꯦꯟꯐꯝ ꯀꯌꯥ ꯂꯧꯗꯨꯅ, ꯑꯩꯅ ꯋꯥꯅ ꯍꯣꯠꯅꯖꯗꯨꯅ ꯌꯨꯝꯁꯤ ꯁꯥꯈꯤꯕ ꯅꯠꯇ꯭ꯔꯥ? ꯑꯗꯨꯒ ꯅꯪꯅ ꯀꯔꯤ ꯋꯥꯈꯜ? ꯀꯦꯕ, ꯁꯦꯕ ꯆꯥꯕ, ꯐꯤꯖꯦꯠ ꯂꯩꯇꯦꯡ ꯑꯃꯗ ꯈꯟꯗꯕ ꯃꯈꯩ ꯅꯪꯒꯤ ꯄꯨꯟꯁꯤꯒꯤꯗꯃꯛ, ꯇꯨꯡꯒꯤ ꯄꯨꯟꯁꯤꯒꯤꯗꯃꯛ, ꯅꯪꯒꯤꯗꯃꯛ ꯑꯩꯅ ꯍꯣꯠꯅꯔꯒ ꯅꯪꯅ ꯑꯩꯕꯨ ꯀꯔꯤ ꯄꯦꯟꯗꯕꯒꯤꯅꯣ? ꯑꯔꯥꯞꯄ ꯂꯝꯗꯝ ꯑꯃꯗ ꯁꯔꯀꯥꯔꯒꯤ ꯄꯣꯁꯇꯤꯡ ꯇꯥꯔꯤꯕꯅꯤ ꯍꯥꯏꯗꯨꯅ ꯅꯪꯅ ꯑꯩ ꯅꯠꯇꯕ ꯑꯇꯣꯞꯄ ꯅꯨꯄꯤ ꯀꯔꯤꯒꯤ ꯌꯦꯡꯂꯨꯔꯤꯕꯅꯣ? ꯎꯁꯣꯝ, ꯋꯥꯐꯝ ꯑꯁꯤ ꯑꯩꯅ ꯅꯉꯣꯟꯗ ꯃꯥꯡꯖꯧꯅꯅꯁꯨ ꯍꯥꯏꯈ꯭ꯔꯕꯗꯨꯅꯤ꯫ ꯅꯨꯄꯤ ꯃꯆꯥꯗꯣ ꯃꯁꯛ ꯃꯇꯧ ꯐꯖꯕ ꯃꯤꯍꯧꯐꯝ ꯑꯣꯏꯕꯁꯨ ꯅꯠꯇꯦ꯫ ꯃꯍꯥꯛ ꯂꯥꯏꯔꯤꯛ ꯂꯥꯏꯁꯨ ꯍꯩꯕꯤ, ꯏꯅꯥꯛ ꯈꯨꯟꯕꯤꯁꯨ ꯅꯠꯇꯦ꯫ ꯏꯟꯈꯠꯂꯛꯄꯤ ꯂꯩꯁꯥꯕꯤ ꯑꯃꯁꯨ ꯅꯠꯇꯦ꯫ ꯃꯄꯨꯡ ꯃꯔꯩ ꯐꯥꯔꯕꯤ ꯂꯩꯁꯥꯕꯤꯅꯤ꯫ ꯊꯧꯗꯣꯛ ꯑꯗꯨ ꯑꯩꯅ ꯋꯥꯈꯜ ꯇꯥꯗ꯭ꯔꯤꯉꯩꯗ ꯊꯣꯛꯄ ꯊꯧꯗꯣꯛ ꯑꯣꯏꯕꯅ ꯑꯩ ꯃꯐꯝ ꯃꯔꯥꯡ ꯑꯃ ꯈꯪꯍꯧꯗ꯭ꯔꯦ, ꯀꯨꯁꯨꯝ꯫ ꯅꯪ ꯑꯣꯐꯤꯁ ꯀ꯭ꯋꯥꯇꯔ ꯂꯩꯔꯒ ꯅꯪ ꯌꯨ ꯊꯛꯄ꯭ꯔꯥ? ꯆꯥꯛ ꯆꯥꯕ ꯅꯨꯡꯉꯥꯏꯅꯕꯅꯦ ꯍꯥꯏꯗꯨꯅ ꯀꯣꯔꯧꯍꯟꯕ ꯑꯣꯏꯅ, ꯌꯥꯝꯕ ꯅꯠꯇꯦ ꯀꯨꯁꯨꯝ, ꯈꯖꯤꯛ ꯈꯛꯇꯅꯤ꯫ ꯃꯤꯉꯣꯟꯗ ꯇꯥꯏꯅꯒꯅꯨ꯫ ꯀꯔꯤ ꯀꯣꯔꯧꯍꯟꯕꯗ ꯇꯥꯏꯅꯔꯤꯕꯅꯣ? ꯅꯪ ꯅꯁꯥꯅ ꯌꯥꯗꯅ ꯅꯈꯥ ꯊꯥꯕ ꯁ꯭ꯇꯥꯐꯅ ꯅꯪꯒꯤ ꯈꯌꯥꯠ ꯐꯥꯛꯇꯣꯛꯇꯨꯅ ꯌꯨ ꯏꯟꯕ ꯌꯥꯕ ꯍꯧꯅꯗꯦ꯫ ꯑꯩꯉꯣꯟꯗ ꯃꯤꯅꯝꯕꯤꯒꯅꯨ꯫ ꯃꯤ ꯑꯃꯅ ꯉꯥꯡꯂꯤꯕꯁꯦ ꯉꯥꯡꯊꯣꯔꯛꯄ ꯋꯥꯉꯥꯡꯅ ꯑꯆꯨꯝꯕ ꯀꯔꯤꯅꯣ, ꯑꯔꯥꯟꯕ ꯀꯔꯤꯅꯣ ꯈꯪꯕ ꯉꯝꯕꯅꯦ꯫ ꯑꯩꯉꯣꯟꯗ ꯃꯤꯅꯝꯕꯤꯒꯅꯨ꯫ ꯉꯁꯤꯗꯒꯤ ꯑꯩ ꯂꯦꯝ ꯇꯣꯛꯂꯔꯣꯏ꯫ ꯑꯩ ꯅꯪ ꯑꯣꯐꯤꯁ ꯆꯠꯄ ꯃꯇꯝꯗ ꯑꯩ ꯑꯗꯨꯝ ꯌꯥꯎꯔꯅꯤ꯫ ꯑꯩ, ꯀꯨꯁꯨꯝ, ꯏꯃꯨꯡꯁꯤꯗ ꯍꯧꯖꯤꯛ ꯍꯧꯖꯤꯛ ꯏꯃꯥ ꯄꯥꯕꯨꯡ ꯂꯩꯕꯁꯨ ꯅꯠꯇꯦ꯫ ꯅꯪꯅꯒ ꯌꯨꯝ ꯑꯁꯤ ꯊꯥꯗꯣꯛꯂꯕꯗꯤ ꯌꯨꯝꯁꯤ ꯀꯔꯤ ꯑꯣꯏꯍꯧꯒꯅꯤ? ꯑꯁ, ꯀꯥꯟꯅꯗꯕꯗ ꯏꯔꯥꯡ ꯁꯥꯒꯠꯀꯅꯨꯁꯦ ꯀꯨꯁꯨꯝ, ꯀꯩꯗꯧꯒꯦ ꯅꯪꯕꯣ? ꯑꯩ ꯏꯔꯥꯡ ꯁꯥꯒꯠꯂꯣꯏ꯫ ꯑꯗꯨꯕꯨ ꯑꯩ ꯑꯆꯨꯝꯕꯗꯨ ꯀꯔꯤꯅꯣ ꯃꯌꯦꯛ ꯁꯦꯡꯅ ꯈꯪꯈꯤꯒꯅꯤ꯫ ꯑꯆꯨꯝꯕ ꯈꯪꯂꯕ ꯃꯇꯨꯡꯗ ꯑꯩ ꯏꯁꯥꯅ ꯀꯩꯗꯧꯒꯗꯒꯦ ꯍꯥꯏꯕꯗꯣ ꯏꯁꯥꯅ ꯋꯥꯔꯦꯞ ꯂꯦꯞꯆꯒꯅꯤ꯫ ꯀꯨꯁꯨꯝ, ꯑꯩ ꯑꯔꯨꯕ ꯃꯤꯇꯤꯡ ꯑꯃ ꯆꯠꯀꯗꯧꯔꯤꯕꯅꯤ꯫ ꯊꯕꯛ ꯆꯠꯂꯝꯗꯥꯏꯁꯤꯗ ꯑꯩꯕꯨ ꯀꯣꯛ ꯁꯥꯍꯟꯒꯅꯨ꯫ ꯋꯥꯐꯝ ꯑꯁꯦ ꯏꯪꯅ ꯆꯤꯛꯅ ꯁꯥꯎꯒꯠꯅꯗꯨꯅ ꯈꯟꯅꯁꯤ, ꯀꯩꯗꯧꯔꯒꯦ ꯅꯪꯕꯣ? ꯑꯩꯒꯤ ꯅꯨꯄꯥꯅ ꯑꯇꯣꯞꯄ ꯅꯨꯄꯤ ꯂꯝꯂꯥꯟꯕꯤ ꯑꯃꯒ ꯂꯩꯃꯤꯟꯅꯕ ꯃꯇꯝꯗ ꯁꯥꯎꯔꯣꯏꯗꯕ ꯅꯨꯄꯤꯁꯨ ꯀꯔꯝꯕ ꯅꯨꯄꯤꯅꯣ? ꯀꯨꯁꯨꯝ꯫ ꯑꯩ ꯂꯦꯝ ꯇꯣꯛꯂꯣꯏ꯫ ꯁꯦ, ꯁꯦ, ꯑꯝꯇ, ꯀꯨꯁꯨꯝ, ꯑꯩ ꯃꯇꯝ ꯄꯨꯝꯅꯃꯛꯇ ꯅꯪꯅ ꯍꯥꯏꯕꯗ ꯌꯥꯗꯨꯅ ꯂꯥꯛꯄꯅꯤ꯫ ꯉꯁꯤꯁꯨ, ꯍꯧꯖꯤꯛꯁꯨ ꯑꯩꯒꯤ ꯄꯨꯟꯁꯤ ꯑꯃꯗꯤ ꯑꯩꯒꯤ ꯏꯖꯠꯀꯤꯗꯃꯛ ꯈꯜꯂꯒ ꯅꯪꯒꯤ ꯑꯄꯥꯝꯕ ꯄꯨꯟꯁꯤ ꯂꯝꯕꯤꯗ ꯄꯨꯕꯗ ꯑꯩ ꯁꯣꯏꯗꯅ ꯌꯥꯒꯦ, ꯀꯨꯁꯨꯝ꯫ ꯅꯪ ꯑꯩꯕꯨ ꯋꯥꯔꯧꯒꯅꯨ꯫ ꯅꯪꯅ ꯑꯩꯕꯨ ꯋꯥꯔꯧꯕꯁꯦ ꯑꯩ ꯈꯥꯡꯕ ꯉꯝꯗꯦ, ꯀꯨꯁꯨꯝ꯫ ꯀꯨꯁꯨꯝ, ꯑꯩ ꯅꯉꯣꯟꯗ ꯔꯤꯀ꯭ꯋꯦꯁ ꯇꯧꯗꯨꯅ ꯍꯥꯏꯖꯔꯤ, ꯑꯩ ꯅꯪꯒꯤ ꯅꯐꯝꯗ ꯂꯥꯟꯈ꯭ꯔꯦ꯫ ꯑꯩꯒꯤ ꯏꯔꯥꯜꯁꯤꯡ ꯑꯁꯤ ꯑꯃꯨꯛꯇꯗꯤ ꯉꯥꯛꯄꯤꯌꯨ꯫ ꯀꯩꯗꯧꯕꯒꯦ ꯀꯨꯁꯨꯝ ꯅꯪꯕꯣ? ꯑꯗꯨꯝꯅ ꯑꯩꯉꯣꯟꯗ ꯍꯥꯏꯕꯤꯒꯅꯨ, ꯑꯗꯨꯝꯅ ꯑꯩꯉꯣꯟꯗ ꯍꯥꯏꯕꯤꯒꯅꯨ꯫ ꯑꯍꯜ ꯂꯃꯟꯁꯤꯡ ꯅꯨꯄꯥ ꯑꯇꯣꯞꯄ ꯍꯥꯏꯔꯤꯕꯁꯦ ꯊꯕꯛ ꯄꯥꯡꯊꯣꯛꯇ꯭ꯔꯤꯉꯩ, ꯊꯕꯛ ꯇꯧꯗ꯭ꯔꯤꯉꯩ, ꯑꯆꯨꯝꯕ ꯀꯔꯤꯅꯣ, ꯑꯔꯥꯟꯕ ꯀꯔꯤꯅꯣ ꯈꯪꯂꯕ ꯃꯇꯨꯡꯗ ꯃꯁꯥꯒꯤ ꯐꯤꯔꯦꯞ ꯂꯦꯞꯂꯒ ꯑꯀꯤꯕ ꯌꯥꯎꯗꯅ ꯊꯕꯛ ꯇꯧꯒꯗꯧꯕꯅꯦ ꯅꯨꯄꯥ ꯑꯇꯣꯞꯄ ꯍꯥꯏꯔꯤꯕꯁꯦ꯫ ꯂꯥꯜꯂꯦ ꯍꯥꯏꯖꯕ ꯋꯥꯐꯝꯗꯨꯗꯤ ꯑꯆꯨꯝꯕ ꯑꯔꯥꯟ ꯀꯔꯤꯅꯣ ꯈꯪꯍꯧꯗꯕ ꯁꯥ ꯑꯣꯏꯔꯣꯏ ꯍꯥꯏꯕꯅꯦ꯫ ꯀꯨꯁꯨꯝ! ꯑꯩ ꯉꯁꯥꯏ ꯃꯈꯩ ꯈꯥꯡꯒꯦ ꯍꯥꯏꯗꯨꯅ ꯈꯥꯡꯕꯅꯤ꯫ ꯂꯝꯗꯝ ꯑꯁꯤꯗ ꯅꯨꯄꯤ ꯂꯣꯟꯕ ꯍꯥꯏꯕꯁꯦ ꯃꯤꯔꯣꯜ ꯀꯌꯥꯒꯤ ꯍꯥꯛꯇꯛꯇꯒꯤ ꯍꯧꯗꯨꯅ ꯉꯁꯤ ꯐꯥꯎꯕ ꯆꯠꯅꯔꯤꯕ ꯆꯠꯅꯕꯤ ꯑꯃꯅꯤ꯫ ꯑꯩꯅ ꯃꯤꯒꯤ ꯃꯄꯣꯠ ꯃꯆꯩ ꯍꯨꯔꯥꯜꯂꯨꯕ꯭ꯔꯣ? ꯑꯩꯅ ꯃꯤ ꯍꯥꯠꯂꯨꯕ꯭ꯔꯣ? ꯅꯪꯅ ꯅꯨꯡꯉꯥꯏꯈꯤꯔꯣꯏꯗꯕ ꯊꯕꯛ ꯑꯃ ꯇꯧꯔꯨꯏ ꯍꯥꯏꯕꯒꯤꯗꯃꯛꯇ ꯋꯥꯐꯝ ꯑꯁꯦ ꯏꯪꯅ ꯆꯤꯛꯅ ꯃꯇꯝ ꯄꯨꯝꯅꯃꯛꯇ ꯂꯣꯏꯁꯤꯟꯅꯕ ꯑꯩ ꯍꯣꯠꯅꯕꯅꯤ꯫ ꯑꯗꯨꯕꯨ ꯅꯪꯅ ꯁꯥ ꯍꯥꯏꯕ ꯋꯥꯍꯩꯗꯨꯗꯤ ꯑꯩꯅ ꯁꯤꯔ ꯐꯥꯎꯗ ꯑꯩ ꯌꯥꯕ ꯉꯝꯂꯣꯏ꯫ ꯑꯩꯕꯨ ꯊꯕꯛ ꯆꯠꯂꯝꯗꯥꯏ ꯁꯥꯎꯍꯟꯒꯅꯨ꯫ ꯅꯪꯅ ꯉꯥꯡꯅꯕ ꯄꯥꯝꯂꯒꯅ ꯑꯣꯐꯤꯁꯇꯒꯤ ꯍꯜꯂꯒ ꯉꯥꯡꯅꯁꯤ꯫ ꯏꯕꯨꯡꯉꯣ ꯁꯥꯍꯦꯕ ꯇꯥꯕꯤꯔꯤꯕ? ꯑꯩ ꯑꯃꯨꯛꯇ ꯆꯪꯖꯔꯛꯀꯦ꯫ ꯇꯥꯃꯣ, ꯌꯥꯅꯤ, ꯂꯦꯡꯖꯕꯤꯔꯣ꯫ ꯀꯔꯤ ꯊꯕꯛꯀꯤ ꯑꯣꯏꯕꯤꯔꯕꯅꯣ, ꯇꯥꯃꯣ? ꯑꯩ ꯀꯔꯤꯒꯨꯝꯕ ꯋꯥꯐꯝ ꯑꯃꯇ ꯈꯪꯅꯤꯡꯗꯅ ꯆꯪꯖꯔꯛꯄꯅꯤꯅꯦ꯫ ꯍꯥꯏꯕꯤꯌꯨ, ꯌꯥꯅꯤ, ꯇꯥꯃꯣ, ꯍꯦꯛꯇ ꯍꯥꯏꯕꯤꯌꯨ꯫ ꯑꯣꯐꯤꯁ ꯑꯁꯤꯗ ꯑꯣꯐꯤꯁꯥꯔ ꯑꯣꯏꯅ ꯂꯩꯕꯤꯔꯝꯕ ꯑꯩꯈꯣꯏ ꯆꯤꯡꯂꯦꯟ ꯁꯥꯍꯦꯕꯇꯨ ꯍꯟꯗꯛꯇꯤ ꯃꯁꯛ ꯃꯁꯥꯒ ꯑꯝꯇ ꯎꯗꯦ꯫ ꯑꯗꯣ ꯃꯥ ꯁꯨꯇꯤ ꯂꯧꯈꯤꯕ꯭ꯔꯥ, ꯑꯅꯥ ꯑꯌꯦꯛ ꯌꯥꯎꯕ꯭ꯔꯥ, ꯀꯔꯤ ꯃꯔꯝꯒꯤꯅꯣ? ꯇꯥꯃꯣ, ꯑꯩꯈꯣꯏ ꯁꯥꯔ ꯆꯤꯡꯂꯦꯟꯗꯣ ꯇ꯭ꯔꯥꯟꯁꯐꯔ ꯇꯧꯈ꯭ꯔꯦ꯫ ꯑꯩꯅ ꯆꯥꯔꯖ ꯂꯧꯍꯧꯔꯤ꯫ ꯀꯔꯤꯒꯤꯅꯣ ꯃꯥꯗꯤ ꯑꯁꯨꯛ ꯊꯨꯅ ꯇ꯭ꯔꯥꯟꯁꯐꯔ ꯇꯧꯔꯤꯗꯤ? ꯒꯚꯔꯟꯃꯦꯟꯠꯀꯤ ꯑꯣꯔꯗꯔꯅꯦ, ꯊꯣꯏꯗꯣꯛꯄ ꯃꯔꯝ ꯑꯩ ꯊꯣꯏꯗꯣꯛꯄ ꯈꯪꯖꯗ꯭ꯔꯦ, ꯇꯥꯃꯣ꯫ ꯑꯩꯅ ꯆꯤꯡꯅꯕ ꯂꯩꯔꯦ꯫ ꯀꯔꯤ? ꯈꯨꯜ ꯑꯁꯤꯒꯤ ꯅꯤꯉꯣꯜ ꯇꯕꯥꯕꯤꯒꯤ ꯋꯥꯊꯣꯛ ꯆꯥꯎꯊꯣꯔꯛꯀꯅꯤ ꯆꯤꯡꯅꯕꯗꯒꯤ ꯃꯥ ꯂꯣꯟꯅ ꯇ꯭ꯔꯥꯟꯁꯐꯔ ꯇꯧꯕ ꯁꯣꯏꯗꯅ ꯑꯣꯏꯔꯝꯃꯅꯤ꯫ ꯉꯥꯏꯈꯣ, ꯋꯥꯊꯣꯛ ꯆꯥꯎꯊꯣꯔꯛꯄꯒ ꯍꯥꯏꯅ ꯍꯥꯏꯕꯤꯔꯤꯁꯤꯕꯨ, ꯇꯥꯃꯣ? ꯑꯩ ꯚꯥꯞꯄꯨ ꯑꯝꯇ ꯇꯥꯖꯗ꯭ꯔꯦ꯫ ꯑꯩꯈꯣꯏ ꯁꯥꯔ ꯆꯤꯡꯂꯦꯟꯅ ꯏꯆꯟ ꯇꯕꯥꯕꯤꯕꯨ ꯂꯧꯔꯦ ꯍꯥꯏꯕꯁꯤ ꯃꯥꯒꯤ ꯃꯃꯥ ꯂꯨꯈ꯭ꯔꯥꯕꯤ ꯑꯃꯗꯤ ꯀꯩꯔꯣꯏ ꯂꯩꯀꯥꯏ ꯃꯌꯥꯝꯅ ꯈꯪꯅꯗꯅ ꯄꯨꯝꯅꯃꯛ ꯌꯥꯅꯈ꯭ꯔꯕꯅꯦ꯫ ꯑꯗꯨ ꯋꯥꯊꯣꯛ ꯆꯥꯎꯊꯣꯔꯛꯄꯒ ꯍꯥꯏꯕꯤꯔꯤꯁꯤꯕꯨ? ꯏꯕꯨꯡꯉꯣ, ꯊꯕꯛ ꯊꯧꯔꯝ ꯍꯥꯏꯕꯁꯦ ꯄꯪꯁꯝꯗ ꯍꯦꯛꯇ ꯁꯝꯖꯤꯟꯕ ꯌꯥꯕ ꯅꯠꯇꯦ꯫ ꯃꯥꯅꯤ, ꯇꯥꯃꯣ꯫ ꯑꯩꯈꯣꯏꯒꯤ ꯆꯠꯅꯕꯤꯗ ꯅꯨꯄꯤ ꯅꯨꯄꯥ ꯂꯧꯅ ꯂꯩꯅꯗ ꯌꯨꯝ ꯄꯥꯟꯕ ꯍꯥꯏꯕꯁꯦ ꯌꯥꯝꯗ꯭ꯔꯕꯗ ꯂꯨꯍꯣꯡꯕ, ꯂꯧꯈꯠꯄ, ꯀꯩꯅꯥ ꯀꯠꯄ꯫ ꯆꯨꯝꯃꯤ, ꯇꯥꯃꯣ꯫ ꯊꯧꯔꯝ ꯑꯍꯨꯝꯁꯤꯗꯒꯤ ꯊꯧꯔꯝ ꯑꯃꯗꯤ ꯃꯥ ꯃꯌꯦꯛ ꯁꯦꯡꯅ ꯄꯥꯡꯊꯣꯛꯀꯗꯕꯅꯤ꯫ ꯃꯗꯨꯗꯤ ꯅꯠꯇꯅ ꯃꯥꯅ ꯇꯕꯥꯕꯤꯒꯤ ꯃꯃꯥ ꯂꯨꯈ꯭ꯔꯥꯕꯤ ꯑꯁꯣꯟꯕꯤꯗꯨꯒ ꯈꯨꯜ ꯑꯁꯤꯗ ꯂꯩꯔꯤꯕ ꯂꯩꯀꯥꯏꯗꯒꯤ ꯃꯄꯥꯟ ꯊꯣꯛꯆꯗ꯭ꯔꯕ ꯑꯍꯜ ꯑꯍꯨꯝ ꯃꯔꯤ ꯐꯝꯍꯜꯂꯒ ꯃꯥꯅ ꯍꯦꯛꯇ ꯈꯨꯔꯨꯝꯃꯒ ꯀꯔꯤꯅ ꯀꯔꯤꯅꯣ ꯆꯠꯅꯕꯤ ꯌꯥꯎꯗꯅ ꯄꯨꯡꯁꯨꯞ ꯍꯦꯛꯇ ꯁꯨꯞꯆꯤꯟꯕ ꯅꯠꯇꯦ꯫ ꯃꯥꯅ ꯆꯠꯂꯤꯕ ꯂꯤꯆꯠꯁꯤꯕꯨ ꯀꯔꯤꯅꯣ? ꯅꯠꯇꯦ, ꯇꯕꯥꯕꯤꯒꯤ ꯃꯃꯥ ꯂꯨꯈ꯭ꯔꯥꯕꯤꯗꯨ ꯃꯥꯅ ꯎꯁꯤꯠꯇꯕꯗ ꯑꯩꯈꯣꯏ ꯌꯥꯎꯏ꯫ ꯅꯠꯇꯦ, ꯑꯩꯈꯣꯏꯁꯤꯕꯨ ꯈꯨꯜꯁꯤꯗ ꯃꯥꯅ ꯀꯔꯤ ꯑꯣꯏꯅ ꯈꯟꯕꯅꯣ ꯍꯥꯏꯕ? ꯁꯨꯝꯗꯧꯕꯅꯦ, ꯑꯩꯁꯨ ꯊꯣꯏꯗꯣꯛꯄ ꯈꯪꯖꯍꯧꯗꯔꯦ ꯍꯥꯏꯕ ꯇꯥꯔꯦ꯫ ꯀꯔꯝꯕꯅ ꯑꯆꯨꯝꯕꯅꯣ, ꯀꯔꯝꯕꯅ ꯆꯨꯝꯗꯕꯅꯣ ꯍꯥꯏꯕꯗꯣ ꯑꯩ ꯊꯣꯏꯗꯣꯛꯄ ꯈꯪꯖꯍꯧꯗ꯭ꯔꯦ꯫ ꯑꯗꯣ ꯑꯃꯕꯨ ꯑꯣꯏꯔꯕꯁꯨ, ꯑꯃꯕꯨ ꯑꯣꯏꯔꯕꯁꯨ, ꯑꯩꯈꯣꯏ ꯁꯥꯔ ꯆꯤꯡꯂꯦꯟꯅ ꯇꯕꯥꯕꯤꯕꯨ ꯂꯧꯔꯦ ꯍꯥꯏꯕꯁꯦ ꯂꯩꯀꯥꯏ ꯃꯌꯥꯝ, ꯀꯩꯔꯣꯏ ꯂꯩꯀꯥꯏ ꯃꯌꯥꯝꯅ ꯑꯃꯗꯤ ꯑꯩꯈꯣꯏ ꯄꯨꯝꯅꯃꯛꯅ ꯈꯪꯅꯔꯕ ꯋꯥꯐꯝ ꯉꯥꯛꯇꯅꯤ꯫ ꯃꯁꯤꯗ ꯌꯥꯅꯗꯕ ꯑꯃꯠꯇ ꯂꯩꯇ꯭ꯔꯕꯔꯥ? ꯃꯗꯨꯗꯅꯤꯅꯦ ꯑꯩꯅ ꯏ ꯀꯥꯔꯤꯁꯦ꯫ ꯆꯤꯡꯂꯦꯟ ꯂꯩꯇ ꯂꯥꯏꯔꯕ ꯃꯤꯁꯛ ꯅꯠꯇꯦ꯫ ꯏꯅꯥꯛ ꯀꯩꯔꯥꯛ ꯈꯨꯟꯕ ꯑꯣꯐꯤꯁꯥꯔꯅꯤ꯫ ꯃꯃꯥ ꯃꯄꯥ ꯁꯨꯅ ꯄꯨ ꯄꯥꯡ ꯋꯥꯠꯇꯅ ꯂꯩꯔꯤꯕ ꯃꯤꯁꯛꯅꯤ꯫ ꯆꯨꯝꯃꯤ ꯇꯥꯃꯣ, ꯂꯣꯏ ꯂꯩꯔꯤ ꯇꯥꯃꯣ꯫ ꯂꯩꯇ ꯂꯥꯏꯔꯕꯅ ꯊꯕꯛ ꯁꯝꯖꯤꯟꯕꯅ ꯁꯝꯖꯤꯟꯕꯅꯤ꯫ ꯃꯥꯗꯤ ꯏꯅꯥꯛ ꯀꯩꯔꯥꯛ ꯈꯨꯟꯕ ꯑꯆꯧ ꯑꯁꯥꯡꯅꯤ꯫ ꯑꯗꯣ ꯃꯥꯅ ꯑꯁꯨꯛ ꯎꯁꯤꯠꯇꯕꯁꯤꯕꯨ ꯀꯔꯤꯒꯤꯅꯣ? ꯃꯥꯅ ꯂꯨꯈ꯭ꯔꯥꯕꯤꯗꯨ ꯎꯁꯤꯠꯇꯕꯗ ꯑꯩꯈꯣꯏ ꯈꯨꯟ ꯄꯨꯝꯅꯃꯛ ꯌꯥꯎꯍꯟꯕꯁꯦ ꯑꯩ ꯌꯥꯅꯤꯡꯗꯦ, ꯏꯕꯨꯡꯉꯣ꯫ ꯇꯥꯃꯣꯅ ꯍꯥꯏꯔꯤꯕ ꯋꯥꯐꯝꯗꯣ ꯌꯥꯝ ꯆꯨꯝꯕ ꯋꯥꯐꯝꯅꯤ, ꯇꯥꯃꯣ꯫ ꯑꯗꯨꯕꯨ ꯑꯩꯁꯨ ꯌꯥꯖꯅꯤꯡꯗꯦ꯫ ꯑꯗꯨ ꯍꯥꯏꯗꯕꯅꯗꯤ ꯐꯩ꯫ ꯉꯥꯏꯈꯣ, ꯃꯥꯅꯅꯦ ꯃꯁꯤꯗ ꯃꯥꯒꯤ ꯏꯃꯨꯡ ꯃꯅꯨꯡ ꯈꯪꯅꯔꯛꯑꯦ ꯍꯥꯏꯅ ꯇ꯭ꯔꯥꯟꯁꯐꯔ ꯊꯨꯅ ꯇꯧꯈ꯭ꯔꯤꯕꯁꯦ ꯇꯕꯥꯕꯤ ꯊꯥꯗꯣꯛ ꯌꯥꯅꯕ ꯆꯦꯟꯕꯅꯤꯅꯦ, ꯃꯤꯆꯦꯟꯅꯦ꯫ ꯃꯊꯧꯅꯥ ꯂꯩꯇꯅ ꯀꯔꯤꯒꯤꯅꯣ ꯃꯤꯒꯤ ꯅꯨꯄꯤ ꯃꯆꯥꯗꯨ ꯀꯣꯏꯔꯨꯔꯤ? ꯍꯥ? ꯃꯥꯅ ꯍꯧꯖꯤꯛ ꯇꯕꯥꯕꯤ ꯂꯧꯔꯤꯅꯦꯅ ꯂꯧꯔꯤꯕꯁꯦ, ꯃꯁꯤꯁꯨ ꯅꯨꯄꯤ ꯃꯥꯡꯍꯟꯒꯗꯧꯔꯤꯕ꯫ ꯃꯥꯒꯨꯝꯕ ꯃꯤꯁꯤꯗꯤ ꯃꯥꯂꯦꯝ ꯊꯝꯗꯕꯅ ꯐꯩ꯫ ꯍꯥꯠꯇꯣꯛꯄꯅ ꯆꯨꯝꯕꯅꯤꯅꯦ, ꯏꯕꯨꯡꯉꯣ꯫ ꯇꯥꯃꯣ, ꯑꯩꯅ ꯇꯥꯖꯕꯗꯗꯤ ꯇꯕꯥꯕꯤꯗꯣ ꯑꯩꯈꯣꯏ ꯁꯥꯔ ꯆꯤꯡꯂꯦꯟ ꯂꯥꯛꯑꯒ ꯏꯝꯐꯥꯜꯗ ꯃꯁꯥ ꯂꯥꯌꯦꯡꯅꯕ ꯍꯥꯏꯗꯨꯅ ꯉꯟꯇꯥ ꯂꯥꯛꯑꯒ ꯄꯨꯔꯒ ꯆꯠꯈꯤ ꯍꯥꯏ꯫ ꯊꯣꯏꯗꯣꯛꯄ ꯇꯥꯠꯇꯤ ꯅꯠꯇ ꯃꯥꯜꯂꯦꯅꯦ, ꯇꯥꯃꯣ꯫ ꯉꯥꯏꯈꯣ, ꯇꯕꯥꯕꯤꯕꯨ ꯀꯩꯗꯧꯕ ꯌꯥꯎꯒꯦ? ꯈꯪꯗꯦꯕꯣ, ꯇꯥꯃꯣ꯫ ꯂꯧꯕ ꯀꯨꯏꯗ꯭ꯔꯕ ꯅꯨꯄꯤꯕꯨ ꯗꯣꯛꯇꯔꯗ ꯂꯥꯌꯦꯡꯕ ꯄꯨꯕ ꯍꯥꯏꯁꯦ ꯑꯇꯩ ꯀꯔꯤꯒꯤꯁꯨ ꯑꯣꯏꯔꯝꯃꯔꯣꯏ ꯍꯥꯏ꯫ ꯑꯗꯨ ꯀꯔꯤꯒꯤ ꯑꯣꯏꯗꯣꯔꯤꯕꯗꯨꯗꯤ? ꯃꯤꯔꯣꯟꯗꯨ ꯇꯧꯔꯤ ꯑꯣꯏꯔꯤ ꯃꯔꯣꯏꯅꯤ, ꯀꯩꯗꯧꯔꯒꯦ? ꯑꯁ! ꯃꯁꯤ ꯑꯩ ꯁꯥꯎꯔꯛꯇ꯭ꯔꯅꯦ? ꯇꯕꯥꯕꯤꯒꯤ ꯌꯨꯝꯗꯨ ꯁꯨꯡꯗꯣꯛꯎꯅꯤ ꯀꯣꯏꯅ꯫ ꯇꯥꯃꯣ! ꯇꯕꯥꯕꯤꯗ ꯍꯣꯞ ꯆꯥꯔꯝꯕꯒꯤ ꯋꯥꯅꯦ, ꯇꯥꯃꯣ! ꯇꯕꯥꯕꯤꯗ ꯍꯣꯞ ꯆꯥꯔꯝꯕꯒꯤ ꯋꯥꯅꯦ, ꯇꯥꯃꯣ! ꯍꯥ? ꯇꯥꯃꯣꯁꯨ ꯇꯕꯥꯕꯤꯗ ꯍꯣꯞ ꯆꯥꯔꯝꯃꯤꯕ ꯍꯥꯏꯔꯤꯕ? ꯏꯕꯨꯡꯉꯣ, ꯅꯪꯅ ꯅꯌꯥꯝꯕ ꯑꯩꯉꯣꯟꯗ ꯆꯤꯡꯅꯔꯤꯕ ꯑꯗꯨꯃꯥꯏꯅ ꯌꯨꯝꯒꯤ ꯅꯇꯩꯃꯗꯁꯨ ꯑꯩꯕꯨ ꯆꯤꯡꯅꯔꯤꯅꯤꯅꯦ꯫ ꯑꯩꯁꯦ ꯈꯨꯜ ꯑꯁꯤꯗ ꯇꯕꯥꯕꯤꯕꯨ ꯁꯪꯖꯔꯛꯄ ꯅꯤꯄꯥꯅꯤꯅꯦ꯫ ꯇꯥꯃꯣꯒꯤ ꯋꯥꯔꯤ ꯌꯥꯝ ꯅꯨꯡꯉꯥꯏꯔꯦ, ꯇꯥꯃꯣ꯫ ꯑꯩ ꯇꯥꯃꯣꯗ ꯌꯥꯝ ꯆꯤꯡꯅꯕ ꯑꯃ ꯂꯩꯔꯤ, ꯇꯥꯃꯣ꯫ ꯍꯥꯏꯌꯨꯅꯦ꯫ ꯑꯁ, ꯀꯃꯥꯏꯅ ꯇꯧꯅꯤ ꯁꯤꯗꯤ? ꯇꯥꯃꯣꯁꯦ ꯍꯜꯂꯣꯏꯔꯤꯅꯦ꯫ ꯁꯣꯜ ꯍꯜꯂꯣꯏꯗꯣꯔꯤꯅꯦ꯫ ꯑꯗꯨꯅꯤ ꯑꯩꯅ ꯍꯥꯏꯖꯔꯤꯕꯁꯦ꯫ ꯌꯦꯡꯉꯣ, ꯆꯤꯡꯂꯦꯟ ꯍꯥꯏꯔꯤꯕ ꯃꯁꯛꯇ ꯐꯖꯕꯅꯤ, ꯃꯒꯨꯟ ꯌꯥꯎꯕ ꯅꯤꯄꯥ ꯅꯠꯇꯦꯕꯅꯤ꯫ ꯑꯩꯅ ꯇꯕꯥꯕꯤꯕꯨ ꯈꯨꯜ ꯑꯁꯤꯗ ꯄꯥꯈꯪ ꯑꯃꯠꯇ ꯀꯣꯏꯍꯟꯗꯅ ꯁꯦꯟꯅꯔꯒ ꯊꯝꯃꯛꯄꯅꯤꯅꯦ꯫ ꯃꯌꯨꯝ ꯄꯥꯟꯕ ꯈꯪꯗ꯭ꯔꯀꯥꯟꯗ ꯑꯩꯅ ꯂꯧꯒꯦꯅ ꯉꯥꯏꯔꯛꯄ꯫ ꯑꯗꯨ ꯀꯔꯣꯝꯗꯩ ꯍꯥꯏꯖꯤꯜꯂꯒ ꯆꯤꯡꯂꯦꯟ ꯂꯧꯈ꯭ꯔꯤꯕꯅꯣ? ꯑꯩ ꯃꯪꯒ ꯆꯞ ꯃꯥꯟꯅꯔꯦꯅꯦ ꯑꯩꯕꯣ꯫ ꯇꯥꯃꯣ, ꯇꯕꯥꯕꯤꯗꯒꯤ ꯏꯇꯩꯃꯅꯗꯤ ꯃꯁꯛ ꯃꯇꯧ ꯐꯖꯕ ꯌꯥꯝ ꯍꯦꯜꯂꯤꯍꯦ꯫ ꯏꯕꯨꯡꯉꯣ, ꯅꯨꯡꯁꯤꯕꯅ ꯑꯃ, ꯍꯥ? ꯐꯖꯕꯅ ꯑꯃ ꯈꯦꯠꯅꯩ꯫ ꯇꯕꯥꯕꯤꯒꯤ ꯇꯕꯥ ꯇꯕꯥꯔꯕ ꯁꯕꯥ, ꯅꯣꯡꯃꯤ ꯅꯣꯡꯃꯤ ꯃꯃꯥꯏꯊꯣꯡ, ꯄꯨꯟꯁꯤꯁꯤꯗ ꯀꯥꯎꯕ ꯉꯝꯗꯦꯅꯦ ꯏꯕꯨꯡꯉꯣ꯫ ꯍꯌꯦꯡ ꯃꯥꯅ ꯌꯨꯝ ꯑꯗꯨ ꯆꯠꯂꯨꯔꯒ ꯆꯤꯡꯂꯦꯟꯒꯤ ꯅꯨꯄꯤ ꯑꯍꯟꯗꯨꯅ ꯀꯩ ꯑꯃꯣꯝ ꯉꯪꯗꯅ ꯆꯠꯊꯔꯛꯀꯗꯕ ꯊꯧꯑꯣꯡꯗꯣ ꯑꯩ ꯈꯪꯉꯤ꯫ ꯑꯣ, ꯇꯕꯥꯕꯤꯁꯦ ꯑꯩꯅ ꯂꯥꯏꯕꯛ ꯐꯕꯤ ꯅꯨꯄꯤ ꯑꯃ ꯑꯣꯏꯍꯟꯒꯦ ꯈꯟꯕ꯫ ꯈꯨꯜ ꯑꯁꯤ ꯇꯕꯥꯕꯤ ꯃꯔꯥꯏꯕꯛ ꯊꯤꯕ ꯅꯤꯉꯣꯜ ꯑꯣꯏꯔꯅꯤ ꯈꯟꯕ ꯊꯃꯣꯏꯁꯦ ꯀꯥꯏꯔꯦꯅꯦ ꯑꯩ꯫ ꯇꯥꯃꯣ, ꯑꯩꯈꯣꯏꯒꯤ ꯃꯦꯗꯥꯝ ꯀꯨꯁꯨꯝꯗꯣ ꯑꯗꯨꯛ ꯄꯨꯛꯆꯦꯜ ꯄꯤꯛꯄ ꯅꯨꯄꯤꯗꯤ ꯅꯠꯇꯦꯕꯣ꯫ ꯑꯩ ꯈꯪꯉꯤ ꯏꯕꯨꯡꯉꯣ, ꯑꯩ ꯌꯨꯝꯗ ꯌꯧꯔꯨꯔꯕꯅꯤ꯫ ꯁꯦ, ꯃꯥꯒ ꯂꯣꯟꯅꯒꯗꯧꯔꯤꯕ ꯅꯨꯄꯤꯗꯣ ꯀꯗꯥꯏ ꯐꯥꯎꯕ ꯐꯕ ꯃꯤꯅꯣ ꯌꯦꯡꯒꯦꯅ ꯑꯁꯤꯡꯅꯕ ꯑꯃ ꯂꯣꯏꯅꯅ ꯑꯩ ꯆꯤꯡꯂꯦꯟꯒꯤ ꯌꯨꯝ ꯊꯤꯔꯒ ꯆꯪꯉꯨꯔꯕꯅꯤ꯫ ꯃꯥꯒꯤ ꯅꯨꯄꯤꯗꯣ ꯃꯕꯨꯛꯆꯦꯜ ꯄꯪꯁꯦꯡ ꯁꯦꯡꯉꯣꯏ꯫ ꯃꯥꯅ ꯉꯥꯡꯊꯣꯔꯛꯄ ꯋꯥꯉꯥꯡ ꯁꯉꯥꯡ, ꯑꯐꯕ ꯅꯨꯄꯤꯒꯤ ꯋꯥꯉꯥꯡ ꯌꯥꯎꯗꯦꯅꯦ꯫ ꯇꯕꯥꯕꯤꯗꯨ ꯃꯤꯔꯣꯜꯂꯝꯗ꯭ꯔꯗꯤ ꯐꯔꯅꯤꯗ꯫ ꯏꯕꯨꯡꯉꯣ, ꯑꯩ ꯌꯧꯔꯒꯦ, ꯑꯩ ꯊꯕꯛ ꯑꯊꯨꯕ ꯑꯃ ꯂꯩꯔꯦ꯫ ꯇꯥꯃꯣ, ꯋꯥꯔꯤ ꯑꯃ ꯂꯩ꯫ ꯀꯔꯤꯒꯤꯅꯣ? ꯑꯩ ꯊꯕꯛ ꯑꯊꯨꯕ ꯂꯩꯔꯦ꯫ ꯀꯔꯤ ꯊꯕꯛꯅꯣ? ꯃꯤ ꯍꯥꯠꯇ ꯌꯥꯗ꯭ꯔꯦ꯫ ꯀꯔꯤꯅꯣ ꯍꯥꯏꯔꯤꯁꯤꯕꯣ? ꯁꯦ, ꯑꯩꯈꯣꯏ ꯈꯨꯟꯁꯤꯒꯤ ꯈꯨꯟꯗꯣꯟꯗ ꯃꯥꯏꯕ ꯑꯃ ꯂꯩꯗꯨ ꯅꯪ ꯈꯪꯉꯤꯗꯅ? ꯈꯪꯉꯤꯅꯦ, ꯈꯪꯉꯤꯅꯦ꯫ ꯃꯥꯅ ꯑꯩꯉꯣꯟꯗꯒꯤ ꯄꯩꯁꯥ ꯂꯧꯊꯣꯛꯏꯁꯤ ꯃꯁꯤꯡ ꯈꯪꯗ꯭ꯔꯕꯅꯤꯅꯦ꯫ ꯁꯦ, ꯇꯕꯥꯕꯤꯅ ꯑꯩ ꯌꯥꯅꯕ ꯍꯣꯠꯅꯒꯅꯤ, ꯁꯣꯏꯗꯅ ꯅꯨꯡꯁꯤꯍꯟꯅꯤ, ꯇꯔꯦꯡ ꯂꯩꯕꯤ ꯇꯧꯅꯦꯅ ꯄꯩꯁꯥꯁꯤ ꯃꯔꯤꯗ ꯂꯧꯊꯣꯛꯈ꯭ꯔꯦ꯫ ꯑꯗꯣ ꯍꯧꯖꯤꯛꯅ ꯆꯤꯡꯂꯦꯟꯅ ꯍꯥꯏꯖꯤꯜꯂꯒ ꯇꯕꯥꯕꯤ ꯂꯧꯈ꯭ꯔꯦ꯫ ꯑꯗꯣ ꯈꯨꯗꯛꯁꯤꯗ ꯄꯩꯁꯥ ꯍꯜꯂꯨ ꯌꯥꯗ꯭ꯔꯗꯦꯕ, ꯂꯋꯥꯏ ꯂꯦꯝꯐꯨꯗꯨꯅ ꯎꯇꯨꯞꯅ ꯊꯣꯝꯃꯒ ꯍꯥꯠꯂꯨꯔꯒꯦ ꯌꯥ꯫ ꯇꯥꯃꯣ, ꯑꯃꯨꯛꯇ ꯉꯥꯏꯕꯤꯈꯣ꯫ ꯍꯥ? ꯑꯃꯨꯛꯇ ꯉꯥꯏꯕꯤꯈꯣꯕ꯫ ꯑꯩꯈꯣꯏ ꯃꯦꯗꯥꯝ ꯀꯨꯁꯨꯝꯅ ꯏꯝꯐꯥꯜꯗ ꯃꯥꯒꯤ ꯃꯌꯨꯝꯗꯨꯗ ꯂꯩꯕ ꯌꯥꯔꯔꯣꯏ ꯍꯥꯏꯗꯅ ꯊꯣꯛꯑꯦ ꯇꯥꯟꯊꯣꯔꯛꯑꯗꯤ, ꯇꯥꯃꯣ ꯆꯥꯟꯁ ꯌꯦꯡꯉꯔꯣꯏ ꯍꯥꯏꯔꯤꯔꯣ? ꯑꯗꯨꯒꯤ ꯋꯥꯗꯤ ꯀꯩꯅꯣꯅꯦ ꯏꯕꯨꯡꯉꯣ? ꯃꯧ ꯍꯜꯂꯛꯄꯤ, ꯂꯨꯈ꯭ꯔꯥꯕꯤ, ꯃꯌꯨꯝ ꯄꯥꯟꯕ ꯈꯪꯗꯕꯤꯁꯦ, ꯁꯃꯥꯖ ꯁꯦꯕꯥ ꯇꯧꯔꯤꯕ, ꯚꯣꯠ ꯂꯦꯞꯄꯤꯕ, ꯃꯤꯌꯥꯝꯒꯤ ꯊꯕꯛ ꯇꯧꯔꯤꯕ ꯑꯩꯈꯣꯏꯒꯤ ꯃꯔꯤꯁꯤꯗꯤ꯫ ꯇꯥꯃꯣ ꯍꯜꯂꯣꯏꯗꯣꯔꯤꯀꯣ? ꯁꯨꯍꯟꯗꯦ, ꯍꯜꯂꯣ꯫ ꯑꯁ, ꯅꯨꯡꯉꯥꯏꯗꯣꯔꯤꯅꯦ ꯁꯤ ꯄ꯭ꯔꯙꯥꯟꯁꯤꯁꯨ꯫ ꯁꯥꯔ ꯆꯤꯡꯂꯦꯟꯗꯨꯅ ꯃꯔꯣꯜ꯫ ꯑꯁ, ꯀꯨꯝꯍꯩꯗꯤ ꯅꯨꯡꯉꯥꯏꯗꯣꯔꯤ꯫ ꯕꯥꯕꯤ, ꯃꯁꯤꯁꯨ ꯅꯪꯒꯤ ꯅꯌꯨꯝꯅꯤ꯫ ꯇꯥꯃꯣ, ꯑꯁꯨꯛ ꯐꯖꯕ ꯌꯨꯝ ꯑꯃꯗ ꯑꯩꯅ ꯂꯩꯕ ꯐꯪꯖꯒꯅꯤ ꯍꯥꯏꯕꯁꯤꯗꯤ ꯑꯩꯗꯤ ꯃꯪꯒꯨꯝꯕꯅꯤ꯫ ꯕꯥꯕꯤ, ꯑꯩ ꯅꯪꯕꯨ ꯄꯨꯛꯅꯤꯡ ꯋꯥꯈꯜ ꯅꯨꯡꯉꯥꯏꯅ ꯊꯝꯕ ꯄꯥꯝꯃꯤꯅꯦ꯫ ꯑꯗꯣ ꯑꯩ ꯋꯥ ꯑꯃꯈꯛꯇ ꯍꯥꯏꯒꯦꯅ꯫ ꯑꯃꯠꯇ ꯅꯠꯇꯤꯌꯦ, 100 ꯍꯥꯏꯌꯨ꯫ ꯑꯩꯕꯨ ꯑꯩꯈꯣꯏ ꯍꯥꯟꯅꯒꯤ ꯌꯨꯝꯗꯨꯗ, ꯑꯩꯈꯣꯏꯒꯤ ꯈꯨꯡꯒꯪꯗꯨꯗ ꯑꯃꯨꯛ ꯍꯟꯅ ꯊꯝꯕꯤꯔꯅꯨ꯫ ꯇꯕꯥꯕꯤ꯫ ꯉꯁꯤꯗꯒꯤ ꯅꯪꯒꯤ ꯌꯨꯝꯁꯤꯗ, ꯅꯪꯒꯤ ꯅꯅꯥꯛꯇ ꯆꯨꯞꯄꯒꯤ ꯑꯣꯏꯅ ꯊꯝꯕꯤꯔꯣ, ꯇꯥꯃꯣ꯫ ꯇꯕꯥꯕꯤ꯫ ꯇꯕꯥꯕꯤ꯫ ꯍꯧꯖꯤꯛ ꯍꯧꯖꯤꯛꯃꯛꯇꯤ ꯏꯃꯥꯒ ꯄꯥꯕꯨꯡꯒꯁꯨ ꯃꯄꯥꯟ ꯂꯝꯗ ꯂꯥꯏ ꯈꯨꯔꯨꯝꯕ ꯆꯠꯈꯤ꯫ ꯅꯈꯣꯏꯒꯤ ꯏꯆꯦ ꯑꯗꯨꯁꯨ ꯉꯁꯤꯗꯤ ꯃꯄꯥꯝꯗ ꯊꯕꯛ ꯈꯔ ꯂꯩ ꯍꯥꯏꯗꯨꯅ ꯆꯠꯈꯤꯕꯅꯤ꯫ ꯌꯨꯝꯁꯤꯗ ꯀꯅꯥꯁꯨ ꯂꯩꯇꯦ꯫ ꯏꯃꯥꯒ ꯄꯥꯕꯨꯡꯒ ꯃꯄꯥꯟ ꯂꯝꯗꯒꯤ ꯍꯜꯂꯛꯑꯒ ꯑꯩ ꯅꯪꯕꯨ ꯂꯧꯕ ꯁꯣꯏꯗꯅꯃꯛꯀꯤ ꯊꯥꯔꯛꯀꯅꯤ꯫ ꯅꯪ ꯑꯩꯕꯨ ꯋꯥꯔꯧꯒꯅꯨ ꯇꯕꯥꯕꯤ꯫ ꯃꯇꯝ ꯈꯔꯗꯤ ꯅꯪ ꯍꯥꯟꯅꯒꯤ ꯍꯥꯟꯅꯒꯨꯝ ꯅꯪꯒꯤ ꯈꯨꯡꯒꯪꯒꯤ ꯌꯨꯝꯗ ꯑꯗꯨꯃꯛ ꯂꯩꯌꯨꯀꯣ꯫ ꯍꯧꯖꯤꯛ ꯍꯧꯖꯤꯛꯃꯛ ꯅꯪꯒ ꯅꯈꯣꯏ ꯏꯆꯦꯒ ꯍꯦꯛ ꯊꯦꯡꯅꯕꯁꯦ ꯅꯉꯣꯟꯗ ꯈꯨꯗꯣꯡꯆꯥꯗꯕ ꯀꯌꯥ ꯑꯃ ꯂꯥꯛꯄꯁꯨ ꯌꯥꯏꯀꯣ ꯇꯕꯥꯕꯤ꯫ ꯇꯥꯃꯣ, ꯅꯪꯅꯒ ꯃꯐꯝ ꯑꯁꯤꯗ ꯇ꯭ꯔꯥꯟꯁꯐꯔ ꯇꯧꯈ꯭ꯔꯕꯅꯤ꯫ ꯑꯥꯗ ꯑꯩꯈꯣꯏꯒꯤ ꯈꯨꯡꯒꯪꯗꯨꯗ ꯅꯣꯡꯃꯇꯒ ꯂꯥꯛꯇꯕꯅꯤ꯫ ꯈꯨꯜꯅ ꯑꯃꯗꯤ ꯂꯩꯀꯥꯏꯅ ꯑꯩꯕꯨ ꯄꯥꯝꯕꯤꯗꯗꯨꯅ ꯍꯨꯟꯗꯣꯛꯄꯤꯔꯝꯂꯕꯅꯤ꯫ ꯅꯣꯡꯃ ꯐꯥꯎꯕ ꯍꯟꯅ ꯌꯦꯡꯕꯤꯗ꯭ꯔꯦ ꯍꯥꯏꯅꯕ ꯇꯥꯕꯗ, ꯑꯁ, ꯑꯩꯗꯤ ꯏꯀꯥꯏꯖꯕꯅ ꯇꯕꯥꯕꯤ꯫ ꯌꯨꯝꯗꯒꯤ ꯃꯄꯥꯟ ꯊꯣꯛꯄ ꯐꯥꯎꯕ ꯉꯝꯖꯗꯦ꯫ ꯇꯥꯃꯣ, ꯑꯩ ꯄꯨꯝꯅꯃꯛ ꯈꯥꯡꯖꯒꯦ꯫ ꯑꯩꯕꯨ ꯅꯪꯒꯤ ꯌꯨꯝ ꯑꯁꯤꯗ, ꯅꯪꯒꯤ ꯅꯅꯥꯛꯇ ꯊꯝꯕꯗ ꯌꯨꯝ ꯑꯁꯤꯒꯤ ꯑꯃꯗꯤ ꯅꯍꯥꯛꯀꯤ ꯑꯀꯥꯏꯒꯗꯕ ꯂꯩꯕ ꯑꯣꯏꯔꯕꯗꯤ ꯀꯗꯥꯏꯗꯅꯣ? ꯑꯩꯈꯣꯏꯒꯤ ꯍꯥꯟꯅꯒꯤ ꯌꯨꯝ, ꯑꯩꯈꯣꯏꯒꯤ ꯈꯨꯡꯒꯪꯒꯤ ꯌꯨꯝ ꯑꯗꯨ ꯅꯠꯇꯕ ꯅꯍꯥꯛꯀꯤ ꯅꯅꯥꯛ ꯅꯛꯄ ꯃꯐꯝ ꯑꯃꯗ ꯊꯝꯕꯤꯌꯨ, ꯇꯥꯃꯣ꯫ ꯇꯕꯥꯕꯤ, ꯑꯩ ꯅꯪꯒꯤ ꯋꯥꯐꯝꯁꯤꯡ ꯑꯗꯨ ꯅꯣꯡꯃ ꯅꯤꯅꯤꯗꯪ ꯀꯩꯗꯧꯁꯤꯒꯦ ꯍꯥꯏꯅ ꯑꯩ ꯑꯝꯇꯪ ꯈꯟꯈꯤꯒꯦ꯫ ꯅꯪꯅ ꯌꯨꯝꯁꯤ ꯈꯪꯅꯤꯡꯉꯦ ꯍꯥꯏꯕꯗꯨꯗ ꯑꯩꯅ ꯁꯨꯝ ꯅꯪꯕꯨ ꯏꯆꯝ ꯆꯝꯅ ꯌꯨꯝꯁꯤꯗ ꯄꯨꯔꯛꯄꯅꯤ꯫ ꯌꯨꯝ ꯈꯪꯕ ꯍꯥꯏꯕꯁꯦ ꯑꯆꯧꯕ ꯃꯤ ꯂꯩꯇꯕ ꯌꯨꯝꯁꯤ ꯈꯛꯇ ꯈꯪꯕ ꯅꯠꯇꯦ꯫ ꯌꯨꯝꯁꯤꯒꯤ ꯃꯅꯨꯡꯗ ꯂꯩꯔꯤꯕ ꯃꯤꯄꯨꯝ ꯄꯨꯝꯅꯃꯛꯀ ꯈꯪꯅꯕꯗꯨꯅꯤ꯫ ꯍꯣꯏꯅꯦ, ꯏꯃꯨꯡꯁꯤꯗ ꯂꯩꯔꯤꯕ ꯃꯤꯄꯨꯝ ꯄꯨꯝꯅꯃꯛꯀ ꯈꯪꯅꯕ ꯍꯥꯏꯕꯗꯣ ꯅꯣꯡꯃ ꯇꯟꯖꯥ ꯆꯥꯕꯗ ꯈꯪꯅꯔꯕꯁꯨ ꯌꯥꯏ꯫ ꯀꯩꯗꯧꯕꯒꯦ ꯇꯕꯥꯕꯤ? ꯏꯃꯨꯡꯁꯤꯗ ꯂꯩꯔꯤꯕ ꯃꯤꯁꯤꯡ ꯑꯁꯦ ꯉꯥꯡꯅꯕ ꯋꯥꯕ ꯃꯤ ꯉꯥꯛꯇꯅꯤꯅꯦ ꯇꯕꯥꯕꯤ꯫ ꯉꯥꯡꯅꯕ ꯋꯥꯕ ꯅꯠꯇ꯭ꯔꯒ ꯋꯥꯗꯕ ꯑꯩ ꯀꯔꯤꯁꯨ ꯅꯤꯡꯅꯖꯔꯣꯏ꯫ ꯇꯥꯃꯣ, ꯅꯪꯕꯨ ꯅꯨꯡꯁꯤꯕꯒꯤꯗꯃꯛ ꯏꯆꯥ ꯂꯩꯒꯗꯧꯔꯨꯕꯤ ꯑꯩꯅ ꯃꯤꯔꯣꯠꯀꯨꯝꯅ ꯂꯩꯕꯗꯤ ꯑꯩꯗꯤ ꯄꯥꯝꯂꯛꯇ꯭ꯔꯦ꯫ ꯇꯕꯥꯕꯤ, ꯑꯩꯅ ꯅꯪꯕꯨ ꯑꯩꯒꯤ ꯅꯨꯄꯤꯅꯤ ꯍꯥꯏꯗꯨꯅ ꯏꯐꯣꯡ ꯐꯣꯡꯅ ꯗꯥꯛꯇꯔꯗ ꯆꯦꯛꯑꯞ ꯆꯠꯂꯤ, ꯍꯤꯗꯥꯛ ꯃꯌꯥꯝ ꯑꯃ ꯂꯩꯔꯤ꯫ ꯏꯚꯟ ꯌꯨꯝ ꯑꯁꯤꯗ ꯐꯥꯎꯕ ꯑꯩꯅ ꯅꯪꯕꯨ ꯃꯐꯝꯁꯤꯗ ꯄꯨꯔꯛꯂꯤ꯫ ꯃꯁꯤꯗ ꯅꯪꯅ ꯀꯔꯝꯅ ꯃꯤꯔꯣꯠ ꯍꯥꯏꯔꯤꯕꯅꯣ, ꯇꯕꯥꯕꯤ? ꯑꯩꯕꯨ ꯂꯥꯟꯅ ꯈꯟꯕꯗꯤ ꯇꯧꯕꯤꯒꯅꯨ, ꯇꯥꯃꯣ꯫ ꯑꯩ ꯏꯆꯦꯒ ꯈꯪꯅꯗ꯭ꯔꯕꯁꯨ, ꯑꯩ ꯏꯃꯥ ꯄꯥꯕꯨꯡ ꯐꯥꯎꯕꯗꯤ ꯑꯩ ꯈꯪꯅꯅꯤꯡꯉꯦ꯫ ꯇꯕꯥꯕꯤ, ꯑꯩꯅ ꯅꯉꯣꯟꯗ ꯍꯥꯏꯈ꯭ꯔꯕꯗꯨꯅꯤ, ꯏꯃꯥꯒ ꯄꯥꯕꯨꯡꯒꯗꯤ ꯃꯄꯥꯟ ꯂꯝꯗ ꯂꯩꯈꯤ ꯍꯥꯏꯗꯨꯅ꯫ ꯍꯧꯖꯤꯛ ꯌꯨꯝꯁꯤꯗ ꯀꯅꯥꯁꯨ ꯂꯩꯇꯤꯌꯦ꯫ ꯌꯨꯝꯁꯤꯗ ꯂꯩꯔꯤꯕꯁꯤꯒ ꯅꯪꯒ ꯈꯪꯅꯕꯗꯤ ꯍꯧꯖꯤꯛꯃꯛꯀꯤ ꯑꯣꯏꯅꯗꯤ ꯑꯩ ꯄꯥꯝꯗꯦ꯫ ꯃꯍꯥꯛ ꯏꯅꯥꯛ ꯀꯩꯔꯥꯛ ꯈꯨꯟꯕ, ꯄꯩꯁꯥ ꯄꯥꯏꯕ ꯏꯃꯨꯡꯗꯒꯤ ꯍꯧꯔꯛꯄꯅ ꯉꯥꯡꯊꯣꯔꯛꯄꯗ ꯃꯆꯤꯜ ꯊꯧꯏ꯫ ꯃꯗꯨꯅ ꯃꯔꯝ ꯑꯣꯏꯔꯒ ꯅꯉꯣꯟꯗ ꯊꯃꯣꯏ ꯁꯣꯛꯈꯤꯒꯗ꯭ꯔꯥ ꯈꯜꯂꯨꯕꯗ ꯑꯩ ꯂꯩꯇꯥꯐꯝ ꯈꯪꯗꯦ, ꯇꯕꯥꯕꯤ꯫ ꯏꯔꯥꯏꯕꯛꯅ ꯑꯣꯏꯔꯕ ꯑꯁꯤꯕꯨ ꯀꯔꯝꯅ ꯍꯣꯡꯗꯣꯛꯑꯣ ꯍꯥꯏꯕ ꯌꯥꯒꯗꯒꯦ, ꯇꯥꯃꯣ? ꯐꯟꯗ ꯂꯥꯜꯂꯦ꯫ ꯂꯥꯜꯂꯨꯕ ꯑꯗꯨꯒꯤꯗꯃꯛ ꯑꯩ ꯀꯔꯤꯁꯨ ꯈꯟꯖꯔꯣꯏꯌꯦ꯫ ꯇꯕꯥꯕꯤ, ꯏꯆꯝ ꯆꯝꯖꯕ ꯅꯑꯣꯡ ꯅꯇꯧꯁꯤꯅ ꯃꯇꯝ ꯄꯨꯝꯅꯃꯛꯇ ꯑꯩꯒꯤ ꯊꯃꯣꯏꯕꯨ ꯅꯪꯅ ꯈꯨꯗꯨꯝ ꯆꯟꯁꯤꯜꯂꯤ꯫ ꯑꯃꯕꯨ ꯑꯣꯏꯔꯦ, ꯑꯃꯕꯨ ꯑꯣꯏꯔꯦ, ꯑꯩ ꯅꯪꯕꯨ ꯃꯐꯝ ꯀꯩꯗꯁꯨ ꯊꯥꯗꯣꯛꯂꯣꯏ꯫ ꯑꯁꯦꯡꯕꯅꯤ, ꯑꯩ ꯅꯪꯕꯨ ꯃꯐꯝ ꯀꯩꯗꯁꯨ ꯊꯥꯗꯣꯛꯂꯣꯏ, ꯇꯕꯥꯕꯤ꯫ ꯅꯪ ꯀꯔꯤꯁꯨ ꯆꯤꯡꯅꯒꯅꯨꯀꯣ꯫ ꯅꯨꯄꯤꯁꯤ ꯀꯅꯥꯅꯣ? ꯀꯩꯗꯧꯔꯦ ꯉꯁꯤꯗꯤ? ꯌꯥꯝ ꯉꯟꯅ ꯍꯜꯂꯛꯏꯅ꯫ ꯑꯣ, ꯑꯩꯅ ꯉꯟꯅ ꯂꯥꯛꯄꯁꯤꯗ ꯅꯉꯣꯟꯗ ꯑꯀꯥꯏꯕ ꯂꯩꯔꯕ꯭ꯔꯣ? ꯑꯩ ꯑꯃꯨꯛ ꯆꯠꯈꯣ ꯍꯥꯏꯕ꯭ꯔꯣ? ꯃꯥ ꯃꯁꯥ ꯂꯥꯌꯦꯡꯕ ꯂꯥꯛꯄꯅꯤ꯫ ꯑꯣ, ꯑꯩꯈꯣꯏ ꯁꯤꯗꯗꯤ ꯗꯣꯛꯇꯔ ꯃꯥꯏꯕ ꯂꯩꯕ ꯌꯨꯝꯁꯨ ꯅꯠꯇꯦ꯫ ꯃꯁꯥ ꯂꯥꯌꯦꯡꯕ ꯂꯥꯛꯄ ꯃꯤꯅ ꯌꯨꯝ ꯑꯁꯤꯗ ꯀꯩꯗꯧꯕ ꯆꯪꯉꯛꯏꯕ? ꯏꯆꯦ, ꯑꯩ ꯌꯨꯝ ꯑꯃꯗꯤ ꯏꯆꯦꯈꯣꯏ ꯑꯃꯗꯤ ꯏꯃꯥ ꯄꯥꯕꯨꯡꯈꯣꯏ ꯈꯪꯅꯕ ꯂꯥꯛꯆꯕꯅꯦ꯫ ꯑꯩ ꯇꯕꯥꯕꯤꯅꯦ, ꯏꯆꯦ꯫ ꯑꯩ ꯈꯪꯉꯦ, ꯅꯪꯅ ꯇꯥꯛꯇ꯭ꯔꯕꯁꯨ ꯅꯪꯕꯨ ꯍꯦꯛ ꯎꯕ ꯃꯇꯝꯗ ꯅꯪꯁꯤ ꯀꯅꯥꯅꯣ ꯍꯥꯏꯕꯗꯣ ꯑꯩꯅ ꯃꯌꯦꯛ ꯁꯦꯡꯅ ꯈꯪꯈ꯭ꯔꯕꯅꯦ꯫ ꯅꯪ ꯂꯩꯁꯥꯕꯤ ꯑꯔꯤꯕꯤ, ꯅꯨꯄꯥ ꯑꯃꯠꯇ ꯀꯣꯏꯕꯤꯗꯕꯤ, ꯄꯥꯈꯪ ꯑꯃꯠꯇ ꯄꯥꯝꯕꯤꯗꯅ ꯃꯤꯒꯤ ꯅꯨꯄꯤ ꯑꯉꯥꯡ ꯂꯩꯔꯕ ꯅꯨꯄꯥ ꯉꯝꯕꯤꯅꯦ꯫ ꯏꯆꯦ, ꯑꯩꯕꯨ ꯑꯗꯨꯝ ꯍꯥꯏꯕꯤꯒꯅꯨ꯫ ꯀꯔꯤꯒꯤꯅꯣ ꯏꯆꯦ? ꯑꯩꯅ ꯏꯆꯦꯒꯤ ꯃꯐꯝꯗ ꯂꯥꯜꯂꯤ꯫ ꯂꯥꯜꯂꯨꯕꯗꯨꯒꯤꯗꯃꯛ ꯑꯩꯕꯨ ꯉꯥꯛꯄꯤꯌꯣ꯫ ꯑꯗꯨꯕꯨ ꯑꯩ ꯀꯅꯥꯒꯤ ꯃꯐꯝꯗ ꯂꯥꯟꯅꯤꯡꯕ, ꯌꯦꯡꯅꯤꯡꯕ ꯃꯤꯑꯣꯏꯗꯤ ꯅꯠꯆꯗꯤꯌꯦ ꯏꯆꯦ꯫ ꯅꯁꯥ ꯅꯔꯥꯜ ꯂꯩꯔꯦ ꯈꯪꯅ ꯈꯪꯅ ꯌꯨꯝ ꯑꯁꯤ ꯀꯔꯤ ꯅꯊꯧꯅꯥ ꯂꯩꯗꯅ ꯌꯨꯝ ꯆꯪꯂꯛꯂꯤꯕꯅꯣ? ꯅꯈꯖꯥꯏ ꯈꯨꯕꯥꯛ ꯊꯥꯗ꯭ꯔꯤꯉꯩ, ꯅꯉꯛ ꯄꯥꯏꯗ ꯏꯟꯗ꯭ꯔꯤꯉꯩ ꯌꯨꯝ ꯆꯠꯈꯣ ꯆꯠꯂꯣ, ꯆꯠꯈꯣ ꯆꯠꯂꯣ! ꯌꯨꯝ ꯑꯁꯤ ꯅꯪꯒꯤ ꯌꯨꯝꯅꯤ ꯍꯥꯏꯕ ꯇꯥꯔꯦ꯫ ꯈꯨꯝꯃꯣ꯫ ꯌꯨꯝ ꯑꯁꯤ ꯅꯪꯒꯤ ꯌꯨꯝꯅꯤ ꯍꯥꯏꯕ ꯇꯥꯏ꯫ ꯈꯨꯝꯃꯣ, ꯀꯔꯤꯒꯤ ꯈꯨꯝꯗ꯭ꯔꯤꯕꯅꯣ? ꯑꯩꯕꯨ ꯈꯨꯟꯒꯤ ꯑꯍꯜ ꯂꯃꯟ ꯈꯪꯅ ꯑꯩꯁꯦ ꯅꯪꯒꯤ ꯅꯨꯄꯤ ꯑꯣꯏꯅ ꯂꯧꯕꯗ ꯅꯠꯇꯅ ꯑꯩꯁꯦ ꯃꯃꯥ ꯍꯥꯏꯕꯗꯨꯁꯨ ꯑꯣꯏꯒꯗꯧꯔꯕꯅꯦ꯫ ꯑꯩꯅ ꯅꯪꯒꯤ ꯌꯨꯝꯗ ꯂꯥꯛꯄ ꯍꯥꯏꯕꯁꯦ ꯑꯩꯒꯤ ꯍꯛꯅꯦ꯫ ꯍꯦ! ꯅꯋꯥ ꯉꯥꯡꯒꯅꯨ꯫ ꯂꯝꯗ ꯂꯧꯕ ꯅꯨꯄꯤ ꯍꯥꯏꯕꯁꯤꯗꯤ, ꯂꯝꯒꯤ ꯂꯧꯕ ꯍꯥꯏꯕꯁꯤ ꯂꯝꯁꯥ ꯀꯧꯕꯅꯦ꯫ ꯂꯝꯁꯥꯗꯤ ꯂꯝꯗ ꯑꯗꯨꯃꯛ ꯂꯩꯒꯗꯕꯅꯤ꯫ ꯌꯨꯝꯁꯤ ꯂꯩꯕ ꯌꯥꯔꯣꯏ꯫ ꯌꯨꯝꯁꯤ ꯈꯛ ꯂꯩꯕ ꯌꯥꯔꯣꯏ꯫ ꯑꯗꯨ ꯅꯪꯅ ꯈꯪꯒꯗꯕꯅꯤ꯫ ꯌꯨꯝ ꯑꯁꯦ ꯑꯩꯅ ꯁꯥꯖꯕ ꯌꯨꯝꯅꯤ꯫ ꯌꯨꯝ ꯑꯁꯦ ꯅꯪꯒꯨꯝ ꯂꯝꯆꯠ ꯅꯥꯏꯗꯕꯤ ꯑꯃꯒꯤ ꯂꯩꯐꯝ ꯅꯠꯇꯦ꯫ ꯆꯠꯂꯣ! ꯑꯃꯨꯛꯇ ꯇꯞꯊꯧ ꯀꯩꯗꯧꯕꯒꯦ ꯅꯪꯕꯨ? ꯑꯃꯨꯛꯇ ꯇꯞꯊꯧ ꯀꯩꯗꯧꯕꯒꯦ? ꯀꯔꯤꯒꯤꯅꯣ ꯅꯪꯅ ꯁꯨꯝ ꯉꯥꯡꯕ ꯄꯥꯝꯃꯤꯁꯤꯕꯣ? ꯉꯥꯡꯕ ꯉꯝꯃꯦ ꯍꯥꯏꯗꯨꯅꯁꯨ ꯅꯪ ꯃꯤꯉꯣꯟꯗ ꯄꯪꯉꯥꯡ ꯉꯥꯡꯒꯅꯨ꯫ ꯊꯧꯗꯣꯛꯁꯤꯡ ꯑꯗꯣ ꯑꯩꯅ ꯊꯣꯛꯍꯟꯅꯤꯡꯗꯨꯅ ꯑꯩꯅ ꯑꯣꯏꯍꯟꯅꯤꯡꯗꯦ꯫ ꯄꯨꯝꯅꯃꯛꯁꯤꯡ ꯑꯗꯣ ꯏꯁꯣꯔꯒꯤ ꯊꯧꯁꯤꯜꯅꯤ, ꯀꯨꯁꯨꯝ꯫ ꯅꯁꯥꯅ ꯑꯔꯥꯟꯕ ꯊꯕꯛ ꯇꯧꯔꯨꯔꯒ ꯏꯁꯣꯔꯗ ꯇꯥꯏꯅꯕ ꯌꯥꯕ꯭ꯔꯣ? ꯌꯥꯔꯦ꯫ ꯐꯔꯦ꯫ ꯃꯣꯏ ꯇꯥꯃꯣꯅ ꯌꯨꯝ ꯑꯁꯤꯗ ꯃꯥꯕꯨ ꯊꯝꯗꯕ ꯌꯥꯗꯦ, ꯃꯥꯕꯨ ꯄꯨꯁꯤꯟꯗꯕ ꯌꯥꯗꯦ ꯍꯥꯏꯕꯗꯤ ꯌꯨꯝ ꯑꯁꯤ ꯂꯩꯕꯤꯌꯣ꯫ ꯑꯗꯨꯕꯨ ꯑꯩꯗꯤ ꯌꯨꯝ ꯊꯥꯗꯣꯛ ꯆꯠꯈꯤꯒꯅꯤ ꯑꯩ꯫ ꯀꯨꯁꯨꯝ, ꯅꯪ ꯑꯝꯇ ꯇꯞꯊꯧꯁꯦ꯫ ꯃꯍꯥꯛꯁꯦ ꯃꯃꯥ ꯑꯃ ꯍꯥꯏꯕꯗꯨ ꯑꯣꯏꯒꯗꯧꯔꯕꯅꯤ꯫ ꯅꯪꯅ ꯑꯩꯕꯨ ꯃꯤꯅꯨꯡꯁꯤ ꯂꯩꯇꯕ ꯅꯨꯄꯥ ꯑꯃꯁꯨ ꯑꯣꯏꯍꯟꯒꯅꯨ, ꯈꯟꯒꯅꯨ꯫ ꯁꯦ, ꯃꯥ ꯉꯁꯤꯗꯒꯤ ꯌꯨꯝ ꯑꯁꯤꯗ ꯂꯥꯛꯂꯕꯅꯤꯅ ꯌꯨꯝ ꯑꯁꯤꯗ ꯂꯩꯖꯔꯁꯅꯨ꯫ ꯅꯨꯄꯥꯅꯤ ꯉꯝꯃꯦ ꯍꯥꯏꯗꯨꯅ ꯑꯩꯉꯣꯟꯗ ꯑꯗꯨꯝ ꯍꯦꯛꯇ ꯍꯥꯏꯕ ꯌꯥꯕ꯭ꯔꯣ? ꯑꯩꯗꯤ ꯃꯃꯥ ꯅꯠꯇ꯭ꯔꯕ꯭ꯔꯥ? ꯃꯗꯨꯁꯨ ꯏꯆꯥ ꯅꯨꯄꯥ ꯑꯃ ꯏꯆꯥꯎ ꯆꯥꯎꯅ ꯂꯩꯔꯤꯕꯅꯦ꯫ ꯑꯃꯨꯛꯁꯨ ꯑꯅꯤꯁꯨꯕ ꯏꯆꯥ ꯑꯃ ꯅꯥꯎꯄꯨꯔꯤꯕꯅꯦ꯫ ꯐꯔꯦ, ꯑꯩ ꯑꯔꯦꯝꯕ ꯄꯤꯔꯣꯏ꯫ ꯅꯪꯅ ꯅꯨꯄꯤꯁꯤꯕꯨ ꯌꯨꯝꯁꯤ ꯊꯝꯗꯕ ꯌꯥꯗꯦ, ꯌꯨꯝꯗ ꯄꯨꯁꯤꯟꯗꯕ ꯌꯥꯗꯦ ꯍꯥꯏꯕꯗꯤ ꯂꯩꯃꯤꯟꯅꯧ ꯌꯨꯝꯁꯤꯗ꯫ ꯑꯩ ꯅꯪꯒꯗꯤ ꯂꯩꯃꯤꯟꯅꯔꯣꯏ꯫ ꯀꯨꯁꯨꯝ, ꯑꯩ ꯅꯪꯕꯨ ꯆꯠꯂꯣ ꯍꯥꯏꯕꯃꯛꯇꯤ ꯑꯩ ꯍꯥꯏꯈꯤꯗꯕꯅꯤ꯫ ꯑꯗꯨ ꯑꯣꯏꯔꯕꯗꯤ ꯃꯤꯒꯤ ꯋꯥꯈꯜ ꯈꯟꯗ꯭ꯔꯕ ꯁꯥꯁꯦ ꯌꯨꯝꯁꯤ ꯊꯝꯕꯤꯒꯅꯨ꯫ ꯏꯆꯦ, ꯑꯩꯅ ꯂꯥꯜꯂꯨꯔꯕꯤ ꯑꯣꯏꯕꯅꯤꯅ ꯑꯩ ꯉꯁꯥꯏꯗꯒꯤ ꯏꯆꯦꯒꯤ ꯀꯜꯂꯕ ꯃꯤꯆꯩ ꯄꯨꯝꯅꯃꯛ ꯈꯥꯡꯖꯔꯤ꯫ ꯑꯗꯨꯕꯨ ꯑꯩꯕꯨ ꯃꯤ ꯅꯠꯇꯕ, ꯑꯩꯕꯨ ꯁꯥꯒ ꯄ꯭ꯔꯃꯥꯟ ꯇꯧꯗꯅ ꯍꯟꯅ ꯍꯟꯅ ꯍꯥꯏꯕꯗꯤ ꯍꯥꯏꯕꯤꯒꯅꯨ꯫ ꯏꯆꯦ, ꯅꯨꯄꯤ ꯑꯉꯥꯡ ꯂꯩꯔꯕ ꯅꯨꯄꯥꯅ ꯑꯅꯤꯁꯨꯕ ꯅꯨꯄꯤ ꯑꯃꯨꯛ ꯌꯦꯡꯕ ꯍꯥꯏꯕꯁꯦ ꯉꯁꯤꯒꯤ ꯂꯝꯗꯝ ꯑꯁꯤꯗ ꯆꯠꯅꯗꯕ ꯅꯠꯇꯤꯌꯦ, ꯏꯆꯦ꯫ ꯑꯣ, ꯅꯪ ꯑꯥꯏꯟ ꯀꯌꯥꯝ ꯈꯪꯉꯦ? ꯅꯪ ꯆꯠꯅꯕꯤ ꯀꯌꯥꯝ ꯈꯪꯉꯤ? ꯁꯔꯀꯥꯔꯒꯤ ꯊꯕꯛ ꯇꯧꯕ ꯏꯝꯄ꯭ꯂꯣꯌꯤ ꯑꯃꯅ ꯅꯨꯄꯤ ꯑꯅꯤ ꯂꯣꯟꯕ ꯌꯥꯗꯦ ꯍꯥꯏꯕꯁꯤ ꯅꯪ ꯈꯪꯗꯕ꯭ꯔꯥ? ꯅꯠꯇ꯭ꯔꯒ ꯈꯪꯅ ꯈꯪꯅ ꯑꯩꯕꯨ ꯁꯤ ꯏꯃꯨꯡ ꯃꯅꯨꯡꯁꯤꯗ ꯊꯨꯒꯥꯏꯕ ꯂꯥꯛꯂꯤꯕ꯭ꯔꯥ? ꯈꯨꯝꯃꯣ! ꯑꯩꯅꯗꯤ ꯀꯔꯤ ꯈꯪꯒꯅꯤ? ꯄꯨꯝꯅꯃꯛꯁꯤꯕꯨ ꯃꯥꯌꯣꯛꯅꯕ ꯉꯝꯒꯅꯤ ꯍꯥꯏꯗꯨꯅ ꯂꯝꯖꯤꯡꯕꯤꯔꯤꯕ ꯃꯍꯥꯛꯇꯅ ꯈꯪꯒꯗꯕꯅꯤ꯫ ꯌꯥꯔꯦꯁꯦ, ꯌꯥꯔꯦꯁꯦ, ꯌꯥꯔꯦꯁꯦ꯫ ꯋꯥꯐꯝ ꯑꯁꯦ ꯂꯣꯏꯁꯤꯜꯂꯁꯤ꯫ ꯑꯃꯨꯛꯇ ꯇꯣꯛꯂꯁꯤ꯫ ꯀꯩꯗꯧꯕꯒꯦ ꯅꯈꯣꯏꯕꯣ? ꯀꯔꯤ ꯇꯧꯒꯅꯤ? ꯅꯍꯥꯛꯅ ꯊꯕꯛ ꯆꯪꯂꯝꯗꯥꯏ ꯃꯇꯝꯗ, ꯊꯕꯛ ꯆꯪꯗ꯭ꯔꯤꯉꯩꯗ ꯑꯣꯐꯔ ꯐꯣꯝꯗ ꯀꯔꯤ ꯍꯥꯏꯅ ꯁꯥꯏꯟ ꯇꯧꯕꯤꯔꯝꯒꯦ? ꯈꯨꯝꯕꯤꯌꯨ! ꯀꯔꯤ ꯍꯥꯏꯅ ꯁꯥꯏꯟ ꯇꯧꯕꯤꯔꯝꯒꯦ? ꯀꯨꯁꯨꯝ! ꯀꯔꯤꯒꯤꯅꯣ ꯅꯪꯅ ꯑꯁꯨꯛ ꯌꯥꯝꯅ ꯆꯕꯦꯡ ꯆꯕꯦꯡ ꯉꯥꯡꯕ ꯄꯥꯝꯂꯤꯕꯁꯤꯕꯣ? ꯍꯥ? ꯀꯔꯤꯒꯤꯅꯣ ꯅꯪꯅ ꯑꯁꯨꯛ ꯌꯥꯝꯅ ꯉꯥꯡꯅꯤꯡꯉꯤꯁꯤꯕꯣ? ꯌꯨꯝ ꯑꯁꯤ ꯅꯪꯒꯤ ꯅꯌꯨꯝꯅꯤ ꯍꯥꯏꯕ ꯅꯠꯇ꯭ꯔꯣ? ꯐꯔꯦ, ꯐꯔꯦ꯫ ꯑꯗꯨꯗꯤ ꯑꯩ ꯍꯧꯖꯤꯛꯃꯛ ꯑꯩ ꯇꯕꯥꯕꯨ ꯌꯨꯝꯁꯤꯗꯒꯤ ꯄꯨꯗꯨꯅ ꯆꯠꯀꯅꯤ꯫ ꯑꯃꯨꯛ ꯍꯟꯅꯁꯨ ꯑꯩ ꯌꯨꯝ ꯑꯁꯤꯗ ꯈꯣꯡꯒꯨꯟ ꯇꯥꯍꯜꯂꯣꯏ꯫ ꯌꯥꯔꯕ ꯅꯠꯇ꯭ꯔꯣ? ꯅꯪ ꯅꯨꯡꯉꯥꯏꯔꯕ ꯅꯠꯇ꯭ꯔꯣ? ꯅꯪꯒꯤ ꯅꯅꯤꯡ ꯊꯨꯡꯉꯕ ꯅꯠꯇ꯭ꯔꯣ? ꯑꯩꯕꯨ ꯀꯗꯥꯏꯗ ꯑꯃꯨꯛ ꯊꯝꯕꯤꯒꯗꯧꯔꯤꯕ? ꯇꯕꯥꯕꯤ, ꯍꯥꯟꯅꯒꯤ ꯍꯥꯟꯅꯒꯨꯝ ꯅꯪꯒꯤ ꯂꯝꯗꯝ, ꯅꯪꯒꯤ ꯈꯨꯡꯒꯪꯒꯤ ꯌꯨꯝꯗꯨꯗ ꯅꯪ ꯑꯗꯨꯃꯛ ꯂꯩꯒꯅꯤꯅ꯫ ꯑꯥꯗꯗꯤ ꯅꯪꯗꯤ ꯂꯥꯛꯁꯨ ꯂꯥꯛꯇꯅ꯫ ꯕꯥꯕꯤ, ꯁꯦ, ꯃꯈꯥ ꯇꯥꯅ ꯋꯥꯔꯤ ꯁꯥꯟꯅꯔꯒꯨꯝꯁꯤ꯫ ꯁꯦ, ꯆꯠꯁꯤ ꯂꯥꯛꯑꯣ꯫ ꯆꯠꯁꯤ ꯂꯥꯛꯑꯣ꯫ ꯆꯠꯈꯤꯕ ꯌꯥꯔꯣꯏ꯫ ꯀꯔꯤꯒꯤꯅꯣ? ꯅꯨꯄꯤꯁꯤ ꯀꯞꯁꯤꯜ ꯂꯥꯎꯁꯤꯟꯅꯔꯒ ꯅꯪꯒꯤ ꯊꯃꯣꯏ ꯄꯦꯟꯗ꯭ꯔꯤꯕ ꯀꯔꯤꯒꯤꯅꯣ? ꯕꯥꯕꯤ꯫ ꯆꯠꯄ ꯇꯥꯔꯕꯁꯨ ꯃꯍꯥꯛꯁꯦ ꯃꯊꯟꯇ ꯆꯠꯍꯟꯈꯣ꯫ ꯀꯨꯁꯨꯝ! ꯅꯪꯕꯨ ꯆꯠꯅꯕꯤ ꯌꯥꯝꯅ ꯈꯪꯉꯦ ꯍꯥꯏꯕꯗꯥꯏꯅꯦ? ꯍꯥ? ꯅꯪꯕꯨ ꯆꯠꯅꯕꯤ ꯌꯥꯝꯅ ꯈꯪꯉꯦ ꯍꯥꯏꯕꯗꯥꯏ? ꯌꯨꯝꯗ ꯂꯥꯛꯄ ꯃꯤ ꯑꯃꯗꯕꯨ ꯑꯗꯨꯝꯅ ꯉꯥꯡꯕ ꯍꯧꯅꯕ꯭ꯔꯣ? ꯑꯣꯏ, ꯍꯤꯡꯆꯥꯕꯤꯒꯤ ꯃꯑꯣꯡ ꯃꯇꯧ, ꯃꯤ ꯐꯠꯇꯕꯒꯤ ꯃꯑꯣꯡ ꯃꯇꯧꯗꯣ ꯑꯩꯒꯤ ꯏꯃꯥꯡꯁꯤꯗ ꯎꯠꯀꯅꯨꯀꯣ ꯅꯪ꯫ ꯑꯩ ꯃꯤ ꯐꯠꯇꯕꯤ ꯅꯠꯇꯦ, ꯑꯩ ꯍꯤꯡꯆꯥꯕꯤꯁꯨ ꯅꯠꯇꯦ꯫ ꯑꯗꯨꯕꯨ ꯑꯩꯅ ꯇꯥꯏꯕꯪꯄꯥꯟꯁꯤꯗ ꯑꯩꯒꯤ ꯏꯆꯥ, ꯑꯩꯒꯤ ꯏꯄꯨꯔꯣꯏꯕꯗꯤ ꯀꯅꯥꯁꯨ ꯎꯕ ꯉꯝꯗꯤꯌꯦ꯫ ꯑꯩꯒꯤ ꯁꯪꯁꯥꯔꯁꯤꯗ ꯑꯩ ꯏꯆꯥ ꯏꯄꯨꯔꯣꯏꯕ ꯅꯠꯇꯅ ꯀꯅꯥꯁꯨ ꯎꯕ ꯐꯪꯗꯦ꯫ ꯐꯔꯦ, ꯅꯍꯥꯛꯅ ꯃꯥꯒꯤ ꯃꯇꯨꯡ ꯏꯟꯗꯨꯅ ꯆꯠꯀꯦ ꯍꯥꯏꯕ ꯆꯠꯄꯤꯈꯣ꯫ ꯑꯗꯨꯕꯨ ꯑꯩꯈꯣꯏꯅꯤ ꯃꯔꯤꯗꯤ ꯄꯨꯟꯁꯤꯒꯤ ꯇꯠꯅꯔꯁꯤ꯫ ꯀꯩꯅꯣ ꯅꯪꯒꯤ ꯃꯑꯣꯡꯁꯤꯕꯨ? ꯉꯥꯛꯇ ꯇꯞꯊꯧ, ꯀꯩꯗꯧꯒꯦ ꯅꯪꯕꯣ? ꯉꯥꯛꯇ ꯇꯞꯊꯧ꯫ ꯑꯩꯅ ꯎꯠꯂꯤꯕꯁꯦ ꯃꯆꯥ ꯅꯨꯡꯁꯤꯕ ꯃꯃꯥ ꯑꯃ ꯑꯣꯏꯅ ꯅꯨꯄꯤ ꯑꯃꯒꯤ ꯁꯥꯖꯠꯅꯦ꯫ ꯐꯔꯦ, ꯑꯩ ꯆꯠꯈ꯭ꯔꯒꯦ꯫ ꯑꯩꯕꯨ ꯉꯁꯤ ꯏꯀꯥꯏꯕ ꯄꯤꯔꯤꯕ ꯑꯅꯤꯔꯛ ꯁꯨꯅ ꯏꯀꯥꯏꯕ ꯅꯪꯅꯕ ꯑꯩ ꯏꯁꯥꯅ ꯑꯃꯨꯛ ꯍꯟꯅ ꯁꯤꯜꯂꯔꯣꯏ꯫ ꯑꯗꯨꯕꯨ ꯏꯆꯦ, ꯅꯪꯅ ꯐꯅ ꯁꯥꯎꯔꯕꯁꯨ, ꯅꯪꯅ ꯐꯅ ꯈꯨꯝꯗ꯭ꯔꯕꯁꯨ, ꯑꯩ ꯅꯉꯣꯟꯗ ꯏꯆꯦ ꯍꯥꯏꯅꯗꯤ ꯀꯧꯖꯒꯦꯀꯣ ꯏꯆꯦ꯫ ꯑꯩ ꯌꯨꯝ ꯑꯁꯤꯗ ꯑꯃꯨꯛ ꯍꯟꯅ ꯑꯩ ꯈꯣꯡꯒꯨꯟ ꯇꯥꯔꯛꯂꯔꯣꯏ ꯏꯆꯦ꯫ ꯅꯪꯗ ꯅꯠꯇꯅ ꯂꯩꯔꯤꯕ ꯌꯨꯝꯁꯤꯗ ꯑꯃꯨꯛ ꯍꯟꯅ ꯈꯣꯡꯒꯨꯟ ꯇꯥꯕ ꯌꯥꯔꯣꯏ꯫ ꯑꯩꯅ ꯊꯣꯛꯂꯛꯄ ꯃꯇꯝꯗ ꯅꯪ ꯌꯨꯝꯁꯦ ꯑꯃꯨꯛ ꯂꯩꯔꯝꯒꯅꯨ꯫ ꯅꯪ ꯑꯣꯁꯤꯟ ꯋꯥꯔꯤ ꯁꯥꯕꯁꯦ ꯑꯩ ꯏꯁꯥ ꯏꯇꯣꯝ ꯇꯨꯀꯠꯆꯕ ꯐꯥꯎꯔꯛꯂꯦ꯫ ꯅꯪ ꯌꯨꯝꯁꯦ ꯂꯩꯔꯝꯒꯅꯨ꯫ ꯅꯪ ꯂꯩꯔꯝꯒꯅꯨ, ꯅꯪ꯫ ꯂꯥꯏꯔꯕꯤ, ꯑꯅꯪꯕꯤ ꯑꯣꯏꯅ ꯍꯧꯔꯛꯂꯕꯁꯨ ꯉꯁꯤ ꯐꯥꯎꯕꯗ ꯃꯤ ꯑꯃꯠꯇꯅ ꯑꯁꯨꯛ ꯎꯁꯤꯠꯇꯅ ꯉꯥꯡꯕ ꯑꯩ ꯄꯨꯟꯁꯤꯗ ꯊꯦꯡꯅꯔꯛꯇ꯭ꯔꯤ꯫ ꯑꯩꯕꯨ ꯃꯤ ꯅꯠꯇꯕ ꯁꯥꯒ ꯄ꯭ꯔꯃꯥꯟ ꯇꯧꯗꯨꯅ ꯉꯥꯡꯈꯤꯕ ꯑꯩꯅ ꯍꯤꯡꯂꯤꯕ ꯃꯈꯩꯗꯤ ꯑꯩ ꯀꯥꯎꯔꯣꯏ꯫ ꯌꯥꯔꯦ ꯇꯕꯥꯕꯤ, ꯁꯦ, ꯄꯨꯝꯅꯃꯛꯁꯤꯡ ꯑꯗꯨ ꯂꯣꯏꯅ ꯑꯝꯇ ꯀꯥꯎꯊꯣꯛꯑꯁꯤ, ꯂꯣꯏꯅ ꯑꯝꯇ ꯀꯥꯎꯊꯣꯛꯅꯈ꯭ꯔꯁꯤ꯫ ꯂꯥꯛꯑꯣ, ꯂꯥꯛꯑꯣ, ꯑꯩ ꯅꯪꯕꯨ ꯊꯤꯜꯂꯒꯦ, ꯂꯥꯛꯑꯣ, ꯂꯥꯛꯑꯣ, ꯆꯠꯁꯤ, ꯂꯥꯛꯑꯣ꯫ ꯑꯩ ꯆꯠꯂꯣꯏ꯫ ꯅꯈꯣꯏ ꯑꯅꯤꯃꯛꯅ ꯊꯧꯅꯥ ꯐꯕ ꯉꯥꯛꯇ ꯑꯣꯏꯔꯕꯗꯤ ꯑꯩꯒꯤ ꯄꯨꯟꯁꯤꯁꯤꯅ ꯀꯔꯝꯅ ꯅꯨꯡꯉꯥꯏꯅ ꯍꯤꯡꯕ ꯍꯥꯏꯕꯗꯨ ꯑꯣꯏꯒꯗꯧꯔꯤꯒꯦ ꯑꯩꯕꯣ? ꯑꯩꯁꯦ ꯃꯤꯑꯣꯏꯕꯅꯦ꯫ ꯑꯩ ꯊꯃꯣꯏ ꯄꯥꯜꯂꯦ꯫ ꯑꯩ ꯅꯨꯡꯁꯤꯕꯁꯨ ꯈꯪꯉꯦ꯫ ꯑꯩ ꯉꯥꯛꯄꯤꯕꯁꯨ ꯉꯝꯃꯦ, ꯅꯣꯟꯖꯕꯁꯨ ꯍꯩꯌꯦ, ꯀꯠꯊꯣꯛ, ꯑꯗꯨꯕꯨ ꯑꯩꯕꯨ ꯃꯤ ꯅꯠꯇꯕ, ꯑꯩꯕꯨ ꯂꯝꯁꯥꯅꯦ ꯍꯥꯏꯗꯨꯅ ꯏꯆꯦꯅ ꯃꯈꯣꯡ ꯈꯣꯡꯅ ꯉꯥꯡꯈꯤꯕ, ꯆꯩꯈꯤꯕ ꯑꯩꯅ ꯍꯤꯡꯉꯤ ꯃꯈꯩꯗꯤ ꯑꯩ ꯀꯥꯎꯔꯣꯏ꯫ ꯑꯩ ꯃꯤꯅꯦ ꯍꯥꯏꯕꯁꯦ, ꯑꯩ ꯃꯤꯅꯦ ꯍꯥꯏꯕꯁꯦ ꯃꯥꯒꯤ ꯃꯐꯝꯗ ꯑꯩ ꯆꯞ ꯆꯥꯅ ꯈꯪꯍꯟꯒꯅꯤ꯫ ꯑꯩ ꯆꯠꯂꯦ꯫ ꯇꯕꯥꯕꯤ! ꯍꯩ, ꯇꯕꯥꯕꯤ! ꯇꯕꯥꯕꯤ! ꯃꯤꯌꯥꯝꯅ ꯇꯦꯟꯗꯦꯟꯕꯤ ꯍꯥꯏꯅ ꯈꯪꯅꯔꯤꯕ, ꯂꯥ, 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 ꯂꯥ꯫ ꯂꯥꯎ, ꯂꯥꯎ, ꯂꯥꯎ꯫ Hello, uncle. Uncle, ꯑꯩꯈꯣꯏ ꯖꯣꯏꯁꯤꯗꯤ ꯎꯗꯦꯅ꯫ ꯂꯩ, ꯂꯩ, ꯏꯕꯨꯡ, ꯂꯦꯡꯁꯤꯜꯂꯨ꯫ ꯑꯗꯣ, ꯑꯪꯀꯜ, ꯑꯩꯈꯣꯏꯒꯤꯁꯤꯕꯨ ꯍꯧꯖꯤꯛꯀꯥꯟꯒꯤ ꯑꯃꯗꯣ ꯑꯝꯇ ꯇꯧꯗ꯭ꯔꯣ? ꯏꯕꯨꯡꯉꯣ, ꯅꯆꯟꯅꯨꯄꯤꯒꯤꯁꯦ ꯌꯥꯝꯅ ꯆꯝꯅ ꯁꯤꯟꯅꯕ ꯊꯧꯔꯝꯅꯤ꯫ ꯑꯗꯣ ꯋꯥꯔꯧꯕꯤꯕ ꯌꯥꯗ꯭ꯔꯦꯀꯣ, ꯏꯕꯨꯡꯉꯣ꯫ What? Without drink, how can we enjoy, uncle? Oh, don't worry, don't worry, uncle. ꯄꯨꯝꯅꯃꯛ ꯑꯩꯅ ꯊꯧꯔꯥꯡ ꯇꯧꯗꯨꯅ ꯄꯨꯔꯝꯅꯤ꯫ ꯑꯩ ꯒꯥꯔꯤ ꯌꯥꯎꯔꯤ, ꯑꯪꯀꯜ꯫ ꯑꯩ ꯇꯧꯔ ꯊꯧꯖꯔꯣ꯫ ꯏꯕꯨꯡꯉꯣ, ꯑꯃꯨꯛꯇ ꯉꯥꯏꯈꯣ꯫ ꯑꯗꯨꯝꯕꯁꯤꯡꯗꯣ ꯑꯃꯠꯇ ꯁꯤꯖꯤꯟꯅꯒꯨꯝꯁꯦ꯫ ꯑꯩꯒꯤ ꯏꯆꯥꯗꯣ ꯅꯨꯄꯤꯅꯦ, ꯂꯩꯁꯥꯕꯤꯅꯦ꯫ ꯑꯗꯣ ꯌꯨꯝꯁꯤꯗ ꯂꯩꯔꯤꯕꯁꯤꯁꯨ ꯃꯃꯥ ꯑꯃꯁꯨ ꯂꯩꯕ ꯅꯠꯇ꯭ꯔꯕꯅꯤꯅ, ꯑꯗꯨꯒꯨꯝꯕ ꯊꯛꯄ ꯆꯥꯕꯁꯤꯡꯗꯣ ꯑꯃꯠꯇ ꯇꯧꯔꯒꯨꯝꯁꯤ, ꯏꯕꯨꯡꯉꯣ꯫ ꯑꯦꯔꯥ, ꯑꯪꯀꯜ! ꯀꯩꯁꯨ ꯂꯩꯇꯕ ꯍꯤꯔꯝꯁꯤꯗ ꯑꯪꯀꯜ ꯌꯥꯝ ꯁꯤꯔꯤꯌꯁ ꯑꯣꯏꯗꯧ ꯅꯠꯇꯦ, ꯑꯪꯀꯜ꯫ ꯑꯪꯀꯜ, ꯑꯪꯀꯜꯅ ꯑꯩꯕꯨ ꯈꯪꯕꯤꯗ꯭ꯔ ꯃꯥꯜꯂꯦ꯫ ꯑꯩ ꯑꯪꯀꯜꯕꯨꯗꯤ ꯌꯥꯝ ꯃꯨꯟꯅ ꯈꯪꯖꯩ, ꯑꯪꯀꯜ꯫ ꯑꯩ ꯖꯣꯏꯟꯠ ꯗꯤꯔꯦꯛꯇꯔ ꯆꯤꯡꯂꯦꯟꯒꯤ ꯃꯆꯥꯅꯨꯄꯥ ꯑꯇꯣꯝꯕ ꯏꯕꯣꯇꯣꯝꯕꯅꯤ꯫ ꯑꯪꯀꯜ, ꯑꯩꯁꯨ ꯖꯣꯏꯁ꯭ꯔꯤꯒ ꯄꯨꯟꯅ ꯕꯦꯡꯒ꯭ꯂꯣꯔꯗ ꯂꯥꯏꯔꯤꯛ ꯇꯝꯃꯤꯟꯅꯔꯛꯄꯅꯤ꯫ ꯑꯪꯀꯜ, ꯂꯥꯛꯏꯕ ꯃꯔꯨꯞ ꯃꯄꯥꯡꯁꯤꯡꯁꯦ ꯗ꯭ꯔꯤꯡ ꯌꯥꯎꯗ꯭ꯔꯕꯗꯤ ꯐꯪꯁꯟꯁꯦ ꯄꯨꯔꯥ ꯐꯥꯒꯤ ꯇꯥꯅꯤ, ꯑꯪꯀꯜ꯫ ꯑꯗꯨꯒ ꯑꯪꯀꯜ, ꯂꯥꯛꯏꯕ ꯅꯨꯄꯤꯁꯤꯡꯁꯤꯒꯤꯁꯨ ꯕꯤꯌꯔꯒꯁꯦ ꯑꯩꯅ ꯀꯦꯁ ꯀꯦꯁ ꯄꯨꯗꯨꯅ ꯂꯥꯛꯑꯕꯅꯤ, ꯑꯪꯀꯜ꯫ ꯏꯕꯨꯡꯉꯣ, ꯅꯪ ꯑꯣꯐꯤꯁꯥꯔ ꯆꯤꯡꯂꯦꯟꯒꯤ ꯃꯆꯥꯅꯨꯄꯥ ꯄꯤꯁꯛ ꯄꯤꯛꯂꯤꯉꯩꯗꯒꯤ ꯑꯩꯅ ꯎꯈ꯭ꯔꯦ꯫ ꯅꯪꯒꯤ ꯄꯥꯕꯨꯡ, ꯑꯗꯨꯒ ꯏꯆꯥꯁꯤꯡꯗ ꯑꯩꯅ ꯍꯥꯏꯖꯒꯗꯕꯗꯤ, ꯂꯝꯗꯝꯁꯤꯒꯤ ꯏꯄꯥ ꯅꯥꯠ ꯏꯄꯨ ꯅꯥꯠ ꯀꯟꯖꯕ ꯀꯥꯡꯂꯨꯞ ꯀꯌꯥꯅ ꯑꯃꯗꯤ ꯑꯩꯈꯣꯏꯒꯤ ꯅꯥꯠ ꯅꯠꯇꯕ, ꯀꯜꯆꯔ ꯅꯠꯇꯕ ꯑꯃꯠꯇ ꯇꯧꯕ ꯌꯥꯔꯣꯏ ꯍꯥꯏꯕ ꯄꯨꯝꯊꯤꯡ ꯍꯦꯛ ꯊꯤꯡꯈꯤꯕꯗꯒꯤ ꯉꯁꯤ ꯇꯤꯟꯕꯤꯔꯤꯕ ꯏꯆꯥꯁꯤꯡ ꯏꯅꯥꯎꯁꯤꯡꯁꯤꯗ ꯑꯩꯅ ꯔꯤꯀ꯭ꯋꯦꯁ ꯇꯧꯖꯔꯤ, ꯉꯁꯤꯒꯤ ꯊꯧꯔꯝ ꯑꯁꯦ ꯌꯥꯝꯅ ꯆꯥꯎꯊꯣꯛꯇꯅ ꯃꯅꯥ ꯃꯅꯤꯟ ꯅꯥꯏꯗꯅ ꯀꯨꯝꯍꯩꯒꯤ ꯃꯑꯣꯡꯗ ꯅꯠꯇꯕꯤꯗ ꯌꯥꯝꯅ ꯏꯪꯅ ꯄꯥꯡꯊꯣꯛꯅꯅꯕꯒꯤꯗꯃꯛꯇ ꯑꯩ ꯏꯆꯥꯁꯤꯡꯗ ꯍꯥꯏꯖꯔꯤꯀꯣ꯫ ꯑꯣ, ꯌꯥꯔꯦ, ꯌꯥꯔꯦ, ꯌꯥꯔꯦ꯫ ꯀꯥꯟꯗꯦ ꯑꯪꯀꯜ, ꯕꯥꯔꯗꯦ ꯍꯥꯏꯕꯁꯤ ꯑꯪꯀꯜ ꯅꯨꯡꯉꯥꯏꯊꯣꯛꯀꯗꯕꯅꯤ, ꯋꯥꯗꯧꯗꯤ ꯑꯪꯀꯜ ꯑꯝꯇ ꯂꯧꯊꯣꯛꯆꯍꯧꯒꯦ꯫ ꯑꯦ, ꯏꯕꯨꯡꯉꯣ, ꯏꯕꯨꯡꯉꯣ꯫ ꯃꯁꯤꯁꯨ ꯃꯄꯥꯗꯧꯅ ꯉꯥꯡꯅꯕ ꯌꯥꯝ ꯋꯥꯏꯅꯦ ꯃꯁꯦ꯫ ꯑꯗꯨ ꯃꯔꯤꯟꯗꯤ ꯌꯥꯎꯔꯝꯃꯣꯏꯁꯦ꯫ ꯏꯆꯥꯁꯤꯡ ꯁꯣꯝꯗ ꯂꯦꯡꯁꯤꯜꯂꯣ꯫ ꯂꯥꯛꯑꯣ, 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 ꯏꯕꯦꯝꯃ, ꯂꯥꯛꯑꯣ, ꯂꯥꯛꯑꯣ꯫ ꯂꯥꯛꯑꯣ, ꯂꯥꯛꯑꯣ꯫ ꯑꯪꯀꯜ꯫ ꯍꯥꯎꯅꯦ꯫ ꯇꯦꯟꯗꯦꯟꯕꯤꯗꯤ? ꯂꯩꯌꯦ꯫ ꯅꯪꯕꯨ ꯑꯩꯈꯣꯏ ꯇꯦꯟꯗꯦꯟꯕꯤꯒ ꯕꯦꯡꯒ꯭ꯂꯣꯔꯗ ꯂꯥꯏꯔꯤꯛ ꯇꯝꯃꯤꯟꯅꯕꯤ ꯁꯥꯇ꯭ꯔꯤꯔꯣ? ꯍꯣꯏ, ꯑꯪꯀꯜ꯫ ꯑꯣ, ꯃꯥꯁꯨ ꯍꯧꯖꯤꯛꯇ ꯀꯦꯛ ꯀꯛꯑꯝꯃꯒ ꯀꯥꯗ ꯆꯪꯈꯤꯗ ꯉꯥꯏꯔꯤ꯫ ꯑꯩ ꯀꯧꯊꯣꯛꯄꯤꯔꯒꯦ, ꯑꯩ ꯀꯧꯊꯣꯛꯄꯤꯔꯒꯦ꯫ ꯐꯝꯃꯨ, ꯐꯝꯃꯨ, ꯐꯝꯃꯨ꯫ ꯍꯥꯏ꯫ ꯏꯕꯨꯡꯉꯣ, ꯅꯪꯁꯨ ꯌꯧꯔꯦꯗꯅ? ꯂꯥꯛꯑꯣ, ꯂꯥꯛꯑꯣ, ꯂꯥꯛꯑꯣ꯫ ꯐꯖꯕꯤ꯫ ꯑꯪꯀꯜ꯫ ꯂꯥꯛꯑꯣ, ꯂꯥꯛꯑꯣ, ꯂꯦꯡꯁꯤꯜꯂꯣ, ꯐꯝꯂꯣ꯫ ꯍꯣꯏ, ꯅꯕꯥꯅꯤ ꯑꯪꯀꯜ꯫ ꯋꯥꯔꯤ ꯁꯥꯟꯅꯔꯝꯃꯣ꯫ ꯑꯩ ꯇꯦꯟꯗꯦꯟꯕꯤ ꯀꯧꯊꯣꯛꯄꯤꯔꯒꯦꯀꯣ꯫ ꯋꯥꯔꯤ ꯋꯥꯇꯥꯏ ꯁꯥꯟꯅꯔꯝꯃꯣ꯫ ꯑꯩꯗꯤ ꯅꯪꯁꯦ ꯉꯟꯅ ꯂꯩꯔꯝꯒꯗꯣꯏꯕ ꯈꯜꯂꯨꯔꯦ, ꯑꯗꯨꯒ ꯌꯥꯝ ꯊꯦꯡꯉꯤꯅ꯫ ꯉꯟꯅ ꯂꯥꯛꯅꯕ ꯍꯣꯠꯅꯕꯅꯦ, ꯕꯁ ꯉꯥꯏꯔꯤꯉꯩꯗ ꯍꯦꯛꯇ ꯊꯦꯡꯗꯣꯛꯈꯤꯕ꯫ ꯑꯗꯣ, ꯅꯪ ꯍꯟꯗꯛꯇꯤ ꯕꯦꯡꯒ꯭ꯂꯣꯔꯗ ꯑꯃꯨꯛ ꯂꯥꯛꯑꯔꯣꯏꯗ꯭ꯔꯣ? ꯇꯝꯕ ꯂꯣꯏꯔꯕꯅꯤꯅ ꯑꯃꯨꯛ ꯂꯥꯛꯑ ꯀꯩꯗꯧꯔꯨꯅꯤ? ꯑꯩ ꯌꯨꯝꯗ ꯍꯧꯖꯤꯛ ꯍꯧꯖꯤꯛ ꯊꯕꯛ ꯈꯔꯁꯨ ꯂꯩꯕ꯫ ꯑꯩꯗꯤ ꯌꯨꯝꯗꯒ ꯁꯨꯛꯂꯩ ꯂꯩꯅꯤꯡꯗꯦꯉꯣ꯫ ꯐꯔꯦꯅꯦ꯫ ꯍꯩ, ꯆꯟꯗꯦꯟꯕꯤ, ꯑꯩ ꯑꯩꯈꯣꯏ ꯁꯣꯝ ꯂꯩꯔꯦ꯫ ꯐꯖꯕꯤ, ꯆꯟꯗꯦꯟꯕꯤ꯫ Thank you. Welcome. ꯑꯩꯈꯣꯏ ꯏꯁꯩ ꯑꯃ ꯊꯥꯖꯔꯛꯀꯦ꯫ ꯃꯌꯥꯝ ꯄꯨꯟꯅ ꯖꯒꯣꯏ ꯁꯥꯃꯤꯟꯅꯗꯨꯅ ꯇꯦꯟꯇꯦꯟꯕꯤꯒꯤ ꯕꯥꯔꯗꯦ ꯁꯦꯂꯦꯕ꯭ꯔꯦꯁꯟ ꯑꯣꯛꯃꯤꯟꯅꯁꯦ꯫ ꯑꯃꯨꯛꯇ ꯉꯥꯏꯕꯤꯈꯣ꯫ ꯑꯝꯇ ꯉꯥꯏꯈꯣꯕ꯫ ꯑꯝꯇ ꯉꯥꯏꯕꯤꯈꯣ꯫ ꯏꯁꯩ ꯊꯥꯔꯛꯇ꯭ꯔꯕꯁꯨ ꯌꯥꯔꯅꯤꯌꯦ꯫ ꯑꯩꯈꯣꯏꯒꯤ ꯏꯔꯛꯇ ꯏꯁꯩ ꯁꯛꯄ ꯍꯩꯕ ꯑꯃ ꯌꯥꯎꯋꯦ꯫ ꯃꯤꯡ ꯑꯝꯇ ꯍꯥꯏꯕꯤꯔꯛꯑꯣ꯫ ꯁꯅꯥꯃꯅꯤ ꯍꯥꯏꯕ꯫ ꯍꯥꯏ꯫ ꯃꯌꯥꯝ ꯁꯅꯥꯃꯅꯤꯒꯤ ꯏꯁꯩꯗ ꯃꯌꯥꯝ ꯄꯨꯟꯅ ꯖꯒꯣꯏ ꯁꯥꯃꯤꯟꯅꯁꯦ꯫ Music, please. La, la, la. ꯁꯦꯡꯂꯕ ꯉꯁꯤꯒꯤ ꯅꯨꯃꯤꯠꯁꯦ, ꯁꯦꯡꯂꯕ ꯉꯁꯤꯒꯤ ꯅꯨꯃꯤꯠꯁꯦ, ꯅꯤꯡꯊꯤꯕꯤ ꯅꯪꯒꯤ, ꯐꯖꯕꯤ ꯅꯪꯒꯤ ꯁꯦꯡꯂꯕ ꯅꯄꯣꯛ ꯅꯨꯃꯤꯠꯅꯤ꯫ ꯂꯥꯛꯂꯤꯕꯅꯤ ꯑꯩꯈꯣꯏꯁꯨ ꯅꯪꯒꯤꯗꯃꯛ ꯅꯨꯡꯉꯥꯏꯕꯗ ꯁꯔꯨꯛ ꯌꯥꯅꯕ꯫ ꯂꯥꯛꯂꯤꯕꯅꯤ ꯑꯩꯈꯣꯏꯁꯨ ꯅꯪꯒꯤꯗꯃꯛ ꯅꯨꯡꯉꯥꯏꯕꯗ ꯁꯔꯨꯛ ꯌꯥꯅꯕ꯫ ꯇꯥꯡꯅ ꯄꯣꯛꯄ ꯃꯤꯑꯣꯏ ꯄꯣꯛꯅꯤ, ꯇꯥꯡꯅ ꯊꯦꯡꯅꯕ ꯂꯥꯏꯕꯛ ꯐꯕꯤꯅꯤ ꯅꯪ꯫ ꯇꯥꯡꯅ ꯄꯣꯛꯄ ꯃꯤꯑꯣꯏ ꯄꯣꯛꯅꯤ, ꯊꯦꯡꯅꯕ ꯂꯥꯏꯕꯛ ꯐꯕꯤꯅꯤ꯫ ꯌꯥꯏꯐꯕ ꯑꯣꯏꯌꯨ ꯍꯟꯗꯛ ꯃꯄꯣꯛꯁꯦ, ꯅꯨꯡꯉꯥꯏꯕꯇ ꯑꯣꯏꯕꯤꯌꯨ꯫ ꯇꯨꯡꯒꯤ ꯈꯜꯍꯧꯗ꯭ꯔꯕ ꯄꯨꯟꯁꯤꯗꯤ ꯄꯣꯂꯣꯏꯗ ꯅꯤꯡꯉꯝꯗ ꯂꯥꯛꯀꯅꯤ꯫ ꯇꯨꯡꯒꯤ ꯈꯜꯍꯧꯔꯣ ꯍꯤꯡꯂꯤꯉꯩ, ꯅꯨꯡꯉꯥꯏ ꯌꯥꯏꯐꯕ ꯑꯣꯏꯕꯤꯌꯨ꯫ ꯄꯣꯝꯆꯥꯛꯅꯕꯤ ꯂꯩꯔꯥꯡꯒꯨꯝ ꯌꯦꯡꯕꯩ ꯄꯦꯟꯕ ꯅꯥꯏꯗꯕꯤ, ꯄꯥꯈꯪ ꯊꯃꯣꯏꯕꯨ ꯁꯨꯝꯍꯠꯄꯤ, ꯀꯥꯎꯉꯝꯗꯕꯤ ꯅꯅꯥꯛꯇ ꯂꯥꯛꯆꯔꯤ꯫ ꯉꯁꯤꯒꯤ ꯅꯪꯒꯤ ꯅꯄꯣꯛ ꯅꯨꯃꯤꯠ, ꯑꯩꯈꯣꯏ ꯄꯨꯟꯅ ꯖꯒꯣꯏ ꯁꯥꯁꯤ꯫ ꯊꯦꯛꯀ ꯊꯦꯛꯀ ꯅꯧꯕ ꯅꯧꯕ ꯅꯤꯛꯈꯥꯏꯌꯨ꯫ ꯑꯦ, ꯊꯦꯛꯀ ꯊꯦꯛꯀ ꯅꯧꯕ ꯅꯧꯕ ꯅꯤꯛꯈꯥꯏꯌꯨ꯫ ꯉꯁꯤꯒꯤ ꯑꯩꯈꯣꯏꯒꯤ ꯏꯆꯜ ꯇꯦꯟꯗꯦꯝꯕꯤ ꯖꯣꯏꯁ꯭ꯔꯤꯒꯤ ꯕꯥꯔꯗꯦ ꯄ꯭ꯔꯣꯒ꯭ꯔꯥꯝ ꯑꯁꯤꯗ ꯑꯩꯈꯣꯏ ꯂꯥꯛꯏꯕ ꯑꯩꯈꯣꯏ ꯈꯨꯗꯤꯡꯃꯛ ꯂꯣꯏꯅ ꯏꯟꯖꯣꯏ ꯇꯧꯃꯤꯟꯅꯁꯦ꯫ ꯇꯧꯁꯦ꯫ ꯏꯁꯩ ꯃꯈꯥ ꯁꯛꯈꯤꯁꯦ ꯀꯩꯅꯣ꯫ ꯁꯛꯁꯦ, ꯁꯛꯍꯜꯂꯣ꯫ ꯏꯁꯩ ꯁꯛꯁꯦ꯫ ꯁꯛꯑꯣ, ꯖꯒꯣꯏ ꯁꯥꯈꯤꯁꯦ ꯀꯩꯅꯣ꯫ ꯁꯦ꯫ ꯇꯦꯟꯗꯦꯝꯕꯤ, ꯑꯩ ꯆꯠꯂꯝꯃꯒꯦ꯫ ꯉꯥꯏꯈꯣ꯫ ꯅꯪꯗꯤ ꯑꯩꯒꯤ ꯁ꯭ꯄꯦꯁꯦꯜ ꯒꯦꯁ꯭ꯠꯅꯤ꯫ ꯆꯠꯈꯤꯕ ꯌꯥꯔꯣꯏ꯫ ꯊꯧꯔꯝꯁꯦ ꯂꯣꯏꯗ꯭ꯔꯤ ꯐꯥꯎꯕ ꯂꯩꯈꯣ꯫ ꯀꯩꯅꯣ ꯖꯣꯏꯁ꯭ꯔꯤ? ꯅꯪ ꯍꯥꯏꯗꯣ ꯀꯩꯅꯣ? ꯅꯪꯒꯤ ꯁ꯭ꯄꯦꯁꯦꯜ ꯒꯦꯁ꯭ꯠꯇꯤ ꯑꯣꯟꯂꯤ ꯑꯩ ꯈꯛꯇꯅ ꯑꯣꯏꯗꯕꯅꯦ꯫ All right, bro? ꯁꯣꯔꯤ, ꯑꯩ ꯍꯜꯂꯝꯃꯒꯦ꯫ ꯉꯥꯏꯈꯣ! ꯉꯥꯏꯈꯣꯗꯤ ꯉꯥꯏꯈꯣ! ꯌꯥꯝ ꯐꯥꯎꯏꯅꯦ꯫ ꯉꯥꯏꯈꯣ ꯍꯥꯏꯔꯒ ꯂꯦꯞꯇꯨꯅꯒ ꯇꯧꯏꯅꯦ꯫ ꯌꯥꯝ ꯐꯥꯎꯏꯀꯣ꯫ ꯍꯦ! ꯃꯐꯝ ꯃꯔꯥꯡ ꯈꯪꯗꯕ, ꯊꯛꯁꯤ ꯈꯥꯁꯤ ꯅꯥꯏꯗꯕ ꯑꯃ ꯅꯪꯒꯤ ꯅꯁꯥꯗ ꯌꯥꯎꯔꯤꯗꯣ, ꯃꯗꯨ ꯂꯥꯜꯂꯦ ꯍꯥꯏꯔꯒ ꯅꯪ ꯆꯠꯈꯤꯕ ꯌꯥꯔꯦ꯫ ꯌꯦꯁ! ꯍꯣꯏ, ꯑꯩꯈꯣꯏ ꯏꯕꯣꯇꯣꯝꯕꯅ ꯍꯥꯏꯔꯝꯃꯤꯁꯦ, ꯑꯁꯤ ꯍꯥꯏꯔꯝꯃ ꯆꯠ ꯌꯥꯅꯤꯍꯦ꯫ ꯍꯥꯏꯔꯝꯃꯣ, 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 ꯍꯥꯏꯔꯝꯃꯣ꯫ ꯀꯩꯅꯣ ꯇꯥꯃꯣꯆꯧꯕꯒ ꯏꯕꯣꯇꯣꯝꯕꯒ ꯇꯧꯕꯤꯔꯤꯁꯤꯕꯣ? ꯁꯅꯥꯃꯅꯤ, ꯑꯩꯅ ꯀꯧꯖꯕ ꯒꯦꯁꯅꯤ꯫ ꯑꯩꯈꯣꯏꯗꯤ ꯅꯪꯒꯤ ꯒꯦꯁ ꯅꯠꯇ꯭ꯔꯕꯣ? ꯍꯥ? ꯑꯩꯅ ꯂꯥꯟꯈꯤꯕ ꯌꯥꯎꯔꯕꯁꯨ ꯑꯩꯕꯨ ꯉꯥꯛꯄꯤꯌꯨ꯫ ꯁꯣꯝ ꯑꯅꯤꯗꯤ ꯏꯆꯤꯜ ꯏꯅꯥꯎꯒꯤ ꯃꯑꯣꯡꯁꯨ ꯃꯥꯜꯂꯤ, ꯉꯥꯎꯐꯦꯠ ꯉꯥꯎꯐꯦꯠ ꯇꯧꯅꯁꯨ ꯎꯖꯔꯦ꯫ ꯋꯥꯔꯧꯕꯤꯅꯨ, ꯑꯩ ꯌꯧꯖꯔꯦ꯫ Thank you. Back, back, back. Back! ꯀꯩꯅꯣ ꯉꯥꯎꯐꯦꯠ ꯉꯥꯎꯐꯦꯠ? ꯉꯥꯎꯐꯦꯠ ꯀꯥꯏ? ꯀꯩꯅꯣ ꯉꯥꯎꯐꯦꯠ ꯉꯥꯎꯐꯦꯠ-ꯑꯕꯣ? ꯐꯅꯕꯨ ꯃꯑꯣꯡ ꯇꯥꯔꯤꯅꯦ, ꯉꯥꯎꯐꯦꯠ ꯉꯥꯎꯐꯦꯠ ꯀꯥꯏꯅ꯫ ꯍꯣꯏ꯫ ꯃꯥ ꯆꯠꯍꯟꯕꯤꯈ꯭ꯔꯣ꯫ ꯃꯍꯥꯛꯀꯤ ꯃꯌꯨꯝ ꯌꯥꯝ ꯂꯥꯞꯄꯅꯦ꯫ ꯇꯥꯃꯣ, ꯐꯖꯕꯤꯅ ꯍꯥꯏꯔꯤꯕꯁꯦ ꯑꯆꯨꯝꯕꯅꯤ꯫ ꯃꯥꯒꯤ ꯃꯌꯨꯝ ꯌꯥꯝ ꯂꯥꯞꯄꯅꯤ꯫ ꯑꯣ꯫ ꯍꯥꯏꯁꯤꯅꯗꯤ ꯉꯟꯅ ꯍꯜꯍꯧꯗ꯭ꯔꯗꯤ ꯕꯁ ꯐꯪꯉꯣꯏꯗꯣꯔꯤ, ꯕ꯭ꯔꯣ꯫ ꯌꯥꯝ ꯊꯤ ꯆꯨꯝꯕ ꯃꯥꯜꯂꯦ꯫ ꯍꯣꯏ, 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 ꯍꯣꯏ꯫ ꯃꯃꯥꯏꯁꯤꯗꯅꯦ, ꯃꯃꯥꯏꯁꯤꯗ ꯊꯥꯛ ꯑꯃ ꯊꯥꯖꯤꯜꯂꯣ꯫ ꯄꯥꯔꯇꯤ ꯂꯥꯛꯑꯒ ꯄꯥꯔꯇꯤ ꯃꯦꯅꯔꯁꯨ ꯈꯪꯗꯕ ꯂꯋꯥꯏ ꯃꯆꯥ ꯑꯁꯤꯗꯤ, ꯍꯥ? ꯃꯃꯥꯏ ꯑꯃ ꯊꯥꯖꯤꯜꯂꯣ꯫ ꯊꯥꯖꯤꯜꯂꯣ, ꯊꯥꯖꯤꯜꯂꯣ꯫ ꯏꯕꯣ, ꯑꯩꯗꯤ ꯃꯤꯁꯦ ꯐꯨꯔꯗꯤ ꯐꯖꯅ ꯐꯨꯕꯅꯤꯍꯦ꯫ ꯅꯪ ꯉꯁꯤꯗꯤ ꯈꯔ ꯆꯥ ꯇꯥꯔꯦꯅꯦꯀꯣ꯫ ꯊꯥꯖꯤꯜꯂꯨꯅꯦ꯫ ꯊꯣꯏ, ꯑꯩ ꯃꯇꯝ ꯄꯨꯝꯅꯃꯛꯇ ꯀꯅꯥꯅ ꯑꯩꯉꯣꯟꯗ ꯀꯔꯤ ꯇꯧꯔꯛꯀꯗꯒꯦ ꯍꯥꯏꯕꯁꯤ ꯑꯩ ꯏꯁꯥꯅ ꯈꯪꯅ ꯆꯦꯛꯁꯤꯟꯖꯩ꯫ ꯅꯈꯣꯏ ꯑꯅꯤꯗꯤ ꯂꯥꯏꯔꯗꯅ 50 ꯅꯦꯛꯇꯨꯅ ꯄꯨꯔꯛꯂꯕꯁꯨ ꯑꯩꯉꯣꯟꯗ ꯀꯔꯤꯁꯨ ꯇꯧꯕ ꯉꯝꯃꯣꯏ꯫ ꯅꯈꯣꯡ ꯅꯈꯨꯠꯇꯨ ꯇꯦꯛꯑ ꯇꯣꯛꯀꯅꯤ꯫ ꯏꯆꯝ ꯆꯝꯅ ꯁꯤꯟꯕ ꯊꯧꯔꯝ ꯑꯁꯤ ꯑꯣꯛꯇꯕꯒꯤ ꯁꯅꯥ ꯌꯨꯅꯐꯝ ꯅꯠꯇꯦ꯫ ꯑꯩ ꯂꯥꯏꯔꯕ ꯂꯋꯥꯏ ꯂꯝꯗ ꯄꯣꯛꯂꯛꯄ ꯑꯃꯗꯤ ꯆꯥꯎꯔꯛꯄ ꯑꯣꯏꯔꯕꯁꯨ ꯑꯩꯁꯨ ꯃꯤꯑꯣꯏꯕꯅꯦ꯫ ꯑꯗꯨꯒ ꯅꯈꯣꯏꯁꯨ ꯃꯤꯅꯤ꯫ ꯀꯩꯗꯧꯅꯕ ꯌꯥꯎꯔꯒꯦ? ꯅꯆꯤꯟ ꯅꯅꯥꯎ ꯀꯩꯗꯧꯅꯕ ꯌꯥꯎꯔꯒꯦ? ꯀꯩꯗꯧꯔꯦ ꯏꯕꯣꯇꯣꯝꯕ? ꯑꯪꯀꯜ, ꯀꯩꯗꯧꯔꯒꯦ? ꯖꯣꯏꯁꯤꯁꯦ ꯑꯩꯉꯣꯟꯗ ꯄꯤꯔꯒꯦ ꯍꯥꯏꯔꯣ? ꯏꯕꯣꯇꯣꯝꯕ! ꯍꯣꯏ꯫ ꯍꯣꯏ꯫ ꯃꯁꯤꯗꯤ ꯑꯩ ꯀꯅꯥꯅꯣꯁꯦ ꯃꯁꯤ ꯆꯞ ꯆꯥꯅ ꯈꯪꯒꯦ꯫ ꯇꯥꯟꯅꯔꯒ ꯒꯥꯔꯤꯅ ꯊꯣꯝꯇꯠꯂꯁꯤꯔꯥ? ꯑꯦ, ꯉꯥꯏꯈꯣꯅꯦ! ꯅꯆꯤꯟ ꯅꯅꯥꯎ ꯉꯥꯏꯈꯣ꯫ ꯐꯖꯕꯤ, ꯋꯥ ꯊꯣꯛꯅꯗꯅ ꯇꯣꯛꯄ ꯇꯥꯔꯦ꯫ ꯂꯥꯛꯑꯣ꯫ ꯃꯦꯗꯥꯝ! ꯀꯩꯗꯧꯔꯒꯦ ꯅꯪꯕꯣ? ꯃꯁꯤ ꯌꯣꯡꯅꯥꯎ ꯃꯥꯟꯕꯁꯤꯅ ꯃꯔꯣꯜ ꯑꯃ꯫ ꯑꯩꯅ ꯊꯕꯛ ꯑꯃ ꯆꯠꯊꯣꯛꯎꯕ, ꯑꯗꯨꯝ ꯃꯣꯏ ꯊꯣꯛꯄ ꯇꯧꯔꯝꯃꯗꯧꯅꯤ꯫ ꯃꯦꯗꯥꯝ, ꯑꯩꯈꯣꯏ ꯁꯥ ꯍꯥꯠꯂꯦ! ꯑꯩ ꯈꯪꯉꯤ, ꯈꯪꯉꯤ, ꯅꯪꯅ ꯍꯥꯏꯗ꯭ꯔꯁꯨ꯫ ꯃꯁꯤ ꯌꯣꯡꯅꯥꯎ ꯃꯥꯟꯕꯁꯤꯅ ꯉꯥꯡꯅꯗꯧꯁꯤꯗ꯫ ꯍꯟꯕꯤꯔꯕꯣ, ꯏꯕꯨꯡꯉꯣ? ꯀꯩꯅꯣ ꯉꯁꯤꯗꯤ ꯑꯣꯟꯊꯣꯛꯅ ꯀꯦꯅ ꯂꯩꯔꯝꯃꯦꯗ꯫ ꯏꯅꯦ ꯇꯣꯝꯕꯤꯒꯤ ꯃꯆꯥꯅꯨꯄꯤ ꯉꯔꯥꯡ ꯂꯨꯍꯣꯡꯕꯗꯣ, ꯑꯗꯨꯒꯤ ꯅꯣꯡꯉꯥꯟꯕꯒꯤ ꯆꯠꯂꯨꯕꯅꯦ꯫ ꯑꯣ, ꯅꯆꯥꯅꯨꯄꯥꯗꯤ ꯄꯥꯈꯪ ꯐꯥꯔꯦ ꯍꯥꯏꯕꯕꯨ ꯅꯪꯗꯤ ꯍꯧꯖꯤꯛꯁꯨ ꯃꯧ ꯅꯍꯥ ꯑꯃꯒꯨꯝ ꯂꯩꯔꯤꯅꯦꯀꯣ꯫ ꯅꯣꯡꯃ ꯈꯛꯇꯪ ꯀꯦꯕꯗ ꯍꯧꯔꯕ꯭ꯔꯥ ꯑꯃꯨꯛ? ꯌꯦꯡꯉꯣ, ꯑꯩꯈꯣꯏꯒꯤ ꯇꯥꯏꯕꯪ ꯃꯤꯁꯤꯡꯅ ꯍꯥꯏꯅꯕ ꯂꯩꯕꯅꯤ, ꯅꯨꯄꯥ ꯅꯨꯄꯤ ꯀꯨꯏꯅ ꯌꯨꯝꯕꯥꯟꯃꯤꯟꯅꯔꯛꯄꯁꯦ, ꯌꯨꯝꯕꯥꯟꯃꯤꯟꯅꯔꯕ ꯃꯇꯨꯡꯗ ꯆꯥꯟꯅꯔꯛꯏ ꯀꯥꯏꯅ ꯍꯥꯏꯅꯕ ꯂꯩ꯫ ꯑꯗꯨꯕꯨ ꯑꯩꯈꯣꯏꯒꯤꯗꯤ ꯑꯩꯅ ꯅꯣꯡꯃ ꯅꯣꯡꯃꯒꯤ ꯁꯨꯝ ꯑꯍꯜ ꯑꯣꯏꯁꯤꯜꯂꯛꯏ, ꯅꯪꯅ ꯅꯣꯡꯃ ꯅꯣꯡꯃꯒꯤ ꯁꯨꯝ ꯅꯍꯥ ꯑꯣꯏꯊꯣꯔꯛꯏꯅꯦꯀꯣ꯫ ꯅꯣꯡꯃꯗ ꯀꯦꯕꯗ ꯍꯧꯔꯛꯑꯗꯧꯅꯤ꯫ ꯅꯨꯃꯤꯠ ꯈꯨꯗꯤꯡ ꯀꯦꯔꯗꯤ ꯋꯥꯟꯗ ꯇꯥꯔꯤꯅꯦ꯫ ꯃꯗꯨꯃꯛꯅꯅꯤ ꯅꯪꯕꯨ ꯏꯁꯣꯔꯅ ꯅꯪꯕꯨ ꯁꯔꯀꯥꯔꯒꯤ ꯊꯕꯛ ꯇꯧꯍꯜꯂꯝꯗ꯭ꯔꯤꯕꯁꯦ, ꯃꯗꯨꯃꯛꯅꯅꯤ꯫ ꯑꯩꯗꯤ ꯀꯩꯗꯧꯕꯒꯤ ꯁꯔꯀꯥꯔꯒꯤ ꯊꯕꯛ ꯇꯧꯔꯨꯗꯣꯏꯕ? ꯑꯩꯒꯤ ꯅꯨꯄꯥꯅ ꯊꯕꯛ ꯇꯧꯔꯒ ꯑꯩꯈꯣꯏꯗꯤ ꯆꯥꯔꯒꯦ ꯉꯥꯏ ꯂꯩꯔꯤꯅꯤ ꯀꯩꯅꯣ꯫ ꯐꯔꯦ, ꯐꯔꯦ꯫ ꯅꯆꯥꯅꯨꯄꯥ ꯍꯦꯔꯣ ꯑꯅꯤꯗꯨꯗꯤ ꯀꯔꯥꯏ ꯀꯔꯥꯏ ꯂꯩꯈ꯭ꯔꯦ? ꯃꯋꯥ ꯃꯄꯥꯎ ꯑꯝꯇ ꯇꯥꯗꯦꯅ꯫ ꯑꯣ, ꯀꯣꯔꯧꯍꯟꯕꯒꯤ ꯃꯆꯥꯒꯤ ꯕꯥꯔꯗꯦ ꯌꯥꯎꯔꯨꯅꯤꯅ ꯆꯠꯈꯤꯕꯅꯤ꯫ ꯑꯩ, ꯀꯨꯁꯨꯝ, ꯑꯩ ꯅꯍꯥꯁꯤꯡꯒꯤ ꯑꯅꯤꯡꯕ ꯑꯄꯥꯝꯕꯗ ꯑꯩ ꯀꯥ ꯍꯦꯟꯅ ꯌꯦꯠꯄꯁꯦ ꯑꯩ ꯀꯌꯥ ꯄꯥꯝꯗꯕꯅꯤ꯫ ꯑꯗꯨꯕꯨ ꯀꯣꯔꯧꯍꯟꯕ ꯑꯩꯒꯤ ꯗꯤꯄꯥꯔꯠꯃꯦꯟ ꯑꯃꯇ ꯊꯕꯛ ꯇꯧꯃꯤꯟꯅꯕ ꯑꯩꯒꯤ ꯖꯨꯅꯤꯌꯔꯅꯤ꯫ ꯃꯥꯒꯤ ꯃꯆꯥꯅꯨꯄꯤꯒ ꯅꯪꯒꯤ ꯅꯆꯥꯁꯤꯡꯒ ꯂꯣꯏꯅꯕ ꯇꯤꯟꯅꯕꯁꯦ ꯑꯩ ꯀꯌꯥ ꯄꯥꯝꯗꯦꯀꯣ, ꯀꯨꯁꯨꯝ꯫ ꯏꯃꯥ ꯏꯕꯦꯝꯃ, ꯑꯉꯥꯡꯒꯤ ꯋꯥꯕꯨ꯫ ꯑꯁ, ꯑꯣ, ꯅꯪꯒꯤ ꯅꯆꯥꯗꯤꯅꯦ, ꯂꯣꯏꯅꯃꯛ ꯁꯤꯡꯕꯅꯦ꯫ ꯑꯁꯤꯡꯕ ꯍꯥꯏꯕꯁꯤꯗꯤ ꯃꯇꯝ ꯄꯨꯝꯅꯃꯛꯇ ꯃꯁꯥꯒꯤ ꯀꯥꯟꯅꯅꯕ ꯑꯃꯗꯤ ꯑꯁꯦꯡꯕ ꯑꯆꯨꯝꯕ ꯂꯝꯕꯤꯗ ꯊꯕꯛ ꯇꯧꯔꯛꯀꯗꯕꯅꯤ꯫ ꯅꯪꯅ ꯃꯇꯝ ꯄꯨꯝꯅꯃꯛꯇ ꯅꯪꯒꯤ ꯅꯆꯥꯁꯤꯡꯒꯤ ꯀꯟꯈꯠꯄ ꯋꯥꯉꯥꯡ ꯁꯉꯥꯡ ꯉꯥꯡꯕꯗꯣ, ꯑꯩ ꯅꯉꯣꯟꯗ ꯋꯥ ꯀꯟꯅ ꯉꯥꯡꯅꯤꯡꯗꯦꯀꯣ꯫ ꯑꯁ, ꯃꯣꯏ ꯄꯥꯕꯨꯡ ꯍꯧꯕꯤꯔꯕ꯭ꯔꯣ? ꯑꯣ, ꯑꯩꯒꯤ ꯏꯆꯥꯅꯨꯄꯥꯅ ꯀꯅꯥꯗ ꯂꯥꯜꯂꯨꯔꯒꯦ? ꯑꯩꯒꯤ ꯏꯆꯥꯅꯨꯄꯥ ꯑꯅꯤꯗꯤꯅꯦ, ꯌꯥꯝ ꯐꯕꯅꯤ꯫ ꯅꯍꯥ ꯑꯣꯏꯕꯒꯤ ꯏꯟꯈꯠꯂꯛꯄꯒꯤ ꯉꯥꯎꯖꯕ ꯍꯧꯅꯁꯥꯅꯤ꯫ ꯅꯍꯥ ꯑꯣꯏꯔꯤꯉꯩꯗ ꯉꯥꯎꯍꯧꯕꯗꯤ ꯌꯥꯝ ꯐꯩꯅ꯫ ꯅꯍꯥ ꯑꯣꯏꯔꯤꯉꯩꯗꯤ ꯉꯥꯎꯗꯕꯗꯤ ꯅꯠꯇ꯭ꯔꯣ? ꯃꯣꯏ ꯄꯥꯕꯨꯡꯒꯤ ꯄꯨꯟꯁꯤ ꯀꯔꯤ ꯑꯣꯏꯒꯦ ꯇꯧꯕꯤꯔꯝꯃꯣ? ꯀꯨꯁꯨꯝ, ꯋꯥꯐꯝ ꯑꯗꯣ ꯑꯩꯉꯣꯟꯗ ꯑꯅꯤꯔꯛ ꯁꯨꯅ ꯉꯥꯡꯀꯅꯨ꯫ ꯅꯪꯒꯤꯗꯃꯛ, ꯅꯪꯒꯤ ꯅꯆꯥꯁꯤꯡꯒꯤꯗꯃꯛꯇ ꯈꯜꯂꯒ ꯑꯩꯅ ꯑꯩꯒꯤ ꯄꯨꯟꯁꯤꯁꯤꯗ ꯑꯆꯧꯕ ꯑꯔꯥꯟꯕ ꯑꯃꯗꯤ ꯇꯧꯈ꯭ꯔꯕꯅꯤ, ꯀꯨꯁꯨꯝ꯫ ꯍꯩꯃꯥ, ꯀꯩꯅꯣ ꯋꯥꯈꯜ ꯅꯨꯡꯉꯥꯏꯇꯅ ꯈꯟꯕꯤꯔꯤꯗꯨꯕꯣ? ꯑꯩꯅ ꯍꯥꯏꯖꯕꯗꯤ ꯌꯦꯡꯕꯤꯌꯨꯅꯦ꯫ ꯃꯥ ꯂꯋꯥꯏꯒꯤ ꯀꯩ ꯆꯨꯕ ꯃꯐꯝ ꯑꯗꯨꯒꯤ ꯍꯧꯔꯛꯄꯤ ꯃꯍꯥꯛꯅ ꯏꯝꯐꯥꯜꯒꯤ ꯁꯣꯍꯣꯔ ꯃꯌꯣꯟꯗ ꯐꯨꯔꯥ ꯗꯂꯥ ꯃꯅꯥꯛꯇ ꯂꯩꯔꯨꯔꯒꯗꯕꯅꯤ ꯍꯥꯏꯗꯨꯅ ꯂꯥꯛꯂꯝꯂꯤꯕ ꯃꯇꯝꯗ, ꯑꯩꯅ ꯃꯍꯥꯛꯄꯨ ꯌꯨꯝꯗ ꯆꯪꯍꯜꯂꯝꯗꯕꯒꯤ ꯅꯠꯇ꯭ꯔꯣ ꯉꯁꯤ ꯃꯣꯏ ꯄꯥꯕꯨꯡꯅ ꯇꯥꯔꯝꯒꯗꯕ ꯗꯁꯥ ꯄꯨꯝꯅꯃꯛ, ꯑꯋꯥ ꯄꯨꯝꯅꯃꯛ ꯑꯩꯅ ꯂꯣꯏꯅ ꯀꯣꯛꯈꯤꯕ ꯅꯠꯇ꯭ꯔꯣ? ꯇꯕꯥꯕꯤ꯫ ꯑꯗꯨꯕꯨ ꯑꯩꯅ ꯍꯥꯏꯖꯈꯤꯕ ꯑꯗꯨꯝꯅ ꯍꯧꯖꯤꯛꯁꯨ ꯍꯣꯡꯕ ꯂꯩꯇ꯭ꯔꯤ꯫ ꯃꯈꯣꯏ ꯌꯨꯝ ꯑꯁꯤꯗ ꯑꯃꯨꯛ ꯆꯪꯍꯟꯕ ꯌꯥꯔꯣꯏ꯫ ꯑꯗꯨꯒ ꯃꯣꯏ ꯄꯥꯕꯨꯡꯁꯨ ꯃꯈꯣꯏ ꯃꯅꯥꯛ ꯆꯠꯄ ꯌꯥꯔꯣꯏ꯫ ꯇꯕꯥꯕꯤ ꯃꯁꯥꯒꯤ ꯃꯔꯤꯜ ꯂꯩꯕ ꯅꯨꯄꯤꯅꯤ꯫ ꯑꯩꯅ ꯉꯁꯤ ꯐꯥꯎꯕ ꯃꯈꯣꯏꯒꯤ ꯃꯅꯥꯛꯇ ꯆꯠꯂꯨꯗꯅ, ꯑꯃꯨꯛꯇꯁꯨ ꯃꯃꯥꯒ ꯃꯆꯥꯒꯕꯨ ꯑꯩꯅ ꯌꯦꯡꯁꯤꯜꯂꯨꯗꯅ ꯉꯁꯤ ꯐꯥꯎꯕ ꯃꯈꯣꯏ ꯑꯗꯨꯃꯛ ꯍꯤꯡꯂꯤꯕꯅꯤ꯫ ꯀꯩꯅꯣ, ꯌꯥꯝ ꯃꯨꯟꯅ ꯈꯪꯕꯤꯔꯝꯃꯤꯅ꯫ ꯑꯩ ꯈꯪꯍꯟꯗꯅꯒ ꯂꯣꯟꯅ ꯂꯣꯟꯅ ꯆꯠꯂꯤꯖꯥꯠꯂꯣ? ꯑꯩ ꯑꯃꯨꯛꯇ ꯆꯠꯂꯨꯗ꯭ꯔꯤ꯫ ꯑꯩꯅ ꯅꯪꯒꯤ ꯅꯐꯝꯗ ꯑꯩꯅ ꯇꯕꯥꯕꯤꯒ ꯑꯃꯨꯛ ꯍꯟꯅ ꯎꯅꯔꯣꯏ ꯍꯥꯏꯕ ꯋꯥꯁꯛ ꯑꯃ ꯊꯝꯈꯤꯕ ꯅꯨꯃꯤꯠ ꯑꯗꯨꯗꯒꯤ ꯍꯧꯅ ꯑꯩ ꯃꯈꯣꯏꯒ ꯑꯃꯨꯛ ꯍꯟꯅ ꯎꯅꯗ꯭ꯔꯤ꯫ ꯑꯩ ꯋꯥꯁꯛ ꯑꯃ ꯉꯥꯛꯂꯤ, ꯀꯨꯁꯨꯝ꯫ ꯑꯗꯨꯕꯨ ꯑꯩꯍꯥꯛꯁꯨ ꯅꯪꯒꯤ ꯑꯅꯤꯡꯕ ꯑꯄꯥꯝꯕꯗ ꯑꯩꯅ ꯄꯠ ꯊꯥꯗꯈꯤꯕꯗꯤ ꯅꯠꯇꯦ꯫ ꯅꯆꯥꯅꯨꯄꯥꯗꯨꯒꯤ ꯏꯄꯥꯟ ꯊꯥꯕ, ꯅꯥꯍꯨꯠꯄ ꯊꯧꯔꯝ ꯈꯨꯗꯤꯡꯃꯛ ꯑꯩ ꯌꯥꯎꯍꯜꯂꯤꯅ꯫ ꯇꯣꯛꯁꯤꯗ, ꯀꯨꯁꯨꯝ꯫ ꯁꯦ, ꯋꯥꯔꯤꯗꯣ ꯃꯈꯥ ꯇꯥꯔꯅꯨ, ꯀꯩꯗꯧꯁꯤꯒꯦ? ꯅꯪꯗꯤ ꯅꯕꯨꯡ ꯅꯧꯄ꯭ꯋꯥ ꯂꯦꯡꯕꯤ, ꯁꯪꯒ ꯆꯥꯎꯕ ꯏꯃꯨꯡꯗꯒꯤ ꯍꯧꯔꯛꯄꯤ ꯁꯪꯒ ꯆꯥꯎꯕꯤꯅꯤ, ꯁꯦꯟꯖꯥꯎ ꯄꯥꯏꯕꯤꯅꯤ꯫ ꯍꯧꯖꯤꯛꯇꯤ ꯅꯪꯅ ꯅꯤꯡꯕ ꯊꯨꯡꯂꯕ ꯅꯠꯇ꯭ꯔꯣ? ꯍꯥ? ꯍꯧꯖꯤꯛꯇꯤ ꯅꯪꯅ ꯅꯤꯡꯕ ꯊꯨꯡꯂꯕ ꯅꯠꯇ꯭ꯔꯣ? ꯀꯩꯅꯣ, ꯃꯣꯏ ꯄꯥꯕꯨꯡꯅ ꯊꯋꯥꯏ ꯌꯥꯝ ꯅꯨꯡꯉꯥꯏꯇꯅ ꯈꯟꯕꯤꯔꯤꯗꯨꯕꯣ? ꯑꯩꯅ ꯍꯥꯏꯖꯕꯁꯤ ꯇꯥꯕꯤꯌꯣ꯫ ꯑꯩꯈꯣꯏꯅ ꯍꯤꯡꯂꯤ ꯄꯨꯟꯁꯤꯁꯦ ꯑꯇꯩ ꯀꯅꯥꯒꯤ ꯅꯠꯇꯤꯌꯦ꯫ ꯑꯩꯈꯣꯏ ꯂꯩꯖꯔꯤꯕ ꯂꯟ ꯊꯨꯝ, ꯁꯝꯄꯇꯤ ꯄꯨꯝꯅꯃꯛ ꯅꯪꯒꯤ ꯅꯆꯥ ꯅꯨꯄꯥ ꯑꯅꯤꯈꯛꯀꯤꯅꯦ꯫ ꯅꯆꯥ ꯆꯤꯡꯈꯠꯂꯛꯑꯦ꯫ ꯃꯁꯤ ꯋꯥꯁꯦ ꯑꯃꯨꯛ ꯍꯧꯗꯣꯛꯄꯤꯔꯛꯀꯅꯨ꯫ ꯌꯥꯔꯦ, ꯌꯥꯔꯦ, ꯌꯥꯔꯦ꯫ ꯅꯆꯥꯁꯤꯡ ꯄꯥꯈꯪ ꯑꯣꯏꯕ ꯌꯥꯔꯦ, ꯑꯩ ꯈꯪꯉꯦ, ꯑꯩ ꯌꯥꯔꯦ꯫ ꯏꯃꯥ! ꯀꯩꯗꯧꯔꯦ? ꯈꯨꯝꯃꯣ! ꯀꯩꯗꯧꯅꯔꯒꯦ? ꯏꯃꯥ! ꯉꯁꯤꯗꯤ ꯑꯩꯈꯣꯏ ꯌꯥꯝ ꯄꯦꯟꯗꯦ, ꯏꯃꯥ꯫ ꯑꯩꯈꯣꯏ ꯑꯦ, ꯇꯣꯝꯕ, ꯅꯪ ꯋꯥ ꯃꯈꯥ ꯇꯥꯔꯣ꯫ ꯍꯣꯏ, ꯑꯩ ꯍꯥꯏꯒꯦ꯫ ꯏꯃꯥ, ꯉꯁꯤꯗꯤ ꯑꯩꯈꯣꯏ ꯌꯥꯝ ꯄꯦꯟꯗꯦ ꯍꯥꯏꯁꯤꯅꯤ, ꯏꯃꯥ꯫ ꯑꯩꯈꯣꯏ ꯌꯥꯝ ꯄꯦꯟꯗꯦ ꯍꯥꯏꯁꯤꯅꯤ, ꯏꯃꯥ꯫ ꯑꯩ ꯇꯥꯟꯅꯔꯒ ꯒꯥꯔꯤꯅ ꯊꯣꯝꯇꯠꯂꯒ ꯃꯊꯤꯕꯣꯡ ꯃꯔꯤ ꯃꯣꯡꯒꯥꯗꯣ ꯂꯣꯏ ꯊꯣꯛꯍꯟꯒꯦ ꯈꯟꯕꯅꯦ꯫ ꯑꯗꯨꯕꯨ ꯑꯪꯀꯜ ꯀꯣꯔꯧꯍꯟꯕꯅ ꯂꯥꯜꯂꯕ ꯃꯔꯥꯜ ꯂꯩꯕ ꯃꯤꯁꯛꯇꯨ ꯍꯥꯠꯂꯨꯒꯅꯨ, ꯃꯗꯨ ꯍꯦꯛ ꯁꯤꯕ ꯃꯇꯝꯗ ꯑꯩꯈꯣꯏ ꯄꯥꯕꯨꯡ ꯊꯋꯥꯏ ꯅꯨꯡꯉꯥꯏꯔꯣꯏꯗꯅ ꯑꯩ ꯈꯥꯁꯦ ꯀꯔꯛ ꯀꯔꯛ ꯆꯤꯛꯑꯒ ꯈꯥꯡꯉ ꯂꯥꯛꯄꯅꯤꯀꯣ, ꯏꯃꯥ꯫ ꯕꯥꯆꯧꯕ! ꯏꯃꯥ! ꯀꯔꯤꯅꯣ? ꯍꯥꯏꯕꯤꯌꯨ꯫ ꯑꯩꯈꯣꯏ ꯇꯥꯃꯣꯒ ꯑꯩꯒ ꯅꯠꯇꯕ ꯏꯆꯤꯜ ꯏꯅꯥꯎ ꯑꯃ ꯇꯥꯏꯕꯪꯄꯥꯟꯁꯤ ꯂꯩꯕꯒꯨꯝ ꯑꯃꯅ ꯑꯩꯈꯣꯏ ꯄꯥꯡꯒꯜ ꯊꯣꯟꯅꯕꯁꯦ ꯑꯩꯈꯣꯏ ꯌꯥꯝ ꯄꯦꯟꯗꯦꯅꯦ, ꯏꯃꯥ! ꯀꯩꯅꯣ ꯏꯆꯥꯅ ꯉꯥꯡꯉꯤꯕꯗꯨꯕꯣ? ꯅꯈꯣꯏꯒꯤ ꯑꯁꯥꯗꯅꯦ, ꯅꯈꯣꯏꯒꯤꯗꯃꯛꯇꯅꯦ ꯅꯪ ꯄꯥꯕꯨꯡ ꯑꯩ ꯂꯩꯔꯤꯕ꯫ ꯅꯈꯣꯏ ꯑꯅꯤ ꯈꯛꯇꯅꯤ꯫ ꯏꯃꯥ! ꯏꯃꯥꯅ ꯐꯅ ꯑꯣꯏꯗꯕ ꯉꯥꯡꯕꯁꯨ ꯑꯩꯈꯣꯏ ꯄꯥꯕꯨꯡꯒꯤ ꯑꯔꯣꯟꯕ ꯁꯖꯠꯄꯨꯗꯤ ꯑꯩꯈꯣꯏꯅ ꯌꯥꯅꯤꯡꯗꯦ, ꯏꯃꯥ! ꯀꯩꯅꯣ ꯅꯪ ꯍꯥꯏꯔꯤꯕꯗꯣ? ꯅꯪꯅ ꯍꯥꯏꯔꯤꯕꯗꯣ ꯀꯩꯅꯣ? ꯏꯕꯣꯇꯣꯝꯕꯅ ꯍꯥꯏꯁꯤꯡꯁꯦ ꯑꯆꯨꯝꯕ ꯉꯥꯛꯇꯅꯤ, ꯄꯥꯕꯨꯡ꯫ ꯑꯩ, ꯏꯕꯣꯇꯣꯝꯕ, ꯑꯩꯈꯣꯏ ꯑꯅꯤꯒꯤ ꯃꯔꯛꯇ ꯏꯕꯣꯌꯥꯏꯃ ꯃꯈꯣꯏ ꯄꯥꯕꯨꯡꯅ ꯂꯣꯠꯇꯨꯅ ꯊꯝꯃꯤꯕ ꯑꯥꯔꯊꯁꯤꯕꯨ ꯃꯁꯤꯕꯨ ꯀꯔꯤꯒꯤꯅꯣ, ꯏꯕꯣꯆꯧꯕ! ꯑꯩꯅ ꯅꯈꯣꯏꯒꯤꯗꯃꯛ ꯅꯈꯣꯏꯒꯤ ꯁꯦꯠꯄ ꯆꯥꯕ, ꯅꯍꯩ ꯅꯁꯤꯡ ꯇꯝꯕꯒꯤ ꯍꯣꯠꯅꯔꯤꯉꯩ ꯃꯔꯛꯁꯤꯗ ꯅꯁꯥ ꯅꯁꯥꯅ ꯑꯋꯥꯕ ꯑꯃꯠꯇ ꯈꯪꯗ꯭ꯔꯤꯉꯩ ꯃꯔꯛꯁꯤꯗ ꯅꯈꯣꯏꯒꯤ ꯇꯨꯡꯒꯤ ꯄꯨꯟꯁꯤꯗ ꯑꯐꯕ ꯃꯤ ꯑꯃꯃꯝ ꯑꯣꯏꯍꯧꯒꯦ ꯍꯥꯏꯕꯒꯤ ꯋꯥꯈꯜꯂꯣꯟꯗꯤ ꯈꯟꯗꯗꯅ ꯅꯈꯣꯏꯅ ꯅꯄꯥꯒꯤ ꯑꯁꯣꯠꯄ, ꯑꯁꯣꯏꯕ ꯁꯥꯖꯠ ꯑꯁꯤꯗꯕꯨ ꯊꯤꯖꯤꯟꯗꯨꯅ ꯂꯩꯕ ꯅꯈꯣꯏꯒꯤ ꯁꯥꯖꯠꯁꯤꯕꯨ ꯀꯔꯝꯕ ꯁꯥꯖꯠꯅꯣ? ꯑꯩꯅ ꯅꯈꯣꯏꯒꯤ ꯀꯔꯤ ꯋꯥꯠꯂꯤ? ꯍꯥ? ꯅꯈꯣꯏꯅ ꯂꯩꯌꯨ ꯍꯥꯏꯕ ꯄꯨꯝꯅꯃꯛ ꯑꯩꯅ ꯂꯩꯕ ꯅꯠꯇ꯭ꯔꯣ? ꯅꯈꯣꯏꯅ ꯅꯍꯩ ꯇꯝꯒꯦ ꯍꯥꯏꯕ ꯃꯐꯝꯗ ꯑꯩꯅ ꯅꯈꯣꯏꯕꯨ ꯊꯥꯗꯨꯅ ꯅꯍꯩ ꯇꯝꯍꯟꯕ ꯅꯠꯇ꯭ꯔꯣ? ꯑꯩꯅ ꯅꯈꯣꯏ ꯀꯔꯤ ꯋꯥꯠꯍꯟꯕꯒꯦ ꯑꯝꯇ ꯍꯥꯏꯌꯨꯅꯦ꯫ ꯍꯣꯏ, ꯅꯪꯁꯨ ꯉꯁꯤꯗꯒꯤ ꯍꯧꯔꯒ ꯑꯩꯉꯣꯟꯗ ꯋꯥ ꯑꯃꯨꯛ ꯍꯟꯅ ꯉꯥꯡꯒꯅꯨ꯫ ꯉꯁꯤ ꯅꯆꯥ ꯑꯅꯤꯁꯤꯅ ꯑꯩꯉꯣꯟꯗ ꯍꯪꯂꯤꯕ ꯋꯥꯍꯪ ꯑꯁꯦ, ꯃꯁꯤ ꯄꯨꯝꯅꯃꯛ ꯅꯪꯅ ꯍꯪꯍꯟꯈꯤꯕ ꯉꯥꯛꯇꯅꯤ꯫ ꯄꯥꯕꯨꯡ! ꯄꯥꯕꯨꯡ ꯏꯔꯥꯜ ꯂꯩꯔꯒ ꯏꯃꯥꯗ ꯇꯥꯏꯁꯤꯟꯕꯗꯤ ꯌꯥꯔꯣꯏꯅꯦ꯫ ꯕꯥꯆꯧꯕ! ꯏꯃꯥꯒꯤꯗꯃꯛꯇꯗꯤ ꯑꯩꯈꯣꯏ ꯂꯩ ꯍꯥꯏꯁꯤꯅꯤ, ꯄꯥꯕꯨꯡ꯫ ꯕꯥꯆꯧꯕ! ꯅꯃꯥꯒꯤꯗꯃꯛꯇ ꯅꯈꯣꯏꯅ ꯂꯩꯕꯗꯨꯅꯔ? ꯍꯥ? ꯅꯃꯥꯒꯤꯗꯃꯛꯇ ꯅꯈꯣꯏꯅ ꯂꯦꯞꯄꯗꯨꯅꯔꯣ? ꯅꯨꯃꯤꯠ ꯇꯥꯗ꯭ꯔꯤꯉꯩ ꯅꯨꯡꯊꯤꯜ ꯄꯣꯕꯣꯞꯁꯤꯗ ꯅꯆꯤꯟ ꯅꯆꯤꯟꯅ ꯌꯨꯒꯤ ꯃꯅꯝ ꯅꯝꯂꯒ ꯑꯩꯒ ꯑꯣꯟꯁꯤꯟꯗꯨꯅ ꯋꯥꯔꯤ ꯁꯥꯕ ꯉꯝꯂꯤꯕꯁꯦ? ꯑꯩ, ꯅꯈꯣꯏ ꯑꯩꯒꯤ ꯏꯆꯥ ꯉꯥꯛꯇꯅꯤ꯫ ꯏꯆꯥꯗꯤ ꯏꯆꯥ ꯑꯣꯏꯅ ꯑꯗꯨꯃꯛ ꯂꯩꯒꯗꯕꯅꯤ꯫ ꯅꯈꯣꯏꯒꯤꯗꯃꯛ, ꯅꯃꯥꯒꯤꯗꯃꯛ, ꯅꯃꯥꯒꯤ ꯁꯥꯒꯩ ꯅꯥꯇꯩꯒꯤꯗꯃꯛ ꯈꯜꯂ ꯅꯈꯣꯏꯒꯤꯗꯃꯛꯇ ꯑꯩꯅ ꯂꯦꯞꯇꯕ꯭ꯔꯥ? ꯍꯥꯏꯌꯣ! ꯅꯈꯣꯏꯒꯤꯗꯃꯛꯇꯗꯤ ꯑꯩꯅ ꯂꯦꯞꯇꯕ꯭ꯔꯥ? ꯍꯥꯏꯌꯣ! ꯀꯩꯅꯣ ꯉꯁꯤ ꯑꯩꯈꯣꯏ ꯄꯥꯕꯨꯡ ꯑꯁꯨꯛ ꯌꯥꯝ ꯁꯥꯎꯔꯤꯁꯤꯕꯣ? ꯑꯩꯈꯣꯏ ꯇꯥꯃꯣꯅ ꯍꯪꯕꯒꯤ ꯋꯥꯍꯪꯁꯤ ꯄꯥꯎꯈꯨꯝ ꯄꯤꯕꯒꯤ ꯃꯍꯨꯠꯇ ꯄꯥꯕꯨꯡꯅ ꯑꯗꯨꯛ ꯀꯟꯅ ꯁꯥꯎꯔꯤ ꯆꯨꯝꯃꯤꯕ꯭ꯔꯥ, ꯄꯥꯕꯨꯡ? ꯅꯪꯁꯨ ꯋꯥ ꯉꯥꯡꯒꯅꯣ꯫ ꯇꯣꯛꯑꯣ꯫ ꯇꯧꯕ! ꯑꯩꯅ ꯅꯪꯕꯨ ꯅꯨꯡꯁꯤ ꯇꯥꯅꯅ ꯊꯝꯂꯨꯕꯒꯤꯗꯃꯛꯇ, ꯍꯥ? ꯑꯩꯅ ꯅꯪꯕꯨ ꯅꯨꯡꯁꯤꯅ ꯀꯣꯜꯂꯛꯈꯤꯕꯒꯤꯗꯃꯛꯇꯔꯣ ꯉꯁꯤ ꯅꯪ ꯅꯄꯥꯒꯤ ꯐꯝꯗ ꯍꯪꯂꯤꯕ ꯋꯥꯍꯪꯁꯤꯡ ꯑꯗꯣ? ꯅꯪ ꯑꯩꯕꯨ ꯁꯤꯡꯅꯔꯦ ꯅꯠꯇ꯭ꯔꯥ? ꯍꯥ? ꯅꯪꯅ ꯄꯥꯝꯂꯤꯕꯁꯤ ꯀꯩꯅꯣ? ꯍꯥꯏꯌꯨ, ꯃꯆꯧꯕ! ꯍꯥꯏꯌꯨ! ꯀꯩꯅꯣ? ꯀꯩꯅꯣ ꯑꯉꯥꯡ ꯄꯜꯂꯤꯁꯤꯕꯣ? ꯍꯣꯏ! ꯅꯨꯄꯥ ꯍꯥꯏꯕꯁꯤꯗꯤ, ꯃꯆꯥ ꯍꯥꯏꯕꯁꯤꯗꯤ ꯃꯃꯥ ꯃꯄꯥꯒꯤꯗꯃꯛꯇ, ꯃꯃꯥ ꯃꯄꯥꯅ ꯐꯅꯃꯛ ꯑꯔꯥꯟꯕ ꯇꯧꯔꯕꯁꯨ ꯅꯈꯣꯏ ꯑꯩꯈꯣꯏꯒꯤꯗꯃꯛꯇ ꯂꯦꯞꯀꯗꯕꯅꯤ꯫ ꯋꯥ ꯉꯥꯡꯒꯅꯣ꯫ ꯍꯣꯏ꯫ ꯑꯩꯗꯤ ꯏꯁꯥꯅ ꯏꯁꯥꯅ ꯀꯅꯥꯅꯣ ꯍꯥꯏꯕꯁꯦ ꯑꯩ ꯆꯞ ꯆꯥꯅ ꯈꯪꯉꯤ꯫ ꯅꯈꯣꯏꯁꯨ ꯅꯁꯥꯅ ꯅꯁꯥꯕꯨ ꯀꯅꯥꯅꯣ ꯍꯥꯏꯕꯗꯣ ꯆꯞ ꯆꯥꯅ ꯈꯪꯅꯕ ꯍꯣꯠꯅꯧ꯫ ꯏꯃꯥ, ꯀꯩꯅꯣ? ꯑꯩꯈꯣꯏ ꯄꯥꯕꯨꯡꯒꯤ ꯃꯑꯣꯡꯁꯤꯕꯨ ꯀꯔꯤꯅꯣ, ꯏꯃꯥ? ꯏꯕꯣꯇꯣꯝꯕ꯫ ꯍꯥꯏꯕꯤꯌꯣ꯫ ꯑꯩꯈꯣꯏ ꯄꯥꯕꯨꯡꯒꯤ ꯃꯑꯣꯡꯁꯤ ꯀꯔꯤꯅꯣ, ꯏꯃꯥ? ꯏꯕꯣꯇꯣꯝꯕ꯫ ꯏꯃꯥ, ꯀꯩꯅꯣ? ꯀꯩꯅꯣ ꯉꯁꯤ ꯑꯩꯈꯣꯏ ꯄꯥꯕꯨꯡꯒꯤ ꯃꯑꯣꯡꯁꯦ? ꯃꯥꯅ ꯑꯩꯈꯣꯏꯒꯤ ꯆꯥꯕ ꯄꯜꯂꯤꯕ, ꯑꯩꯈꯣꯏꯒꯤ ꯐꯤꯖꯦꯠ ꯄꯜꯂꯤꯕ, ꯑꯩꯈꯣꯏꯒꯤ ꯑꯦꯛꯁꯄꯦꯟꯗꯤꯆꯔ ꯄꯜꯂꯤꯁꯤꯕꯨ ꯀꯔꯤꯒꯤꯅꯣ, ꯏꯃꯥ? ꯃꯅꯥ ꯂꯩꯕ ꯃꯥꯅ ꯑꯩꯉꯣꯟꯗ ꯈꯨꯠ ꯊꯥꯔꯤꯕ, ꯑꯗꯨꯒ ꯂꯥꯜꯂꯦ ꯈꯪ ꯈꯪꯅ ꯏꯃꯥꯅ ꯄꯥꯕꯨꯡꯒꯤ ꯃꯤꯆꯪ ꯆꯪꯉꯤꯁꯤꯅ ꯀꯔꯤꯒꯤꯅꯣ, ꯏꯃꯥ? ꯏꯃꯥ, ꯉꯁꯤꯗꯤ, ꯉꯁꯤꯒꯤ ꯊꯣꯛꯂꯤꯕ ꯊꯧꯗꯣꯛꯁꯤꯒꯤ ꯑꯩ ꯑꯆꯨꯝꯕ ꯄꯥꯎꯈꯨꯝ ꯑꯃ ꯐꯪꯗ꯭ꯔꯤꯐꯥꯎ ꯑꯩ ꯄꯥꯕꯨꯡꯗ ꯍꯪꯒꯅꯤ ꯍꯥꯏꯁꯤꯅꯤ꯫ ꯑꯩ ꯍꯪꯒꯅꯤ ꯍꯥꯏꯁꯤꯅꯤ꯫ ꯑꯩ ꯍꯪꯒꯅꯤ ꯍꯥꯏꯁꯤꯅꯤ꯫ ꯏꯕꯣꯇꯣꯝꯕ, ꯁꯦ, ꯏꯃꯥ ꯍꯣꯏꯒꯤ, ꯅꯪ ꯄꯥꯕꯨꯡ ꯂꯥꯟꯕ ꯉꯥꯛꯇꯅꯤ꯫ ꯁꯦ, ꯏꯃꯥ ꯄꯨꯔꯛꯎ ꯍꯥꯏꯒꯦ꯫ ꯑꯝꯇ ꯉꯥꯏꯈꯣ, ꯏꯃꯥ ꯍꯣꯏꯒꯤ꯫ ꯏꯃꯥꯒꯤ ꯁꯅꯥ, ꯏꯆꯥꯒꯤ ꯊꯕꯛꯀꯤ ꯄꯔꯤꯈꯥꯁꯤꯅ ꯅꯨꯃꯤꯠ ꯀꯌꯥꯅꯤ ꯋꯥꯠꯂꯤꯕ? ꯅꯨꯃꯤꯠ 13ꯅꯤ ꯂꯩꯔꯤꯌꯦ, ꯏꯃꯥ꯫ ꯏꯃꯥꯒꯤ ꯏꯕꯨꯡꯉꯣ, ꯃꯥꯏ ꯄꯥꯛꯅꯕ ꯁꯤꯡꯅꯕ ꯋꯥꯈꯜꯒ ꯀꯟꯅ ꯍꯣꯠꯅꯒꯗꯕꯅꯤꯀꯣ꯫ ꯑꯩ ꯀꯅꯥꯕꯨꯁꯨ ꯁꯤꯡꯅꯕ ꯄꯥꯝꯗꯦꯗ꯫ ꯍꯥꯏ꯫ ꯑꯗꯨꯕꯨ ꯏꯃꯥ, ꯑꯩ ꯃꯥꯏ ꯄꯥꯛꯅꯕꯗꯤ ꯍꯣꯠꯅꯒꯦ ꯈꯜꯂꯦ꯫ ꯁꯤꯡꯅꯗ꯭ꯔꯕꯗꯤ ꯃꯤ ꯑꯣꯏꯕ ꯉꯝꯗꯕꯅꯤ꯫ ꯅꯨꯄꯤꯅꯤ, ꯄꯥꯡꯒꯜ ꯁꯣꯟꯕꯤꯅꯤ꯫ ꯅꯨꯄꯥ ꯌꯥꯎꯗ꯭ꯔꯕꯗꯤ ꯍꯤꯡꯕ ꯉꯝꯂꯣꯏ, ꯏꯆꯥ ꯁꯦꯝꯕ ꯉꯝꯂꯣꯏ ꯍꯥꯏꯗꯨꯅ ꯏꯃꯥꯅ ꯁꯣꯟꯊꯗꯨꯅ ꯉꯁꯤ ꯐꯥꯎꯕ ꯂꯩꯔꯝꯂꯕꯗꯤ, ꯏꯆꯥꯕꯨ ꯃꯅꯤꯄꯨꯔꯒꯤ ꯃꯄꯥꯟ ꯂꯝꯗ ꯊꯥꯗꯨꯅ MSc ꯐꯥꯎꯕ ꯇꯝꯕ ꯉꯝꯂꯤꯕꯁꯦ ꯉꯝꯂꯝꯂꯣꯏꯗꯕꯅꯤꯅꯦ, ꯏꯃꯥꯒꯤ ꯁꯅꯥ꯫ ꯑꯁ, ꯏꯃꯥ, ꯑꯩ ꯂꯥꯏꯔꯤꯛ ꯉꯥꯏꯍꯥꯛ ꯄꯥꯈꯤꯒꯦ, ꯀꯩꯗꯧꯔꯒꯦ? ꯋꯥꯔꯤꯗꯣ ꯀꯣꯟꯅ ꯁꯥꯟꯅꯔꯁꯦꯕ꯫ ꯉꯥꯏꯈꯣ, ꯅꯪꯒꯤ ꯂꯥꯏꯔꯤꯛ ꯄꯥꯕꯗꯣ ꯉꯥꯏꯍꯥꯛ ꯂꯦꯞꯈꯣ꯫ ꯉꯁꯤꯗꯤ ꯁꯥꯡꯂꯕ ꯆꯍꯤ ꯀꯌꯥ ꯏꯃꯥꯒꯤ ꯄꯨꯛꯅꯨꯡꯗ ꯋꯥꯃꯩꯒꯨꯝꯅ ꯑꯣꯝꯗꯨꯅ ꯊꯝꯂꯛꯄ ꯋꯥꯔꯤ ꯑꯁꯦ ꯉꯁꯤꯗꯤ ꯏꯆꯥꯒꯤ ꯃꯐꯝꯗ ꯏꯃꯥ ꯂꯤꯔꯒꯦ꯫ ꯀꯅꯥꯒꯤ ꯃꯇꯦꯡ ꯌꯥꯎꯗꯅ ꯏꯆꯥꯕꯨ ꯁꯦꯝꯂꯛꯄ, ꯃꯤ ꯑꯣꯏꯅꯕ ꯍꯣꯠꯅꯔꯛꯄ, ꯃꯍꯩ ꯃꯁꯤꯡ ꯇꯝꯍꯜꯂꯛꯄ, ꯑꯁꯦꯡꯕ ꯊꯣꯛꯈꯤꯕ ꯋꯥꯔꯤ ꯑꯁꯤꯅ ꯏꯆꯥꯒꯤ ꯁꯤꯡꯅꯕꯒꯤ ꯊꯧꯅꯥ ꯑꯣꯏꯌꯨ, ꯃꯥꯏ ꯄꯥꯛꯅꯕ ꯄꯨꯛꯅꯤꯡꯗ ꯄꯤꯕ ꯄꯥꯡꯒꯜ ꯑꯣꯏꯌꯨꯀꯣ ꯏꯃꯥꯒꯤ ꯏꯕꯨꯡꯉꯣ꯫ ꯏꯃꯥ, ꯑꯩꯅ ꯑꯄꯤꯛꯄ ꯑꯉꯥꯡ ꯑꯣꯏꯔꯤꯉꯩꯗꯒꯤ ꯏꯃꯥꯗ ꯀꯌꯥꯔꯛ ꯍꯟꯅ ꯍꯪꯈ꯭ꯔꯕ ꯋꯥꯍꯪ, ꯏꯃꯥꯅꯗꯤ ꯁꯨꯛꯈꯨꯝ ꯈꯨꯝꯕꯤꯗꯕ, ꯄꯥꯎꯈꯨꯝ ꯐꯪꯂꯔꯣꯏꯗꯕ ꯋꯥꯍꯪꯅꯤ ꯈꯟꯗꯅ ꯑꯃꯨꯛ ꯍꯟꯅ ꯍꯪꯂꯔꯣꯏ ꯈꯟꯈ꯭ꯔꯕ ꯋꯥꯕꯨ ꯉꯁꯤ ꯏꯃꯥꯅ ꯊꯥꯖꯗꯕ ꯃꯑꯣꯡꯗ ꯅꯆꯥꯗ ꯂꯤꯕꯤꯒꯦ ꯍꯥꯏꯔꯛꯄꯁꯦ, ꯑꯩ ꯋꯥꯔꯤꯗꯨ ꯇꯥꯅꯤꯡꯕꯅ ꯀꯣꯛꯁꯤꯗ ꯀꯔꯤꯝꯇ ꯆꯪꯗ꯭ꯔꯦ, ꯏꯃꯥ꯫ ꯋꯥꯔꯤ ꯑꯗꯣ ꯃꯌꯦꯛ ꯁꯦꯡꯅ ꯂꯤꯕꯤꯌꯨꯅꯦ, ꯏꯃꯥ꯫ ꯏꯃꯥꯒꯤ ꯄꯨꯟꯁꯤꯗꯤ꯫ ꯏꯃꯥ꯫ ꯈꯨꯡꯒꯪ ꯑꯁꯤꯗ ꯂꯥꯏꯔꯕꯤ ꯏꯃꯥ ꯂꯨꯈ꯭ꯔꯥꯕꯤꯒꯤ ꯅꯥꯏꯇꯣꯝ ꯄꯣꯛꯆꯕꯤ ꯃꯆꯥ ꯅꯤꯉꯣꯜ ꯑꯣꯏꯅ ꯍꯧꯔꯛꯄꯅꯤ꯫ ꯅꯨꯄꯥꯅ ꯑꯇꯩ ꯀꯅꯥꯅ ꯉꯥꯡꯕ ꯁꯛꯄ ꯇꯥꯗꯕꯤ ꯑꯩꯅ ꯑꯩꯈꯣꯏꯒꯤ ꯈꯨꯜꯗ ꯂꯥꯛꯄ ꯕ꯭ꯂꯣꯛꯀꯤ ꯑꯣꯐꯤꯁꯥꯔ ꯑꯣꯏꯕ ꯅꯨꯄꯤ ꯑꯃꯁꯨꯡ ꯃꯆꯥ ꯂꯩꯔꯕ ꯏꯝꯐꯥꯜꯗꯒꯤ ꯂꯥꯛꯄ ꯃꯉꯣꯟꯗ ꯏꯃꯥꯅ ꯏꯃꯥꯒꯤ ꯊꯃꯣꯏ ꯁꯣꯛꯀꯅꯤ, ꯋꯥꯒꯅꯤ ꯈꯪꯅ ꯈꯪꯅ ꯑꯩꯒꯤ ꯊꯋꯥꯏ ꯍꯛꯆꯥꯡ ꯄꯨꯝꯅꯃꯛ ꯃꯉꯣꯟꯗ ꯁꯤꯟꯅꯈꯤ꯫ ꯏꯃꯥꯕꯨ ꯂꯧꯔꯦ ꯍꯥꯏꯗꯨꯅ ꯃꯥꯅ ꯈꯨꯟꯒꯤ ꯑꯍꯜ ꯂꯃꯟꯁꯤꯡ ꯑꯃꯗꯤ ꯏꯃꯥꯗ ꯈꯨꯔꯨꯝꯈꯤ꯫ ꯏꯃꯥ ꯃꯪꯒꯨꯝꯅ ꯏꯆꯥꯕꯨ ꯅꯥꯄꯨꯔꯛꯈꯤ꯫ ꯏꯃꯥ, ꯈꯨꯜꯒꯤ ꯏꯆꯦꯟꯗꯣꯜ, ꯂꯩꯑꯣꯏꯈ꯭ꯔꯕ ꯑꯩꯒꯤ ꯑꯕꯣꯛꯀꯤ ꯃꯆꯤꯜꯗꯒꯤ ꯋꯥꯔꯤ ꯑꯗꯨ ꯐꯥꯎꯕꯗꯤ ꯑꯩ ꯇꯥꯖꯍꯧꯔꯦ꯫ ꯑꯗꯨꯕꯨ ꯏꯃꯥ, ꯑꯁꯨꯛ ꯁꯥꯡꯂꯕ ꯃꯇꯝ ꯑꯁꯤ ꯑꯩꯅ ꯂꯥꯏꯔꯤꯛ ꯇꯝꯕꯗ ꯑꯩꯒꯤ ꯑꯦꯗꯃꯤꯁꯟ ꯐꯣꯝꯗ ꯑꯃꯗꯤ ꯁꯥꯔꯇꯤꯐꯤꯀꯦꯠꯇ ꯑꯩꯒꯤ ꯏꯄꯥꯒꯤ ꯃꯃꯤꯡ ꯌꯥꯎꯔꯕꯁꯨ ꯑꯩ ꯅꯣꯡꯃꯇ ꯏꯄꯥꯒꯤ ꯃꯁꯛ ꯎꯒꯦ ꯍꯥꯏꯕꯗꯤ ꯐꯪꯖꯗ꯭ꯔꯤ꯫ ꯏꯃꯥꯒꯤ ꯁꯅꯥ꯫ ꯑꯩꯒꯤ ꯏꯄꯥꯒꯤ ꯏꯃꯥꯗꯤ ꯑꯅꯤꯃꯛ ꯏꯃꯥꯅ ꯑꯣꯏꯗꯨꯅ ꯂꯥꯛꯂꯤꯕ ꯅꯠꯇ꯭ꯔꯥ, ꯏꯃꯥ? ꯍꯧꯖꯤꯛ ꯑꯣꯏꯔꯤꯕ ꯏꯔꯥꯏꯕꯛꯁꯦ ꯏꯃꯥꯅ ꯆꯥꯃꯔꯛ ꯍꯟꯅ ꯈꯜꯂꯕ ꯃꯇꯨꯡꯗ ꯋꯥꯔꯦꯞ ꯑꯣꯏꯅ ꯂꯧꯔꯕꯅꯤ꯫ ꯀꯔꯤ ꯍꯥꯏꯒꯗꯕꯅꯣ ꯈꯪꯗꯦ, ꯏꯕꯨꯡꯉꯣ꯫ ꯅꯪꯒꯤ ꯅꯄꯥꯕꯨꯡꯗꯨꯕꯨ ꯏꯃꯥꯅ ꯊꯥꯖꯔꯣꯏ, ꯏꯃꯥꯅ ꯅꯨꯡꯁꯤꯔꯣꯏ꯫ ꯃꯗꯨꯇꯅ ꯅꯨꯄꯤ ꯑꯉꯥꯡ ꯂꯩꯔꯕ ꯅꯨꯄꯥꯗꯨꯗ ꯂꯩꯔꯒ ꯊꯃꯣꯏ ꯁꯣꯛꯀꯅꯤ, ꯋꯥꯒꯅꯤ ꯀꯥꯎꯊꯣꯛꯂꯣꯏ꯫ ꯋꯥꯒꯅꯤ ꯈꯟꯈꯤꯕ ꯃꯗꯨꯃꯛ ꯊꯣꯛꯈꯤ, ꯏꯃꯥꯒꯤ ꯁꯅꯥ꯫ ꯋꯥꯔꯤ ꯄꯨꯝꯅꯃꯛ ꯂꯤꯕꯤꯌꯨ, ꯏꯃꯥ꯫ ꯊꯧꯗꯣꯛ ꯄꯨꯝꯅꯃꯛ ꯅꯆꯥꯗ ꯁꯦꯡꯅ ꯇꯝꯕꯤꯌꯨꯅꯦ, ꯏꯃꯥ꯫ ꯅꯪꯒꯤ ꯄꯥꯕꯨꯡꯒꯤ ꯅꯨꯄꯤ ꯏꯆꯦꯗꯣ ꯀꯔꯥꯝ ꯆꯥꯎꯕꯤ, ꯃꯁꯥ ꯃꯇꯣꯝꯗꯒꯤ ꯈꯟꯕꯤꯅꯤ꯫ ꯅꯣꯡꯃ ꯅꯍꯥꯛ ꯃꯤꯔꯣꯜꯂꯤꯉꯩ ꯅꯪꯒꯤ ꯄꯥꯕꯨꯡꯅ ꯑꯩꯕꯨ ꯄꯨꯗꯨꯅ ꯌꯨꯝ ꯑꯗꯨꯗ ꯆꯠꯂꯨꯏ꯫ ꯑꯗꯨꯕꯨ ꯑꯩꯕꯨ ꯍꯦꯛ ꯎꯕꯗ ꯏꯆꯦ ꯑꯗꯨꯅ ꯑꯩꯕꯨ ꯃꯤ ꯅꯠꯇꯕ, ꯁꯥ ꯁꯟ ꯏꯪꯈꯣꯜꯗ ꯆꯪꯕꯒꯨꯝ, ꯃꯤ ꯅꯠꯇꯕ ꯖꯤꯕ ꯑꯃꯅ ꯌꯨꯝꯗ ꯆꯪꯕꯒꯨꯝ, ꯏꯃꯥꯕꯨ ꯑꯊꯤꯕ ꯋꯥꯍꯩꯅ ꯆꯩꯗꯨꯅ ꯏꯃꯥꯕꯨ ꯌꯨꯝ ꯑꯗꯨ ꯇꯥꯟꯊꯣꯔꯛꯈꯤ, ꯁꯅꯥ꯫ ꯏꯃꯥ, ꯏꯃꯥꯕꯨ ꯄꯨꯗꯨꯅ ꯂꯥꯛꯂꯤꯕ ꯄꯥꯕꯨꯡꯗꯤ ꯃꯇꯝ ꯑꯗꯨꯗ ꯀꯔꯤꯁꯨ ꯍꯥꯏꯗꯕ꯭ꯔꯥ, ꯏꯃꯥ? ꯏꯃꯥꯒꯤ ꯏꯕꯨꯡꯉꯣ, ꯂꯥꯡꯗ ꯊꯨꯔꯕ ꯁꯥꯒꯨꯝ ꯇꯊꯛ ꯇꯊꯛꯄ, ꯃꯤꯉꯝꯗꯕ ꯃꯇꯧ, ꯏꯃꯥ ꯑꯩꯒꯤꯗꯃꯛꯇꯁꯨ ꯋꯥꯖꯕ, ꯏꯆꯦ ꯑꯗꯨꯒꯤ ꯑꯀꯟꯕ ꯋꯥꯍꯩ ꯑꯗꯨꯒꯤ ꯄꯥꯎꯈꯨꯝ ꯄꯤꯕꯁꯨ ꯉꯝꯗꯕ, ꯅꯤꯡꯉꯝꯗꯕ ꯃꯇꯧ ꯑꯗꯨꯅ ꯏꯃꯥꯕꯨ ꯊꯃꯣꯏ ꯁꯣꯛꯍꯟꯈꯤ꯫ ꯏꯃꯥ꯫ ꯊꯧꯅꯥ ꯄꯣꯛꯄ ꯉꯝꯍꯟꯈꯤꯗꯦ꯫ ꯄꯥꯕꯨꯡꯒꯤ ꯃꯑꯣꯡ ꯑꯗꯨꯕꯨ ꯆꯨꯝꯂꯤꯕ꯭ꯔꯥ, ꯏꯃꯥ? ꯏꯃꯥꯒꯤ ꯁꯅꯥ, ꯅꯨꯄꯥ ꯅꯨꯄꯤ ꯅꯨꯡꯁꯤꯅꯕꯒꯤ ꯋꯥ ꯍꯥꯏꯕꯁꯤꯗꯤ ꯑꯉꯥꯡ ꯃꯆꯥꯒꯤ ꯋꯥꯒꯨꯝꯕꯅꯤ꯫ ꯑꯣꯏꯅꯕ, ꯁꯥꯎꯅꯕꯁꯨ ꯑꯇꯥꯕ ꯑꯎꯕ ꯀꯌꯥ ꯂꯩꯕꯅꯗꯤ ꯑꯄꯪꯕ ꯃꯤꯒꯤ ꯋꯥꯈꯜꯅꯤ ꯍꯥꯏꯒꯅꯤ꯫ ꯑꯗꯨꯕꯨ ꯃꯗꯨꯗ ꯂꯦꯝꯅꯈꯤꯕ ꯋꯥꯔꯦꯞꯅꯗꯤ ꯄꯨꯟꯁꯤꯗ ꯃꯩ ꯏꯁꯤꯡ ꯆꯪꯗꯕꯅꯤ, ꯏꯃꯥꯒꯤ ꯁꯅꯥ꯫ ꯑꯩꯅ ꯅꯪꯒꯤ ꯄꯥꯕꯨꯡꯒꯤ ꯃꯁꯥ ꯄꯥꯏꯔꯒ ꯋꯥꯁꯛꯈꯤ꯫ ꯑꯩ ꯅꯍꯥꯛ ꯑꯃꯨꯛ ꯍꯟꯅ ꯎꯅꯔꯣꯏ꯫ ꯑꯩ ꯀꯅꯥꯒꯤꯁꯨ ꯌꯨꯝ ꯊꯨꯒꯥꯏꯔꯣꯏ꯫ ꯏꯆꯦꯒꯤ ꯃꯐꯝꯗꯁꯨ ꯑꯃꯨꯛ ꯍꯟꯅ ꯌꯦꯠꯂꯣꯏ꯫ ꯅꯍꯥꯛ ꯌꯥꯎꯗꯅ ꯏꯆꯥ ꯁꯦꯝꯒꯅꯤ, ꯏꯁꯥꯒꯤ ꯏꯖꯠ ꯀꯟꯒꯅꯤ꯫ ꯏꯃꯥꯒꯤ ꯏꯕꯨꯡꯉꯣ, ꯏꯃꯥꯅ ꯈ꯭ꯋꯥꯡꯆꯦꯠ ꯁꯦꯠꯇꯨꯅ ꯅꯪꯒꯤ ꯅꯄꯥꯕꯨꯡꯅ ꯁꯛꯈꯤꯕ ꯋꯥꯁꯛ ꯉꯥꯛꯄ ꯉꯝꯅꯕꯒꯤꯗꯃꯛ ꯅꯪꯕꯨ ꯃꯅꯤꯄꯨꯔꯒꯤ ꯃꯄꯥꯟ ꯂꯝꯗ ꯊꯥꯗꯨꯅ ꯏꯃꯥꯅ ꯅꯍꯩ ꯅꯁꯤꯡ ꯇꯝꯍꯜꯂꯛꯄ꯫ ꯍꯧꯖꯤꯛꯇꯤ ꯏꯃꯥꯅ ꯋꯥꯅ ꯉꯥꯏꯖꯔꯛꯄ ꯆꯍꯤ ꯀꯌꯥ ꯍꯧꯈ꯭ꯔꯦ꯫ ꯏꯃꯥꯅ ꯉꯥꯏꯖꯔꯛꯄ ꯅꯨꯃꯤꯠ ꯈꯔꯅꯤꯗꯨ ꯈꯛꯇꯪ ꯉꯥꯏꯔꯦ, ꯏꯃꯥꯒꯤ ꯁꯅꯥ꯫ ꯅꯪꯕꯨ ꯂꯩꯀꯥꯏꯒꯤ ꯈꯨꯡꯒꯪꯅ ꯅꯪꯕꯨ ꯑꯐꯕ ꯁꯥꯇ꯭ꯔꯅꯤ ꯍꯥꯏꯗꯨꯅ ꯊꯥꯒꯠꯅꯔꯛꯄꯗ ꯏꯃꯥꯅ ꯈꯟꯈꯤ, ꯑꯩꯒꯤ ꯏꯆꯥꯁꯤꯅ ꯃꯃꯥ ꯑꯩꯒꯤ ꯋꯥꯁꯛꯁꯤꯕꯨ ꯉꯥꯛꯄ ꯉꯝꯒꯗꯧꯔꯤꯕ꯭ꯔꯥ? ꯏꯃꯥ꯫ ꯏꯃꯥꯒꯤ ꯁꯅꯥ, ꯅꯪꯅ ꯍꯟꯗꯛ ꯊꯥꯒꯗꯧꯔꯤꯕ ꯊꯕꯛꯀꯤ ꯄꯔꯤꯈ꯭ꯌꯥ ꯑꯁꯤꯗꯤ ꯁꯦꯟꯖꯥ ꯊꯨꯝꯖꯥ ꯂꯩꯇꯦ ꯍꯥꯏꯅꯩ꯫ ꯍꯣꯠꯅꯕ ꯀꯟꯕ ꯑꯐꯕ ꯁꯥꯇ꯭ꯔ ꯈꯛꯇ ꯈꯜꯂꯤ ꯍꯥꯏꯅꯩ꯫ ꯏꯃꯥꯒꯤ ꯏꯕꯨꯡꯉꯣ, ꯏꯆꯥꯒꯤ ꯅꯨꯡꯉꯥꯏꯕ ꯄꯥꯎ ꯇꯥꯔꯒ ꯅꯪꯒꯤ ꯅꯄꯥ ꯑꯕꯨꯡꯉꯣ ꯌꯨꯝ ꯑꯁꯤꯗ ꯑꯃꯨꯛꯇꯗꯤ ꯄꯣꯔꯛꯎ꯫ ꯅꯃꯥꯒꯤ ꯋꯥꯁꯛ ꯅꯪꯅ ꯉꯥꯛꯎꯀꯣ, ꯏꯃꯥꯒꯤ ꯏꯕꯨꯡꯉꯣ꯫ ꯏꯃꯥ, ꯑꯩ ꯍꯧꯖꯤꯛꯁꯨ ꯀꯥꯎꯗ꯭ꯔꯤꯌꯦ꯫ ꯏꯃꯥꯅ ꯑꯩꯕꯨ ꯃꯤꯔꯛꯇꯅ ꯍꯤꯡꯍꯧꯕ ꯉꯝꯅꯕ ꯃꯤꯒꯤ ꯃꯌꯨꯝ ꯆꯠꯇꯨꯅ ꯁꯦꯜ ꯇꯥꯟꯕ, ꯊꯕꯛ ꯁꯨꯗꯨꯅ ꯁꯦꯜ ꯇꯥꯟꯕ꯫ ꯑꯩꯅꯗꯤ ꯇꯨꯡꯗ ꯊꯣꯛꯂꯛꯀꯗꯕꯗꯤ ꯀꯔꯤꯅꯣ ꯈꯪꯖꯗꯦ꯫ ꯑꯗꯨꯕꯨ ꯏꯃꯥ, ꯊꯧꯅꯥ ꯂꯤꯡꯖꯦꯜ ꯄꯨꯝꯅꯃꯛ ꯄꯨꯊꯣꯛꯇꯨꯅ ꯑꯩ ꯏꯃꯥꯒꯤ ꯅꯤꯡꯕ ꯊꯨꯡꯍꯟꯕ ꯉꯝꯕ ꯑꯣꯏꯖꯒꯦꯀꯣ, ꯏꯃꯥ꯫ ꯁꯅꯥ꯫ ꯏꯕꯦꯝꯃꯣꯏ, ꯏꯃꯥꯅ ꯅꯪꯕꯨ ꯊꯧꯕꯨꯝ ꯇꯥꯅ ꯄꯨꯗꯨꯅ ꯄꯣꯛꯆꯕ, ꯃꯤꯅꯝꯕ ꯌꯥꯎꯗꯕ ꯑꯁꯦꯡꯕꯃꯛꯇ ꯑꯣꯏꯔꯕꯗꯤ ꯏꯆꯥꯅ ꯃꯥꯏ ꯄꯥꯛꯄ ꯑꯣꯏꯌꯨꯀꯣ, ꯏꯃꯥꯒꯤ ꯁꯅꯥ꯫ ꯌꯦꯡꯉꯣꯏ, ꯅꯣꯡꯃꯇꯁꯨ, ꯅꯣꯡꯃꯇꯁꯨ ꯏꯃꯥꯅ ꯅꯪꯕꯨ ꯅꯕꯨꯛ ꯊꯟꯅ ꯄꯤꯖꯕ ꯉꯝꯗꯦ꯫ ꯉꯁꯤꯗꯤ ꯏꯃꯥ ꯊꯕꯛ ꯁꯨꯔꯨꯕꯒꯤ ꯄꯩꯁꯥ ꯐꯪꯉꯦ꯫ ꯏꯆꯥ ꯀꯔꯤ ꯆꯥꯅꯤꯡꯉꯤ? ꯏꯃꯥ ꯀꯩꯊꯦꯜꯗꯒꯤ ꯂꯩꯔꯨꯒꯦ, ꯏꯆꯥꯒꯤ ꯆꯥꯅꯤꯡꯕꯗꯣ ꯍꯥꯏꯌꯣ, ꯁꯅꯥ꯫ ꯀꯔꯤ ꯆꯥꯅꯤꯡꯉꯤ? ꯑꯩ ꯀꯔꯤꯁꯨ ꯆꯥꯅꯤꯡꯗꯦ꯫ ꯀꯩꯅꯣ? ꯅꯃꯥ ꯅꯆꯥ ꯑꯣꯟꯊꯣꯛꯅ ꯄꯨꯛꯅꯤꯡ ꯅꯨꯡꯁꯤꯅ ꯂꯩꯔꯝꯃꯦꯗ꯫ ꯃꯃꯥ꯫ ꯅꯠꯇꯦ, ꯀꯔꯤ ꯑꯋꯥꯠꯄ ꯂꯩꯒꯦ? ꯃꯥꯃꯗ ꯍꯥꯏꯌꯨꯅꯦ, ꯃꯥꯃ ꯃꯇꯦꯡ ꯄꯥꯡꯒꯦꯅꯦ꯫ ꯃꯃꯥ, ꯂꯦꯡꯁꯤꯟꯕꯤꯔꯛꯑꯣ꯫ ꯂꯥꯛꯑꯣ ꯃꯃꯥ, ꯐꯝꯃꯨ ꯂꯥꯛꯑꯣ꯫ ꯌꯥꯔꯦ, ꯌꯥꯔꯦ, ꯌꯥꯔꯦ꯫ ꯏꯃꯥꯒ ꯋꯥꯔꯤ ꯋꯥꯇꯥꯏ ꯁꯥꯟꯅꯕꯤꯔꯝꯃꯣ, ꯃꯃꯥ꯫ ꯑꯁ, ꯇꯕꯥꯕꯤ, ꯅꯪꯒꯤ ꯅꯆꯥ ꯅꯨꯄꯥꯁꯤꯗꯤ ꯌꯦꯡꯕꯒꯤ ꯄꯦꯟꯕ ꯅꯥꯏꯗ꯭ꯔꯦꯅꯦꯍꯦ꯫ ꯃꯁꯛꯅ ꯃꯁꯛ ꯐꯖꯔꯤꯕ, ꯃꯍꯩꯅ ꯃꯍꯩ ꯍꯩꯔꯤꯕ꯫ ꯃꯁꯤꯕꯨ ꯁꯅꯥꯃꯅꯤꯁꯤꯕꯨ ꯑꯩꯒꯤ ꯏꯆꯥ ꯅꯤꯄꯥꯅꯤꯗꯨꯕꯨ ꯍꯥꯏꯔꯕ? ꯅꯪ ꯂꯧꯗ꯭ꯔꯁꯨ ꯑꯩ ꯄꯨꯡꯄꯦꯟ ꯄꯦꯜꯂꯦ, ꯏꯕꯦꯝꯃ꯫ ꯇꯥꯗ, ꯉꯥꯏꯍꯥꯛꯇꯪ ꯂꯦꯡꯁꯤꯟꯕꯤꯌꯨ꯫ ꯅꯆꯟꯆꯥ ꯁꯦꯝꯖꯔꯛꯀꯦ꯫ ꯉꯥꯏꯈꯣ, ꯉꯥꯏꯈꯣ, ꯉꯥꯏꯈꯣ꯫ ꯆꯥꯒ ꯁꯦꯝꯃꯨꯅꯨꯅꯦ꯫ ꯅꯪꯒ ꯑꯩꯒ ꯁꯛ ꯆꯥꯟꯅꯔꯒ ꯉꯥꯏꯍꯥꯛ ꯐꯝꯃꯒ ꯋꯥꯔꯤ ꯋꯥꯇꯥꯏ ꯁꯥꯔꯒ ꯑꯩ ꯄꯨꯛꯅꯤꯡꯁꯤ ꯐꯥꯊꯒꯦꯅ ꯂꯥꯛꯏꯅꯤꯅꯦ꯫ ꯇꯥꯗ, ꯅꯆꯟꯅ ꯆꯥꯝꯃꯔꯛ ꯍꯟꯅ ꯍꯥꯏꯈ꯭ꯔꯦ꯫ ꯅꯆꯟꯕꯨ ꯅꯆꯜ ꯑꯣꯏꯅ ꯑꯗꯨꯃꯛ ꯈꯟꯕꯤꯌꯨ, ꯀꯩꯗꯧꯕꯒꯦ ꯇꯥꯗ? ꯏꯆꯜ ꯑꯣꯏꯅ ꯈꯟꯕꯒꯤꯅꯤꯅꯦ ꯑꯩꯅ ꯂꯥꯛꯏꯕꯁꯦ꯫ ꯅꯆꯥꯅꯨꯄꯥꯁꯤꯅꯤ ꯁꯦ, ꯃꯥꯝꯃ ꯍꯥꯏꯅ ꯀꯧꯔꯝꯕꯗ ꯑꯩꯅ ꯍꯔꯥꯎ ꯍꯔꯥꯎꯅ ꯈꯨꯝꯃꯤꯗꯣ ꯏꯆꯜ ꯑꯣꯏꯅ ꯈꯟꯕꯒꯤꯅꯤꯅꯦ꯫ ꯇꯥꯗ, ꯉꯥꯛꯇꯪ ꯂꯦꯡꯁꯤꯟꯕꯤꯌꯨ꯫ ꯑꯩ ꯏꯆꯥꯒꯤ ꯊꯕꯛꯀꯤ ꯄꯔꯤꯈ꯭ꯌꯥꯁꯨ ꯂꯩꯕ꯫ ꯅꯆꯟꯆꯥ ꯁꯦꯝꯖꯔꯛꯀꯦ, ꯉꯥꯛꯇꯪ ꯂꯦꯡꯁꯤꯟꯕꯤꯔꯝꯃꯨꯀꯣ, ꯇꯥꯗ꯫ ꯍꯣꯏ, ꯍꯣꯏ꯫ ꯑꯣ, ꯁꯤꯡꯈ꯭ꯔꯦꯗꯀꯣ ꯇꯕꯥꯕꯤ꯫ ꯈꯤꯠꯇ ꯍꯦꯟꯖꯤꯟꯒꯦ ꯁꯤ ꯉꯝꯗꯦꯅꯦ꯫ ꯃꯥꯅ ꯂꯩꯊꯣꯛꯄꯅꯦ ꯍꯥꯟꯕ꯫ ꯁꯦ, ꯑꯩꯒꯤ ꯊꯔꯣ ꯂꯩꯔꯤꯉꯩ ꯃꯇꯝꯗꯗꯤ ꯊꯔꯣꯅ ꯈꯔ ꯍꯦꯛ ꯈꯥꯝ, ꯈꯔ ꯍꯦꯛ ꯆꯪꯍꯟꯗ, ꯃꯥꯅ ꯈꯔ ꯂꯩꯊꯣꯛ꯫ ꯃꯄꯥ ꯃꯄꯥ ꯑꯣꯏꯗ꯭ꯔ ꯑꯩ ꯌꯨꯝꯁꯤꯗ ꯏꯇꯣꯏ ꯇꯣꯏꯅ ꯆꯪ ꯉꯝꯗꯕ꯫ ꯊꯔꯣ ꯂꯩꯇ꯭ꯔꯕ ꯇꯨꯡ ꯑꯁꯤꯗꯗꯤ ꯄꯣꯊꯥꯒꯦꯅ ꯆꯪꯉꯛꯄꯁꯤ ꯆꯪꯍꯟꯗ꯫ ꯀꯅꯥꯅꯣ ꯏꯕꯦꯝꯃ ꯁꯤꯕꯣ? ꯀꯅꯥ? ꯊꯔꯣ! ꯍꯩꯃꯥ! ꯀꯔꯤꯅꯣ ꯅꯪ ꯑꯣꯏꯔꯛꯏ ꯐꯤꯕꯝꯁꯤꯗꯤ? ꯊꯔꯣ, ꯅꯪꯗꯤ ꯂꯩꯁꯥꯕꯤ ꯑꯣꯟꯊꯣꯛꯑꯒ ꯑꯩꯅ ꯆꯠꯄ ꯏꯇꯨꯡꯗ ꯅꯪ ꯀꯣꯏꯏꯟ ꯏꯟꯅꯔꯤꯕ ꯑꯣꯏꯔꯦꯀꯣ? ꯊꯔꯣ, ꯅꯪ ꯑꯩꯒꯤ ꯏꯇꯨꯡ ꯏꯟꯅꯔꯤꯕ꯭ꯔꯥ, ꯊꯔꯣ? ꯄꯥꯕꯨꯡ, ꯑꯩ ꯁꯅꯥꯃꯅꯤꯕꯨ ꯎꯅꯖꯕ ꯂꯥꯛꯆꯕꯅꯤ꯫ ꯃꯥꯕꯨ ꯂꯩꯈꯤꯕ꯭ꯔꯣ? ꯍꯥꯏ, ꯃꯁꯤ, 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 ꯃꯁꯤ ꯂꯥꯏꯗꯤ ꯅꯠꯇꯦꯅꯦ꯫ ꯃꯈꯣꯡ ꯑꯁꯤ ꯂꯩꯕꯥꯛ ꯇꯥꯏꯅꯦ꯫ ꯉꯥꯏꯈꯣ, ꯅꯪꯕꯨ ꯉꯥꯃꯨ ꯇꯥꯏꯕꯪ ꯃꯤꯔꯥ? ꯅꯠꯇ꯭ꯔꯒ ꯈꯣꯌꯨꯝ ꯂꯥꯏꯒꯤ ꯁꯥꯏꯑꯣꯟꯂꯥ? ꯚꯨꯠꯂꯥ, ꯄ꯭ꯔꯦꯠꯂꯥ, ꯇꯝꯅꯔꯥꯏꯔꯥ? ꯍꯥꯏꯌꯨ, ꯀꯔꯝꯕ ꯎꯃꯪ ꯂꯥꯏꯔꯦꯝꯕꯤꯅ ꯁꯥꯏꯑꯣꯟ ꯇꯧꯗꯨꯅ ꯑꯩꯕꯨ ꯂꯧꯕ ꯂꯥꯛꯄꯅꯣ? ꯍꯥꯏꯌꯨ, ꯅꯪ ꯑꯩꯒꯤ ꯊꯔꯣ ꯑꯣꯜꯂꯒ ꯑꯩꯅ ꯃꯥꯂꯦꯝ ꯇꯥꯏꯕꯪ ꯑꯁꯤꯗ ꯂꯩꯍꯧꯕ ꯅꯨꯡꯉꯥꯏꯇ꯭ꯔꯦ, ꯑꯩꯕꯨ ꯂꯧꯕ ꯂꯥꯛꯏꯕ꯭ꯔꯥꯅꯦ ꯊꯔꯣ? ꯄꯥꯕꯨꯡ, ꯑꯩꯕꯨ ꯁꯅꯥꯃꯅꯤꯕꯨ ꯎꯅꯖ ꯂꯥꯛꯄꯅꯦ꯫ ꯉꯥꯎꯕ ꯉꯥꯎꯕ ꯀꯩꯅꯣꯅꯦ ꯁꯤꯕꯣ? ꯀꯔꯤ ꯑꯍꯟꯅꯣ ꯁꯤꯕꯣ? ꯑꯦ, ꯅꯪ ꯑꯩꯒꯤ ꯊꯔꯣꯅꯤ, ꯑꯩꯉꯣꯟꯗ ꯃꯤꯔꯝꯒꯅꯨ꯫ ꯍꯥꯏꯌꯨ, ꯅꯪ ꯑꯩꯒꯤ ꯊꯔꯣꯗꯨ ꯅꯠꯇ꯭ꯔꯣ? ꯁꯦꯡꯅ ꯈꯨꯝꯃꯣ, ꯑꯩꯉꯣꯟꯗ ꯁꯦꯡꯅ ꯈꯨꯝꯃꯣ꯫ ꯊꯥꯗꯣꯛꯑꯦ꯫ ꯉꯥꯎꯔꯤꯗꯣ ꯀꯩꯒꯤꯅꯣ? ꯑꯩꯗꯤ ꯁꯅꯥꯃꯅꯤ ꯎꯅꯖ ꯂꯥꯛꯄꯅꯦ꯫ ꯊꯔꯣ꯫ ꯀꯔꯤ ꯍꯥꯏꯅꯣ ꯁꯤꯕꯣ? ꯀꯔꯤ ꯄꯨꯛꯆꯦꯜꯅꯣꯅꯦ ꯅꯪꯒꯤꯗꯨꯕꯣ, ꯊꯔꯣ? ꯑꯩ ꯈꯪꯉꯤ꯫ ꯅꯪꯅ ꯀꯨ ꯃꯅꯨꯡꯗ ꯆꯪꯉꯒ ꯃꯪꯗ ꯃꯩ ꯊꯥꯔꯒ ꯂꯣꯟꯅ ꯄ꯭ꯂꯥꯁꯇꯤꯛ ꯁꯔꯖꯔꯤ ꯇꯧꯔꯨꯔꯒ ꯅꯪꯅ ꯍꯧꯖꯤꯛ ꯂꯩꯁꯥꯕꯤ ꯁꯥꯔꯒ ꯂꯥꯛꯏꯕ꯫ ꯀꯔꯤ ꯄꯨꯛꯆꯦꯜꯅꯣ ꯑꯗꯨꯕꯨ, ꯊꯔꯣ? ꯄꯥꯕꯨꯡ, ꯁꯅꯥꯃꯅꯤꯒ ꯑꯩꯒ ꯕꯦꯡꯒ꯭ꯂꯣꯔꯗ ꯂꯥꯏꯔꯤꯛ ꯇꯝꯃꯤꯟꯅꯔꯛꯄꯅꯦ ꯍꯥꯏꯕꯅꯦ, ꯄꯥꯕꯨꯡ꯫ ꯈꯪꯉꯦ, ꯅꯇꯥ ꯇꯧꯅꯨ꯫ ꯅꯪꯅ ꯑꯥꯗ ꯕꯦꯡꯒ꯭ꯂꯣꯔꯗ ꯂꯥꯏꯔꯤꯛ ꯇꯝꯃꯨꯕꯩ ꯂꯩꯁꯥꯕꯤ ꯁꯥꯁꯤꯟꯅꯔꯒ ꯂꯥꯛꯏꯕ꯭ꯔꯥ ꯅꯪꯕꯣ? ꯑꯩꯕꯨ ꯀꯔꯝꯅ ꯃꯥꯂꯦꯝ ꯇꯥꯏꯕꯪꯄꯥꯟꯁꯤꯗ ꯈꯥꯡꯉꯨ ꯍꯥꯏꯕꯅꯣ? ꯅꯪ ꯑꯩꯕꯨ ꯂꯧꯕ ꯂꯥꯛꯄ ꯅꯠꯇ꯭ꯔꯣ? ꯍꯥ? ꯊꯔꯣ, ꯅꯪ ꯑꯩꯕꯨ ꯀꯥꯎꯔꯕ꯭ꯔꯣ? ꯅꯪ ꯉꯥꯎꯁꯤꯟꯅꯅꯨ꯫ ꯁꯦ, ꯅꯪꯅꯦ, ꯅꯆꯥꯅꯤꯄꯥ ꯁꯥꯃꯨ, ꯅꯆꯥꯅꯨꯄꯤ ꯆꯥꯎꯕꯤ, ꯄꯤꯕꯥ ꯅꯤꯉꯣꯜ ꯄꯣꯛꯏꯕꯅꯤꯅꯦ ꯅꯪ꯫ ꯀꯔꯤꯒꯤꯅꯣ ꯅꯪꯅ ꯉꯥꯎꯁꯤꯟꯅꯔꯤꯁꯤꯕꯣ? ꯅꯠꯇꯦ, ꯅꯪ ꯑꯩꯕꯨ ꯀꯥꯎꯔꯕ꯭ꯔꯅꯦ, ꯊꯔꯣ? ꯑꯣ, ꯃꯥꯒꯤꯁꯤ ꯊꯔꯣ ꯁꯤꯈꯤꯕꯗꯒꯤ ꯉꯥꯎꯕ ꯖꯥꯠꯅꯤꯅ꯫ ꯊꯔꯣꯁꯤ ꯑꯩꯒ ꯁꯛ ꯃꯥꯟꯅꯔꯝ ꯇꯥꯔꯦ꯫ ꯃꯁꯤꯗꯤ ꯁꯥꯟꯅꯔꯒꯦ꯫ ꯁꯥꯟꯅꯔꯒꯦꯀꯣ꯫ ꯃꯣꯏ ꯄꯥꯕꯨꯡ꯫ ꯍꯣ, ꯑꯗꯨꯅꯤꯗꯅ꯫ ꯑꯩꯅ ꯍꯥꯏꯗ꯭ꯔꯥ ꯅꯪ ꯊꯔꯣꯅꯦꯗꯅ꯫ ꯀꯔꯤꯒꯤꯅꯣ ꯅꯪꯅ ꯑꯩ ꯊꯃꯣꯏꯁꯤ ꯋꯥꯍꯜꯂꯤꯁꯤꯕꯣ? ꯂꯥꯎ, ꯂꯥꯎ꯫ ꯅꯪ ꯑꯩꯕꯨ ꯂꯥꯟꯅ ꯈꯟꯒꯅꯨꯀꯣ꯫ ꯁꯦ, ꯇꯕꯥꯕꯤꯁꯦ ꯏꯆꯟꯒꯨꯝꯅ ꯈꯜꯂꯤ꯫ ꯏꯆꯟꯒ ꯏꯃꯥꯒ ꯎꯅꯕ ꯆꯪꯉꯛꯑꯝꯕꯅꯤ ꯑꯩ꯫ ꯅꯪ ꯑꯩꯉꯣꯟꯗ ꯂꯥꯟꯅ ꯈꯟꯒꯅꯨꯀꯣ꯫ ꯀꯩꯒꯤꯅꯣ ꯃꯣꯏ ꯄꯥꯕꯨꯡꯅ ꯃꯤꯒꯤ ꯌꯨꯝꯁꯤꯗ ꯂꯩꯕꯤꯔꯝꯃꯤꯁꯤꯕꯣ? ꯌꯨꯝꯗ ꯍꯟꯕꯤꯔꯝꯃꯣ, ꯑꯩ ꯂꯥꯛꯆꯔꯒꯦ꯫ ꯐꯔꯦ, ꯆꯠꯂꯁꯤ꯫ ꯂꯥꯎ, ꯅꯪꯒ ꯆꯠꯁꯤ꯫ ꯂꯥꯎ, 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 ꯅꯪꯒ ꯆꯠꯁꯤ, ꯂꯥꯎ꯫ ꯂꯥꯎ꯫ ꯉꯥꯏꯈꯨꯑꯣ꯫ ꯀꯔꯤꯒꯤꯅꯣ? ꯉꯥꯏꯈꯣꯕ꯫ ꯈꯨꯗꯥꯡꯁꯦ ꯌꯨꯝ ꯌꯧꯔ ꯄꯥꯏꯌꯣꯕ꯫ ꯅꯪꯅ ꯑꯗꯨꯝ ꯄꯥꯏꯔꯁꯨ ꯑꯗꯨꯝ ꯌꯥꯔꯕꯁꯤꯕꯨ ꯌꯨꯝ ꯌꯧꯔꯒ, ꯌꯨꯝ ꯌꯧꯔ ꯄꯥꯏꯔꯣꯕ꯫ ꯁꯤꯗꯤ ꯃꯤꯒꯤ ꯌꯨꯝꯅꯦ, ꯐꯖꯗꯦꯕ꯫ ꯌꯧꯕꯤꯔꯝꯃꯣ, ꯑꯩ ꯂꯥꯛꯆꯔꯒꯦ꯫ ꯂꯥꯛꯑꯣꯀꯣ꯫ ꯍꯣꯏ꯫ ꯑꯩ ꯆꯠꯂꯝꯃꯒꯦ, ꯅꯪ ꯂꯥꯛꯑꯣꯀꯣ꯫ ꯍꯣꯏꯕ꯫ ꯅꯪ ꯂꯥꯛꯑꯣꯀꯣ, ꯊꯔꯣ꯫ ꯍꯣꯏ꯫ ꯁꯛꯇꯥꯁꯤꯒ ꯂꯩꯁꯥꯕꯤ ꯇꯒꯠ ꯇꯒꯠ ꯇꯦꯛꯄꯤ ꯑꯩꯉꯣꯟꯗꯕꯨ ꯄꯥꯝꯗꯅ ꯁꯥꯗꯅ꯫ ꯁꯅꯥꯃꯅꯤꯗꯣ ꯐꯣꯟꯗ ꯑꯣꯏꯅ ꯄꯥꯎ ꯐꯥꯎꯅꯔꯒꯦ꯫ ꯃꯁꯤꯒꯤ ꯍꯅꯨꯕꯁꯦ ꯑꯃꯨꯛꯀ ꯂꯥꯛꯑꯒꯅꯦ ꯀꯔꯟ ꯁꯣꯏ ꯇꯥꯕ ꯇꯥꯔꯦ꯫ ꯍꯜꯂꯣ? ꯇꯥꯗꯦ ꯍꯥꯏꯕꯅꯦ꯫ ꯍꯜꯂꯣ? ꯍꯜꯂꯣ? ꯑꯣ, ꯉꯥꯏꯈꯣꯅꯦ, ꯍꯟꯗꯛ ꯃꯔꯛ ꯅꯪꯅ ꯑꯩꯒꯤ ꯐꯣꯟ ꯁꯨꯄꯥꯏ ꯄꯥꯏꯗ꯭ꯔꯤꯗꯨꯅ ꯀꯩꯒꯤ? ꯀꯔꯤ? ꯂꯥꯏꯔꯤꯛ ꯄꯥꯏꯕ? ꯉꯥꯏꯈꯣ, ꯉꯥꯏꯈꯣ꯫ ꯅꯪꯒꯤ ꯂꯥꯏꯔꯤꯛꯀ ꯂꯥꯏꯔꯤ꯫ ꯅꯪꯒꯤ ꯂꯥꯏꯔꯤꯛꯇꯣ ꯑꯩ ꯂꯥꯛꯇꯨꯅ ꯁꯦꯒꯥꯏꯌꯣ ꯍꯥꯏꯕ꯭ꯔꯣ? ꯍꯥ? ꯑꯩ ꯂꯥꯛꯇꯨꯅ ꯁꯦꯒꯥꯏꯌꯣ ꯍꯥꯏꯕ꯭ꯔꯕ? ꯈꯨꯝꯃꯣ, ꯄꯥꯎꯈꯨꯝ ꯄꯤꯌꯣ꯫ ꯑꯩꯅ ꯍꯪꯂꯤꯕꯁꯦ ꯅꯪꯒꯤ ꯕꯩꯕꯥꯅꯤ꯫ ꯔꯤꯇꯟ ꯇꯦꯁꯀꯤ, ꯃꯦꯔꯤꯠ ꯂꯤꯁꯀꯤ ꯑꯍꯨꯝꯁꯨꯕꯗ ꯈꯜꯂꯕ ꯍꯥꯏꯕꯁꯦ, ꯑꯣ ꯏꯕꯨꯡꯉꯣ, ꯊꯕꯛ ꯁꯣꯏꯗꯅ ꯈꯜꯂꯗꯕꯅꯤ꯫ ꯀꯔꯤꯕ? ꯀꯩ ꯍꯥꯏꯅꯣ? ꯍꯥ? ꯄꯥꯈꯠꯂꯦ? ꯄꯥꯈꯠꯂꯦ ꯍꯥꯏꯔꯣ? ꯄꯥꯈꯠꯇꯤꯌꯦ꯫ ꯑꯗꯨꯒ ꯀꯔꯤꯒꯤ ꯑꯩꯒꯤ ꯐꯣꯟ ꯄꯥꯏꯗ꯭ꯔꯤꯕ? ꯍꯥ? ꯏꯁ, ꯏꯁ꯫ ꯍꯣꯏ ꯏꯕꯨꯡꯉꯣ, ꯅꯪꯅ ꯐꯅ ꯍꯥꯏꯗꯨꯅꯁꯨ ꯅꯪꯒꯤ ꯅꯈꯣꯜ ꯅꯣꯡꯃꯇꯪ ꯇꯥꯍꯧꯗꯕꯗ ꯑꯩ ꯀꯌꯥꯝ ꯋꯥꯕꯒꯦ ꯍꯥꯏꯕꯗꯣ ꯅꯪ ꯀꯔꯤꯒꯤ ꯈꯪꯗ꯭ꯔꯤꯅꯣꯕ? ꯍꯥ? ꯉꯥꯏꯈꯣꯁꯦ꯫ ꯅꯪ ꯀꯔꯤꯒꯤ ꯈꯪꯗ꯭ꯔꯤꯅꯣ ꯍꯥꯏꯕꯅꯦ? ꯅꯉꯣꯟꯗꯕꯨ ꯍꯧꯖꯤꯛ ꯀꯔꯤ ꯄꯥꯅꯤꯡꯉꯥꯏꯃꯨꯛ ꯂꯩꯔꯤꯕꯒꯦ? ꯍꯥ? ꯀꯩ ꯄꯥꯅꯤꯡꯉꯥꯏꯃꯨꯛ ꯂꯩꯔꯤꯕꯒꯦꯕ? ꯑꯇꯩ ꯂꯥꯏꯔꯤ, ꯑꯩꯗꯤꯅꯦ, ꯄꯨꯡ 3 3 ꯈꯨꯗꯤꯡꯒꯤ ꯀꯣꯜ ꯑꯗꯨꯝ ꯇꯧꯔꯛꯀꯅꯤ ꯍꯥꯏꯁꯤꯅꯤ꯫ ꯀꯩꯒꯨꯝꯕ ꯍꯦꯛ ꯄꯥꯏꯔꯛꯇ꯭ꯔꯕ, ꯑꯩꯗꯤ ꯁꯥꯎꯅꯤ ꯍꯥꯏꯁꯤꯅꯤꯀꯣ꯫ ꯀꯣ? ꯍꯦ! ꯀꯩꯅꯣ? ꯍꯥ? ꯅꯉꯣꯟꯗ ꯅꯠꯇꯦꯍꯦ꯫ ꯏꯃꯥ! ꯀꯅꯥꯗꯅꯣꯅꯦ ꯅꯪꯅ ꯄꯨꯡ 3 3 ꯈꯨꯗꯤꯡꯒꯤ ꯀꯣꯜ ꯇꯧꯔꯛꯀꯅꯤ ꯀꯥꯏꯅ ꯍꯥꯏꯔꯤꯗꯨꯕꯣ? ꯄꯥꯕꯨꯡ, ꯃꯤꯅ ꯇꯥꯡꯅ ꯋꯥꯔꯤ ꯁꯥꯟꯅꯔꯤꯀꯥꯟꯁꯤꯗ ꯃꯥꯅ ꯑꯃꯨꯛ ꯊꯨꯒꯥꯏꯔꯔꯦ꯫ ꯏꯄꯥ ꯂꯣꯏꯅ ꯚꯥꯞ ꯇꯥꯏꯗ, ꯏꯄꯥꯁꯨ ꯈꯪꯉꯤꯗ ꯏꯕꯦꯝꯃ, ꯑꯩꯁꯨ ꯈꯪꯉꯤꯀꯣ꯫ ꯕꯕꯥ ꯍꯣꯏꯁꯨ ꯅꯍꯥ ꯑꯣꯏꯔꯤꯕꯅꯦ꯫ ꯑꯗꯨ ꯏꯕꯦꯝꯃ, ꯈꯥꯡꯕꯁꯨ ꯈꯔ ꯃꯇꯝꯃꯨꯛ ꯀꯩꯗꯧꯔꯒꯦ? ꯏꯁ꯫ ꯑꯗꯨꯕꯨ ꯂꯝꯗꯨꯗꯤ ꯑꯁ, ꯂꯥꯞꯈ꯭ꯔꯕꯅꯤꯗ꯫ ꯑꯥꯗ꯫ ꯑꯥꯗꯅꯤꯀꯣ꯫ ꯏꯁ, ꯃꯥꯅ ꯍꯦꯛ ꯂꯣꯏ ꯈꯪꯕꯗꯧꯅ꯫ ꯀꯔꯤꯒꯤ ꯈꯪꯗꯅꯤ? ꯃꯅꯤꯄꯨꯔꯒꯤꯅꯦ, ꯇꯝꯄꯥꯛ ꯂꯝꯒꯤꯅꯦ, ꯑꯔꯣꯏꯕ, ꯑꯔꯣꯏꯕ ꯍꯥꯏꯕꯕꯨ ꯀꯥꯆꯤꯟꯗ, ꯕꯣꯔꯗꯔ ꯃꯅꯥꯛꯇ꯫ ꯈꯪꯉꯦꯗꯅ? ꯍꯧꯖꯤꯛꯇꯕꯨ ꯂꯝꯕꯤ ꯊꯣꯡ ꯐꯕꯗꯒꯤ ꯆꯠꯊꯣꯛ ꯆꯠꯁꯤꯟꯗ ꯀꯔꯤꯁꯨ ꯋꯥꯗ꯭ꯔꯕꯒꯤ ꯋꯥꯅꯤ꯫ ꯑꯩꯈꯣꯏꯅ ꯅꯍꯥ ꯑꯣꯏꯔꯤꯉꯩ ꯃꯇꯝꯗꯣ꯫ ꯕꯁꯅ ꯑꯃꯨꯛ ꯌꯥꯝ ꯁꯥꯡꯅ ꯑꯃꯨꯛ ꯆꯠꯂꯤꯕꯅꯤꯗꯣ꯫ ꯑꯗꯨꯗꯒꯤ ꯑꯃꯨꯛ ꯈꯣꯡꯅꯁꯨ ꯁꯥꯡꯈꯩ ꯆꯠꯂꯤꯕꯅꯤꯗꯣ꯫ ꯃꯃꯥꯗꯣ ꯇꯕꯥꯕꯤ ꯀꯧꯕꯅꯤ꯫ ꯔꯥꯁꯤꯅ ꯑꯣꯟꯊꯣꯛꯅ ꯂꯩꯈ꯭ꯔꯕ ꯃꯁꯥꯅ ꯇꯕꯥ ꯇꯕꯥꯔꯗꯅ ꯁꯨꯕ ꯅꯣꯝꯕ ꯀꯌꯥꯗ ꯀꯟꯈ꯭ꯔꯕ꯫ ꯏꯄꯥꯁꯨ ꯂꯣꯏꯅ ꯈꯪꯉꯤ, ꯂꯣꯏꯅ ꯈꯪꯕꯖꯥꯠꯅꯤꯀꯣ꯫ ꯄꯥꯕꯨꯡ, ꯃꯥꯅ ꯍꯥꯏꯕ꯫ ꯀꯔꯤ ꯍꯥꯏꯔꯤꯕ? ꯃꯣꯏ ꯃꯃꯥꯗꯣ ꯊꯕꯛ ꯁꯨꯕ ꯌꯥꯝ ꯀꯜꯂꯤ ꯍꯥꯏꯌꯦ꯫ ꯀꯜꯂꯤ, ꯀꯜꯂꯤ꯫ ꯌꯥꯝꯅꯁꯨ ꯐꯩ ꯍꯥꯏ꯫ ꯐꯩ꯫ ꯑꯗꯨꯒꯅꯦ, ꯃꯣꯏ ꯄꯥꯕꯨꯡꯗꯤ ꯃꯥ ꯄꯣꯛꯂꯝꯂꯕ ꯃꯇꯨꯡꯗꯒꯤ ꯑꯗꯨꯝ ꯎꯈꯤꯗ꯭ꯔꯦ ꯍꯥꯏꯌꯦ꯫ ꯑꯗꯨꯒ ꯏꯝꯐꯥꯜꯗꯒꯤꯅꯤ ꯑꯣꯐꯤꯁꯥꯔꯅꯤꯁꯨ ꯍꯥꯏꯌꯦ꯫ ꯑꯗꯨꯒꯅꯦ ꯄꯥꯕꯨꯡ, ꯃꯣꯏ ꯄꯥꯕꯨꯡꯗꯣ ꯃꯥꯅ ꯃꯁꯛ ꯑꯃꯨꯛꯇ ꯎꯗ꯭ꯔꯤ ꯍꯥꯏ꯫ ꯃꯄꯥꯗꯣ ꯑꯩꯒ ꯄꯨꯟꯅ ꯊꯕꯛ ꯇꯧꯃꯤꯟꯅꯔꯝꯃꯤ꯫ ꯂꯥꯞꯂꯕ ꯈꯨꯡꯒꯪꯒꯤ ꯂꯝ ꯑꯗꯨꯗ ꯊꯕꯛ ꯇꯥꯕꯗꯤ ꯑꯩꯅ ꯍꯥꯜꯂꯤ꯫ ꯃꯥꯗꯤ ꯀꯨꯏꯅꯁꯨ ꯂꯩꯔꯝꯗ꯭ꯔꯦ꯫ ꯀꯅꯥꯅꯣ ꯄꯥꯕꯨꯡ? ꯃꯈꯣꯏ ꯋꯥꯔꯤꯁꯦ ꯁꯥꯔꯨꯁꯦ, ꯇꯣꯛꯊꯣꯛꯑꯁꯦ꯫ ꯍꯥꯊꯨ ꯍꯥꯊꯨꯅ ꯊꯣꯛꯈꯤꯕ ꯊꯧꯗꯣꯛꯁꯤꯡꯗꯣ ꯑꯩ ꯀꯅꯥꯗꯁꯨ ꯂꯤꯔꯒ ꯑꯩ ꯃꯤꯋꯥ ꯉꯥꯡꯅꯤꯡꯗꯦ꯫ ꯄꯥꯕꯨꯡ, ꯀꯅꯥꯅꯣ ꯍꯥꯏꯌꯣꯕ ꯁꯦ꯫ ꯑꯩ ꯀꯅꯥꯁꯨ ꯍꯥꯏ꯫ ꯌꯥꯔꯦ, ꯋꯥꯔꯤ ꯇꯣꯛꯑꯁꯤ꯫ ꯀꯅꯥꯅꯣ ꯍꯥꯏꯕꯅꯦ? ꯌꯥꯔꯦꯁꯦ, ꯃꯈꯣꯏꯒꯤ ꯍꯥꯏꯌꯣꯕꯁꯦ, ꯋꯥꯔꯤꯗꯣ ꯄꯥꯕꯨꯡ꯫ ꯄꯥꯕꯨꯡ, ꯍꯥꯏꯌꯣꯕ꯫ ꯇꯣꯛꯑꯁꯦꯕ꯫ ꯍꯥꯏꯌꯣ ꯍꯥꯏꯕꯅꯦ, ꯄꯥꯕꯨꯡ꯫ ꯁꯤ꯫ ꯏꯕꯦꯝꯃ, ꯅꯕꯨꯡꯁꯤꯡꯒꯤ ꯆꯥ ꯈꯔ ꯁꯦꯝꯕꯤꯔꯨꯆꯣ, ꯆꯠꯂꯣ꯫ ꯖꯣꯏꯁ꯭ꯔꯤ, ꯑꯩꯈꯣꯏ ꯇꯥꯃꯣꯒ ꯑꯩꯒ ꯀꯣꯏꯔꯛꯏꯌꯦ꯫ ꯑꯪꯀꯜ, ꯑꯩꯈꯣꯏ ꯆꯥ ꯌꯥꯔꯦꯗ꯫ ꯏꯆꯝ ꯆꯝꯅ ꯋꯥꯔꯤ ꯁꯨꯝ ꯁꯥ ꯂꯣꯏꯔꯦ꯫ ꯁꯨꯝ ꯇꯧꯕꯅꯦ ꯑꯪꯀꯜ, ꯍꯧꯖꯤꯛꯀꯤ ꯃꯇꯝꯗ ꯃꯅꯨꯡꯁꯨ ꯑꯗ ꯃꯌꯥꯝꯕ ꯑꯃ ꯑꯣꯏꯅ ꯑꯩ ꯏꯅꯥꯎꯒꯤ ꯑꯋꯥꯕꯁꯤ ꯌꯦꯡꯕ ꯉꯝꯗꯗꯅ ꯑꯪꯀꯜꯒ ꯖꯣꯏꯁ꯭ꯔꯤꯒꯗ ꯍꯧꯗꯣꯛꯀꯦꯅ ꯆꯨꯝꯅ ꯁꯨꯝ ꯂꯥꯛꯏ꯫ ꯑꯆꯧꯕ! ꯅꯪ ꯍꯥꯏꯗꯨ ꯀꯅꯥꯅꯣ? ꯍꯥ? ꯅꯪ ꯍꯥꯏꯗꯨ ꯀꯅꯥꯅꯣ? ꯑꯪꯀꯜ, ꯀꯩꯅꯣ ꯑꯪꯀꯜꯒꯤ ꯋꯥꯉꯥꯡꯗꯨꯕꯣ? ꯑꯪꯀꯜ, ꯑꯩꯈꯣꯏ ꯏꯕꯣꯇꯣꯝꯕ, ꯑꯩꯈꯣꯏ ꯖꯣꯏꯁ꯭ꯔꯤ, ꯕꯦꯡꯒ꯭ꯂꯣꯔꯗ ꯂꯥꯏꯔꯤꯛ ꯇꯝꯃꯤꯟꯅꯔꯛꯄ꯫ ꯑꯗꯨꯝ ꯂꯣꯏꯅꯗꯅ ꯁꯨꯝ ꯂꯥꯛꯑꯕꯅꯤꯅ ꯑꯩ ꯏꯅꯥꯒꯤ ꯑꯋꯥꯁꯤ ꯌꯦꯡꯕ ꯉꯝꯃꯟꯗꯗꯅ ꯃꯌꯥꯝꯕ ꯑꯃ ꯑꯣꯏꯅ ꯇꯧꯐꯝ ꯊꯣꯛꯄ ꯏꯊꯧꯔꯅ ꯑꯩ ꯁꯨꯝ ꯂꯥꯛꯏꯕꯅꯦ, ꯑꯪꯀꯜ꯫ ꯍꯦ! ꯅꯈꯣꯏꯅ ꯌꯥꯝ ꯊꯣꯛꯆꯒꯦ ꯆꯠꯂꯣ꯫ ꯍꯧꯖꯤꯛꯃꯛ ꯃꯐꯝ ꯑꯁꯤ ꯊꯥꯗꯣꯛ ꯌꯥꯝ ꯊꯣꯛꯆꯒꯦ ꯆꯠꯂꯣ꯫ ꯍꯦ! ꯅꯈꯣꯏ ꯑꯣꯐꯤꯁꯥꯔꯒꯤ ꯃꯆꯥ ꯑꯣꯏꯔꯝꯕꯒꯤꯗꯃꯛꯇꯅꯦ ꯑꯩꯅ ꯆꯠꯈ꯭ꯔꯣ ꯍꯥꯏꯔꯤꯕ ꯋꯥꯍꯩꯁꯦ ꯁꯤ ꯈꯛꯇꯅꯤ ꯅꯈꯣꯏꯗ ꯍꯥꯏꯔꯤꯁꯦ꯫ ꯀꯩꯅꯣ? ꯔꯤꯂꯦꯛꯁ꯫ ꯅꯠꯇꯦ, ꯑꯩꯈꯣꯏ ꯇꯥꯃꯣꯅ ꯍꯥꯏꯕꯁꯤꯗ ꯀꯩ ꯁꯣꯏꯕ ꯌꯥꯎꯈ꯭ꯔꯒꯦ? ꯑꯩꯅ ꯖꯣꯏꯁ꯭ꯔꯤ ꯃꯥꯒꯤ ꯃꯐꯝꯗ ꯍꯥꯏꯈ꯭ꯔꯕꯅꯦ꯫ ꯃꯥꯅ ꯂꯥꯏꯔꯤꯛ ꯇꯝꯕ ꯂꯣꯏꯔꯒ ꯅꯨꯡꯁꯤꯅꯁꯦ ꯍꯥꯏꯕ꯫ ꯍꯧꯖꯤꯛꯇꯤ ꯂꯥꯏꯔꯤꯛ ꯇꯝꯕꯁꯨ ꯂꯣꯏꯔꯦ꯫ ꯂꯨꯍꯣꯡꯕ ꯍꯦꯛꯇ ꯂꯩꯕ ꯌꯥꯔꯦ ꯀꯩꯅꯣ꯫ ꯏꯟꯁꯥꯅꯦ꯫ ꯑꯩꯅ ꯃꯥꯒꯤ ꯃꯐꯝ ꯆꯠꯇꯅ ꯍꯥꯏꯕꯅꯦ꯫ ꯑꯩ ꯃꯥ ꯂꯧꯅꯤ, ꯑꯩ ꯃꯥ ꯂꯧꯅꯤ, ꯑꯩ ꯃꯥ ꯂꯧꯅꯤ꯫ ꯑꯩ ꯏꯁꯥꯒꯤ ꯋꯥꯔꯦꯞ ꯂꯣꯏꯈ꯭ꯔꯦ꯫ ꯅꯈꯣꯏ ꯀꯅꯥꯅꯁꯨ ꯑꯩꯒꯤ ꯋꯥꯔꯦꯞ ꯊꯨꯒꯥꯏꯕ ꯌꯥꯔꯣꯏ꯫ ꯀꯔꯤ? ꯀꯩꯅꯣ ꯋꯥꯔꯦꯞ ꯍꯥꯏꯗꯤ? ꯑꯩꯈꯣꯏ ꯏꯕꯣꯇꯣꯝꯕꯒ ꯂꯨꯍꯣꯡꯕꯩ ꯋꯥꯔꯦꯞꯂꯣ? ꯍꯦ! ꯅꯈꯣꯏ ꯑꯅꯤ ꯑꯩꯒꯤ ꯌꯨꯝ ꯑꯁꯤ ꯀꯌꯥꯝ ꯀꯨꯏ ꯂꯩꯒꯅꯤ? ꯍꯥ? ꯅꯈꯣꯏꯒꯤ ꯅꯃꯥ ꯅꯄꯥ ꯂꯩꯇꯕ꯭ꯔꯣ? ꯍꯦ! ꯏꯆꯥ ꯇꯦꯟꯗꯦꯟꯕꯤꯒꯤꯗꯃꯛꯇꯅꯦ ꯃꯄꯥ ꯏꯃꯥ ꯏꯆꯥꯎ ꯆꯥꯎꯅ ꯂꯩꯁꯦ꯫ ꯅꯈꯣꯏ ꯈꯪꯗꯕ꯭ꯔꯣ? ꯅꯈꯣꯏꯕꯨ ꯌꯨꯝ ꯑꯁꯤ ꯆꯪꯉꯒ, ꯑꯩꯒꯤ ꯌꯨꯝ ꯑꯁꯤ ꯆꯪꯉꯒ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯈꯤꯕꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ꯫ ꯃꯌꯥꯝ ꯄꯨꯟꯅ ꯇꯥꯃꯤꯟꯅꯁꯤ꯫ ꯂꯝꯗꯝꯁꯤꯒꯤ ꯆꯥꯎꯈꯠ ꯊꯧꯔꯥꯡꯒꯤ ꯊꯕꯛ ꯀꯌꯥ ꯄꯥꯏꯈꯠꯀꯗꯧꯔꯤꯕ ꯂꯣ ꯃꯦꯀꯔꯁꯤꯡꯒꯤ ꯂꯩꯐꯝ ꯑꯣꯏꯔꯤꯕ ꯕꯥꯕꯨꯄꯥꯔꯥꯗ ꯐꯥꯎꯕ ꯂꯝꯕꯤꯒꯤ ꯐꯤꯕꯝ ꯐꯠꯇꯕ ꯌꯥꯎꯔꯦ꯫ ꯑꯃꯣꯠ ꯑꯀꯥꯏ ꯀꯌꯥꯁꯨ ꯄꯩꯁꯤꯜꯂꯦ꯫ ꯃꯤꯅꯤꯁꯇꯔ, MLAꯁꯤꯡ ꯃꯤꯈꯜꯗ ꯀꯔꯣꯔ ꯀꯌꯥ ꯀꯌꯥ ꯆꯪꯂꯒ ꯃꯥꯏ ꯄꯥꯛꯂꯛꯈꯤꯕꯅꯤ ꯍꯥꯏꯅ ꯆꯤꯐ ꯃꯤꯅꯤꯁꯇꯔꯅ ꯐꯣꯡꯗꯣꯛꯈꯤꯕ ꯋꯥꯐꯝ ꯀꯪꯒ꯭ꯔꯦꯁꯅ ꯂꯥꯏꯕꯛ ꯊꯤꯕꯅꯤ ꯍꯥꯏꯔꯤ꯫ ꯃꯥꯂꯦꯝꯒꯤ ꯏꯃꯥꯒꯤ ꯅꯨꯃꯤꯠ ꯃꯅꯤꯄꯨꯔꯗꯁꯨ ꯄꯥꯡꯊꯣꯛꯈ꯭ꯔꯦ꯫ ꯑꯃꯁꯨꯡ ꯏꯟꯗꯤꯌꯥꯗ ꯍꯧꯈꯤꯕ ꯄꯨꯡ 24ꯒꯤ ꯃꯅꯨꯡꯗ ꯃꯤꯑꯣꯏ 3,400 ꯍꯦꯟꯅ ꯄꯣꯖꯤꯇꯤꯚ ꯑꯣꯏꯔꯦ, ꯃꯤꯑꯣꯏ 40 ꯂꯩꯈꯤꯗ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTVꯒꯤ ꯄꯥꯎꯗ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ MLA ꯃꯤꯅꯤꯁꯇꯔꯒꯤ ꯀ꯭ꯋꯥꯔꯇꯔꯅ ꯅꯝꯅ ꯂꯩꯕ ꯕꯥꯕꯨꯄꯥꯔꯥ ꯃꯅꯨꯡꯒꯤ ꯂꯝꯕꯤ ꯄꯦꯟꯅꯤꯡꯉꯥꯏ ꯑꯣꯏꯗ꯭ꯔꯦ꯫ ꯇꯣꯉꯥꯟ ꯇꯣꯉꯥꯟꯕ ꯀꯦꯟꯗ꯭ꯔꯗꯒꯤ ꯂꯥꯛꯄ ꯃꯤꯌꯥꯝꯅ ꯃꯈꯣꯏꯒꯤ MLAꯁꯤꯡꯗ ꯂꯝꯕꯤ ꯁꯦꯝꯕꯤꯅꯅꯕ ꯍꯥꯏꯕ ꯂꯥꯛꯄꯗ ꯀ꯭ꯋꯥꯔꯇꯔ ꯃꯅꯥꯛꯀꯤ ꯂꯝꯕꯤ ꯎꯕꯗ ꯍꯥꯏꯕ ꯉꯝꯗꯕ ꯌꯥꯎꯅꯔꯦ꯫ ꯀ꯭ꯋꯥꯔꯇꯔ ꯃꯅꯥꯛꯀꯤ ꯏꯔꯝ ꯈꯣꯡꯂꯝ ꯐꯨꯟꯖꯤꯟꯕꯗꯒꯤ ꯂꯝꯕꯤꯗ ꯏꯁꯤꯡ ꯇꯨꯡꯕ, ꯂꯝꯕꯤ ꯅꯥꯀꯟꯗ ꯐꯠꯇ ꯍꯥꯎꯗꯤ ꯄꯩꯔꯒ ꯊꯝꯕꯅ ꯂꯝꯕꯤꯁꯤꯡ ꯑꯁꯤꯗ ꯐꯤꯗꯝꯅꯤꯡꯉꯥꯏ ꯑꯣꯏꯗ꯭ꯔꯦ ꯍꯥꯏꯅ ꯐꯣꯡꯗꯣꯛꯅꯔꯛꯂꯤ꯫ ꯍꯤꯔꯝ ꯑꯁꯤꯗ ꯄꯥꯎꯗꯝ ꯑꯃ꯫ ISTVꯅ ꯄꯔꯤꯡ ꯅꯥꯏꯅ ꯆꯠꯊꯔꯛꯄ ꯐꯠꯇꯕ ꯂꯝꯕꯤꯁꯤꯡ ꯃꯤꯌꯥꯝ ꯑꯃꯗꯤ ꯂꯩꯉꯥꯛꯇ ꯈꯪꯍꯟꯗꯨꯅ ꯂꯝꯕꯤꯁꯤꯡ ꯑꯁꯤ ꯁꯦꯝꯕꯒꯤ ꯇꯉꯥꯏ ꯐꯗꯕ ꯂꯩꯔꯦ ꯍꯥꯏꯗꯨꯅ ꯇꯥꯛꯆꯔꯛꯄ ꯑꯗꯨꯒꯨꯝꯂꯕ ꯊꯧꯔꯝꯒꯤ ꯃꯅꯨꯡ ꯆꯟꯅ ꯑꯩꯈꯣꯏ ꯉꯁꯤꯗꯤ ꯏꯝꯐꯥꯜꯒꯤ ꯕꯥꯕꯨꯄꯥꯔꯥ ꯃꯅꯨꯡꯒꯤ ꯃꯔꯨꯑꯣꯏꯅ MLA ꯃꯤꯅꯤꯁꯇꯔꯒꯤ ꯀ꯭ꯋꯥꯔꯇꯔꯅ ꯅꯝꯅ ꯂꯩꯕ ꯑꯗꯨꯒꯨꯝꯕ ꯃꯐꯝ ꯑꯗꯨꯗ ꯑꯩꯈꯣꯏ ꯂꯥꯛꯆꯔꯤ꯫ ꯕꯥꯕꯨꯄꯥꯔꯥ ꯃꯅꯨꯡꯁꯤꯗ ꯑꯩꯈꯣꯏꯅ ꯈꯟꯖꯕꯗꯤ ꯑꯐꯕ ꯂꯝꯕꯤ ꯁꯣꯏꯗꯅ ꯊꯦꯡꯅꯒꯅꯤ ꯍꯥꯏꯕꯒꯤ ꯊꯥꯖꯕ ꯂꯩꯖꯩ꯫ ꯃꯔꯝꯗꯤ MLA ꯃꯤꯅꯤꯁꯇꯔꯅ ꯃꯐꯝ ꯑꯁꯤꯗ ꯅꯝꯅ ꯂꯩꯕꯅ ꯃꯔꯝ ꯑꯣꯏꯔꯒ, ꯅꯣꯡꯁꯨ ꯍꯥꯡꯈꯤꯕ ꯀꯨꯏꯔꯕꯅꯤꯅ ꯍꯥꯏꯕ ꯕꯥꯕꯨꯄꯥꯔꯥ ꯃꯅꯨꯡꯗ ꯂꯩꯕ ꯂꯩꯔꯛ ꯃꯔꯤ, ꯑꯍꯥꯟꯕ, ꯑꯅꯤꯁꯨꯕ, ꯑꯍꯨꯝꯁꯨꯕ, ꯃꯔꯤꯁꯨꯕ ꯂꯩꯔꯛ ꯃꯔꯤꯁꯤꯡ ꯑꯁꯤꯒꯤ ꯐꯤꯕꯝ ꯀꯔꯤ ꯂꯩꯕꯒꯦ ꯍꯥꯏꯕꯗꯨ ꯑꯩꯈꯣꯏ ꯌꯦꯡꯃꯤꯟꯅꯁꯤ꯫ ꯍꯧꯖꯤꯛ ꯂꯩꯔꯤꯕꯁꯦ ꯀ꯭ꯋꯥꯔꯇꯔ ꯃꯌꯥꯝꯗꯒꯤ ꯄꯨꯊꯣꯔꯛꯄ ꯐꯠꯇꯕꯁꯤꯡ ꯃꯐꯝ ꯑꯁꯤꯗ ꯄꯩꯐꯝ ꯑꯣꯏꯕ꯭ꯔꯥ ꯑꯩꯈꯣꯏ ꯊꯥꯖꯕ ꯂꯩ꯫ ꯃꯤꯆꯝ ꯃꯤꯌꯥꯝꯗꯗꯤ ꯑꯩꯈꯣꯏ ꯍꯥꯏꯔꯤ, ꯑꯩꯈꯣꯏ ꯑꯈꯪ ꯑꯍꯩꯗꯒꯤ ꯍꯧꯔꯒ ꯑꯩꯈꯣꯏꯒꯤ ꯂꯨꯆꯤꯡꯕꯁꯤꯡꯅ ꯐꯠꯇ ꯍꯥꯎꯊꯤ ꯃꯐꯝ ꯆꯥꯅ ꯍꯨꯟꯗꯣꯛꯇꯨꯅ ꯑꯩꯈꯣꯏ ꯑꯀꯣꯏꯕꯗ ꯃꯣꯠꯍꯜꯂꯣꯏꯁꯦ ꯍꯥꯏꯕ꯫ ꯑꯗꯨꯕꯨ ꯀ꯭ꯋꯥꯔꯇꯔ ꯃꯅꯨꯡꯁꯤꯗ ꯁꯣꯔꯣꯛ ꯃꯊꯛꯁꯤꯗ ꯂꯩꯔꯤꯕ ꯑꯄꯨꯝ ꯑꯁꯥ ꯃꯌꯥꯝꯁꯤꯅ ꯆꯪꯉꯛꯄꯗ ꯑꯗꯨꯝ ꯑꯩꯈꯣꯏ ꯍꯪꯒꯣꯏꯕ ꯍꯥꯏꯕꯒꯤ ꯐꯤꯕꯝ ꯂꯩꯔꯦ꯫ ꯍꯥꯏꯔꯤꯕ ꯕꯥꯕꯨꯄꯥꯔꯥ ꯃꯅꯨꯡ ꯑꯁꯤꯒꯤ ꯑꯅꯤꯁꯨꯕ ꯂꯩꯔꯛ ꯑꯃꯗꯤ ꯑꯍꯨꯝꯁꯨꯕ ꯂꯩꯔꯛꯇ ꯃꯌꯥꯝꯅ ꯑꯗꯨꯝ ꯌꯥꯝꯅ ꯇꯣꯏꯅ ꯎꯅꯕ ꯈ꯭ꯋꯥꯏꯗꯒꯤ ꯐꯠꯇꯕ ꯂꯝꯕꯤ ꯂꯝꯕꯤꯒꯤ ꯁꯔꯨꯛ ꯑꯃ ꯑꯣꯏꯔꯤꯕ ꯃꯐꯝ ꯑꯁꯤ ꯍꯧꯖꯤꯛꯇꯤ ꯀꯜꯚꯔꯠ ꯑꯃ ꯆꯟꯕꯒꯤ ꯂꯩꯔꯤ꯫ ꯑꯗꯨꯕꯨ ꯍꯥꯏꯔꯤꯕ ꯃꯐꯝ ꯑꯁꯤ ꯃꯌꯥꯝꯅ ꯍꯥꯏꯅꯕꯁꯤ ꯇꯣꯇꯤ ꯏꯁꯤꯡ ꯇꯥꯔꯛꯄ ꯈꯨꯗꯤꯡꯒꯤ ꯍꯥꯏꯔꯤꯕ ꯃꯐꯝ ꯑꯁꯤꯗ ꯏꯁꯤꯡ ꯇꯨꯡꯕꯒꯤ ꯅꯨꯡꯉꯥꯏꯇꯕꯗ ꯃꯇꯝ ꯁꯥꯡꯅ ꯃꯥꯌꯣꯛꯅꯗꯨꯅ ꯂꯥꯛꯂꯕꯅꯤ꯫ ꯑꯗꯨ ꯍꯥꯏꯔꯤꯕ ꯂꯝꯕꯤ ꯑꯁꯤ ꯁꯦꯝꯂꯕ ꯃꯇꯨꯡꯗꯗꯤ ꯀꯔꯤ ꯑꯣꯏꯒꯗꯕꯅꯣ ꯍꯥꯏꯕꯗꯨ ꯈꯪꯕ ꯉꯝꯗ꯭ꯔꯤ꯫ ꯑꯗꯨꯃꯛꯄꯨ ꯂꯩꯔꯤꯕ ꯐꯤꯕꯝ ꯑꯁꯤꯗꯁꯨ ꯀꯣꯏꯂꯥ ꯀꯥꯏꯕꯈꯛ ꯅꯠꯇꯅ ꯅꯥꯀꯟ ꯅꯥꯀꯟꯗ ꯂꯩꯔꯤꯕꯁꯤꯡ ꯃꯇꯤꯛ ꯆꯥꯗꯕꯅ ꯃꯔꯝ ꯑꯣꯏꯔꯒ ꯍꯥꯏꯔꯤꯕ ꯂꯝꯕꯤ ꯃꯌꯥꯏꯗ ꯏꯁꯤꯡ ꯇꯨꯡꯕꯒꯤ ꯐꯤꯕꯝ ꯑꯗꯨꯅꯤ ꯑꯩꯈꯣꯏꯅ ꯃꯇꯝ ꯁꯥꯡꯅ ꯎꯗꯨꯅ ꯂꯩꯔꯤꯕꯁꯤ꯫ ꯕꯥꯕꯨꯄꯥꯔꯥ ꯃꯅꯨꯡꯗ ꯂꯩꯔꯤꯕ ꯌꯨꯝ ꯁꯥꯔꯤꯕꯁꯤꯡꯁꯦ ꯂꯝꯕꯤꯗꯒꯤ ꯋꯥꯡ ꯋꯥꯡꯅ ꯊꯣꯡꯒꯠꯈꯤꯕ, ꯂꯝꯕꯤꯅ ꯅꯦꯝꯍꯧꯕ ꯑꯃꯗꯤ ꯏꯔꯝ ꯅꯔꯥꯅ ꯌꯥꯝꯅ ꯄꯤꯛꯅ ꯈꯥꯛꯄꯁꯤꯅ ꯃꯔꯝ ꯑꯣꯏꯔꯒ ꯍꯥꯏꯔꯤꯕ ꯂꯝꯕꯤ ꯑꯁꯤ ꯐꯠꯇꯕ ꯑꯣꯏꯔꯝꯒꯅꯤ ꯍꯥꯏꯕꯁꯦ ꯑꯩꯈꯣꯏꯅ ꯊꯥꯖꯖꯩ꯫ ꯂꯩꯔꯤꯕ ꯂꯩꯔꯛꯀꯤ ꯂꯝ ꯑꯁꯤꯒꯤ ꯃꯌꯥꯏꯗ ꯀꯣꯏꯂꯥ ꯊꯥꯔꯒ ꯃꯇꯥꯏ ꯃꯇꯥꯏ ꯊꯥꯗꯣꯛꯄ ꯑꯃꯗꯤ ꯏꯔꯝ ꯈꯣꯡꯂꯝꯗꯤ ꯃꯇꯤꯛ ꯆꯥꯗꯕꯗ ꯑꯗꯨꯃꯛ ꯎꯔꯤ꯫ ꯕꯥꯕꯨꯄꯥꯔꯥ ꯃꯅꯨꯡ, ꯁꯤꯇꯤ ꯃꯅꯨꯡꯅꯤ꯫ ꯑꯗꯣ ꯃꯁꯤ ꯏꯊꯩ ꯅꯥꯂꯥꯁꯤ ꯃꯔꯝ ꯆꯥꯗꯕꯅ ꯑꯩꯁꯨ ꯈꯜꯂꯤ꯫ ꯂꯨꯆꯤꯡꯕ ꯀꯌꯥꯅ, ꯃꯔꯤ ꯂꯩꯅꯕ ꯀꯌꯥꯅ ꯁꯦꯝꯕꯤꯔꯒ ꯃꯁꯤ ꯂꯝꯕꯤꯁꯤ ꯈꯔ ꯐꯍꯟꯕ ꯄꯥꯝꯃꯤ꯫ ꯆꯠꯂꯤꯕꯁꯨ ꯄꯕ꯭ꯂꯤꯛꯀꯤꯁꯨ ꯀꯔꯤꯒꯤꯁꯨ, MLA ꯃꯟꯇ꯭ꯔꯤ ꯃꯟꯗꯣꯟꯒꯤꯁꯨ ꯑꯐꯕ, ꯑꯩꯈꯣꯏ ꯂꯣꯀꯦꯜ MLA ꯑꯣꯏꯔꯁꯨ ꯃꯁꯤ ꯑꯩꯈꯣꯏ ꯃꯅꯤꯄꯨꯔ ꯃꯆꯥ ꯄꯨꯝꯕꯒꯤꯅꯤ, ꯑꯩꯈꯣꯏ ꯈꯛꯇꯒꯤ ꯅꯠꯇꯦ꯫ ꯑꯗꯨꯕꯨ ꯐꯠꯇꯕ ꯃꯐꯝꯗꯗꯤ ꯃꯁꯤ ꯁꯦꯝꯕꯤꯐꯝ ꯊꯣꯛꯏ ꯍꯥꯏꯅ ꯈꯜꯂꯤ꯫ ꯑꯗꯣ MLAꯅ ꯂꯩꯔꯤꯕ, ꯑꯍꯤꯡ ꯅꯨꯡꯊꯤꯟꯗ ꯂꯩꯔꯤꯕ ꯃꯐꯝꯁꯤꯗ ꯁꯨꯃꯥꯏꯅ ꯏꯁꯤꯡ ꯇꯨꯡꯉ ꯂꯩꯔꯤꯕꯁꯤꯅꯗꯤ ꯑꯩꯈꯣꯏ ꯃꯤꯌꯥꯝ ꯂꯩꯔꯤꯕ ꯑꯩꯈꯣꯏ ꯃꯥꯅꯁꯨ ꯎꯗ꯭ꯔꯕ ꯍꯥꯏꯇꯥꯔꯦ꯫ ꯑꯩꯈꯣꯏꯅꯗꯤ ꯄꯥꯎ ꯇꯝꯕ ꯂꯥꯛꯆꯗ꯭ꯔꯦ, ꯂꯝꯕꯤ ꯁꯦꯝꯗ꯭ꯔꯦ, ꯂꯝꯕꯤ ꯐꯠꯇ꯭ꯔꯦ, ꯁꯦꯝꯕꯤꯌꯣꯅ ꯂꯥꯛꯀꯥꯟꯗ ꯁꯦꯝꯕꯤꯔꯛꯀꯅꯤ ꯍꯥꯏꯕꯒꯤ ꯋꯥꯈꯜ ꯈꯟꯕꯤꯕ꯭ꯔꯥ ꯁꯤꯒꯤ ꯏꯁꯤꯡꯁꯤ ꯎꯀꯥꯟꯗ? ꯃꯗꯨꯗꯤ ꯈꯤꯇꯪ ꯊꯥꯖꯕ ꯋꯥꯠꯂꯦ꯫ ꯀꯦꯟꯗ꯭ꯔ ꯑꯃꯒꯤ ꯃꯄꯤ ꯃꯄꯥꯅꯤ ꯍꯥꯏꯗꯨꯅ ꯀꯦꯟꯗ꯭ꯔꯗꯗꯤ ꯐꯤ ꯑꯅꯥꯟꯕ ꯁꯦꯠꯇꯅ ꯒꯥꯔꯤ ꯐꯖꯕ ꯇꯣꯡꯗꯨꯅ ꯂꯥꯛꯂꯒ ꯃꯈꯣꯏꯅ ꯂꯩꯔꯤꯕ ꯀ꯭ꯋꯥꯇꯔꯗ ꯂꯩꯍꯧꯔꯤꯕ ꯐꯤꯕꯝꯗꯣ ꯅꯤꯡꯁꯤꯡꯂꯨꯕꯗ ꯀꯦꯟꯗ꯭ꯔꯒꯤ ꯃꯤꯆꯝ ꯃꯤꯌꯥꯝꯁꯤꯡꯅꯗꯤ ꯍꯥꯏꯔꯤꯕ MLAꯁꯤꯡ ꯑꯗꯨꯗ ꯏꯀꯥꯏ ꯈꯨꯝꯅꯕ ꯋꯥꯠꯄꯒꯤ ꯐꯤꯕꯝ ꯐꯥꯎꯕ ꯂꯥꯛꯀꯅꯤ ꯍꯥꯏꯔꯤꯕ ꯐꯤꯕꯝ ꯑꯁꯤꯗ ꯂꯩꯔꯒꯗꯤ ꯍꯥꯏꯗꯨꯅ ꯃꯈꯥ ꯇꯥꯅ ꯃꯐꯝ ꯑꯁꯤꯗ ꯂꯥꯛꯄ ꯃꯤꯌꯥꯝꯁꯤꯡꯅ ꯐꯣꯡꯗꯣꯛꯅꯔꯤ꯫ ꯃꯁꯤꯅ ꯃꯔꯝ ꯑꯣꯏꯔꯒ ꯍꯥꯏꯔꯤꯕ VIPꯁꯤꯡꯒꯤ ꯀ꯭ꯋꯥꯇꯔꯅ ꯅꯝꯅ ꯂꯩꯔꯕ ꯕꯥꯕꯨꯄꯥꯔꯥ ꯃꯅꯨꯡ ꯑꯁꯤꯗ ꯂꯩꯔꯤꯕ ꯂꯝꯕꯤ ꯊꯣꯡꯒꯤ ꯐꯤꯕꯝꯁꯤꯡ ꯑꯁꯤ ꯍꯥꯟꯅ ꯃꯇꯤꯛ ꯆꯥꯅ ꯁꯦꯝꯕꯤꯈꯣ, ꯑꯗꯨꯒ ꯂꯣꯏꯅꯅ ꯃꯤꯌꯥꯝꯅ ꯅꯣꯡꯃꯗ ꯆꯠꯊꯣꯛ ꯆꯠꯁꯤꯟ ꯇꯧꯔꯤꯕ ꯂꯝꯕꯤ ꯂꯝꯖꯥꯎ ꯑꯃꯨꯛ ꯁꯦꯝꯕꯤꯌꯨ ꯍꯥꯏꯕ ꯋꯥꯐꯝ ꯑꯁꯤꯃꯛ ꯃꯈꯥ ꯇꯥꯅꯁꯨ ꯐꯣꯡꯗꯣꯛꯅꯔꯛꯂꯤ꯫ ꯕꯤꯖꯦꯟ ꯃꯣꯏꯔꯥꯡꯊꯦꯝꯒ ꯂꯣꯏꯅꯅ ꯄꯥꯎꯗꯝꯖꯔꯤꯕ ꯅꯤꯡꯊꯧꯈꯝ ꯁꯅꯥꯖꯥꯎꯕ ꯃꯤꯇꯩ, ꯕꯥꯕꯨꯄꯥꯔꯥ ꯂꯝꯕꯤ, ISTV news. ꯏꯝꯐꯥꯜ ꯗꯤꯃꯥꯄꯨꯔ ꯂꯝꯕꯤꯒꯤ ꯆꯤꯡꯃꯩꯔꯣꯡ ꯄꯔꯤꯡꯒꯤ ꯃꯇꯥꯏ ꯊꯪꯕ ꯁꯔꯨꯛ ꯁꯦꯝꯗꯕ ꯑꯃꯗꯤ ꯂꯩꯔꯛ ꯃꯄꯥꯗ ꯊꯣꯛꯐꯝ ꯁꯦꯝꯕꯤꯗꯕꯅ ꯂꯝꯕꯤ ꯄꯔꯤꯡ ꯑꯁꯤꯗ ꯂꯩꯔꯤꯕꯁꯤꯡꯗ ꯈꯨꯗꯣꯡꯆꯥꯗꯕ ꯃꯥꯌꯣꯛꯅꯔꯦ ꯍꯥꯏꯔꯤ꯫ ꯂꯝꯕꯤ ꯄꯔꯤꯡ ꯑꯁꯤꯗ ꯆꯟꯈꯠꯂꯛꯂꯤꯕ ꯗ꯭ꯔꯦꯟ ꯋꯥꯡꯈꯠꯄꯅ ꯒꯥꯔꯤ ꯆꯠꯊꯣꯛ ꯆꯠꯁꯤꯟ ꯌꯥꯗꯕꯗꯒꯤ ꯒꯥꯔꯤ ꯂꯩꯕꯁꯤꯡ ꯍꯥꯏꯋꯦꯗ ꯄꯥꯔꯛ ꯇꯧꯕꯗꯒꯤ ꯆꯠꯊꯣꯛ ꯆꯠꯁꯤꯟꯗ ꯑꯀꯥꯏꯕ ꯄꯤꯔꯦ ꯍꯥꯏꯅ ꯐꯣꯡꯗꯣꯔꯛꯂꯤ꯫ ꯁꯣꯞꯄꯤꯡ ꯂꯥꯛꯆꯕꯅꯦ꯫ ꯑꯗꯣ ꯄꯥꯔꯀꯤꯡꯁꯦ ꯈꯤꯇꯪ ꯅꯥꯇꯩ ꯆꯥꯗꯕ ꯍꯥꯏꯇꯥꯔꯦꯅꯦ꯫ ꯑꯗꯣ ꯒꯣꯔꯃꯦꯟꯒꯤꯗꯤ ꯌꯥꯝꯅ ꯂꯝꯕꯤ ꯊꯣꯡꯗꯤ ꯌꯥꯝ ꯐꯖꯔꯦ, ꯌꯥꯝ ꯅꯨꯡꯉꯥꯏꯔꯦ꯫ ꯑꯗꯣ ꯄꯥꯔꯀꯤꯡꯒꯨꯝꯕꯁꯦ ꯈꯤꯇꯪ ꯅꯨꯡꯉꯥꯏꯍꯟꯅꯤꯡꯉꯤ ꯍꯥꯏꯇꯥꯔꯦ꯫ ꯍꯥꯏꯗꯤ ꯑꯩꯈꯣꯏ ꯂꯥꯛꯑꯒ ꯃꯐꯝ ꯆꯥꯅ ꯄꯥꯔꯛ ꯇꯧꯔꯒ ꯄꯣꯠ ꯆꯩ ꯂꯩꯕꯗ ꯌꯥꯝ ꯄꯥꯝꯖꯕ, ꯅꯨꯡꯉꯥꯏꯅ ꯐ꯭ꯔꯤꯂꯤ ꯀꯩꯅꯣ ꯇꯧꯅꯕ ꯍꯥꯏꯇꯥꯔꯦꯀꯣ꯫ ꯑꯩꯈꯣꯏꯒꯤ ꯁꯤꯒꯤ ꯂꯝꯕꯤꯁꯦ ꯁꯦꯝꯒꯠꯄꯤꯕꯒꯤꯗꯃꯛꯇꯗꯤ ꯌꯥꯝꯅ ꯑꯩꯈꯣꯏꯁꯨ ꯅꯨꯡꯉꯥꯏꯖꯩ, ꯌꯥꯝꯅ ꯊꯨꯅ ꯁꯦꯝꯕꯤꯅꯦꯅꯁꯨ ꯍꯥꯏꯕꯤꯔꯝꯃꯤꯀꯣ꯫ ꯑꯗꯨ ꯀꯣꯊꯣꯛꯈ꯭ꯔꯕ ꯃꯇꯨꯡꯗ ꯍꯧꯖꯤꯛ ꯊꯥ ꯑꯃ ꯐꯥꯔꯦ, ꯑꯗꯨ ꯍꯧꯖꯤꯛ ꯐꯥꯎꯕ ꯁꯦꯝꯕꯤꯕꯁꯨ ꯂꯥꯛꯇꯦ꯫ ꯑꯗꯨꯒ ꯑꯩꯈꯣꯏ ꯆꯠꯊꯣꯛ ꯆꯠꯁꯤꯟꯗꯁꯨ ꯌꯥꯝꯅ ꯄ꯭ꯔꯣꯕ꯭ꯂꯦꯝ ꯑꯣꯏꯔꯦ꯫ ꯇꯁꯦꯡꯅ ꯍꯥꯏꯔꯕꯗ ꯑꯩꯈꯣꯏ ꯂꯝꯕꯤꯁꯦ ꯌꯦꯡꯉꯣ, ꯍꯧꯖꯤꯛ ꯃꯈꯥꯁꯤꯗꯅ ꯇꯧꯈꯥꯏꯔꯦ, ꯃꯊꯛꯇꯅ ꯑꯐꯕ ꯀꯣꯏꯂꯥꯁ ꯊꯥꯕ ꯂꯩꯔꯒꯁꯨ ꯄꯥꯔꯀꯤꯡ ꯑꯣꯏꯁꯤꯜꯂꯅꯤ, ꯂꯝꯕꯤ ꯆꯠꯄꯗꯁꯨ ꯌꯥꯝꯅ ꯆꯤꯡꯁꯤꯜꯂꯦ꯫ ꯑꯗꯨꯅ ꯃꯔꯤ ꯂꯩꯅꯕ ꯑꯩꯈꯣꯏꯒꯤ ꯑꯣꯊꯣꯔꯤꯇꯤꯁꯤꯡꯅ ꯈꯤꯇꯪ ꯃꯤꯠꯌꯦꯡ ꯆꯪꯕꯤꯔꯒ ꯑꯊꯨꯕ ꯃꯇꯝꯗ ꯁꯦꯝꯕꯤꯌꯨ ꯍꯥꯏꯅ ꯑꯩꯈꯣꯏ ꯃꯔꯤ ꯂꯩꯅꯕ ꯑꯣꯊꯣꯔꯤꯇꯤꯗ ꯃꯤꯠꯌꯦꯡ ꯆꯤꯡꯁꯤꯟꯖꯔꯤ꯫ ꯃꯔꯨꯑꯣꯏꯅ ꯅꯨꯃꯤꯗꯥꯡꯁꯤꯁꯨ ꯌꯥꯝꯅ ꯗꯨꯀꯥꯟ ꯐꯝꯕ ꯀꯥꯡꯕꯨꯒꯤꯗꯃꯛꯇꯁꯨ ꯌꯥꯝꯅ ꯄ꯭ꯔꯣꯕ꯭ꯂꯦꯝ ꯑꯣꯏꯔꯦꯕ꯫ ꯃꯔꯝꯗꯤ ꯇꯪꯈꯥꯏ ꯑꯃ ꯂꯝꯕꯤ ꯃꯌꯥꯏꯗ ꯒꯥꯔꯤꯁꯦ ꯊꯥꯖꯤꯟꯈ꯭ꯔꯕꯅꯤꯅ ꯑꯔꯥꯞꯄ ꯃꯤꯁꯤꯡꯅ ꯇꯧꯕ ꯃꯇꯝꯗ ꯌꯥꯝꯅ ꯄ꯭ꯔꯣꯕ꯭ꯂꯦꯝ ꯑꯣꯏꯔꯦ꯫ ꯑꯗꯨ ꯈꯖꯤꯛꯇꯪꯗꯤ ꯊꯨꯅ ꯁꯦꯝꯍꯟꯅꯤꯡꯉꯦꯅ ꯑꯩ ꯊꯝꯖꯒꯦ꯫ ꯍꯟꯗꯛ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯑꯦꯕꯁꯣꯂꯨꯠ ꯃꯦꯖꯣꯔꯤꯇꯤ ꯐꯪꯗꯨꯅ ꯂꯩꯉꯥꯛ ꯁꯦꯝꯂꯤꯕ BJPꯅ ꯃꯅꯤ ꯑꯃꯗꯤ ꯃꯁꯜ ꯄꯥꯋꯔ ꯁꯤꯖꯤꯟꯅꯈꯤ ꯍꯥꯏꯅ ꯉꯥꯡꯅꯔꯤꯉꯩ, ꯂꯩꯉꯥꯛ ꯑꯁꯤꯒꯤ ꯂꯨꯆꯤꯡꯕ ꯆꯤꯐ ꯃꯤꯅꯤꯁꯇꯔ N ꯕꯤꯔꯦꯟꯅ ꯃꯤꯌꯥꯝ ꯇꯤꯟꯕ ꯃꯤꯐꯝꯗ ꯃꯤꯅꯤꯁꯇꯔ, MLAꯁꯤꯡ ꯃꯤꯈꯜꯗ ꯀꯔꯣꯔ ꯀꯌꯥ ꯀꯌꯥ ꯆꯪꯂꯒ ꯃꯥꯏ ꯄꯥꯛꯂꯛꯈꯤꯕꯅꯤ ꯍꯥꯏꯅ ꯐꯣꯡꯗꯣꯛꯈꯤꯕꯁꯤ ꯂꯥꯏꯕꯛ ꯊꯤꯕꯅꯤ, ꯂꯤꯒꯦꯜ ꯑꯦꯛꯁꯟ ꯂꯧꯈꯠꯂꯒꯅꯤ ꯍꯥꯏꯅ MPCCꯒꯤ ꯖꯦꯅꯔꯦꯜ ꯁꯦꯀ꯭ꯔꯦꯇꯔꯤ ꯁ꯭ꯄꯣꯛꯁꯄꯔꯁꯟ P ꯁꯔꯠꯆꯟꯗ꯭ꯔꯅ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝꯗ ꯍꯥꯏꯈ꯭ꯔꯦ꯫ P ꯁꯔꯠꯆꯟꯗ꯭ꯔꯅ ꯃꯈꯥ ꯇꯥꯅ ꯀꯔꯞꯁꯟ ꯐ꯭ꯔꯤ ꯑꯣꯏꯍꯟꯒꯅꯤ ꯍꯥꯏꯅ ꯇꯣꯏꯅ ꯍꯥꯏꯔꯤꯕ BJP ꯂꯩꯉꯥꯛ ꯑꯁꯤꯅ ꯃꯤꯈꯜꯗ ꯀꯔꯞꯁꯟ ꯇꯧꯈꯤꯕꯒꯤ ꯋꯥꯐꯝ ꯐꯣꯡꯗꯣꯔꯛꯄ ꯑꯁꯤꯅ ꯇꯥꯛꯄꯗꯤ ꯂꯩꯉꯥꯛ ꯑꯁꯤ ꯂꯩꯅꯅꯕ ꯍꯣꯠꯅꯕꯗ ꯆꯥꯎꯅ ꯁꯦꯜ ꯑꯃꯗꯤ ꯅꯝꯐꯨ ꯆꯠꯊꯈꯤ ꯍꯥꯏꯕꯅꯤ꯫ ꯑꯃꯔꯣꯝꯗ ꯂꯣ ꯃꯦꯀꯔ ꯑꯣꯏꯒꯗꯕ ꯃꯤꯍꯨꯠ ꯑꯣꯏꯅ ꯀꯥꯔꯛꯂꯕꯁꯤꯡ ꯑꯁꯤꯕꯨ ꯃꯤꯈꯜꯗ ꯆꯪꯈꯤꯕ ꯁꯦꯜ ꯍꯟꯖꯤꯟꯅꯕ ꯃꯤꯌꯥꯝꯗꯒꯤ ꯂꯧꯕꯒꯤ ꯃꯍꯨꯠꯇ ꯃꯄꯥꯟꯒꯤ ꯀꯝꯄꯅꯤꯁꯤꯡꯒ ꯁꯝꯅꯔꯒ ꯁꯦꯜ ꯇꯥꯟꯅꯅꯕ ꯁꯕ ꯀꯟꯇ꯭ꯔꯦꯛꯇꯔ ꯑꯃꯒꯤ ꯊꯥꯛꯇ ꯐꯣꯡꯗꯣꯛꯄ ꯋꯥꯐꯝ ꯑꯁꯤꯃꯛꯁꯨ ꯃꯅꯤꯄꯨꯔ ꯃꯤꯌꯥꯝꯒꯤ ꯂꯥꯏꯕꯛ ꯊꯤꯕꯅꯤ꯫ ꯃꯤꯌꯥꯝꯗꯒꯤ ꯁꯦꯜ ꯂꯧꯔꯒꯨꯝꯁꯤ ꯍꯥꯏꯔꯤꯕꯁꯤ ꯍꯥꯟꯅꯗꯒꯤ ꯂꯩꯉꯥꯛ ꯑꯁꯤꯅ ꯃꯤꯌꯥꯝꯗꯒꯤ ꯂꯧꯔꯒ ꯂꯥꯛꯄ꯭ꯔꯥ ꯍꯥꯏꯕꯁꯤ MPCCꯒꯤ ꯃꯥꯏꯀꯩꯗꯒꯤ ꯍꯪꯂꯤ꯫ ꯂꯣꯏꯅꯅ ꯃꯤꯈꯜꯗ ECIꯅ ꯃꯤꯈꯜꯒꯤ ꯑꯦꯛꯁꯄꯦꯟꯗꯤꯆꯔ ꯑꯁꯤ ꯂꯥꯈ 28ꯗꯒꯤ ꯍꯦꯟꯕ ꯌꯥꯔꯣꯏ ꯍꯥꯏꯔꯤꯕꯅꯤ꯫ ꯑꯗꯨꯕꯨ ꯍꯟꯗꯛꯀꯤ ꯂꯨꯄꯥ ꯀ꯭ꯔꯣꯔ ꯀꯌꯥ ꯀꯌꯥ ꯆꯪꯈꯤ ꯍꯥꯏꯕꯒꯤ ꯈꯨꯗꯝ ꯆꯥꯡꯗꯝ ꯂꯩꯔꯕꯅꯤꯅ ꯃꯔꯤ ꯂꯩꯅꯕ ꯑꯃꯗꯤ ꯃꯅꯤꯄꯨꯔ ꯄꯨꯂꯤꯁꯀꯤ DGPꯅꯁꯨ FIR ꯑꯃ ꯂꯧꯈꯠꯇꯨꯅ ꯑꯦꯛꯁꯟ ꯂꯧꯈꯠꯇ꯭ꯔꯕꯗꯤ ꯁꯨꯄ꯭ꯔꯤꯝ ꯀꯣꯔꯠꯀꯤ ꯃꯇꯦꯡ ꯂꯧꯔꯒꯅꯤ ꯍꯥꯏꯈꯤ꯫ ꯄꯕ꯭ꯂꯤꯛ ꯄ꯭ꯂꯦꯠꯐꯣꯝꯗ ꯄꯩꯁꯥ ꯀꯔꯣꯔ ꯀꯔꯣꯔ ꯀꯌꯥ ꯆꯪꯈꯤ, ꯌꯥꯏꯃ ꯅꯪ ꯄꯩꯁꯥ ꯀꯌꯥꯝ ꯆꯪꯈꯤ ꯒꯥꯏꯅ ꯍꯥꯏꯔꯛꯄꯁꯤ, ꯃꯁꯤꯅ ꯇꯥꯛꯄꯗꯤ ꯍꯟꯗꯛꯀꯤ 12ꯁꯨꯕ ꯁ꯭ꯇꯦꯠ ꯑꯦꯁꯦꯝꯕ꯭ꯂꯤ ꯏꯂꯦꯛꯁꯟꯗ ꯇꯁꯦꯡꯅ ꯀꯔꯞꯁꯟ, ꯄꯩꯁꯥ ꯃꯌꯥꯝ ꯑꯃ ꯊꯥꯗꯔꯒ, ꯃꯁꯜ ꯄꯋꯥꯔ, ꯃꯅꯤ ꯄꯋꯥꯔ ꯁꯤꯖꯤꯟꯅꯔꯒ ꯅꯝꯗꯅ ꯚꯣꯠ ꯀꯥꯍꯟꯕꯅꯤ ꯍꯥꯏꯕꯁꯦ ꯑꯩꯈꯣꯏ ꯈꯪꯕ ꯉꯝꯃꯦ꯫ ꯏꯂꯦꯛꯁꯟ ꯀꯥꯖꯔꯕ MLAꯁꯤꯡꯁꯦ ꯂꯣ ꯃꯦꯀꯔꯗ ꯌꯥꯎꯗꯨꯅ ꯂꯩꯕꯥꯛ ꯑꯁꯤꯒꯤ ꯑꯆꯨꯝꯕ ꯀꯌꯥ ꯄꯨꯊꯣꯛꯅꯕꯒꯤꯗꯃꯛꯇ ꯑꯁꯥ ꯃꯌꯥꯝ ꯑꯃ ꯇꯧꯗꯨꯅ ꯂꯩꯔꯤꯕꯅꯤ꯫ ꯑꯗꯨꯕꯨ ꯀꯔꯤꯁꯨ ꯅꯠꯇꯕ ꯀꯝꯄꯦꯅꯤꯁꯤꯡꯒ ꯇꯥꯟꯅꯔꯒ, ꯀꯝꯄꯦꯅꯤꯒꯤ ꯃꯈꯥꯗ ꯁꯕ ꯀꯟꯇ꯭ꯔꯦꯛꯇꯔ ꯑꯣꯏꯔꯒ 15%, 17%ꯒ ꯐꯪꯅꯕ ꯍꯣꯠꯅꯧ, ꯅꯣꯏꯒꯤ ꯄꯩꯁꯥ ꯆꯪꯈꯤꯕꯗꯣ ꯍꯟꯖꯤꯟꯅꯕ ꯍꯣꯠꯅꯧꯒ ꯀꯥꯏꯅ ꯍꯥꯏꯕꯁꯦ, ꯃꯁꯤꯁꯨ ꯇꯥꯕꯗ ꯌꯥꯝ ꯅꯨꯡꯉꯥꯏꯇꯦ꯫ ꯑꯗꯨꯕꯨ ꯍꯥꯏꯔꯤꯕ ꯄꯣꯠꯁꯦ ꯑꯩꯈꯣꯏꯒꯤ ꯀꯪꯒ꯭ꯔꯦꯁꯀꯤ MLA ꯃꯉꯥꯗꯤ ꯀꯝꯄꯦꯅꯤꯒꯤ ꯃꯈꯥꯗ ꯁꯕ ꯀꯟꯇ꯭ꯔꯦꯛꯇꯔ ꯑꯣꯏꯔꯒ 15%, 17%ꯒ ꯍꯥꯏꯕꯁꯦ ꯑꯩꯈꯣꯏ ꯀꯪꯒ꯭ꯔꯦꯁꯀꯤ MLAꯗꯤ ꯑꯃꯠꯇ ꯌꯥꯕ ꯉꯝꯂꯣꯏ, ꯑꯃꯠꯇ ꯇꯧꯔꯣꯏ ꯍꯥꯏꯕꯁꯤꯁꯨ ꯑꯩꯅ ꯊꯝꯖꯔꯤ꯫ ꯏꯃꯥꯒꯤ ꯅꯨꯃꯤꯠꯀ ꯃꯔꯤ ꯂꯩꯅꯅ ꯍꯩꯔꯣꯛ ꯄꯥꯔꯠ 2 ꯇꯣꯃꯥꯜ ꯃꯈꯣꯡ ꯅꯤꯡꯊꯧꯖꯝ ꯂꯩꯀꯥꯏꯗꯒꯤ ꯅꯤꯡꯊꯧꯖꯝ ꯑꯟꯖꯤꯠ ꯑꯄꯣꯛꯄ ꯁꯥꯃꯨꯉꯧꯅ ꯃꯍꯥꯛꯀꯤ ꯂꯩꯈꯤꯗ꯭ꯔꯕ ꯑꯄꯣꯛꯄꯤꯒꯤ ꯃꯤꯡꯗ ꯍꯩꯔꯣꯛ ꯀꯩꯊꯦꯜꯒꯤ ꯄꯣꯠꯐꯝ ꯐꯝꯕꯤ ꯏꯃꯥꯁꯤꯡꯗ ꯆꯥꯅ ꯊꯛꯅꯅꯕ ꯄꯣꯠꯂꯝꯁꯤꯡ ꯈꯨꯗꯣꯜ ꯇꯝꯈ꯭ꯔꯦ꯫ ꯍꯩꯔꯣꯛ ꯍꯥꯏ ꯁ꯭ꯀꯨꯜꯗ ꯁꯥꯏꯟꯁꯀꯤ ꯑꯣꯖꯥ ꯑꯣꯏꯕ ꯅꯤꯡꯊꯧꯖꯝ ꯑꯟꯖꯤꯠꯅ ꯏꯃꯥꯒꯤ ꯅꯨꯃꯤꯠ ꯂꯥꯛꯄ ꯈꯨꯗꯤꯡꯒꯤ ꯏꯃꯥꯁꯤꯡꯗ ꯑꯉꯝꯕ ꯈꯨꯗꯣꯜꯁꯤꯡ ꯇꯝꯕ ꯉꯝꯍꯟꯕꯤꯌꯨ ꯍꯥꯏꯈꯤ꯫ रेडी टू कुक में थोड़े केमिकल्स, थोड़े प्रिजर्वेटिव्स डाल दो, किसे पता चलेगा? धिंग तड़क धिंग। ꯏꯟꯇꯔꯅꯦꯁꯅꯦꯜ ꯃꯥꯗꯔꯁ ꯗꯦꯒꯤ ꯊꯧꯔꯝ ꯂꯣꯡꯃꯥꯏ ꯕꯦꯞꯇꯤꯁ ꯆꯔꯆꯇ ꯄꯥꯡꯊꯣꯛꯈ꯭ꯔꯦ꯫ ꯆꯔꯆꯀꯤ ꯃꯥꯏꯀꯩꯗꯒꯤ ꯅꯨꯄꯤꯁꯤꯡꯗ ꯆꯥꯅ ꯊꯛꯅꯅꯕ ꯄꯣꯠꯂꯝꯁꯤꯡ ꯄꯤꯈꯤ꯫ ꯅꯣꯅꯦ ꯕꯇꯥꯂꯤꯌꯟ ꯑꯁꯥꯝ ꯔꯥꯏꯐꯜꯁꯅꯁꯨ 22 ꯁꯦꯛꯇꯔ ꯑꯁꯥꯝ ꯔꯥꯏꯐꯜꯁ ꯍꯦꯗꯀ꯭ꯋꯥꯔꯇꯔ ꯑꯃꯗꯤ IGAR ꯏꯁ꯭ꯠꯀꯤ ꯃꯈꯥꯗ ꯏꯟꯇꯔꯅꯦꯁꯅꯦꯜ ꯃꯥꯗꯔꯁ ꯗꯦꯒ ꯃꯔꯤ ꯂꯩꯅꯅ ꯅꯨꯄꯤꯁꯤꯡꯒ ꯋꯥꯔꯤ ꯋꯥꯇꯥꯏ ꯁꯥꯟꯅꯕꯒꯤ ꯊꯧꯔꯝ ꯑꯃ ꯀꯣꯠꯂꯦꯟ ꯚꯤꯂꯦꯖꯇ ꯄꯥꯡꯊꯣꯛꯈ꯭ꯔꯦ꯫ ꯃꯥꯗꯔꯁ ꯗꯦꯒ ꯃꯔꯤ ꯂꯩꯅꯅ ꯆꯅꯨꯔꯥ ꯂꯝꯖꯤꯡꯂꯦꯜ ꯀꯪꯂꯩꯄꯥꯛ CLKꯅ ꯌꯥꯏꯐ ꯄꯥꯎꯖꯦꯜ ꯄꯤꯔꯛꯂꯤ꯫ ꯏꯃꯥꯁꯤꯡꯕꯨ ꯄꯨꯟꯁꯤ ꯅꯨꯡꯁꯥꯡꯅ ꯂꯩꯕ ꯑꯣꯏꯔꯁꯅꯨ ꯍꯥꯏꯅ ꯊꯧꯅꯤꯔꯤ ꯍꯥꯏꯔꯤ꯫ ꯃꯃꯥ ꯑꯣꯏꯕꯤꯁꯤꯡꯅ ꯂꯧꯔꯤꯕ ꯁꯤꯡꯊꯥꯅꯤꯡꯉꯥꯏ ꯑꯣꯏꯔꯕ ꯊꯧꯗꯥꯡꯁꯤꯡ ꯑꯗꯨꯕꯨ ꯃꯆꯥ ꯑꯣꯏꯕꯁꯤꯡꯅ ꯁꯤꯡꯊꯥꯕꯒ ꯂꯣꯏꯅꯅ ꯃꯃꯥ ꯑꯣꯏꯕꯤꯁꯤꯡꯕꯨ ꯏꯀꯥꯏ ꯈꯨꯝꯅꯕ ꯑꯣꯏꯅ ꯂꯝꯗꯝ ꯑꯁꯤꯒꯤ ꯃꯔꯨꯑꯣꯏꯕ ꯏꯍꯧ ꯀꯌꯥꯗ ꯁꯔꯨꯛ ꯌꯥꯔꯛꯂꯤꯕꯤ ꯑꯃꯗꯤ ꯂꯩꯕꯥꯛꯀꯤ ꯍꯣꯠꯅꯗꯨꯅ ꯂꯥꯛꯂꯤꯕꯤ ꯃꯃꯥ ꯃꯉꯥꯗ CLKꯅ ꯑꯉꯝꯕ ꯈꯨꯗꯣꯜ ꯄꯤꯈ꯭ꯔꯦ꯫ ꯃꯃꯥꯁꯤꯡꯒꯤ ꯃꯐꯝꯗꯒꯤ ꯌꯥꯏꯐ ꯊꯧꯖꯥꯜ ꯅꯤꯈ꯭ꯔꯦ ꯍꯥꯏꯔꯤ꯫ ꯏꯟꯗꯤꯌꯥꯗ ꯍꯧꯈꯤꯕ ꯄꯨꯡ 24ꯒꯤ ꯃꯅꯨꯡꯗ ꯃꯤꯑꯣꯏ 3,400 ꯍꯦꯟꯅ ꯄꯣꯖꯤꯇꯤꯚ ꯑꯣꯏꯔꯦ꯫ ꯃꯤꯑꯣꯏ 40 ꯂꯩꯈꯤꯗ꯭ꯔꯦ꯫ ꯑꯄꯨꯟꯕ ꯑꯦꯛꯇꯤꯚ ꯀꯦꯁ 20,600ꯇ ꯍꯦꯟꯒꯠꯈ꯭ꯔꯦ꯫ ꯍꯧꯖꯤꯛ ꯐꯥꯎꯕꯗ ꯂꯩꯈꯤꯗꯕ ꯃꯁꯤꯡ 524,000 ꯌꯧꯔꯦ꯫ ꯃꯅꯤꯄꯨꯔꯒꯤ ꯑꯣꯏꯅ ꯉꯔꯥꯡ ꯅꯨꯃꯤꯗꯥꯡ ꯋꯥꯏꯔꯝ ꯄꯨꯡ 5 ꯐꯥꯎꯕꯗ ꯃꯤꯑꯣꯏ ꯑꯃꯠꯇ ꯄꯣꯖꯤꯇꯤꯚ ꯑꯣꯏꯈꯤꯗꯦ꯫ ꯑꯦꯛꯇꯤꯚ ꯀꯦꯁ ꯇꯔꯦꯠ ꯂꯩꯔꯤ꯫ ꯋꯥꯔꯜꯗ ꯔꯦꯗ ꯀ꯭ꯔꯣꯁ ꯗꯦ 2022ꯒ ꯃꯔꯤ ꯂꯩꯅꯅ ꯆꯍꯤꯁꯤꯒꯤ ꯑꯣꯏꯕ ꯕꯤ ꯍ꯭ꯌꯨꯃꯦꯟ ꯀꯥꯏꯟ ꯍꯥꯏꯕ ꯊꯤꯝꯗ ꯏꯟꯗꯤꯌꯟ ꯔꯦꯗ ꯀ꯭ꯔꯣꯁ ꯁꯣꯁꯥꯏꯇꯤ ꯕꯤꯁꯅꯨꯄꯨꯔ ꯗꯤꯁꯇ꯭ꯔꯤꯛ ꯕ꯭ꯔꯥꯟꯆꯅ ꯁꯤꯟꯗꯨꯅ ꯕ꯭ꯔꯥꯟꯆ ꯑꯁꯤꯅ ꯀꯣꯟꯕ ꯑꯀꯣꯏꯕꯗ ꯂꯩꯕ ꯕꯦꯛꯋꯥꯔꯗ ꯐꯦꯃꯤꯂꯤ, ꯃꯄꯨꯔꯣꯏꯕ ꯂꯩꯈꯤꯗ꯭ꯔꯕꯤ, ꯑꯍꯜ ꯑꯣꯏꯔꯕ ꯑꯃꯗꯤ ꯗꯤꯁꯑꯦꯕꯜ ꯑꯣꯏꯅ ꯋꯥꯅ ꯍꯤꯡꯂꯤꯕ ꯑꯃꯗꯤ ꯋꯥꯈꯜ ꯇꯥꯕꯒꯤ ꯄꯥꯡꯒꯜ ꯂꯩꯇ꯭ꯔꯕ ꯃꯤꯑꯣꯏ 100ꯗ ꯕ꯭ꯂꯥꯡꯀꯦꯠ ꯑꯃꯃꯝ ꯈꯨꯗꯣꯜ ꯄꯤꯈ꯭ꯔꯦ꯫ Indian red cross society Bishnupur district branch, IRCS, royal academy of law, youth red cross society ꯑꯣꯏꯅꯥꯝꯅ ꯄꯨꯟꯅ ꯈꯨꯠꯁꯝꯅꯗꯨꯅ ꯕꯤꯁꯅꯨꯄꯨꯔ ꯀꯩꯊꯦꯜꯗ ꯂꯩꯕ ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯀꯣꯟꯐꯔꯦꯟꯁ ꯍꯣꯜꯗ ꯄꯥꯡꯊꯣꯛꯈꯤꯕ ꯊꯧꯔꯝ ꯑꯗꯨꯗ ꯏꯟꯗꯤꯌꯟ ꯔꯦꯗ ꯀ꯭ꯔꯣꯁ ꯁꯣꯁꯥꯏꯇꯤ ꯕꯤꯁꯅꯨꯄꯨꯔ ꯗꯤꯁꯇ꯭ꯔꯤꯛ ꯕ꯭ꯔꯥꯟꯆꯀꯤ ꯐꯣꯔꯃꯔ ꯆꯦꯌꯔꯃꯦꯟ, ꯑꯣꯏꯅꯥꯝ ꯂꯣ ꯀꯣꯂꯦꯖꯀꯤ ꯄ꯭ꯔꯦꯁꯤꯗꯦꯟꯠ I ꯖꯨꯒꯦꯁꯣꯔ, ꯕ꯭ꯔꯥꯟꯆ ꯑꯁꯤꯒꯤ ꯆꯦꯌꯔꯃꯦꯟ ꯗꯣꯛꯇꯔ W ꯒꯨꯂꯥꯄꯤ ꯁꯤꯡ ꯑꯃꯗꯤ ꯕ꯭ꯔꯥꯟꯆ ꯑꯁꯤꯒꯤ ꯄꯦꯇ꯭ꯔꯣꯟ ꯃꯦꯝꯕꯔ M ꯏꯕꯦꯝꯍꯜꯅ ꯊꯧꯔꯝ ꯃꯄꯨꯁꯤꯡ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯆꯦꯌꯔꯃꯦꯟ ꯗꯣꯛꯇꯔ W ꯒꯤꯂꯥꯄꯤꯅ ꯃꯥꯂꯦꯝ ꯁꯤꯟꯕ ꯊꯨꯡꯅ ꯄꯥꯡꯊꯣꯛꯂꯤꯕ ꯔꯦꯗ ꯀ꯭ꯔꯣꯁ ꯗꯦ ꯑꯁꯤꯒ ꯃꯔꯤ ꯂꯩꯅꯅ ꯕ꯭ꯔꯥꯟꯆ ꯑꯁꯤꯅ ꯀꯣꯟꯕ ꯃꯅꯨꯡꯗ ꯂꯩꯕ ꯁꯣꯠꯊꯅ ꯍꯤꯡꯂꯤꯕ ꯈꯟꯒꯠꯂꯕ ꯏꯃꯨꯡ 100 ꯈꯛꯇꯗ ꯈꯨꯗꯣꯜ ꯇꯝꯕꯅꯤ꯫ ꯑꯣꯔꯒꯅꯥꯏꯖꯦꯁꯟ ꯑꯁꯤꯗ ꯄꯨꯟꯅ ꯆꯠꯃꯤꯟꯅꯕ ꯃꯤꯌꯥꯝꯅꯁꯨ ꯁꯔꯨꯛ ꯌꯥꯕꯤꯕ ꯌꯥꯒꯅꯤ ꯍꯥꯏꯈꯤ꯫ ꯑꯩꯈꯣꯏꯅ ꯗꯣꯅꯦꯠ ꯇꯧꯔꯤꯁꯦ ꯃꯃꯜ ꯌꯥꯝꯈ꯭ꯔꯕ ꯂꯥꯏꯐꯁꯤ ꯁꯦꯚ ꯇꯧꯅꯅꯕ꯫ ꯋꯥꯔꯒꯤ ꯃꯇꯝꯗꯅ ꯋꯤꯠ ꯏꯝꯄꯥꯔꯁꯤꯌꯦꯂꯤꯇꯤ, ꯃꯤꯆꯪ ꯃꯤꯈꯥꯏ ꯅꯥꯏꯗꯅ, ꯑꯩꯒꯤ ꯃꯤꯒꯤ ꯅꯥꯏꯗꯅ, ꯑꯁꯣꯛꯄ, ꯋꯨꯟꯗꯦꯗ ꯑꯣꯏꯔꯕ, ꯑꯗꯒꯤ ꯃꯌꯥꯝꯗꯨ ꯊꯋꯥꯏꯗꯨ ꯀꯟꯅꯅꯕ ꯍꯣꯠꯅꯕꯗꯣ꯫ ꯑꯗꯨꯅ ꯃꯁꯤꯒꯤ ꯁꯥꯔꯚꯤꯁꯁꯦ ꯑꯁꯨꯛꯀꯤ ꯃꯇꯤꯛ ꯃꯔꯨꯑꯣꯏꯕ, ꯂꯥꯏꯒ ꯍꯦꯛ ꯌꯥꯝꯅ ꯅꯛꯅꯕ ꯑꯗꯨꯒꯨꯝꯕ ꯁꯥꯔꯚꯤꯁ ꯑꯃꯅꯦ꯫ ꯋꯥꯔꯜ ꯔꯦꯗ ꯀ꯭ꯔꯣꯁ ꯗꯦ 2022ꯒ ꯃꯔꯤ ꯂꯩꯅꯅ Indian Red Cross Society Imphal West District Branchꯅꯁꯨ NCC group headquarters ꯏꯝꯐꯥꯜꯗ ꯑꯟꯗꯔ ꯄ꯭ꯔꯤꯚꯤꯂꯦꯖ ꯑꯦꯖ ꯄꯔꯁꯟ ꯄ꯭ꯔꯣꯖꯦꯛꯠꯀꯤ ꯃꯈꯥꯗ ꯑꯥꯔꯇꯤꯐꯤꯁꯤꯌꯦꯜ ꯂꯦꯒꯁꯤꯡ ꯈꯟꯒꯠꯂꯕ ꯑꯍꯜ ꯑꯣꯏꯔꯕꯁꯤꯡꯗ ꯌꯦꯟꯊꯣꯛꯄꯒ ꯂꯣꯏꯅꯅ ꯕ꯭ꯂꯥꯡꯀꯦꯠꯁꯨ ꯈꯨꯗꯣꯜ ꯇꯝꯗꯨꯅ ꯏꯀꯥꯏ ꯈꯨꯝꯅꯈꯤ꯫ Indian Red Cross Society Imphal West District Branchꯀꯤ secretary doctor ꯕꯪꯀꯤꯝ ꯆꯟꯗ꯭ꯔꯅ ꯂꯨꯆꯤꯡꯗꯨꯅ ꯄꯥꯡꯊꯣꯛꯈꯤꯕ ꯊꯧꯔꯝꯒꯤ ꯁꯔꯨꯛ ꯑꯃ ꯑꯣꯏꯅ ꯊꯥꯡꯃꯩꯕꯟ ꯆꯩꯔꯥꯎ ꯆꯤꯡꯗꯁꯨ ꯎꯍꯩ ꯀꯌꯥꯒꯤ ꯃꯔꯨꯁꯤꯡ ꯍꯨꯟꯈꯤ꯫ ISTV ꯅꯦꯠꯋꯥꯔꯛꯀꯤ ꯃꯤꯈꯜꯗ ꯅꯧꯅ ꯃꯥꯏ ꯄꯥꯛꯇꯨꯅ 2022ꯗꯒꯤ ꯍꯧꯔꯒ ꯆꯍꯤ 3 ꯊꯧ ꯄꯨꯒꯗꯕ ꯑꯦꯛꯖꯤꯀ꯭ꯌꯨꯇꯤꯚ ꯃꯦꯝꯕꯔꯁꯤꯡꯒ ISTV ꯅꯦꯠꯋꯥꯔꯛꯀꯤ ꯁ꯭ꯇꯥꯐꯁꯤꯡꯒ ꯁꯛꯈꯪ ꯃꯥꯏꯈꯪꯅꯕꯒꯤ ꯊꯧꯔꯝ ꯑꯃ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ISTV ꯅꯦꯠꯋꯥꯔꯛꯀꯤ ꯄ꯭ꯔꯁꯤꯗꯦꯟꯠ BK Meitei, general secretary ꯑꯊꯣꯛꯄꯝ ꯔꯣꯃꯦꯁꯆꯟꯗ꯭ꯔ ꯑꯃꯗꯤ ꯅꯧꯅ ꯈꯜꯂꯕ ꯑꯦꯛꯖꯤꯀ꯭ꯌꯨꯇꯤꯚ ꯃꯦꯝꯕꯔꯁꯤꯡꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯄ꯭ꯔꯁꯤꯗꯦꯟꯠ BK ꯃꯩꯇꯩꯅ ISTV network ꯑꯁꯤ ꯍꯦꯟꯅ ꯃꯥꯏ ꯄꯥꯛꯅ ꯃꯥꯡꯂꯣꯝꯗ ꯆꯪꯁꯤꯟꯅꯕ ꯍꯣꯠꯅꯕꯗ ꯁ꯭ꯇꯥꯐꯁꯤꯡꯒꯤ ꯑꯆꯧꯕ ꯊꯧꯗꯥꯡ ꯂꯩ ꯍꯥꯏꯈꯤ꯫ ꯆꯍꯤ 3 ꯑꯩꯈꯣꯏꯅ ꯍꯧꯖꯤꯛ ꯄꯨꯔꯛꯀꯗꯧꯔꯤꯁꯤꯗ ꯌꯥꯝꯅ ꯆꯥꯎꯈꯠꯄ, ꯌꯥꯝꯅ ꯀꯩꯅꯣ ꯇꯧꯕ ꯑꯃꯇꯪ ꯑꯣꯏꯅꯕꯁꯦ ꯅꯈꯣꯏ ꯃꯌꯥꯝꯒꯤ ꯃꯇꯦꯡ ꯌꯥꯎꯗ꯭ꯔꯒꯗꯤ ꯑꯩꯈꯣꯏ ꯈꯛꯇꯅꯗꯤ ꯇꯧꯕ ꯉꯝꯃꯣꯏ꯫ ꯇꯁꯦꯡꯅ ꯑꯩꯈꯣꯏꯗꯤ ꯆꯨꯝꯅ ꯌꯦꯡꯁꯤꯟꯕ ꯈꯛꯇꯅꯤ, ꯊꯕꯛ ꯇꯧꯒꯗꯣꯏꯗꯤ ꯅꯈꯣꯏꯅꯤ꯫ ꯅꯈꯣꯏꯅ ꯌꯥꯎꯗ꯭ꯔꯒꯅ ꯑꯩꯈꯣꯏꯅ ꯀꯃꯥꯏꯅ ꯑꯩꯈꯣꯏ ꯉꯥꯛꯇ ꯁꯨꯝ ꯂꯦꯞꯄ ꯂꯩ ꯌꯥꯕ ꯅꯠꯇꯦ꯫ ꯑꯗꯨ ꯃꯗꯨ ꯈꯪꯅ ꯏꯁꯥ ꯏꯁꯥꯒꯤꯅꯤ ꯈꯜꯂꯒ ꯀꯔꯤꯁꯨ ꯁꯣꯏꯕ ꯌꯥꯗꯦ, ꯀꯥꯏꯗ ꯁꯣꯏꯕ ꯌꯥꯗꯦ ꯍꯥꯏꯕꯗꯨ ꯏꯁꯥꯅ ꯈꯟꯕꯤꯔꯒ, ISTVꯁꯦ ꯑꯩꯒꯤꯅꯤꯀꯣ ꯍꯥꯏꯕꯗꯣ, ꯑꯩꯒꯤ ꯄꯣꯠꯅꯤꯀꯣ ꯍꯥꯏꯅ ꯈꯟꯕꯤꯔꯒ ꯃꯌꯥꯝꯅꯁꯨ ꯀꯩꯅꯣ ꯇꯧꯕꯤꯌꯨ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯆꯠꯂꯤꯕ ꯂꯤꯆꯠ ꯁꯥꯖꯠ, ꯋꯥꯉꯥꯡ ꯁꯉꯥꯡꯁꯤꯗꯨ ꯀꯩꯅꯣ? ꯅꯈꯣꯏꯕꯨ ꯃꯩꯇꯩ ꯅꯠꯇꯕ ꯀꯔꯝꯕ ꯀꯥꯡꯂꯨꯞꯀꯤ ꯃꯤꯅꯣ? ꯑꯩꯅ ꯆꯠꯈ꯭ꯔꯕꯁꯦ ꯌꯥꯝ ꯆꯠꯀꯣ꯫ ꯏꯆꯥ ꯅꯨꯄꯤꯅꯁꯨ ꯄꯥꯝꯗꯦ, ꯃꯄꯥꯏꯅꯁꯨ ꯌꯥꯗꯦ꯫ ꯀꯩ ꯋꯥꯅꯣ ꯈꯜꯂꯤꯕ ꯑꯉꯥꯡꯗꯣ? ꯑꯩꯕꯨ ꯁꯨꯝꯕꯅꯁꯤ ꯑꯪꯀꯜꯅ ꯀꯥꯎꯔ ꯃꯥꯜꯂꯦꯅꯦ꯫ ꯑꯩꯕꯨ ꯁꯨꯝꯕꯅꯁꯤ ꯑꯪꯀꯜꯅ ꯀꯥꯎꯔ ꯃꯥꯜꯂꯦꯅꯦ꯫ ꯍꯧꯖꯤꯛꯀꯤꯗꯣ ꯃꯊꯛꯇ ꯃꯁꯤꯅ ꯑꯪꯀꯜꯒꯤ ꯊꯕꯥꯛꯇꯨꯗ ꯇꯧꯁꯤꯜꯂꯛꯑꯗꯤ꯫ ꯑꯪꯀꯜ, ꯑꯩ ꯑꯩꯈꯣꯏ ꯏꯕꯣꯇꯣꯝꯕꯒꯤꯗꯃꯛ ꯃꯤ ꯍꯥꯠꯄ ꯆꯤꯡꯅꯕ ꯃꯤ ꯅꯠꯇꯦ꯫ ꯑꯗꯨꯒ ꯅꯆꯥꯅꯨꯄꯤꯁꯦ ꯑꯩꯅ ꯍꯧꯖꯤꯛ ꯐꯥꯗꯨꯅ ꯄꯨꯕ ꯃꯇꯝꯗ ꯀꯅꯥꯅ ꯊꯤꯡꯉꯝꯅꯤ? ꯀꯅꯥ ꯀꯩꯗꯧ ꯉꯝꯅꯤ? ꯍꯩ! ꯅꯪꯒꯤ ꯅꯣꯡꯃꯩ ꯃꯆꯥꯗꯨꯅ ꯑꯩꯉꯣꯟꯗ ꯀꯔꯤ ꯇꯧꯕ ꯉꯝꯒꯅꯤ? ꯑꯩ ꯀꯤꯗꯧ ꯃꯥꯟꯕ꯭ꯔꯥ? ꯑꯗꯨ ꯑꯣꯏꯗꯤ ꯃꯁꯤ꯫ ꯀꯥꯞꯄꯣ! ꯅꯈꯣꯏꯒꯤ ꯃꯑꯣꯡ ꯑꯁꯤꯕꯨ ꯀꯔꯤꯅꯣ? ꯅꯈꯨꯠꯇ ꯅꯣꯡꯃꯩ ꯄꯥꯏꯔꯒ ꯄꯨꯝꯅꯃꯛ ꯉꯝꯂꯅꯤ ꯍꯥꯏꯔꯤꯕ꯭ꯔꯥ? ꯀꯥꯞꯄꯣ! ꯉꯝꯂꯒ ꯑꯩꯉꯣꯟꯗ ꯀꯥꯞꯄꯣ! ꯍꯣꯏ, ꯅꯪꯉꯣꯟꯗꯗꯤ ꯀꯩꯗꯧꯕꯩ ꯀꯥꯞꯅꯤ? ꯅꯪꯗꯤ ꯑꯩꯈꯣꯏ ꯏꯕꯣꯇꯣꯝꯕꯒ ꯂꯨꯍꯣꯡꯒꯗꯕ, ꯑꯩꯅ ꯅꯪꯒꯤ ꯅꯇꯩ꯫ ꯍꯦ! Uncle, relax, relax. ꯃꯥꯕꯨ ꯑꯩꯈꯣꯏ ꯏꯕꯣꯇꯣꯝꯕꯗ ꯂꯨꯍꯣꯡꯕ ꯌꯥꯕ ꯍꯥꯏꯁꯦ ꯅꯄꯥ ꯅꯆꯥꯒꯤꯗꯤ ꯌꯥꯝ ꯂꯥꯏꯕꯛ ꯐꯔꯕꯅꯦ꯫ ꯑꯩ ꯋꯥꯐꯝ ꯑꯁꯦ ꯌꯥꯝ ꯀꯨꯏꯅ ꯉꯥꯡꯅꯕ ꯄꯥꯝꯗꯦ꯫ ꯅꯠꯇꯦ, ꯑꯩꯈꯣꯏ ꯃꯁꯦꯟ ꯌꯥꯅꯔꯗꯤ ꯑꯩꯈꯣꯏ ꯄꯥꯕꯨꯡ ꯊꯥꯔꯛꯑꯁꯨ ꯌꯥꯔꯦ ꯀꯩꯅꯣ꯫ Alright, bro? ꯅꯠꯇ꯭ꯔꯕꯗꯤ ꯋꯥꯐꯝꯁꯤꯃꯛ ꯃꯤꯁꯤ ꯃꯤꯅꯥ ꯊꯣꯛꯀꯅꯤ꯫ ꯑꯩꯗꯤ ꯑꯩꯅ ꯄꯥꯝꯕ ꯅꯨꯄꯤꯗꯃꯛ ꯁꯤꯕ ꯀꯤꯕ ꯃꯤ ꯅꯠꯇꯦ꯫ ꯅꯄꯥ ꯃꯆꯥ ꯌꯥꯝ ꯃꯨꯛꯀꯅꯨ꯫ ꯅꯈꯣꯏꯅ ꯑꯩꯈꯣꯏꯗ ꯀꯩꯁꯨ ꯇꯧꯕ ꯉꯝꯗ꯭ꯔꯕꯁꯨꯅꯦ, ꯇꯥꯏꯕꯪ ꯁꯦꯝꯕ ꯃꯄꯨ ꯂꯩꯔꯤꯗꯅ, ꯃꯗꯨꯒꯤ ꯆꯩꯔꯥꯛ ꯅꯈꯣꯏ ꯁꯣꯏꯗꯅ ꯐꯪꯒꯅꯤ꯫ ꯀꯔꯤ? ꯇꯥꯏꯕꯪ ꯁꯦꯝꯕ ꯃꯄꯨ? ꯑꯪꯀꯜ, ꯑꯩꯈꯣꯏ ꯏꯕꯣꯇꯣꯝꯕꯁꯦ ꯑꯪꯀꯜꯒꯤ ꯏꯆꯥꯅꯨꯄꯤ ꯖꯣꯏꯁ꯭ꯔꯤꯁꯤ ꯄꯥꯝꯃꯦ, ꯅꯨꯡꯁꯤꯔꯦ꯫ ꯍꯧꯖꯤꯛꯀꯤ ꯃꯇꯝꯗ ꯄꯋꯥꯔ, ꯄꯋꯥꯔꯒ ꯍꯥꯏꯁꯦ ꯑꯩꯅꯤꯅꯦ, ꯑꯪꯀꯜ, ꯑꯩ꯫ ꯏꯕꯣꯇꯣꯝꯕ, ꯑꯩꯒꯤ ꯏꯅꯥꯎꯅꯤ꯫ Within 1 week. ꯋꯥꯈꯜꯗꯣ ꯃꯨꯟꯅ ꯈꯜꯂꯝꯃꯨ꯫ ꯍꯜꯂꯣ, ꯇꯣꯝꯕ꯫ ꯕꯥꯏ ꯖꯣꯏꯁ꯭ꯔꯤ, ꯃꯊꯪ ꯂꯥꯛꯄꯗꯗꯤ ꯂꯨꯍꯣꯡꯕꯩ ꯃꯇꯝ ꯂꯦꯞꯅꯔꯁꯤꯅꯦꯀꯣ꯫ ꯕꯥꯏ꯫ ꯅꯞꯁꯤ ꯁꯤꯒꯗꯕ ꯃꯆꯥꯁꯤꯡꯁꯤꯅꯁꯨ ꯑꯩꯒꯤ ꯏꯆꯥꯅꯨꯄꯤꯕꯨ꯫ ꯄꯥꯕꯨꯡ, ꯀꯅꯥꯅꯣ ꯄꯥꯕꯨꯡ? ꯀꯅꯥꯅꯣ ꯄꯥꯕꯨꯡ? ꯄꯥꯕꯨꯡ, ꯀꯅꯥꯅꯣ? ꯍꯜꯂꯣ꯫ ꯑꯩ, ꯏꯕꯨꯡꯉꯣ꯫ ꯃꯥꯅꯦ, ꯃꯥꯅꯦ꯫ ꯅꯣꯡꯃꯩ ꯃꯈꯣꯟꯗꯣ ꯄꯥꯕꯨꯡꯒꯤ ꯌꯨꯝꯗꯅꯦ꯫ ꯑꯦ, ꯀꯔꯤꯒꯤ ꯑꯣꯏꯔꯨꯅꯤ? ꯄꯩꯁꯥ ꯄꯤꯌꯨ ꯌꯥꯗꯕꯒꯤ ꯙꯝꯀꯥꯅꯤꯗꯅ꯫ ꯃꯣꯏ ꯑꯅꯤꯅꯦ꯫ ꯑꯗꯣ ꯏꯕꯨꯡꯉꯣꯅ ꯊꯦꯡꯅꯔꯒ ꯈꯔ ꯄꯔꯥ ꯈꯔ ꯇꯝꯕꯤꯌꯨꯗꯅ꯫ ꯑꯗꯣ ꯑꯩꯒꯤ ꯃꯤꯡꯗꯤ ꯄꯜꯂꯨꯅꯨ ꯍꯥꯏ꯫ ꯍꯣꯏ, ꯌꯥꯔꯦ, ꯌꯥꯔꯦ꯫ ꯅꯪ ꯊꯣꯛ ꯇꯧꯔꯣ꯫ ꯐꯔꯦ, ꯐꯔꯦ꯫ ꯀꯅꯥꯅꯣ ꯄꯥꯕꯨꯡ? ꯄꯥꯕꯨꯡ, ꯀꯅꯥꯅꯣ ꯍꯥꯏꯕꯅꯦ? ꯀꯃꯥꯟꯗꯣ SIꯅꯦ꯫ ꯑꯩꯒꯤ ꯃꯔꯨꯞ ꯑꯃꯒꯤ ꯃꯆꯥꯅꯨꯄꯥꯅꯦ꯫ ꯇꯤꯠ ꯐꯣꯔ ꯇꯦꯠ ꯍꯥꯏꯕꯗꯨꯅꯤꯗꯅ꯫ ꯇꯥꯏꯕꯪ ꯁꯦꯝꯕ ꯃꯄꯨꯒꯤ ꯋꯥꯌꯦꯜ ꯑꯗꯣ ꯃꯥꯏꯅ ꯐꯪꯖꯔꯅꯤ꯫ ꯄꯥꯕꯨꯡ, ꯀꯔꯤꯒꯤ ꯑꯗꯨꯃꯥꯏꯅ ꯍꯥꯏꯔꯤꯕꯅꯣ? ꯀꯩꯁꯨꯝ ꯁꯥꯊꯤꯔꯨꯅꯨꯗ, ꯕꯕꯥ ꯂꯩꯔꯤꯁꯤꯗꯤ꯫ ꯀꯩꯁꯨ ꯈꯜꯂꯨꯅꯨ꯫ ꯂꯥꯎ, ꯆꯪꯁꯤ ꯂꯥꯎ꯫ ꯂꯥꯎ꯫ ꯍꯦ, ꯍꯦ꯫ ꯍꯦ, ꯔꯤꯂꯦꯛꯁ꯫ ꯀꯩꯁꯨ ꯇꯧꯗꯦ꯫ ꯁꯦ, ꯁꯦ, ꯇꯞꯊꯧ, ꯇꯞꯊꯧ꯫ ꯕꯕꯥ ꯂꯩ, ꯀꯩꯁꯨ ꯇꯧꯗꯦ꯫ ꯄꯥꯈꯠꯀꯅꯨ꯫ ꯁꯦ, ꯁꯦ, ꯏꯃꯨꯡ ꯆꯪꯉꯨ꯫ ꯀꯩꯅꯣ? ꯍꯧꯖꯤꯛꯐꯥꯎ ꯀꯅꯥꯝꯇ ꯂꯥꯛꯇ꯭ꯔꯤꯁꯤꯕꯣ? ꯅꯣꯡꯁꯨ ꯀꯟꯅ ꯆꯨꯔꯛꯇ꯭ꯔꯣ ꯃꯥꯜꯂꯦ꯫ ꯄꯥꯕꯨꯡ꯫ ꯇꯦꯂꯤꯐꯣꯟ ꯇꯧꯔꯒ ꯑꯝꯇ ꯍꯪꯉꯨ, ꯀꯥꯏ ꯀꯥꯏ ꯂꯩꯒꯦ ꯑꯝꯇ ꯍꯪꯉꯨ꯫ ꯐꯣꯟꯁꯨ ꯄꯥꯏꯈꯠꯇꯦ ꯄꯥꯕꯨꯡ꯫ ꯀꯩꯅꯣ ꯇꯧꯗꯣꯏꯁꯤꯕꯣ? ꯑꯩ ꯏꯆꯥꯒꯤꯗꯃꯛꯁꯨ ꯋꯥꯅ ꯍꯣꯏ꯫ ꯅꯆꯥ ꯁꯤꯡꯆꯦꯟ ꯇꯧꯔꯤꯁꯤꯅꯅꯦ, ꯑꯩꯉꯣꯟꯗ ꯌꯦꯛꯅꯕ ꯑꯣꯏꯅ ꯈꯟꯕ ꯉꯥꯛꯇ꯫ ꯅꯆꯥꯁꯤꯡꯒ ꯅꯛꯅꯔꯤꯕꯁꯦ ꯅꯍꯥꯛꯅꯤ꯫ ꯑꯩꯅ ꯋꯥ ꯍꯥꯏꯕꯁꯤꯡꯗꯣ ꯅꯪ ꯀꯩꯗꯧꯕꯗꯁꯨ ꯀꯥꯎꯕ ꯌꯥꯗꯦꯀꯣ꯫ ꯑꯃꯨꯛꯇ ꯇꯞꯊꯕꯤꯈꯣꯁꯦ꯫ ꯏꯕꯨꯡꯉꯣꯆꯧꯕꯅ ꯃꯕꯨꯗꯤ ꯃꯔꯧꯁꯤꯡ ꯂꯩꯖꯗ꯭ꯔꯕꯁꯨ ꯃꯍꯥꯛꯇꯤ ꯑꯗꯨꯝ ꯍꯥꯏꯅ ꯇꯥꯅꯕ ꯌꯥꯕꯅꯦ꯫ ꯑꯗꯨ ꯑꯇꯣꯝꯕꯁꯦ ꯌꯥꯝ ꯁꯤꯡꯕꯅꯦ꯫ ꯑꯩ, ꯅꯪꯅ ꯅꯆꯥꯁꯤꯡ ꯀꯟꯈꯠꯄ ꯋꯥꯉꯥꯡ ꯁꯉꯥꯡ ꯃꯇꯝ ꯄꯨꯝꯅꯃꯛꯇ ꯉꯥꯡꯕꯗꯣ ꯑꯩ ꯃꯗꯨ ꯇꯥꯅꯤꯡꯗꯦ ꯍꯥꯏꯔꯦꯗꯅ꯫ ꯅꯆꯥꯁꯤꯡꯗꯣ ꯀꯥꯏꯗ ꯂꯩꯒꯦ? ꯅꯪ ꯑꯝꯇ ꯄꯥꯎ ꯂꯧ꯫ ꯑꯗꯣ ꯑꯩꯈꯣꯏꯅ ꯊꯤꯔꯨꯗꯣꯏꯁꯤ ꯃꯐꯝ ꯀꯗꯥꯏꯗꯅꯣ ꯍꯥꯏꯕ? ꯑꯗꯨꯕꯨ ꯑꯩꯅ ꯀꯣꯔꯧꯍꯟꯕ ꯅꯠꯇ꯭ꯔꯥ? ꯑꯩ ꯀꯣꯔꯧꯍꯟꯕ! ꯀꯩꯅꯣ? ꯀꯩ ꯂꯩꯔꯦ? ꯀꯩꯅꯣ? ꯀꯩ ꯂꯩꯔꯦ? ꯍꯥꯏꯌꯨ, ꯀꯩ ꯂꯩꯔꯒꯦ? ꯀꯣꯔꯧꯍꯟꯕ! ꯀꯩꯗꯧꯔꯒꯦ ꯍꯥꯏꯌꯨꯅꯦ? ꯀꯩꯗꯧꯔꯦ? ꯁꯥꯔꯒꯤ ꯃꯐꯝꯗ ꯋꯥꯁꯤꯕꯨ ꯑꯩ ꯀꯔꯤꯅꯣ ꯀꯣꯔꯧꯍꯟꯕ? ꯋꯥꯁꯤꯡꯗꯣ ꯑꯩꯉꯣꯟꯗ ꯍꯥꯏꯌꯨ, ꯀꯩꯗꯧꯔꯒꯦ ꯅꯪꯕꯣ? ꯍꯥꯏꯌꯨ ꯀꯣꯔꯧꯍꯟꯕ! ꯁꯨꯝꯗꯧꯕꯅꯤ ꯃꯦꯗꯥꯝ꯫ ꯍꯥꯏꯕꯤꯌꯣ꯫ ꯑꯩꯈꯣꯏꯒꯤ ꯂꯝꯖꯤꯟꯗ ꯃꯐꯝꯁꯤ ꯀꯣꯔꯧꯍꯟꯕ! ꯀꯩꯗꯧꯔꯒꯦ ꯅꯪ? ꯑꯩ ꯋꯥꯐꯝ ꯑꯩꯉꯣꯟꯗ ꯍꯥꯏꯌꯨ, ꯀꯩꯗꯧꯔꯒꯦ ꯅꯪꯕꯣ? ꯏꯕꯣꯆꯧꯕꯒ ꯏꯕꯣꯇꯣꯝꯕꯒꯗꯣ꯫ ꯀꯔꯤ? ꯏꯕꯣꯆꯧꯕ? ꯄꯨꯂꯤꯁꯅ ꯈꯥꯝꯃꯣ ꯍꯥꯏꯕ ꯃꯇꯝꯗ ꯅꯣꯡꯃꯩ ꯀꯥꯞꯁꯜꯂꯦ ꯍꯥꯏꯕꯗꯒꯤ ꯀꯔꯤꯅꯣ? ꯑꯗꯨꯗ ꯄꯨꯂꯤꯁꯅ ꯅꯣꯡꯃꯩ ꯈꯔ ꯀꯥꯞꯅꯈ꯭ꯔ ꯃꯥꯜꯂꯦ꯫ ꯀꯔꯤ? ꯑꯗꯣ ꯃꯕꯥꯅꯤꯗꯣ ꯄꯨꯂꯤꯁꯅ ꯄꯨꯈ꯭ꯔ ꯃꯥꯜꯂꯦ꯫ ꯀꯔꯤ? ꯑꯗꯣ ꯁꯥꯔ, ꯑꯩꯗꯤ ꯎꯖꯧꯕ ꯈꯪꯖꯧꯕꯗꯤ ꯅꯠꯇꯦ꯫ ꯀꯩꯅꯣ ꯍꯥꯏꯁꯤꯕꯣ? ꯁꯨꯝ ꯄꯥꯎ ꯇꯝꯕꯗꯒꯤ ꯁꯨꯝ ꯇꯥꯖꯔꯛꯄꯅꯦ꯫ ꯅꯠꯇꯦ, ꯇꯥꯔꯤ ꯄꯥꯎꯁꯤ ꯀꯩꯅꯣ ꯄꯥꯕꯨꯡ? ꯁꯨꯝ꯫ ꯆꯨꯝꯃꯦ꯫ ꯑꯩꯒꯤ ꯏꯆꯥ ꯑꯍꯟꯗꯣ ꯅꯣꯡꯃꯩ ꯄꯥꯏꯕꯅꯦ꯫ ꯃꯥꯅ ꯄꯥꯏꯔꯤꯕ ꯅꯣꯡꯃꯩꯗꯣ ꯂꯥꯏꯁꯦꯟꯁꯅꯦ꯫ ꯄꯪꯂꯥ ꯂꯧꯕ ꯌꯥꯕ ꯅꯠꯇꯦ꯫ ꯑꯃꯨꯛꯇ ꯇꯞꯊꯧ, ꯀꯩꯗꯧꯒꯦ? ꯑꯃꯨꯛꯇ ꯇꯞꯊꯧ꯫ ꯁꯥꯔ, ꯑꯃꯨꯛꯇ ꯇꯞꯊꯕꯤꯈꯣ꯫ ꯑꯩꯈꯣꯏ ꯍꯧꯖꯤꯛ ꯄꯨꯂꯤꯁ ꯁ꯭ꯇꯦꯁꯟꯗꯔ, ꯗꯥꯛꯇꯔꯒ ꯍꯣꯁꯄꯤꯇꯥꯜꯗ ꯀꯩꯅꯣꯝꯃ ꯑꯩꯈꯣꯏ ꯆꯠꯂꯒ ꯌꯦꯡꯁꯦ꯫ ꯂꯥꯛꯑꯣ꯫ ꯁꯥꯔ, ꯁꯥꯔ, ꯑꯩ ꯒꯥꯔꯤ ꯌꯥꯎꯖꯔꯤ꯫ ꯃꯦꯗꯥꯝ, ꯑꯩ ꯒꯥꯔꯤ ꯌꯥꯎꯖꯔꯤ꯫ ꯐꯖꯕꯤ, ꯏꯃꯨꯡꯁꯦ ꯀꯅꯥꯝꯇ ꯂꯩꯇ ꯃꯥꯜꯂꯦ꯫ ꯑꯝꯇ ꯀꯧꯕ꯫ ꯃꯅꯤ, ꯁꯅꯥꯃꯅꯤ꯫ ꯑꯁ, ꯑꯗꯨꯃꯥꯏꯅ ꯀꯧꯔꯗꯤ ꯑꯝꯇ ꯇꯥꯔꯔꯣꯏꯌꯦ꯫ ꯈꯔ ꯀꯟꯅ ꯀꯧꯋꯣ꯫ ꯌꯨꯝꯁꯤꯕꯨ ꯀꯅꯥ ꯀꯅꯥ ꯂꯩꯒꯦ? ꯃꯅꯤ, ꯁꯅꯥꯃꯅꯤ꯫ ꯇꯥꯔꯦ, ꯇꯥꯔꯦ꯫ ꯑꯁ, ꯃꯣꯏ ꯃꯃꯥꯗꯣ ꯂꯩ ꯃꯥꯜꯂꯦ꯫ ꯑꯣꯟꯊꯣꯛ ꯏꯀꯥꯏꯖꯈ꯭ꯔꯦꯗ꯫ ꯏꯀꯥꯏꯔꯨꯅꯨ ꯏꯕꯦꯝꯃ, ꯍꯌꯦꯡꯋꯥꯏꯅꯦ ꯅꯅꯦꯝꯄꯣꯛ ꯑꯣꯏꯗꯣꯔꯤꯕꯅꯦ꯫ ꯀꯩꯗꯧꯕꯤ ꯏꯀꯥꯏꯔꯤꯅꯣ ꯈꯪꯗꯦ ꯁꯤꯃꯅꯦ꯫ ꯐꯖꯕꯤ, ꯅꯈꯣꯏ ꯑꯣꯏꯔꯦ? ꯍꯣꯏ, ꯏꯃꯥ꯫ ꯑꯦ, ꯑꯃꯁꯤꯅ ꯀꯅꯥꯅꯣ? ꯏꯃꯥ꯫ ꯍꯥꯎꯅꯦ꯫ ꯃꯥꯁꯦ ꯁꯒꯣꯜꯕꯟꯗꯒꯤꯅꯦꯕ꯫ ꯑꯣ꯫ ꯁꯅꯥꯃꯅꯤꯒ ꯑꯩꯈꯣꯏ ꯄꯨꯟꯅ ꯕꯦꯡꯒ꯭ꯂꯣꯔꯗ ꯂꯥꯏꯔꯤꯛ ꯇꯝꯃꯤꯟꯅꯕꯅꯦ, ꯏꯃꯥ꯫ ꯃꯈꯣꯏꯅꯤ ꯅꯨꯡꯁꯤꯅꯕꯅꯦ, ꯏꯃꯥ꯫ ꯑꯦ, ꯇꯦꯟꯗꯦꯟꯕꯤ ꯍꯥꯏꯕꯗꯨꯔꯥ? ꯍꯣꯏ, ꯏꯃꯥ꯫ ꯍꯣꯏ, ꯏꯃꯥ꯫ ꯑꯦ, ꯆꯪꯉꯨ, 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 ꯆꯪꯉꯨ꯫ ꯐꯝꯃꯨ ꯂꯥꯎ, ꯐꯝꯃꯨ ꯂꯥꯎ, ꯐꯝꯃꯨ ꯂꯥꯎ꯫ ꯏꯆꯥꯁꯤꯡꯒ ꯂꯥꯛꯄꯕꯨ ꯀꯔꯤ ꯂꯩꯒꯦꯅꯦ? ꯉꯥꯛꯇ ꯐꯝꯃꯨ ꯂꯥꯎꯅꯦ꯫ ꯏꯃꯥ, ꯃꯥꯒꯤ ꯄꯥꯎ ꯑꯃ ꯄꯨꯔꯛꯄ꯫ ꯑꯩꯅ ꯐꯣꯟ ꯇꯧꯕꯁꯨ ꯁ꯭ꯋꯤꯆ ꯑꯣꯐ ꯑꯗꯨꯝ ꯂꯩꯕ꯫ ꯃꯥꯗꯤ ꯉꯁꯥꯏꯗꯒꯤ ꯏꯃꯥꯒ ꯃꯅꯤꯡꯗ ꯊꯕꯛ ꯁꯨꯗꯨꯅ ꯂꯩꯔꯨꯏꯅꯦ꯫ ꯀꯔꯤ ꯄꯥꯎꯅꯣ ꯏꯆꯥꯁꯤꯡꯅ ꯄꯣꯔꯛꯏꯕꯣ? ꯏꯃꯥ, ꯃꯥꯒꯤ ꯊꯕꯛꯀꯤ ꯐꯜꯗꯣ ꯍꯥꯏꯗꯣꯛꯏ, ꯏꯃꯥ꯫ ꯍꯥ? ꯃꯥꯅ MCSꯀꯤ ꯑꯅꯤꯁꯨꯕꯗ ꯈꯜꯂꯤ, ꯏꯃꯥ꯫ ꯀꯔꯤ ꯍꯥꯏꯕ? ꯑꯩꯅ ꯑꯩꯒꯤ ꯏꯆꯥꯕꯨ ꯊꯕꯛ ꯈꯜꯂꯦ ꯍꯥꯏꯕ? ꯑꯣꯔꯗꯔ ꯀꯣꯄꯤꯁꯨ ꯄꯣꯔꯛꯑꯕꯅꯤ, ꯏꯃꯥ꯫ ꯌꯦꯡꯉꯨꯁꯤ, ꯏꯃꯥ꯫ ꯑꯩꯒꯤ ꯏꯆꯥ ꯊꯕꯛ ꯈꯜꯂꯦ ꯍꯥꯏꯕ? ꯈꯜꯂꯤ, ꯏꯃꯥ꯫ ꯏꯃꯥꯒꯤ ꯁꯅꯥꯃꯅꯤ! ꯂꯥꯎꯅꯦ ꯅꯪꯕꯣ, ꯏꯃꯥꯒꯤ ꯅꯥꯛꯇ ꯊꯣꯛꯂꯛꯎ ꯂꯥꯎꯅꯦ꯫ ꯅꯪꯒꯤ ꯊꯕꯛ ꯍꯥꯏꯗꯣꯛꯑꯦ ꯍꯥꯏꯅꯦ꯫ ꯏꯆꯥꯅ ꯑꯅꯤꯁꯨꯕꯗ ꯈꯜꯂꯦꯌꯦ꯫ ꯏꯕꯦꯝꯃ, ꯏꯁꯤꯂꯥꯏ ꯂꯥꯎꯅꯦ꯫ ꯑꯩꯒꯤ ꯏꯆꯥ ꯊꯕꯛ ꯈꯜꯂꯦ ꯍꯥꯏꯕ, ꯏꯕꯦꯝꯃ꯫ ꯍꯥꯏ, ꯅꯪꯒꯤ ꯊꯕꯛ ꯍꯥꯏꯁꯤ, ꯏꯃꯥ꯫ ꯍꯥꯏꯗꯣꯛꯑꯦ ꯍꯥꯏꯅꯦ꯫ ꯍꯥ? ꯏꯆꯥꯅ ꯑꯅꯤꯁꯨꯕꯗ ꯈꯜꯂꯦ꯫ ꯑꯁꯤ ꯍꯦ ꯏꯁꯣꯔ꯫ ꯀꯔꯤꯒꯤ ꯀꯞꯄꯤꯅꯣ ꯏꯃꯥ? ꯉꯁꯤꯗꯤ ꯏꯃꯥ ꯀꯞꯀꯗꯕ ꯅꯠꯇꯤꯌꯦ, ꯅꯨꯡꯉꯥꯏꯒꯗꯕꯅꯦ ꯏꯃꯥ꯫ ꯀꯞꯀꯅꯣ꯫ ꯀꯞꯇꯦ꯫ ꯏꯃꯥ ꯀꯞꯇꯦ꯫ ꯏꯃꯥ ꯀꯞꯇꯦ꯫ ꯌꯦꯡꯉꯣꯏ, ꯅꯪꯒꯤ ꯅꯨꯡꯉꯥꯏꯔꯕ ꯄꯥꯎꯁꯦ ꯏꯝꯐꯥꯜꯗꯒꯤ ꯏꯕꯦꯝꯃ ꯏꯁꯤꯡ ꯑꯁꯤꯅ ꯄꯣꯔꯛꯏꯕꯅꯤꯅꯦ꯫ ꯐꯖꯕꯤ, ꯄꯥꯎ ꯄꯨꯕꯤꯔꯛꯄꯒꯤ ꯌꯥꯝ ꯅꯨꯡꯉꯥꯏꯖꯔꯦ꯫ ꯑꯩꯅ ꯐꯣꯟ ꯇꯧꯕꯁꯨ꯫ ꯌꯦꯡꯉꯣꯏ, ꯅꯪꯒꯤ ꯅꯨꯡꯉꯥꯏꯔꯕ ꯄꯥꯎꯁꯦ ꯏꯝꯐꯥꯜꯗꯒꯤ ꯏꯕꯦꯝꯃ ꯏꯁꯤꯡ ꯑꯁꯤꯅ ꯄꯣꯔꯛꯏꯕꯅꯤꯅꯦ꯫ ꯐꯖꯕꯤ, ꯄꯥꯎ ꯄꯨꯕꯤꯔꯛꯄꯒꯤ ꯌꯥꯝ ꯅꯨꯡꯉꯥꯏꯖꯔꯦ꯫ ꯑꯩꯅ ꯐꯣꯟ ꯇꯧꯕꯁꯨ ꯑꯗꯨꯝ ꯂꯩ꯫ ꯑꯩꯈꯣꯏꯒꯤ ꯉꯔꯥꯡꯗꯒꯤ ꯃꯩ ꯂꯥꯛꯇꯕ, ꯑꯩ ꯐꯣꯟꯗꯣ ꯕꯦꯇ꯭ꯔꯤ ꯑꯝꯇ ꯌꯥꯎꯗ꯭ꯔꯕ, ꯑꯗꯨꯅꯅꯤ꯫ ꯅꯨꯡꯁꯤꯕ꯭ꯔꯥꯁꯦ? ꯏꯃꯥ, ꯉꯁꯤꯗꯤ ꯑꯩꯈꯣꯏ ꯆꯥꯊꯔꯒꯦꯅ ꯂꯥꯛꯑꯕꯅꯦ꯫ ꯏꯆꯥꯁꯤꯡꯁꯤꯅ ꯑꯁꯨꯛ ꯅꯨꯡꯉꯥꯏꯕ ꯄꯥꯎ ꯄꯣꯔꯛꯑꯒ ꯏꯃꯥꯅ ꯀꯔꯤꯒꯤꯅꯣ ꯈꯨꯕꯨ ꯂꯦꯝꯅ ꯊꯥꯒꯅꯤ? ꯏꯃꯥ, ꯍꯥꯎꯅꯦ꯫ ꯑꯩꯈꯣꯏ ꯅꯣꯡꯃ ꯂꯥꯛꯑꯒ ꯑꯣꯏꯅ ꯆꯥꯔꯒꯦꯗ, ꯏꯃꯥ꯫ ꯏꯃꯥ, ꯑꯩꯈꯣꯏ ꯍꯤꯡꯒꯣꯜꯗ ꯍꯩ ꯔꯥ, ꯏꯃꯥ, ꯆꯨꯔꯨꯐꯣꯟꯒ ꯃꯌꯥꯝ ꯄꯥꯜꯂꯤꯗꯨꯗꯤ, ꯏꯃꯥ꯫ ꯅꯣꯕꯥꯞꯁꯨ ꯄꯥꯟꯕꯅꯦ, ꯏꯃꯥ꯫ ꯍꯣꯏ, ꯍꯣꯏ꯫ ꯌꯥꯔꯅꯤꯗ꯫ ꯑꯩ ꯏꯆꯥꯁꯤꯡꯒ ꯍꯩ ꯔꯥ ꯍꯦꯛꯎꯈꯤꯒꯦ꯫ ꯆꯥꯗ꯭ꯔꯒꯁꯨ ꯌꯨꯝꯗ ꯄꯨꯈꯣꯕ꯫ ꯍꯩ, ꯑꯩ ꯅꯈꯣꯏꯒꯤ ꯍꯩ ꯔꯥ ꯍꯦꯛꯎꯈꯤꯒꯦ꯫ ꯏꯃꯥ꯫ ꯅꯪ ꯉꯥꯛꯇꯪ ꯂꯩꯃꯤꯟꯅꯔꯝꯃꯨꯀꯣ꯫ ꯏꯆꯥꯁꯤꯡꯒ ꯍꯩ ꯍꯦꯛꯎꯈꯤꯒꯦ꯫ ꯏꯃꯥ, ꯑꯩꯁꯨ ꯌꯥꯎꯒꯦ ꯍꯦꯛꯄ꯫ ꯐꯖꯕꯤ꯫ ꯂꯩꯍꯧꯒꯦ꯫ ꯑꯩꯗꯤ ꯅꯪꯅ ꯊꯕꯛ ꯈꯜꯂꯦ ꯇꯥꯕꯗ ꯏꯁꯥꯁꯦ ꯍꯔꯥꯎꯕꯒ ꯂꯣꯏꯅꯅ ꯏꯄꯥꯗ ꯄꯥꯈꯠꯂꯦ꯫ ꯑꯦ, ꯀꯩꯒꯤꯅꯣ ꯑꯗꯨꯗꯤ? ꯉꯝꯕꯅꯤ꯫ ꯑꯐꯕ ꯅꯨꯄꯥꯕꯨ ꯂꯩꯔꯕꯗꯤ ꯍꯦꯛꯇ ꯐꯥꯕ ꯉꯝꯕꯅꯤ꯫ ꯑꯣ, ꯑꯗꯨꯒꯤꯔꯣ ꯅꯪꯅ ꯑꯩꯈꯣꯏ ꯌꯨꯝ ꯇꯥꯟꯅ ꯂꯥꯛꯏꯁꯦ? ꯑꯗꯨꯒꯤꯗꯤ ꯅꯠꯇꯦ꯫ ꯑꯗꯨ ꯀꯔꯤꯒꯨꯝꯕ ꯅꯪꯅ ꯑꯍꯦꯟꯕ ꯑꯃꯗ ꯆꯠꯈ꯭ꯔꯕꯁꯨ, ꯑꯩꯗꯤ ꯄꯨꯟꯁꯤ ꯆꯨꯞꯄ ꯅꯪꯒꯤ ꯋꯥꯈꯜꯗ ꯌꯨꯝ ꯄꯥꯟꯗꯅ ꯑꯗꯨꯃꯛ ꯂꯩꯒꯅꯤ꯫ ꯍꯩ, ꯇꯦꯅꯦꯝꯕꯤ, ꯅꯪ ꯑꯗꯨꯝꯅ ꯍꯥꯏꯒꯅꯨ꯫ ꯑꯩꯒꯤ ꯄꯨꯟꯁꯤꯗ ꯅꯪꯅ ꯑꯗꯨꯒꯨꯝꯕ ꯋꯥꯔꯦꯞ ꯑꯃꯈꯛ ꯂꯦꯞꯄꯜꯂꯣꯏ꯫ ꯑꯩꯅ ꯂꯩꯔꯤ ꯃꯈꯩꯗꯤ ꯅꯪꯕꯨ ꯑꯩꯒꯤ ꯏꯅꯥꯛꯇ ꯂꯦꯡꯗꯅ ꯑꯗꯨꯝ ꯊꯝꯒꯅꯤ꯫ ꯍꯧꯖꯤꯛꯇꯤ ꯑꯩꯁꯨ ꯊꯕꯛ ꯈꯜꯂꯕꯅꯤꯅ ꯅꯣꯏꯒꯤ ꯏꯝꯐꯥꯜꯒꯤ ꯅꯨꯡꯉꯥꯏꯔꯕ ꯌꯨꯝ ꯑꯗꯣ, ꯃꯗꯨ ꯊꯥꯗꯣꯛꯍꯜꯂꯒ ꯑꯩꯈꯣꯏꯒꯤ ꯈꯨꯡꯒꯪꯒꯤ ꯌꯨꯝ ꯑꯁꯤꯗ ꯅꯪꯕꯨ ꯅꯨꯡꯉꯥꯏꯅ ꯊꯝꯃꯗꯣꯏꯅꯦ꯫ ꯅꯨꯄꯤꯒꯤ ꯑꯁꯦꯡꯕ ꯌꯨꯝꯗꯤ ꯃꯍꯥꯛꯀꯤ ꯅꯨꯄꯥ ꯃꯄꯨꯔꯣꯏꯕ ꯑꯣꯏꯒꯗꯧꯔꯤꯕ ꯌꯨꯝ ꯑꯗꯨꯅ ꯑꯁꯦꯡꯕ ꯌꯨꯝꯅꯤ ꯍꯥꯏꯅꯩ꯫ ꯑꯩꯅ ꯂꯩꯕ ꯐꯪꯖꯕꯒꯤ ꯅꯨꯡꯉꯥꯏꯖꯕ, ꯆꯥꯎꯊꯣꯛꯆꯕꯗꯣ ꯃꯗꯨꯅ ꯑꯩꯒꯤꯗꯤ ꯑꯄꯦꯟꯕꯅꯤ꯫ ꯌꯨꯝ ꯑꯁꯦ ꯑꯩꯒꯤꯁꯨ ꯌꯨꯝ ꯑꯣꯏꯒꯗꯧꯔꯤꯕꯅꯤ꯫ ꯌꯨꯝ ꯑꯁꯤꯗ ꯂꯩꯕꯒꯤ ꯅꯨꯡꯉꯥꯏꯖꯕꯗꯣ, ꯃꯗꯨ ꯄꯨꯝꯅꯃꯛꯇꯣ ꯑꯩꯒꯤ꯫ ꯀꯩꯗꯧꯔꯒꯦ? ꯅꯪꯅ ꯊꯕꯛ ꯈꯜꯂꯦ ꯇꯥꯕꯗ ꯑꯩ ꯌꯥꯝ ꯍꯔꯥꯎꯋꯦ, ꯁꯅꯥꯃꯅꯤ꯫ ꯍꯧꯖꯤꯛꯇꯤ ꯑꯩꯁꯨ ꯑꯩꯒꯤ ꯇꯧꯒꯗꯕ ꯊꯕꯛ ꯌꯥꯝ ꯂꯩꯔꯦ꯫ ꯈꯪꯗꯦ, ꯑꯩ ꯀꯔꯤ ꯍꯥꯏꯗꯣꯏꯅꯣ ꯈꯪꯗꯦ, ꯇꯦꯅꯦꯝꯕꯤ꯫ ꯀꯩꯗꯧꯔꯒꯦ? ꯁꯅꯥꯃꯅꯤ, ꯑꯩ ꯏꯁꯥꯁꯦ ꯍꯔꯥꯎꯕꯒ ꯂꯣꯏꯅꯅ ꯏꯄꯥ ꯄꯥꯈꯠꯂꯤ꯫ ꯑꯦ, ꯀꯩꯒꯤꯅꯣ ꯑꯗꯨꯗꯤ? ꯍꯥ? ꯅꯪꯕꯨ ꯀꯩꯗꯧꯔꯒꯦ? ꯈꯪꯗꯦ꯫ ꯑꯩ ꯆꯠꯈ꯭ꯔꯒꯦ꯫ ꯍꯦ, ꯆꯠꯄ ꯌꯥꯈꯤꯔꯣꯏ꯫ ꯏꯃꯥ ꯍꯣꯏ ꯍꯩ ꯔꯥ ꯍꯦꯛꯄ ꯆꯠꯈꯤ꯫ ꯐꯖꯕꯤꯁꯨ ꯂꯥꯛꯑꯅꯤ, ꯑꯗꯨꯒ ꯆꯠꯂꯣ꯫ ꯀꯩꯅꯣ, ꯉꯁꯤꯗꯤ ꯅꯪ ꯍꯥꯟꯅꯒ ꯃꯑꯣꯡꯒ ꯏꯃꯥꯟ ꯃꯥꯟꯅꯗꯦ꯫ ꯍꯤ! ꯃꯃꯣ! ꯁꯅꯥꯃꯅꯤ! ꯃꯃꯣ! ꯑꯁ, ꯑꯩꯗꯤ ꯅꯪꯒꯤ ꯄꯥꯎ ꯇꯥꯕꯗ ꯅꯨꯡꯉꯥꯏꯃꯟꯈꯤꯗꯅ ꯏꯝꯐꯥꯜꯗꯅꯦ ꯊꯕꯛ ꯑꯝꯇ ꯆꯦꯜꯂꯝꯗꯅ ꯃꯃꯣ꯫ ꯄꯥꯎꯁꯤ ꯇꯝꯃꯨꯔꯒꯦ, ꯅꯨꯡꯉꯥꯏꯕ ꯐꯣꯡꯗꯣꯛꯎꯔꯒꯦ ꯆꯦꯜꯂꯛꯏꯅꯤꯅꯦ꯫ ꯃꯃꯣ, ꯂꯥꯛꯑꯣ, ꯉꯥꯏꯍꯥꯛ ꯐꯝꯃꯨ ꯂꯥꯛꯑꯣ, ꯃꯃꯣ꯫ ꯀꯅꯥꯅꯣ ꯑꯁꯤ? ꯅꯨꯄꯤꯁꯤ ꯀꯅꯥꯅꯣ? ꯃꯃꯣ, ꯃꯥ ꯑꯩꯒ ꯇꯤꯟꯅꯕꯅꯦ, ꯏꯝꯐꯥꯜꯗꯒꯤꯅꯦ꯫ ꯑꯦꯔꯥ, ꯇꯤꯟꯅꯕꯗ ꯅꯠꯇꯦꯗ, ꯅꯨꯡꯁꯤꯅꯕ ꯑꯃꯁꯨ ꯌꯥꯎꯔꯤꯗ꯫ ꯑꯁ! ꯑꯦ, ꯏꯀꯥꯏꯔꯨꯅꯨ꯫ ꯅꯍꯥ ꯍꯥꯏꯁꯤ ꯑꯗꯨꯅꯤ꯫ ꯍꯧꯖꯤꯛꯀꯤ ꯃꯇꯝꯗ ꯍꯅꯨꯔꯕ ꯑꯩꯈꯣꯏꯅ ꯑꯗꯨꯃꯥꯏꯅ ꯇꯧꯔꯨ ꯌꯥꯄꯣꯠꯇꯦꯅꯦ꯫ ꯃꯃꯣ꯫ ꯄꯛꯑꯣꯏꯗꯧꯔꯤꯕꯅꯤꯅꯦ꯫ ꯅꯃꯥꯗꯤ? ꯃꯃꯣ, ꯏꯃꯥꯁꯨ ꯃꯣꯏꯅ ꯄꯥꯎ ꯄꯨꯔꯛꯇꯅ ꯂꯣꯏꯅ ꯈꯪꯉꯦ꯫ ꯑꯩꯈꯣꯏ ꯃꯥ ꯃꯅꯨꯡꯗ ꯂꯩꯈꯤꯌꯦ, ꯃꯃꯣ꯫ ꯅꯨꯡꯉꯥꯏꯔꯦ ꯅꯪꯒꯤ ꯄꯥꯎ ꯇꯥꯕꯗ꯫ ꯑꯁ, ꯃꯃꯣ꯫ ꯑꯩ ꯃꯥ ꯄꯨꯡꯄꯦꯟ ꯄꯦꯜꯂꯦꯍꯦ ꯏꯕꯣ꯫ ꯅꯪꯅ ꯉꯁꯤ ꯂꯩꯕꯥꯛ ꯑꯁꯤꯗ ꯑꯆꯧꯕ ꯑꯣꯐꯤꯁꯥꯔ ꯑꯃ ꯑꯣꯏꯔꯦꯅ ꯇꯥꯕꯗ ꯃꯥ ꯂꯋꯥꯏ ꯂꯨꯇꯣꯟ ꯁꯥꯟꯅꯩ ꯍꯔꯥꯎ꯫ ꯌꯥꯏ, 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 ꯏꯃꯥꯒꯤ ꯄꯥꯎ ꯇꯥꯕꯗꯅꯦ ꯑꯩ ꯄꯦꯜꯂꯕꯅꯤ, ꯅꯨꯡꯉꯥꯏꯔꯕꯅꯤ꯫ ꯑꯗꯨꯅꯤ ꯅꯤꯄꯥ ꯃꯆꯥꯁꯤꯗꯤ ꯍꯣꯠꯅꯒꯗꯕꯅꯤ, ꯍꯣꯠꯅꯕ ꯀꯟ꯫ ꯑꯦ, ꯊꯔꯣ! ꯅꯪꯅ ꯀꯔꯣꯝꯗ ꯌꯥꯎꯔꯛꯏꯕ? ꯍꯥꯏꯃ, ꯇꯕꯥꯕꯤ, ꯑꯩꯅ ꯍꯥꯏꯖꯤꯟꯅꯕ꯭ꯔꯅꯦ? ꯌꯦꯡꯉꯨꯅꯦ, ꯅꯅꯥꯛꯇ ꯅꯪꯅ ꯂꯦꯞꯄꯤꯗꯨꯅꯤꯅꯦ꯫ ꯁꯤꯕꯨ ꯅꯪꯒꯤ ꯅꯆꯦ ꯊꯔꯣꯗꯨ ꯃꯥꯟꯗ꯭ꯔꯣ? ꯃꯥꯟꯗ꯭ꯔꯣ ꯁꯤꯕꯣ? ꯍꯩ, ꯃꯥꯜꯂꯦ, ꯃꯥꯜꯂꯦ, ꯇꯥꯗ꯫ ꯅꯪꯁꯨ ꯅꯃꯤꯠꯇꯨ ꯅꯍꯥꯅꯤ꯫ ꯅꯪ ꯅꯅꯦ ꯅꯪ ꯎꯍꯧꯔꯤꯕ ꯅꯠꯇ꯭ꯔꯣ? ꯈꯪꯉꯤꯕ ꯅꯠꯇ꯭ꯔꯣ? ꯁꯤꯕꯨ ꯅꯅꯦ ꯃꯥꯟꯗꯦ ꯍꯥꯏꯒꯗ꯭ꯔꯣ ꯅꯪꯕꯣ? ꯍꯥ? ꯃꯥꯟꯗ꯭ꯔꯣ, ꯅꯅꯦ ꯃꯥꯟꯗ꯭ꯔꯣ? ꯃꯃꯣ, ꯈꯪꯗ꯭ꯔꯦꯗ ꯀꯔꯤ ꯍꯥꯏꯗꯧꯅꯣ ꯑꯩꯗꯤ꯫ ꯃꯥꯟꯕꯅꯤꯅꯦ ꯁꯦ꯫ ꯅꯠꯇꯦ꯫ ꯑꯉꯥꯡꯁꯤꯡꯁꯦ ꯊꯦꯡꯉꯦꯅꯦ, ꯊꯤꯟꯗꯣꯛꯅꯕ ꯇꯧꯕꯤꯌꯣ꯫ ꯍꯣꯏ, ꯏꯃꯥ꯫ ꯇꯗꯦꯝꯕꯤ, ꯂꯥꯛꯑꯣ, ꯑꯩ ꯀꯣꯟꯊꯣꯡꯕ ꯊꯤꯟꯗꯣꯛꯀꯦ꯫ ꯃꯃꯣ, ꯃꯃꯣꯁꯨ ꯃꯣꯏ ꯊꯤꯟꯗꯣꯛꯄ ꯌꯥꯎꯁꯤꯗꯅ꯫ ꯀꯗꯥꯏꯐꯥꯎ ꯊꯤꯜꯂꯨꯁꯤ? ꯀꯣꯟꯊꯣꯡ ꯐꯥꯎ? ꯑꯦꯔꯥ, ꯑꯩꯗꯤ ꯏꯝꯐꯥꯜ ꯐꯥꯎ ꯊꯤꯟꯅꯤ꯫ ꯑꯩ ꯊꯤꯟꯅꯤ ꯏꯝꯐꯥꯜ ꯐꯥꯎ꯫ ꯑꯩꯈꯣꯏꯗꯤ ꯒꯥꯔꯤ ꯌꯥꯎꯖꯔꯛꯑꯦ꯫ ꯇꯥꯐꯕꯤ, ꯅꯪ ꯅꯆꯥꯒꯤ ꯄꯥꯎꯁꯤ ꯑꯩ ꯂꯩꯔꯛ ꯈꯨꯜꯂꯛꯁꯤ ꯊꯨꯡꯂꯕꯗ ꯆꯦꯜꯂꯨꯒꯦꯗ꯫ ꯑꯩ ꯆꯦꯜꯂꯨꯈꯤꯒꯦꯗ ꯄꯥꯎꯁꯤ꯫ ꯇꯥꯗ ꯂꯩꯔꯦ ꯁꯤꯒꯤ ꯃꯇꯧꯃꯛꯅꯦ꯫ ꯅꯨꯡꯉꯥꯏꯔꯦ꯫ ꯏꯆꯥ ꯄꯣꯛꯄꯒꯤ ꯅꯨꯡꯉꯥꯏꯕ ꯍꯥꯏꯕꯗꯣ ꯄꯨꯛꯅꯤꯡꯗ ꯐꯥꯎꯔꯛꯂꯦ꯫ ꯏꯝꯐꯥꯜꯗꯒꯤ ꯃꯁꯛ ꯃꯇꯧ ꯐꯖꯕꯤ ꯑꯃꯁꯨ ꯌꯨꯝ ꯑꯁꯤꯗ ꯂꯥꯛꯇꯨꯅ ꯂꯩꯔꯝꯃꯦ꯫ ꯃꯁꯤ ꯃꯉꯥꯏꯗ ꯅꯨꯡꯉꯥꯏꯕ ꯍꯥꯏꯕꯗꯣ꯫ ꯑꯁ, ꯇꯧꯒꯗꯕ ꯊꯕꯛ ꯃꯌꯥꯝꯁꯤꯅ ꯃꯔꯣꯜ ꯑꯃ꯫ ꯑꯩꯅ ꯇꯧꯒꯗꯕꯁꯤꯕꯨ ꯀꯔꯤꯅꯣ? ꯇꯐꯥꯎꯕꯤ, ꯇꯐꯥꯎꯕꯤ꯫ ꯑꯩ ꯂꯥꯛꯑꯦ, ꯇꯐꯥꯎꯕꯤ꯫ ꯑꯩ ꯂꯥꯛꯑꯦ꯫ ꯉꯁꯤꯗꯤ ꯅꯪꯒꯤ ꯅꯆꯥꯒꯤ ꯃꯥꯏ ꯄꯥꯛꯄ ꯄꯥꯎꯅ ꯌꯨꯝ ꯑꯁꯤꯗ ꯑꯩꯕꯨ ꯄꯨꯗꯨꯅ ꯂꯥꯛꯂꯦ, ꯅꯋꯥꯕꯤ꯫ ꯃꯇꯝ ꯀꯌꯥꯒꯤ ꯃꯃꯥꯡꯗ ꯑꯩꯅ ꯅꯪꯒꯤ ꯅꯐꯝꯗ ꯁꯛꯈꯤꯕ ꯋꯥꯁꯛ, ꯋꯥꯁꯛ ꯑꯗꯨ ꯉꯥꯛꯅꯕꯒꯤꯗꯃꯛ ꯑꯩ ꯉꯁꯤꯗꯤ ꯌꯨꯝ ꯑꯁꯤꯗ ꯂꯥꯛꯂꯦ, ꯅꯋꯥꯕꯤ꯫ ꯃꯪꯂꯩꯕꯥꯛ ꯑꯃꯗ ꯆꯠꯄꯒꯨꯝ ꯄꯨꯛꯅꯤꯡꯅ ꯄꯨꯕ ꯃꯥꯏꯀꯩ ꯑꯁꯤꯗ ꯅꯃꯥ ꯅꯆꯥꯒꯤ ꯁꯛꯇꯝꯕꯨ ꯑꯃꯨꯛꯇꯪꯗꯤ ꯌꯦꯡꯒꯦ ꯈꯟꯗꯨꯅ ꯑꯩ ꯉꯁꯤꯗꯤ ꯅꯪꯒꯤ ꯅꯅꯥꯛꯁꯤꯗ ꯂꯥꯛꯄꯅꯤ, ꯇꯃꯥꯕꯤ꯫ ꯂꯦꯡꯁꯤꯟꯕꯤꯌꯨ꯫ ꯃꯤꯀꯨꯞ ꯑꯃꯇꯪ ꯑꯩꯒꯤ ꯃꯥꯡꯗ ꯂꯦꯞꯄꯤꯔꯕ ꯑꯁꯤꯅ ꯑꯩꯒꯤ ꯅꯨꯡꯉꯥꯏꯕ ꯍꯥꯏꯕꯗꯣ ꯑꯣꯏꯔꯒꯦ꯫ ꯇꯃꯥꯕꯤ꯫ ꯅꯪ ꯑꯩꯒꯤ ꯃꯥꯡꯗ ꯑꯃꯨꯛ ꯈꯜꯂꯨ꯫ ꯅꯪꯒꯤ ꯅꯁꯨ ꯄꯤꯕꯁꯤꯅ ꯃꯁꯤꯗꯒꯤ ꯍꯦꯟꯅ ꯄꯦꯟꯕ ꯍꯥꯏꯕꯗꯣ ꯂꯩꯇ꯭ꯔꯦ꯫ ꯇꯃꯥꯕꯤ, ꯍꯧꯖꯤꯛꯇꯤ ꯅꯪꯒꯤ ꯑꯋꯥꯕꯒꯤ ꯅꯨꯃꯤꯠ ꯑꯗꯨ ꯇꯥꯈ꯭ꯔꯕꯅꯤ꯫ ꯍꯧꯖꯤꯛꯇꯤ ꯅꯪꯒꯤ ꯅꯨꯡꯉꯥꯏꯕꯒꯤ ꯅꯨꯃꯤꯠ ꯊꯣꯛꯂꯕꯅꯤ, ꯇꯃꯥꯕꯤ꯫ ꯀꯞꯀꯅꯨ꯫ ꯀꯞꯀꯅꯨ, ꯇꯃꯥꯕꯤ꯫ ꯅꯪ ꯀꯞꯀꯅꯨ꯫ ꯅꯪꯒꯤ ꯃꯤꯠꯂꯨꯗꯒꯤ ꯁꯤꯟꯊꯔꯛꯂꯤꯕ ꯄꯤꯔꯥꯡ ꯑꯁꯦ ꯉꯁꯤꯗꯤ ꯑꯩꯒꯤ ꯈꯨꯠ ꯑꯁꯤꯅ ꯇꯩꯊꯣꯛꯂꯒꯦꯀꯣ, ꯇꯃꯥꯕꯤ꯫ ꯅꯪꯗꯤ ꯃꯣꯍꯣꯟ ꯅꯣꯛꯄꯗꯅ ꯐꯖꯕꯅꯤ꯫ ꯉꯁꯤ ꯑꯩꯅ ꯇꯩꯊꯣꯛꯂꯝꯂꯤꯕ ꯅꯪꯒꯤ ꯃꯤꯠꯂꯨꯒꯤ ꯄꯤꯔꯥꯡ ꯑꯁꯦ ꯅꯪ ꯑꯃꯨꯛ ꯍꯟꯅ ꯁꯤꯟꯊꯍꯜꯂꯒꯅꯨꯀꯣ, ꯇꯃꯥꯕꯤ꯫ ꯑꯃꯨꯛ ꯍꯟꯅ꯫ ꯏꯃꯥꯒꯤ ꯏꯕꯨꯡꯉꯣ, ꯏꯃꯥꯒꯤ ꯁꯅꯥꯃꯅꯤ꯫ ꯅꯪ ꯅꯪꯅ ꯅꯨꯡꯇꯤ ꯅꯨꯃꯤꯠ ꯈꯨꯗꯤꯡꯒꯤ ꯅꯪꯒꯤ ꯄꯥꯕꯨꯡꯕꯨ ꯍꯪꯕꯗꯣ ꯉꯁꯤꯗꯤ, ꯉꯁꯤꯗꯤ ꯅꯪꯒꯤ ꯄꯥꯕꯨꯡꯒꯤ ꯃꯥꯡꯗ ꯂꯦꯞꯂꯦ꯫ ꯂꯥꯛꯑꯣ꯫ ꯅꯪꯒꯤ ꯄꯥꯕꯨꯡ ꯈꯨꯔꯨꯝꯃꯨ ꯂꯥꯛꯑꯣ꯫ ꯁꯦ ꯂꯥꯛꯑꯣ, ꯏꯃꯥꯒꯤ ꯁꯅꯥ, ꯅꯪꯒꯤ ꯄꯥꯕꯨꯡ꯫ ꯄꯥꯕꯨꯡ! ꯏꯄꯥꯒꯤ ꯏꯕꯨꯡꯉꯣ꯫ ꯏꯄꯥꯒꯤ ꯁꯅꯥꯃꯅꯤ꯫ ꯏꯄꯥꯒꯤ ꯏꯕꯨꯡꯉꯣ, ꯅꯪꯒꯤ ꯃꯥꯏ ꯄꯥꯛꯄꯒꯤ ꯄꯥꯎꯅ ꯉꯁꯤꯗꯤ ꯅꯃꯥꯒ ꯑꯩꯒ ꯑꯃꯨꯛ ꯍꯟꯅ ꯎꯅꯍꯜꯂꯦ꯫ ꯉꯁꯤ ꯏꯆꯥꯒꯤ ꯊꯣꯜꯂꯕ ꯍꯛꯆꯥꯡ ꯑꯁꯦ ꯅꯄꯥ ꯑꯩꯅ ꯀꯣꯟꯕꯁꯤꯗ ꯑꯩꯒꯤ ꯍꯛꯆꯥꯡꯗ ꯂꯩꯔꯝꯕ ꯑꯋꯥꯕ ꯄꯨꯝꯅꯃꯛ ꯀꯣꯛꯄꯒꯨꯝ ꯅꯨꯡꯉꯥꯏꯔꯦ, ꯏꯄꯥꯒꯤ ꯏꯕꯨꯡꯉꯣ꯫ ꯉꯁꯤꯗꯤ ꯃꯆꯥ ꯄꯣꯛꯆꯕ ꯃꯄꯥ ꯑꯃꯒꯤ ꯅꯨꯡꯉꯥꯏꯕ ꯍꯥꯏꯕꯗꯣ ꯅꯪꯅ ꯑꯩꯒꯤ ꯏꯐꯝꯗ ꯄꯤꯔꯦꯅꯦ, ꯁꯅꯥꯃꯅꯤ꯫ ꯄꯥꯕꯨꯡ, ꯅꯍꯥꯛꯅ ꯄꯣꯛꯄꯤꯕꯒꯤ ꯇꯥꯏꯕꯪ ꯀꯔꯤꯅꯣ ꯈꯪꯖꯕꯅꯦ꯫ ꯑꯩꯒꯤꯗꯤ ꯏꯁꯣꯔ ꯍꯥꯏꯕꯗꯣ ꯄꯥꯕꯨꯡꯅꯦ꯫ ꯅꯣꯡꯃꯇ ꯏꯃꯤꯠꯅ ꯁꯤꯅ ꯄꯥꯕꯨꯡ ꯎꯕ ꯐꯪꯖꯗ꯭ꯔꯕꯁꯨ, ꯉꯁꯤ ꯄꯥꯕꯨꯡꯅ ꯑꯩꯒꯤ ꯃꯥꯡꯗ ꯂꯦꯞꯄꯤꯕꯁꯦ, ꯃꯇꯝꯗꯗꯤ ꯇꯥꯏꯕꯪ ꯄꯥꯟꯕꯕꯨ ꯁꯦꯝꯕꯤꯔꯤꯕ ꯏꯁꯣꯔꯕꯨ ꯏꯃꯤꯠꯅ ꯎꯕ ꯐꯪꯕꯒꯨꯝ ꯍꯔꯥꯎꯖꯩ꯫ ꯑꯩ ꯄꯦꯜꯂꯦ, ꯏꯄꯥꯒꯤ ꯏꯕꯨꯡꯉꯣ꯫ ꯑꯩ ꯄꯦꯜꯂꯦ꯫ ꯑꯩꯅ ꯅꯈꯣꯏꯒꯤ ꯅꯐꯝꯗ ꯂꯥꯟꯈꯤꯕ ꯏꯔꯥꯜꯁꯤꯡ ꯏꯆꯥꯒꯤ ꯋꯥꯍꯩꯁꯤꯅ ꯅꯄꯥ ꯑꯩꯒꯤ ꯈꯨꯗꯨꯝ ꯆꯟꯈ꯭ꯔꯦꯅꯦ, ꯏꯄꯥ ꯏꯕꯨꯡꯉꯣ꯫ ꯑꯩꯅ ꯅꯪꯒꯤ ꯅꯌꯥꯝꯕ ꯑꯃꯗꯤ ꯅꯪꯒꯤ ꯅꯅꯥꯎꯕꯨ, ꯅꯆꯤꯟ ꯅꯅꯥꯎ ꯑꯍꯨꯝꯕꯨ ꯑꯃꯨꯛꯇꯪꯗꯤ ꯎꯅꯒꯦ, ꯎꯅꯍꯟꯒꯦ ꯍꯥꯏꯗꯨꯅ ꯈꯜꯂꯝꯕꯅꯤ꯫ ꯑꯗꯨꯕꯨ ꯑꯁꯤꯕ ꯀꯧꯕ ꯂꯥꯏꯅ ꯃꯈꯣꯏ ꯑꯅꯤꯗꯨꯕꯨꯗꯤ ꯑꯩꯈꯣꯏꯒꯤ ꯏꯅꯥꯛ ꯑꯁꯤꯗꯒꯤ ꯂꯥꯞꯅ ꯄꯨꯗꯨꯅ ꯆꯠꯈ꯭ꯔꯦ, ꯏꯄꯥ ꯏꯕꯨꯡꯉꯣ꯫ ꯁꯅꯥ ꯂꯨꯄꯥ, ꯂꯟ ꯊꯨꯝꯇꯕꯨ ꯃꯤꯍꯧꯔꯕꯤ ꯅꯪꯒꯤ ꯅꯃꯥ ꯑꯍꯜ ꯉꯁꯤꯗꯤ ꯃꯊꯣꯜ ꯑꯍꯨꯝꯒꯤ ꯋꯥꯡꯂꯕ ꯗꯂꯥꯜ ꯑꯗꯨꯗ ꯃꯤꯠꯐꯝ ꯀꯥꯏꯅ ꯂꯩꯍꯧꯔꯤꯅꯦ, ꯏꯄꯥ ꯏꯕꯨꯡꯉꯣ꯫ ꯅꯨꯡꯉꯥꯏꯔꯦ꯫ ꯇꯥꯃꯣꯕꯤ, ꯅꯃꯥ ꯅꯆꯥꯒꯤ ꯇꯨꯡꯒꯤ ꯄꯨꯟꯁꯤꯗ ꯅꯨꯡꯉꯥꯏ ꯌꯥꯏꯐꯅ ꯄꯥꯜꯂꯛꯎ, ꯇꯥꯃꯣꯕꯤ꯫ ꯑꯩ ꯆꯠꯂꯒꯦ, ꯇꯥꯃꯣꯕꯤ꯫ ꯑꯩ ꯆꯠꯂꯒꯦ꯫ ꯅꯍꯥꯟꯉꯩꯒꯤ ꯃꯇꯧꯒꯨꯝ ꯉꯁꯤꯗꯤ ꯑꯩ ꯈꯥꯝꯗꯅ ꯂꯩꯊꯣꯛꯂꯔꯣꯏꯌꯦ꯫ ꯑꯩꯒꯤ ꯏꯁꯥꯃꯅꯤꯕꯨ ꯊꯥꯒꯅꯤ, ꯃꯃꯥ ꯑꯍꯟꯕꯨ ꯂꯧꯍꯧꯂꯨꯒꯅꯤꯌꯦ꯫ ꯏꯆꯦꯒꯤ ꯃꯥꯡꯈ꯭ꯔꯕ ꯐꯤꯖꯤꯒꯤ ꯂꯟ ꯏꯁꯥꯃꯅꯤꯅ ꯑꯣꯏꯍꯟꯒꯅꯤꯌꯦ꯫ ꯅꯨꯡꯉꯥꯏꯔꯦ, ꯇꯥꯃꯣꯕꯤ꯫ ꯑꯩ ꯄꯦꯜꯂꯦ, ꯇꯥꯃꯣꯕꯤ꯫ ꯑꯗꯨꯕꯨ ꯇꯥꯃꯣꯕꯤ, ꯅꯪ ꯑꯩꯕꯨ ꯃꯍꯧꯁꯥꯒꯤ ꯃꯇꯝꯒꯨꯝ ꯑꯩꯕꯨ ꯈꯥꯝꯃꯒꯅꯨ, ꯇꯥꯃꯣꯕꯤ꯫ ꯅꯃꯥ ꯅꯆꯥꯒꯤ ꯇꯨꯡꯒꯤ ꯄꯨꯟꯁꯤ ꯅꯨꯡꯉꯥꯏ ꯌꯥꯏꯐꯅ ꯄꯥꯜꯂꯨ꯫ ꯑꯩ ꯆꯠꯂꯒꯦ, ꯇꯥꯃꯣꯕꯤ꯫ ꯑꯩ ꯄꯥꯕꯨꯡ! ꯃꯈꯣꯏ ꯄꯥꯕꯨꯡ! ꯏꯃꯥ! ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ꯫ ꯉꯁꯤ ꯃꯥꯂꯦꯝꯒꯤ ꯏꯃꯥꯒꯤ ꯅꯨꯃꯤꯠ ꯑꯁꯤꯒ ꯃꯔꯤ ꯂꯩꯅꯅ ꯊꯝꯖꯕ ꯁꯨꯃꯥꯡ ꯂꯤꯂꯥ ꯏꯃꯥꯒꯤ ꯂꯃꯟ꯫ ꯂꯤꯂꯥ ꯁꯥꯟꯅꯕꯤꯈꯤꯕ ꯂꯝꯖꯤꯡꯕ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯍꯜꯂꯣ, ꯀꯩꯗꯧꯔꯒꯦꯅꯦ ꯅꯪ? ꯑꯣ, ꯌꯧꯔꯛꯑꯦ, ꯌꯧꯔꯛꯑꯦ꯫ ꯀꯩꯅꯣ ꯅꯪ ꯌꯧꯔꯦ, ꯌꯧꯔꯦ? ꯅꯪꯅ ꯐꯣꯟꯗ ꯂꯥꯛꯄꯗꯨ ꯅꯠꯇꯦꯅꯦ ꯑꯩꯅ ꯉꯥꯏꯔꯤꯁꯦ꯫ ꯑꯩ ꯁꯤꯗ ꯂꯩꯔꯦ, ꯅꯃꯥꯡꯗ ꯂꯦꯞꯄꯦ꯫ ꯀꯩꯗꯧꯔꯒꯦ? ꯀꯗꯥꯏ ꯄꯩꯁꯥ ꯀꯗꯥꯏ?